ꯉꯥꯏ ꯆꯠꯂꯦ꯫ ꯂꯣꯏꯔꯕꯣ? जोर से CR Mani, और जोर से CR Mani. Good morning, everybody. Warm welcome to all the Zion family member. Zion morning! Once again, Zion morning! ꯃꯌꯥꯝꯒꯤ ꯑꯄꯨꯟꯕ ꯈꯣꯟꯖꯦꯜꯁꯤꯅ ꯌꯥꯝꯅ ꯅꯨꯡꯉꯥꯏꯒꯗꯕ ꯃꯥꯜꯂꯦ ꯉꯁꯤꯒꯤ ꯅꯨꯃꯤꯠꯁꯤ꯫ ꯃꯌꯥꯝ ꯄꯨꯝꯅꯃꯛ ꯇꯔꯥꯝꯅ ꯑꯣꯛꯆꯔꯤ, ꯏꯀꯣꯛ ꯅꯣꯟꯅ ꯈꯨꯔꯨꯝꯖꯔꯤ꯫ ꯑꯍꯥꯟꯕ ꯉꯁꯤꯒꯤ ꯊꯧꯔꯝꯁꯤꯒꯤ ꯏꯍꯥꯟ ꯍꯥꯟꯕ ꯄ꯭ꯔꯣꯒ꯭ꯔꯥꯝ ꯑꯁꯤ ꯑꯩꯈꯣꯏ ꯀꯜꯆꯔꯦꯜ ꯗꯥꯟꯁ ꯒ꯭ꯔꯨꯞ ꯑꯃꯒꯤ ꯐꯣꯛ ꯗꯥꯟꯁ ꯈꯝꯕ ꯊꯣꯏꯕꯤ ꯖꯒꯣꯏ ꯃꯤꯌꯥꯝꯗ ꯑꯍꯥꯟꯕ ꯑꯣꯏꯅ ꯈꯨꯗꯣꯜ ꯇꯝꯖꯒꯦ꯫ ꯂꯦꯡꯊꯣꯛꯄꯤꯔꯛꯁꯤ ꯉꯁꯤꯒꯤ ꯗꯥꯟꯁꯔ ꯈꯝꯕ ꯊꯣꯏꯕꯤ ꯖꯒꯣꯏ꯫ ꯑꯩꯈꯣꯏꯒꯤ ꯏꯁꯥꯒꯤ ꯑꯥꯏꯗꯦꯟꯇꯤꯇꯤ, ꯀꯜꯆꯔꯅ ꯄ꯭ꯔꯤꯊꯤꯕꯤꯒꯤ ꯃꯐꯝ ꯈꯨꯗꯤꯡꯃꯛꯇ ꯁꯛ ꯇꯥꯛꯂꯤꯕ ꯖꯒꯣꯏ ꯃꯈꯜ ꯑꯃ ꯃꯤꯌꯥꯝꯒꯤ ꯃꯥꯡꯗ ꯈꯨꯗꯣꯜ ꯇꯝꯖꯒꯦ꯫ So please welcome. ꯗꯥꯟꯁꯔꯁꯤꯡꯅ ꯏꯁꯥꯒꯤ ꯁꯥꯒꯗꯕ ꯖꯒꯣꯏꯒꯤ ꯃ꯭ꯌꯨꯖꯤꯛ ꯑꯗꯨ ꯄꯤꯕꯤꯅꯕ ꯅꯤꯡꯁꯤꯡꯖꯔꯤ꯫ お待ちどおさま。喧騒まみれこの街の演奏玉。たまま一度ついておいで。世界中魅了するほどに豪華なジャパン一番。Jump around さあうちらの出番。Teriyaki Boyz in the place to be. 見せてやろうオリジナル VIP. Many, many diamonds dangling. Bag full of money we strangling. Hate me, fry me, bake me, try me. All the above, 'cause you can't get in. I don't want no problem. Because me professional. Make you shake your cats up, thank you. Haters take it personal. Like a カナダ対鉄王。ネオ東京熱望ななっちままに熱を発散しきっちまおうぜ。 Let's go 熱望ぜひレギュラーラブから Let's go Let's go 25じゃない2号入力それまたピンポイント。Ram. ꯍꯔꯤ ꯔꯦꯍꯥ, ꯁꯣꯂꯣ ꯄꯔꯐꯣꯔꯝ, ꯂꯩꯁꯦꯝꯕꯤꯗꯒꯤ ꯖꯒꯣꯏ ꯑꯃ ꯑꯩꯈꯣꯏ ꯄꯨꯟꯅ ꯃꯤꯠꯌꯦꯡ ꯇꯥꯃꯤꯟꯅꯔꯦ꯫ ꯌꯥꯝꯅ ꯅꯨꯡꯉꯥꯏ꯫ ꯑꯩꯅ ꯉꯁꯥꯏ ꯂꯥꯎꯊꯣꯛꯆꯈꯤꯕ ꯃꯇꯝꯗ, ꯈꯝꯕ ꯊꯣꯏꯕꯤ ꯖꯒꯣꯏ ꯍꯥꯏꯅ ꯂꯥꯎꯊꯣꯛꯈꯤꯕꯗꯨ ꯑꯩꯈꯣꯏ ꯍꯧꯖꯤꯛ ꯍꯧꯖꯤꯛ ꯃꯈꯣꯏ ꯐꯤꯖꯦꯠ ꯂꯩꯇꯦꯡꯕꯗ ꯃꯇꯝ ꯆꯪꯕꯅ ꯃꯔꯝ ꯑꯣꯏꯔꯒ ꯑꯩꯈꯣꯏ ꯄ꯭ꯔꯣꯒ꯭ꯔꯥꯝꯒꯤ ꯃꯔꯛꯇ ꯑꯣꯏꯅ ꯄꯔꯐꯣꯔꯝ ꯇꯧꯖꯔꯒꯦ ꯍꯥꯏꯅ ꯇꯥꯛꯄꯤꯔꯛꯄꯗꯒꯤ ꯁꯣꯂꯣ ꯄꯔꯐꯣꯔꯃꯦꯟꯁ ꯑꯃ ꯂꯩꯁꯦꯝꯕꯤꯗꯒꯤ ꯃꯤꯌꯥꯝꯗ ꯈꯨꯗꯣꯜ ꯇꯝꯖꯕꯅꯤ꯫ ꯃꯌꯥꯝ ꯅꯨꯡꯉꯥꯏꯀꯣ? ꯃꯌꯥꯝ ꯄꯨꯝꯅꯃꯛ ꯅꯨꯡꯉꯥꯏꯅ ꯑꯦꯟꯖꯣꯏ ꯇꯧꯕꯤꯌꯨ꯫ ꯉꯁꯤꯒꯤ ꯄ꯭ꯔꯣꯒ꯭ꯔꯥꯝ ꯃꯈꯥ ꯆꯠꯊꯖꯒꯦ꯫ ꯃꯊꯪ ꯑꯁꯤꯗꯤ ꯄ꯭ꯔꯣꯒ꯭ꯔꯥꯝ ꯃꯈꯥ ꯆꯠꯊꯖꯕ ꯑꯣꯏꯅ ꯉꯁꯤꯒꯤ ꯁ꯭ꯇꯦꯖꯇ ꯀꯧꯁꯤꯟꯖꯒꯦ꯫ I call upon Mr. K. Premjit Singh and Mrs. Shantibala Devi. Please come on the stage. Again, Mr. K. Premjit Singh and Mrs. Shantibala Devi, please come on the stage. As Executive Silver Director to recognize them. ꯃꯈꯣꯏꯕꯨ ꯃꯤꯌꯥꯝꯗ ꯁꯤꯜꯚꯔ ꯗꯥꯏꯔꯦꯛꯇꯔ ꯑꯣꯏꯅ ꯑꯃꯨꯛ ꯈꯪꯍꯟꯖꯕꯒꯤ ꯇꯥꯟꯖꯥ ꯑꯁꯤ ꯂꯧꯖꯒꯦ꯫ So please welcome Mr. K. Premjit and Mrs. Shantibala Devi. ꯂꯥꯛꯄꯤꯔꯒꯗꯤ ꯁ꯭ꯇꯦꯖꯇ ꯂꯦꯡꯈꯠꯄꯤꯔꯛꯅꯕ ꯃꯦꯝ ꯑꯦꯟ ꯁꯔ ꯁꯤꯗ ꯂꯩꯔꯦ, ꯃꯌꯥꯝꯗ ꯁꯛ ꯇꯥꯛꯆꯔꯤ꯫ Executive Silver Director. ꯊꯥꯒꯠꯆꯔꯤ ꯃꯌꯥꯝ, ꯑꯍꯣꯕ ꯈꯨꯕꯥꯝꯗ ꯃꯌꯥꯝꯗꯒꯤ ꯊꯥꯒꯠꯆꯔꯤ꯫ ꯑꯩꯈꯣꯏꯅ ꯀꯔꯤꯒꯨꯝꯕ ꯍꯣꯠꯅꯕ ꯍꯥꯏꯕꯁꯤꯅ ꯂꯦꯞꯇ꯭ꯔꯕꯗꯤ ꯅꯣꯡꯃꯗꯤ ꯁꯣꯏꯗꯅ ꯄꯥꯟꯗꯝ ꯑꯗꯨ ꯁꯣꯏꯗꯅ ꯌꯧꯔꯛꯀꯅꯤ꯫ ꯗꯣꯂꯥꯟ ꯁ꯭ꯇꯦꯌꯔ ꯀꯥꯗ꯭ꯔꯕꯗꯤ ꯗꯣꯂꯥꯟꯒꯤ ꯃꯊꯛ ꯌꯧꯕ ꯉꯝꯃꯣꯏ꯫ ꯑꯗꯨꯅ ꯀꯝꯄꯅꯤꯁꯤꯒꯤ ꯍꯧꯔꯛꯇꯅ ꯊꯦꯡꯈꯥꯡ ꯊꯦꯡꯈꯥꯡ ꯀꯌꯥ ꯊꯦꯡꯅꯔꯛꯇꯅ ꯉꯁꯤꯗꯤ ꯑꯆꯧꯕ ꯑꯦꯆꯤꯞꯃꯦꯟ ꯑꯃ ꯐꯪꯗꯅ ꯁꯥꯔ ꯑꯃꯗꯤ ꯃꯦꯝꯅ ꯍꯣꯠꯅꯖꯕꯒꯤ ꯃꯍꯩ ꯑꯗꯨ ꯉꯁꯤ ꯃꯤꯌꯥꯝꯒꯤ ꯃꯥꯡꯗ ꯎꯠꯆꯔꯤ꯫ Thank you so much. ꯂꯣꯏꯅꯅ ꯂꯣꯏꯅꯃꯛ ꯑꯦꯛꯖꯤꯀ꯭ꯌꯨꯇꯤꯚ ꯁꯤꯜꯚꯔ ꯗꯥꯏꯔꯦꯛꯇꯔ ꯂꯣꯏꯅꯃꯛ ꯁ꯭ꯇꯦꯖ ꯑꯁꯤꯗ ꯀꯧꯁꯤꯟꯖꯕꯒꯤ ꯇꯥꯟꯖꯥ ꯑꯁꯤ ꯂꯧꯖꯒꯦ꯫ ꯁꯣ, ꯑꯍꯣꯡꯁꯥꯡꯕꯝ ꯏꯕꯦꯅꯨ ꯗꯦꯕꯤ ꯑꯦꯟ ꯑꯍꯣꯡꯁꯥꯡꯕꯝ ꯌꯥꯏꯃ ꯁꯤꯡ ꯑꯅꯤꯕꯨꯁꯨ ꯁ꯭ꯇꯦꯖꯇ ꯀꯥꯈꯠꯄꯤꯔꯛꯅꯕ ꯅꯤꯡꯁꯤꯡꯖꯔꯤ꯫ ꯃꯤꯁꯤ ꯑꯁꯨꯛꯀꯤ ꯃꯇꯤꯛ ꯁꯤꯜꯚꯔ ꯗꯥꯏꯔꯦꯛꯇꯔꯁꯤ ꯌꯥꯝꯕꯅ ꯑꯩꯅ ꯃꯇꯝ ꯌꯥꯝꯅ ꯂꯧꯖꯔꯣꯏ꯫ ꯑꯃꯃꯝ ꯀꯧꯁꯤꯟꯖꯕꯒꯤ ꯇꯥꯟꯖꯥ ꯑꯁꯤ ꯂꯧꯖꯗꯅ ꯃꯊꯪ ꯃꯊꯪ ꯃꯌꯥꯝꯒꯤ ꯃꯤꯡꯁꯦ ꯑꯩ ꯀꯧꯖꯔꯛꯀꯦ꯫ ꯑꯗꯣꯝꯅ ꯊꯤꯟꯊꯕ ꯀꯧꯗꯅ ꯂꯣꯏꯅ ꯂꯦꯡꯈꯠꯄꯤꯔꯛꯅꯕ ꯅꯤꯡꯁꯤꯡꯖꯔꯤ꯫ ꯁꯣ, ꯑꯟꯖꯂꯤ ꯂꯥꯏꯁ꯭ꯔꯝ, ꯑꯁꯦꯝ ꯅꯥꯎꯕꯤ ꯆꯅꯨ, ꯆꯤꯡꯊꯥꯝ ꯁ꯭ꯌꯥꯝꯀꯨꯃꯥꯔ ꯁꯤꯡ ꯑꯦꯟ CH Shantipriya Devi, Elangbam Chandni Devi and ꯍꯩꯔꯦꯟ ꯀꯣꯡꯖꯥ ꯍꯩꯁꯅꯥꯝ꯫ ꯍꯥꯏꯔꯤꯕ ꯃꯤꯑꯣꯏꯁꯤꯡ ꯑꯁꯤ ꯂꯥꯛꯄꯤꯔꯒꯗꯤ ꯁ꯭ꯇꯦꯖꯇ ꯂꯦꯡꯈꯠꯄꯤꯔꯛꯅꯕ ꯅꯤꯡꯁꯤꯡꯖꯔꯤ꯫ はい、私テリヤキボーイズ、あっという間吹き飛ばすノイズ、慢心してますんでゲットペンノーガズモーグウェデマス。ベーシックはサプライズでマジマンチが危ないぜ。忍者風賢者風だけど芸者、フェイクの惑星からの使者。See me in the parking lot. 7-Eleven is the spot. Bikes with wings and shiny things and lions, tigers, bears. Oh my ride. We fierce and fast, supersonic like JJ Fad, and we ride till the wheels are flat. Can't beat that with a baseball bat. 暗球が遠さ、待てばいいぜ即歳。Yo、インターセプターして国際的犯罪は万歳。ほらハンザー、我らがボムコストを出す今夜の Four Boys on fire East Coast。人を支える私のゴースト。 ꯑꯃꯨꯛꯀ ꯍꯟꯅ ꯃꯌꯥꯝꯗ ꯅꯤꯡꯁꯤꯡꯖꯒꯦ, ꯏꯀꯥꯏ ꯈꯨꯝꯅꯖꯔꯤꯕ ꯑꯩꯅ ꯂꯥꯎꯖꯈꯤꯕꯗ ꯁꯣꯏꯈꯤ ꯉꯥꯡꯈꯤꯕ ꯌꯥꯎꯔꯕꯁꯨ ꯃꯌꯥꯝꯅ ꯉꯥꯛꯄꯤꯒꯅꯤ꯫ ꯑꯩꯅ ꯂꯥꯎꯖꯈꯤꯕ Sir K Premjit Singh and Mrs K Shantibala Devi, Chairman Club Member, ꯑꯗꯨꯒ ꯃꯌꯥꯝꯗ ꯑꯩꯅ ꯁꯛ ꯇꯥꯛꯆꯕ ꯃꯇꯝꯗ ꯁꯤꯜꯚꯔ ꯗꯥꯏꯔꯦꯛꯇꯔ ꯍꯥꯏꯅ ꯇꯥꯛꯆꯈꯤꯕꯗꯨ ꯉꯥꯛꯄꯤꯒꯅꯤ꯫ Executive silver director. ꯍꯥꯏꯅ ꯃꯌꯥꯝꯗ ꯁꯛ ꯇꯥꯛꯆꯔꯤ꯫ ꯃꯌꯥꯝ ꯑꯍꯧꯕ ꯈꯨꯕꯥꯛ ꯑꯝꯇ ꯃꯌꯥꯝꯗꯒꯤ ꯅꯤꯖꯒꯦ꯫ Thank you. ꯃꯊꯪ ꯃꯊꯪ ꯀꯧꯁꯤꯟꯖꯕꯒꯤ ꯇꯥꯟꯖꯥ ꯑꯁꯤ ꯂꯧꯖꯒꯦ ꯑꯦꯛꯖꯤꯀ꯭ꯌꯨꯇꯤꯚ ꯁꯤꯜꯚꯔ ꯗꯥꯏꯔꯦꯛꯇꯔꯁꯤꯡꯕꯨ꯫ ꯑꯩꯅ ꯂꯥꯎꯖꯕ ꯃꯇꯝꯗ ꯀꯥꯕꯤꯔꯛꯄ ꯌꯥꯎꯔꯒꯁꯨ, ꯀꯥꯕꯤꯔꯛꯇꯕ ꯌꯥꯎꯔꯒꯁꯨ ꯑꯃꯨꯛꯇꯪ ꯅꯤꯡꯁꯤꯡꯖꯔꯤ꯫ ꯑꯍꯣꯡꯁꯥꯡꯕꯝ ꯏꯕꯦꯅꯨ ꯗꯦꯕꯤ ꯑꯦꯟ ꯑꯍꯣꯡꯁꯥꯡꯕꯝ ꯌꯥꯏꯃ ꯁꯤꯡ, ꯑꯟꯖꯂꯤ ꯂꯥꯏꯁ꯭ꯔꯝ, ꯑꯁꯦꯝ ꯏꯅꯥꯎꯕꯤ ꯆꯅꯨ, ꯆꯤꯡꯊꯥꯝ ꯁ꯭ꯌꯥꯝꯀꯨꯃꯥꯔ ꯁꯤꯡ ꯑꯦꯟ CH Shantipriya Devi. ꯂꯥꯛꯄꯤꯔꯒꯗꯤ ꯀꯥꯈꯠꯄꯤꯔꯛꯅꯕ ꯅꯤꯡꯁꯤꯡꯖꯔꯤ꯫ ꯑꯦꯂꯥꯡꯕꯝ ꯆꯥꯟꯗꯅꯤ ꯗꯦꯕꯤ ꯑꯦꯟ ꯍꯩꯔꯦꯟ ꯀꯣꯡꯖꯥ ꯍꯩꯁꯅꯥꯝ ꯂꯥꯛꯄꯤꯔꯒꯗꯤ ꯀꯥꯈꯠꯄꯤꯔꯛꯁꯤ꯫ ꯍꯥꯎ ꯐ꯭ꯔꯤꯅꯥ ꯂꯤꯅꯥꯏ ꯑꯦꯟ RS ꯂꯤꯚꯤꯡꯁ꯭ꯇꯣꯟ꯫ ꯍꯨꯏꯗ꯭ꯔꯣꯝ ꯖꯤꯕꯟ ꯁꯤꯡ ꯑꯦꯟ ꯍꯨꯏꯗ꯭ꯔꯣꯝ ꯁꯥꯌꯥ ꯂꯩꯃ꯫ ꯍꯨꯏꯗ꯭ꯔꯣꯝ ꯖꯤꯇꯦꯟ ꯁꯤꯡ ꯑꯦꯟ W ꯄꯤꯄꯤꯂꯥ ꯗꯦꯕꯤ꯫ J ꯔꯤꯖꯤꯅꯥ ꯂꯝꯀꯥꯡ, ꯂꯥꯏꯁ꯭ꯔꯝ ꯃꯥꯂꯦꯉꯥꯝꯕꯤ ꯆꯅꯨ, ꯂꯥꯏꯁ꯭ꯔꯝ ꯁꯅꯥꯖꯥꯎꯕꯤ ꯗꯦꯕꯤ ꯑꯦꯟ ꯂꯥꯏꯁ꯭ꯔꯝ ꯕꯤꯔꯆꯥꯟ ꯁꯤꯡ꯫ ꯂꯥꯛꯄꯤꯔꯒꯗꯤ ꯂꯦꯡꯊꯣꯛꯄꯤꯔꯛꯅꯕ ꯅꯤꯡꯁꯤꯡꯖꯔꯤ꯫ ꯃꯊꯪꯗ ꯂꯣꯏꯇꯣꯡꯕꯝ ꯇꯔꯨꯟ ꯁꯤꯡ ꯑꯦꯟ ꯂꯣꯏꯇꯣꯡꯕꯝ ꯁꯥꯟꯇꯤ ꯗꯦꯕꯤ, MD ꯏꯁꯂꯥꯃꯨꯗꯤꯟ ꯑꯦꯟ ꯑꯁꯃꯥ ꯂꯥꯛꯄꯤꯔꯒꯗꯤ ꯂꯦꯡꯈꯠꯄꯤꯔꯛꯁꯤ ꯁ꯭ꯇꯦꯖꯇ꯫ MD ꯇꯥꯃꯤꯖꯨꯔ ꯂꯥꯛꯄꯤꯔꯒꯗꯤ ꯂꯦꯡꯈꯠꯄꯤꯔꯛꯁꯤ꯫ ꯃꯤꯁꯦꯁ ꯅꯨꯔꯤ ꯂꯥꯛꯄꯤꯔꯒꯗꯤ ꯂꯦꯡꯈꯠꯄꯤꯔꯛꯁꯤ꯫ MB ꯃꯍꯤꯕꯨꯔ ꯔꯍꯃꯟ, ꯅꯥꯎꯔꯦꯝ ꯗꯤꯄꯛ ꯁꯤꯡ ꯑꯦꯟ ꯅꯥꯎꯔꯦꯝ ꯑꯣꯡꯕꯤ ꯖꯤꯅꯥ ꯂꯩꯃ, ꯑꯣꯏꯅꯥꯝ ꯃꯦꯝꯆꯥꯇꯣꯟ ꯗꯦꯕꯤ, ꯁꯂꯤꯃꯥ ꯕꯦꯒꯝ, SM ꯃꯖꯤꯗꯥ, ꯁꯣꯔꯥꯝ ꯄ꯭ꯔꯦꯝꯀꯨꯃꯥꯔ ꯁꯤꯡ, ꯅꯥꯎꯔꯦꯝ ꯑꯁꯥꯂꯇꯥ ꯗꯦꯕꯤ ꯂꯥꯛꯄꯤꯔꯒꯗꯤ ꯁ꯭ꯇꯦꯖꯇ ꯀꯧꯁꯤꯟꯖꯕꯁꯤꯗ ꯂꯦꯡꯈꯠꯄꯤꯔꯛꯅꯕ ꯅꯤꯡꯁꯤꯡꯖꯔꯤ꯫ ꯊꯤꯌꯥꯝ ꯉꯥꯟꯊꯣꯏ ꯗꯦꯕꯤ ꯑꯦꯟ ꯁꯋꯥꯝ ꯁꯨꯔꯖꯤꯠ ꯁꯤꯡ꯫ ꯌꯦꯟꯗ꯭ꯔꯦꯝꯕꯝ ꯄ꯭ꯔꯦꯃꯤꯂꯥ ꯗꯦꯕꯤ ꯑꯦꯟ ꯌꯦꯟꯗ꯭ꯔꯦꯝꯕꯝ ꯙꯤꯔꯦꯟ ꯁꯤꯡ꯫ ꯌꯨꯝꯈꯥꯏꯕꯝ ꯏꯕꯦꯝꯃ ꯂꯩꯃ ꯑꯃꯗꯤ ꯌꯨꯝꯈꯥꯏꯕꯝ ꯁꯣꯔꯦꯟ ꯍꯥꯏꯔꯤꯕ ꯃꯤꯑꯣꯏ 25 ꯑꯁꯤꯅ ꯑꯦꯛꯖꯤꯀ꯭ꯌꯨꯇꯤꯚ ꯁꯤꯜꯚꯔ ꯗꯥꯏꯔꯦꯛꯇꯔꯒꯤ ꯂꯤꯁꯇ ꯌꯥꯎꯕꯤꯔꯤꯕ ꯃꯤꯑꯣꯏ 25 ꯑꯁꯤꯃꯛ ꯂꯥꯛꯄꯤꯔꯒꯗꯤ ꯁ꯭ꯇꯦꯖꯇ ꯂꯣꯏꯅꯃꯛ ꯂꯦꯡꯈꯠꯄꯤꯔꯛꯅꯕ ꯅꯤꯡꯁꯤꯡꯖꯔꯤ꯫ You see Nigo coming out of the black Benz SLR. You wonder where he get that kind of money. Don't worry about it. Let's go. I wonder if you know, live in Tokyo. If you seen it, then you mean it, then you know you have to go. Fast and Furious. Fast and Furious. Wonder if you know how they live in Tokyo. If you seen it, then you mean it. ꯂꯩꯇꯣꯡꯕꯝ ꯇꯔꯨꯟ ꯁꯤꯡ ꯑꯦꯟ ꯂꯩꯇꯣꯡꯕꯝ ꯁꯥꯟꯇꯤ ꯗꯦꯕꯤ ꯁ꯭ꯇꯦꯖꯇ ꯁꯣꯝꯗ ꯂꯦꯡꯊꯣꯛꯄꯤꯔꯛꯁꯤ, ꯁꯥꯔꯇꯤꯐꯤꯀꯦꯠ ꯑꯁꯤ ꯂꯧꯕꯤꯅꯕꯒꯤꯗꯃꯛ꯫ ꯃꯌꯥꯝ ꯑꯍꯧꯕ ꯈꯨꯕꯥꯛ ꯑꯝꯇ꯫ Thank you. ꯈꯨꯠꯁꯤꯟꯅꯖꯔꯤꯕ ꯑꯁꯤ ꯂꯩꯇꯣꯡꯕꯝ ꯇꯔꯨꯟ ꯑꯃꯗꯤ ꯃꯤꯁꯦꯁ, ꯃꯍꯥꯛꯀꯤ ꯃꯤꯁꯦꯁ꯫ ꯃꯊꯪꯗ ꯀꯧꯁꯤꯟꯖꯒꯦ ꯍꯨꯏꯗ꯭ꯔꯣꯝ ꯖꯤꯇꯦꯟ ꯁꯤꯡ ꯑꯃꯗꯤ W ꯄꯤꯄꯤꯂꯥ ꯗꯦꯕꯤ꯫ ꯍꯨꯏꯗ꯭ꯔꯣꯝ ꯖꯤꯇꯦꯟ ꯁꯤꯡ ꯑꯃꯗꯤ ꯄꯤꯄꯤꯂꯥ ꯗꯦꯕꯤ꯫ ꯃꯌꯥꯝ ꯂꯥꯛꯄꯤꯔꯒꯗꯤ ꯁ꯭ꯇꯦꯖꯇ ꯀꯥꯈꯠꯄꯤꯔꯛꯅꯕ ꯅꯤꯡꯁꯤꯡꯖꯔꯤ꯫ ꯃꯊꯪꯗ ꯀꯧꯁꯤꯟꯖꯒꯦ ꯍꯨꯏꯗ꯭ꯔꯣꯝ ꯖꯤꯕꯟ ꯁꯤꯡ ꯑꯦꯟ ꯍꯨꯏꯗ꯭ꯔꯣꯝ ꯁꯥꯌꯥ ꯂꯩꯃ꯫ ꯃꯊꯪꯗ ꯀꯧꯁꯤꯟꯖꯒꯦ MD ꯇꯃꯤꯖꯨꯔ, MD ꯇꯃꯤꯖꯨꯔ꯫ ꯈꯨꯠꯁꯤꯟꯅꯖꯔꯤꯕꯁꯤ MD ꯇꯥꯕꯤꯖꯨ꯫ ꯏꯀꯥꯏ ꯈꯨꯝꯅꯖꯔꯤꯕ ꯁꯥꯔ K Premjit ꯁꯤꯡꯅ ꯈꯨꯠꯁꯤꯟꯅꯕꯤꯔꯤ꯫ ꯃꯊꯪꯗ ꯑꯃꯨꯛ J ꯔꯤꯖꯤꯅꯥ ꯂꯝꯀꯥꯡ, J Regina ꯂꯝꯀꯥꯡ꯫ ꯀꯧꯁꯤꯟꯖꯔꯤ J꯫ ꯂꯥꯛꯇ꯭ꯔꯦ꯫ MV ꯃꯍꯤꯕꯨꯔ ꯔꯍꯃꯟ, MV ꯃꯍꯤꯕꯨꯔ ꯔꯍꯃꯟ꯫ ꯏꯀꯥꯏ ꯈꯨꯝꯅꯖꯔꯤꯕ ꯁꯥꯔ ꯄ꯭ꯔꯦꯝꯖꯤꯠꯅ ꯈꯨꯠꯁꯤꯟꯅꯕꯤꯒꯅꯤ, ꯃꯦꯝ ꯑꯃꯁꯨꯡꯒ ꯂꯣꯏꯅꯅ꯫ ꯊꯥꯒꯠꯆꯔꯤ꯫ ꯃꯊꯪꯗ ꯀꯧꯁꯤꯟꯖꯒꯦ ꯑꯟꯖꯂꯤ ꯂꯥꯏꯁ꯭ꯔꯝ, ꯑꯟꯖꯂꯤ ꯂꯥꯏꯁ꯭ꯔꯝ꯫ ꯑꯟꯖꯂꯤ ꯂꯥꯏꯁ꯭ꯔꯝ꯫ ꯑꯦꯛꯖꯤꯀ꯭ꯌꯨꯇꯤꯚ ꯁꯤꯜꯚꯔ ꯗꯥꯏꯔꯦꯛꯇꯔꯁꯤꯡꯗ ꯑꯩꯈꯣꯏ ꯁꯤꯌꯣꯟꯒꯤ ꯃꯥꯏꯀꯩꯗꯒꯤ ꯁꯥꯔꯇꯤꯐꯤꯀꯦꯠ ꯈꯨꯠꯁꯤꯟꯅꯕꯤꯔꯤ ꯁꯥꯔ K ꯄ꯭ꯔꯦꯝꯖꯤꯠꯅ꯫ ꯃꯊꯪꯗ ꯑꯃꯨꯛ ꯂꯛꯁꯃꯤ ꯕꯤꯗ꯭ꯌꯥ ꯑꯁꯦꯝ, ꯂꯛꯁꯃꯤ ꯕꯤꯗ꯭ꯌꯥ ꯑꯁꯦꯝ ꯂꯥꯛꯄꯤꯔꯒꯗꯤ ꯂꯦꯡꯊꯣꯛꯄꯤꯔꯛꯁꯤ꯫ ꯂꯛꯁꯃꯤ ꯕꯤꯗ꯭ꯌꯥ ꯑꯁꯦꯝ ꯂꯥꯛꯇ꯭ꯔꯦ ꯍꯥꯏꯔ, ꯂꯥꯛꯑꯦ, ꯂꯥꯛꯑꯦ, ꯂꯥꯛꯑꯦ꯫ ꯑꯁꯣꯝꯗ ꯂꯥꯛꯑꯦ꯫ ꯀꯨꯝꯍꯩꯁꯦ ꯈꯤꯇꯪ ꯈꯣꯡꯂꯩ ꯊꯨꯅ ꯂꯦꯡꯈꯠꯄꯤꯔꯛꯅꯕ ꯅꯤꯡꯁꯤꯡꯖꯔꯤ꯫ ꯊꯥꯒꯠꯆꯔꯤ꯫ ꯃꯊꯪꯗ ꯀꯧꯁꯤꯟꯖꯒꯦ, ꯁꯦꯝ ꯁꯥꯔꯒ ꯂꯩꯕꯤꯌꯨ, ꯂꯥꯏꯁ꯭ꯔꯝ ꯁꯅꯥꯖꯥꯎꯕꯤ ꯗꯦꯕꯤ ꯑꯦꯟ ꯂꯥꯏꯁ꯭ꯔꯝ ꯕꯤꯔ ꯆꯥꯟ ꯁꯤꯡ꯫ ꯀꯧꯁꯤꯟꯖꯒꯦ꯫ ꯃꯊꯪꯗ ꯑꯃꯨꯛ ꯌꯦꯟꯗ꯭ꯔꯦꯝꯕꯝ ꯄ꯭ꯔꯦꯃꯤꯂꯥ ꯗꯦꯕꯤ ꯑꯦꯟ ꯌꯦꯟꯗ꯭ꯔꯦꯝꯕꯝ ꯙꯤꯔꯦꯟ ꯁꯤꯡ꯫ ꯌꯦꯟꯗ꯭ꯔꯦꯝꯕꯝ ꯄ꯭ꯔꯦꯃꯤꯂꯥ ꯗꯦꯕꯤ ꯑꯦꯟ ꯌꯦꯟꯗ꯭ꯔꯦꯝꯕꯝ ꯙꯤꯔꯦꯟ ꯁꯤꯡ꯫ ꯀꯧꯁꯤꯟꯖꯔꯤ꯫ ꯃꯊꯪꯗ ꯑꯃꯨꯛ MD ꯏꯁꯂꯥꯃꯨꯗꯤꯟ ꯑꯦꯟ ꯑꯁꯃꯥ꯫ MD ꯏꯁꯂꯥꯃꯨꯗꯤꯟ ꯑꯦꯟ ꯑꯁꯃꯥ꯫ ꯃꯊꯪꯗ ꯀꯧꯁꯤꯟꯖꯔꯤ ꯑꯦꯂꯥꯡꯕꯝ ꯆꯥꯟꯗꯅꯤ ꯗꯦꯕꯤ ꯑꯦꯟ ꯍꯩꯔꯦꯟ ꯈꯣꯡꯖꯥ ꯍꯩꯁꯅꯥꯝ꯫ ꯑꯦꯂꯥꯡꯕꯝ ꯆꯥꯟꯗꯅꯤ ꯗꯦꯕꯤ꯫ ꯍꯥꯏꯌꯣ ꯐ꯭ꯔꯤꯅꯥꯁ ꯂꯤꯅꯥꯏ ꯑꯦꯟ RS ꯂꯤꯚꯤꯡꯁꯇꯣꯟ꯫ RS ꯂꯤꯚꯤꯡꯁꯇꯣꯟ ꯑꯅꯤꯕꯨ ꯁ꯭ꯇꯦꯖꯇ ꯀꯧꯁꯤꯟꯖꯔꯤ꯫ ꯂꯥꯛꯄꯤꯔꯒꯗꯤ ꯂꯦꯡꯈꯠꯄꯤꯔꯛꯅꯕ, please welcome on the stage. ꯍꯥꯏꯌꯣ ꯐ꯭ꯔꯤꯅꯥꯁ ꯂꯤꯅꯥ ꯑꯦꯟ RS ꯂꯤꯚꯤꯡꯁꯇꯣꯟ꯫ Mrs. Nuri, please come on the stage, Mrs. Nuri. ꯂꯥꯛꯑꯒꯗꯤ ꯁ꯭ꯇꯦꯖꯇ ꯂꯦꯡꯈꯠꯄꯤꯔꯛꯅꯕ ꯃꯤꯁꯦꯁ ꯅꯨꯔꯤ꯫ ꯃꯊꯪꯗ ꯀꯧꯁꯤꯟꯖꯔꯤ ꯂꯥꯏꯁ꯭ꯔꯝ ꯃꯥꯂꯦꯝꯉꯥꯟꯕꯤ ꯆꯅꯨ꯫ ꯂꯥꯏꯁ꯭ꯔꯝ ꯃꯥꯂꯦꯝꯉꯥꯟꯕꯤ ꯆꯅꯨ꯫ ꯃꯊꯪꯗ ꯀꯧꯁꯤꯟꯖꯒꯦ ꯆꯤꯡꯈꯥꯝ ꯁꯥꯝꯀꯨꯃꯥꯔ ꯁꯤꯡ ꯑꯦꯟ CH ꯁꯥꯟꯇꯤꯄ꯭ꯔꯤꯌꯥ ꯗꯦꯕꯤ ꯑꯅꯤꯕꯨ ꯂꯦꯡꯊꯣꯛꯄꯤꯔꯛꯅꯕ ꯅꯤꯡꯁꯤꯡꯖꯔꯤ꯫ ꯊꯥꯒꯠꯆꯔꯤ꯫ ꯃꯊꯪꯗ ꯀꯧꯁꯤꯟꯖꯒꯦ ꯑꯣꯏꯅꯥꯝ ꯃꯦꯝꯆꯥꯇꯣꯟ ꯗꯦꯕꯤ꯫ ꯑꯣꯏꯅꯥꯝ ꯃꯦꯝꯆꯥꯇꯣꯟ ꯗꯦꯕꯤ ꯂꯥꯛꯄꯤꯔꯒꯗꯤ ꯂꯦꯡꯈꯠꯄꯤꯔꯛꯅꯕ ꯅꯤꯡꯁꯤꯡꯖꯔꯤ꯫ So please welcome on the stage ꯑꯣꯏꯅꯥꯝ ꯃꯦꯝꯆꯥꯇꯣꯝꯕꯤ꯫ ꯃꯊꯪꯗ ꯀꯧꯁꯤꯟꯖꯔꯤ ꯅꯥꯎꯔꯦꯝ ꯗꯤꯄꯛ ꯁꯤꯡ ꯑꯦꯟ ꯅꯥꯎꯔꯦꯝ ꯑꯣꯡꯕꯤ ꯖꯤꯅꯥ ꯂꯩꯃ꯫ ꯅꯥꯎꯔꯦꯝ ꯗꯤꯄꯛ ꯁꯤꯡ ꯑꯦꯟ ꯅꯥꯎꯔꯦꯝ ꯑꯣꯡꯕꯤ ꯖꯤꯅꯥ ꯂꯩꯃ꯫ ꯑꯁꯦꯝ ꯅꯥꯎꯕꯤ ꯆꯅꯨ꯫ ꯑꯁꯦꯝ ꯅꯥꯎꯕꯤ ꯆꯅꯨ ꯂꯥꯛꯄꯤꯔꯒꯗꯤ ꯂꯦꯡꯊꯣꯛꯄꯤꯔꯛꯅꯕ ꯅꯤꯡꯁꯤꯡꯖꯔꯤ꯫ ꯑꯁꯦꯝ ꯅꯥꯎꯕꯤ ꯆꯅꯨ꯫ ꯑꯣ, ꯌꯥꯝ ꯅꯛꯅ ꯂꯩꯔꯝꯃꯦ꯫ ꯃꯊꯪꯗ ꯀꯧꯁꯤꯟꯖꯒꯦ ꯁꯣꯔꯥꯝ ꯄ꯭ꯔꯦꯝ ꯀꯨꯃꯥꯔ ꯁꯤꯡ ꯑꯦꯟ ꯁꯣꯔꯥꯝ ꯑꯁꯂꯇꯥ ꯗꯦꯕꯤ꯫ ꯗꯥꯟꯁꯁꯦ ꯑꯩꯅ ꯑꯣꯏꯅ ꯇꯧꯅꯤꯡꯉꯦ꯫ ꯃꯌꯥꯝ ꯄꯨꯝꯅꯃꯛ ꯗꯥꯟꯁ ꯂꯣꯏꯅꯅ ꯅꯨꯡꯉꯥꯏꯅ ꯈꯨꯕꯥꯛꯀ ꯈꯨꯔꯒ ꯑꯦꯟꯖꯣꯏ ꯇꯧꯁꯤꯗ꯫ ꯃꯊꯪꯗ ꯑꯣꯏꯅꯥꯝ ꯃꯦꯝꯆꯥꯇꯣꯟ ꯗꯦꯕꯤ꯫ ꯀꯧꯁꯤꯟꯖꯔꯤ ꯑꯣꯏꯅꯥꯝ ꯃꯦꯝꯆꯥꯇꯣꯟ ꯗꯦꯕꯤ꯫ So please welcome on the stage, Oinam Memchaton Devi. ꯉꯁꯥꯏꯁꯨ ꯑꯩꯈꯣꯏ ꯀꯧꯖꯈ꯭ꯔꯦ, ꯑꯃꯨꯛꯀ ꯍꯟꯅ ꯀꯧꯖꯔꯤ, ꯂꯥꯛꯄꯤꯔꯒꯗꯤ ꯂꯦꯡꯈꯠꯄꯤꯔꯛꯅꯕ ꯅꯤꯡꯁꯤꯡꯖꯔꯤ꯫ ꯍꯨꯏꯗ꯭ꯔꯣꯝ ꯖꯤꯇꯦꯟ ꯁꯤꯡ ꯑꯦꯟ ꯗꯕ꯭ꯂꯤꯎ ꯄꯤꯄꯤꯂꯥ ꯗꯦꯕꯤ꯫ ꯍꯨꯏꯗ꯭ꯔꯣꯝ ꯖꯤꯇꯦꯟ ꯁꯤꯡ ꯑꯦꯟ ꯗꯕ꯭ꯂꯤꯎ ꯄꯤꯄꯤꯂꯥ ꯗꯦꯕꯤ ꯂꯥꯛꯄꯤꯔꯒꯗꯤ ꯁ꯭ꯇꯦꯖꯇ ꯀꯥꯈꯠꯄꯤꯔꯛꯅꯕ ꯅꯤꯡꯁꯤꯡꯖꯔꯤ꯫ ꯁꯂꯤꯃꯥ ꯕꯦꯒꯝ, ꯀꯧꯁꯤꯟꯖꯔꯤ ꯁꯂꯤꯃꯥ ꯕꯦꯒꯝ꯫ ꯀꯧꯁꯤꯟꯖꯒꯦ ꯌꯨꯝꯈꯥꯏꯕꯝ ꯏꯕꯦꯝꯃ ꯑꯃꯗꯤ ꯌꯨꯝꯈꯥꯏꯕꯝ ꯁꯣꯔꯦꯟ, ꯌꯨꯝꯈꯥꯏꯕꯝ ꯏꯕꯦꯝꯃ ꯂꯩꯃ ꯑꯃꯗꯤ ꯌꯨꯝꯈꯥꯏꯕꯝ ꯁꯣꯔꯦꯟ ꯑꯅꯤꯕꯨ ꯁ꯭ꯇꯦꯖꯇ ꯀꯧꯁꯤꯟꯖꯔꯤ꯫ ꯃꯌꯥꯝ ꯉꯁꯥꯏꯗꯩ ꯄꯤꯈꯤꯕꯁꯤ ꯂꯣꯏꯅꯃꯛ ꯅꯍꯥ ꯉꯥꯛꯇꯅꯦ, ꯌꯪ ꯉꯥꯛꯇꯅꯦ꯫ ꯍꯧꯖꯤꯛ ꯑꯩꯈꯣꯏꯅ ꯈꯨꯠꯁꯤꯟꯅꯔꯤꯕ ꯁꯥꯔꯇꯤꯐꯤꯀꯦꯠ ꯑꯁꯤꯗ ꯊꯣꯛꯄꯤꯔꯛꯂꯤꯕ ꯑꯪꯀꯜ ꯑꯃꯗꯤ ꯑꯟꯇꯤ ꯑꯅꯤ ꯑꯁꯤꯒꯤꯗꯃꯛꯇ ꯑꯍꯧꯕ ꯈꯨꯕꯥꯛ ꯑꯝꯇꯪ, ꯃꯈꯣꯏ ꯑꯅꯤꯅ ꯁꯤꯌꯣꯟꯕꯨ ꯊꯋꯥꯏ ꯌꯥꯎꯅ ꯃꯌꯥꯝꯒꯤꯗꯃꯛ, ꯀꯝꯄꯅꯤꯁꯤꯒꯤꯗꯃꯛ ꯍꯣꯠꯅꯕꯒꯤꯗꯃꯛ꯫ ꯑꯦꯁ ꯑꯦꯝ ꯃꯖꯤꯗꯥ, ꯑꯦꯁ ꯑꯦꯝ ꯃꯖꯤꯗꯥ꯫ Executive Silver ꯁꯤꯜꯚꯔ ꯗꯥꯏꯔꯦꯛꯇꯔ ꯑꯃꯗꯤ ꯑꯩꯈꯣꯏꯒꯤ ꯁꯥꯔ ꯑꯃꯗꯤ ꯃꯦꯝꯒ ꯂꯣꯏꯅꯅ ꯒ꯭ꯔꯨꯞ ꯐꯣꯇꯣ ꯁꯦꯁꯟ ꯑꯃ ꯄꯨꯟꯅ ꯇꯧꯃꯤꯟꯅꯅꯕ ꯃꯌꯥꯝ ꯂꯣꯏ ꯂꯦꯡꯈꯠꯄꯤꯔꯛꯅꯕ ꯅꯤꯡꯁꯤꯡꯖꯔꯤ꯫ Thank you, Sir K. Premjit Singh ꯑꯃꯗꯤ ꯃꯦꯗꯥꯝ ꯀꯦ. ꯁꯥꯟꯇꯤꯂꯥ ꯗꯦꯕꯤ ꯑꯅꯤꯕꯨꯁꯨ ꯊꯥꯒꯠꯆꯔꯤ꯫ ꯊꯧꯒꯜ ꯖꯒꯣꯏ, ꯈꯝꯕ ꯊꯣꯏꯕꯤ ꯖꯒꯣꯏ ꯑꯃꯃꯨꯛ ꯃꯤꯌꯥꯝꯗ ꯈꯨꯗꯣꯜ ꯇꯝꯖꯒꯦ, ꯑꯗꯨꯒ ꯃꯈꯥ ꯇꯥꯕ ꯄ꯭ꯔꯣꯒ꯭ꯔꯥꯝ ꯑꯃꯨꯛ ꯆꯠꯊꯖꯒꯦ꯫ ꯐꯣꯛ ꯗꯥꯟꯁ ꯑꯃ ꯃꯤꯌꯥꯝꯒꯤ ꯃꯥꯡꯗ ꯈꯨꯗꯣꯜ ꯇꯝꯖꯔꯕ ꯃꯇꯨꯡꯗ ꯃꯈꯥ ꯑꯃꯨꯛ ꯆꯠꯊꯖꯒꯦ꯫ ꯁꯦꯝ ꯁꯥꯕꯤꯅꯕ ꯅꯤꯡꯁꯤꯡꯖꯔꯤ, ꯊꯧꯒꯜ ꯖꯒꯣꯏ, ꯈꯝꯕ ꯊꯣꯏꯕꯤ ꯖꯒꯣꯏ꯫ ꯁꯥꯕꯤ꯫ ꯁꯥꯅꯧ ꯁꯪꯍꯦꯟꯕ, ꯐꯖꯩꯗ ꯅꯤꯡꯊꯤꯗ ꯁꯥꯅꯧ ꯁꯪꯍꯦꯟꯕ꯫ ꯊꯥꯡꯖꯤꯡꯅ ꯉꯥꯡꯂꯤꯕ, ꯂꯣꯌꯥꯅ ꯈꯨꯝꯗꯝꯕ, ꯋꯥꯡꯈꯩꯅ ꯈꯨꯝꯈꯥꯏꯕ, ꯍꯋꯥꯏ ꯂꯥꯏꯔꯦꯝꯕꯤꯅ ꯂꯩꯕꯅ, ꯍꯋꯥꯏ ꯂꯥꯏꯔꯦꯝꯕꯤꯅ ꯂꯩꯕꯅ, ꯑꯋꯥꯠ ꯑꯄꯥꯅ ꯂꯩꯇꯅ ꯅꯨꯡꯉꯥꯏ ꯃꯔꯥꯡꯅ ꯀꯥꯏꯔꯤꯕ ꯍꯣ, ꯃꯅꯤꯄꯨꯔ ꯁꯅꯥꯅ ꯂꯩꯃꯌꯣꯟ ꯍꯔꯥꯎꯔꯦ꯫ ꯁꯦꯔꯨ, ꯂꯥꯏꯒꯤ ꯍꯦꯜꯂꯤ ꯆꯥꯐꯗꯦ꯫ ꯁꯟ ꯁꯟꯗ꯭ꯔꯣ ꯁꯟꯗ꯭ꯔꯣꯕꯤ, ꯁꯟꯗ꯭ꯔꯣꯕꯤꯅ ꯁꯟꯗ꯭ꯔꯣꯕ, ꯋꯥꯏꯅꯧꯁꯦ ꯋꯥꯏꯅꯧꯁꯦ, ꯆꯔꯥ ꯂꯥꯃꯩ ꯋꯥꯏꯅꯧꯁꯦ, ꯀ꯭ꯔꯦ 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 ꯃꯣ ꯃꯣ, ꯌꯥꯡꯀꯦꯟ ꯁꯥꯝꯕ ꯁꯥꯎ ꯁꯥꯎ, ꯊꯣꯛꯄꯒ ꯀꯥꯝꯕꯒ ꯀꯩꯒ ꯌꯦꯟꯒ ꯍꯧ ꯍꯥ, ꯌꯦꯟꯈꯣꯡ ꯐꯠꯇꯦ ꯆꯥꯁꯤꯜꯂꯨ, ꯂꯥꯏꯒꯤ ꯍꯦꯜꯂꯤ ꯆꯥꯐꯗꯦ꯫ ꯁꯟ ꯁꯟꯗ꯭ꯔꯣ ꯁꯟꯗ꯭ꯔꯣꯕꯤ, ꯁꯟꯗ꯭ꯔꯣꯕꯤꯅ ꯁꯟꯗ꯭ꯔꯣꯕ, ꯋꯥꯏꯅꯧꯁꯦ ꯋꯥꯏꯅꯧꯁꯦ, ꯆꯔꯥ ꯂꯥꯃꯩ ꯋꯥꯏꯅꯧꯁꯦ, ꯀ꯭ꯔꯦ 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 ꯃꯣ ꯃꯣ, ꯌꯥꯡꯀꯦꯟ ꯁꯥꯝꯕ ꯁꯥꯎ ꯁꯥꯎ, ꯊꯣꯛꯄꯒ ꯀꯥꯝꯕꯒ ꯀꯩꯒ ꯌꯦꯟꯒ ꯍꯧ ꯍꯥ, ꯌꯦꯟꯈꯣꯡ ꯐꯠꯇꯦ ꯆꯥꯁꯤꯜꯂꯨ, ꯂꯥꯏꯒꯤ ꯍꯦꯜꯂꯤ ꯆꯥꯐꯗꯦ꯫ ꯁꯟ ꯁꯟꯗ꯭ꯔꯣ ꯁꯟꯗ꯭ꯔꯣꯕꯤ, ꯁꯟꯗ꯭ꯔꯣꯕꯤꯅ ꯁꯟꯗ꯭ꯔꯣꯕ, ꯋꯥꯏꯅꯧꯁꯦ ꯋꯥꯏꯅꯧꯁꯦ, ꯆꯔꯥ ꯂꯥꯃꯩ ꯋꯥꯏꯅꯧꯁꯦ, ꯀ꯭ꯔꯦ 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 ꯃꯣ ꯃꯣ, ꯌꯥꯡꯀꯦꯟ ꯁꯥꯝꯕ ꯁꯥꯎ ꯁꯥꯎ꯫ ꯁꯟ ꯁꯟꯗ꯭ꯔꯣ ꯁꯟꯗ꯭ꯔꯣꯕꯤ, ꯁꯟꯗ꯭ꯔꯣꯕꯤꯅ ꯁꯟꯗ꯭ꯔꯣꯕ, ꯋꯥꯏꯅꯧꯁꯦ ꯋꯥꯏꯅꯧꯁꯦ, ꯆꯔꯥ ꯂꯥꯃꯩ ꯋꯥꯏꯅꯧꯁꯦ, ꯀ꯭ꯔꯦ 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 ꯃꯣ ꯃꯣ, ꯌꯥꯡꯀꯦꯟ ꯁꯥꯝꯕ ꯁꯥꯎ ꯁꯥꯎ, ꯊꯣꯛꯄꯒ ꯀꯥꯝꯕꯒ, ꯀ꯭ꯔꯦ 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 ꯃꯣ ꯃꯣ, ꯌꯥꯡꯀꯦꯟ ꯁꯥꯝꯕ ꯁꯥꯎ ꯁꯥꯎ, ꯊꯣꯛꯄꯒ ꯀꯥꯝꯕꯒ ꯀꯩꯒ ꯌꯦꯟꯒ ꯌꯦꯟꯈꯣꯡ ꯐꯠꯇꯦ ꯆꯥꯁꯤꯜꯂꯨ, ꯀ꯭ꯔꯦ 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 ꯃꯣ ꯃꯣ, ꯌꯥꯡꯀꯦꯟ ꯁꯥꯝꯕ ꯁꯥꯎ ꯁꯥꯎ, ꯊꯣꯛꯄꯒ ꯀꯥꯝꯕꯒ ꯀꯩꯒ ꯌꯦꯟꯒ ꯌꯦꯟꯈꯣꯡ ꯐꯠꯇꯦ ꯆꯥꯁꯤꯜꯂꯨ, ꯂꯥꯏꯒꯤ ꯍꯦꯜꯂꯤ ꯆꯥꯐꯗꯦ꯫ ꯁꯟ ꯁꯟꯗ꯭ꯔꯣ ꯁꯟꯗ꯭ꯔꯣꯕꯤ, ꯁꯟꯗ꯭ꯔꯣꯕꯤꯅ ꯁꯟꯗ꯭ꯔꯣꯕ, ꯋꯥꯏꯅꯧꯁꯦ ꯋꯥꯏꯅꯧꯁꯦ, ꯆꯔꯥ ꯂꯥꯃꯩ ꯋꯥꯏꯅꯧꯁꯦ, ꯀ꯭ꯔꯦ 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 ꯃꯣ ꯃꯣ, ꯌꯥꯡꯀꯦꯟ ꯁꯥꯝꯕ ꯁꯥꯎ ꯁꯥꯎ, ꯊꯣꯛꯄꯒ ꯀꯥꯝꯕꯒ ꯀꯩꯒ ꯌꯦꯟꯒ ꯍꯧ ꯍꯥ, ꯌꯦꯟꯈꯣꯡ ꯐꯠꯇꯦ ꯆꯥꯁꯤꯜꯂꯨ, ꯂꯥꯏꯒꯤ ꯌꯥꯝꯅ ꯐꯖꯕ ꯖꯒꯣꯏ, ꯊꯧꯒꯜ ꯖꯒꯣꯏ, ꯑꯩꯒꯤ ꯏꯅꯥꯠꯀꯤ ꯀꯥꯎꯕ ꯌꯥꯗ꯭ꯔꯕ ꯑꯩꯈꯣꯏꯒꯤ ꯀꯜꯆꯔꯒꯤ ꯑꯥꯏꯗꯦꯟꯇꯤꯇꯤ ꯖꯒꯣꯏꯅ ꯇꯥꯛꯏ꯫ ꯄ꯭ꯔꯤꯊꯤꯕꯤ ꯃꯐꯝ ꯈꯨꯗꯤꯡꯃꯛꯇ ꯈꯝꯕ ꯊꯣꯏꯕꯤꯒꯤ ꯖꯒꯣꯏ ꯉꯁꯤ ꯐꯥꯎꯕ ꯑꯩꯈꯣꯏꯅ ꯅꯤꯡꯁꯤꯡꯗꯨꯅ ꯂꯩ꯫ ꯑꯗꯨꯒ ꯇꯨꯡꯒꯤ ꯍꯧꯔꯛꯂꯤꯕ ꯅꯍꯥꯔꯣꯟꯁꯤꯡꯗꯁꯨ ꯃꯁꯤ ꯏꯖꯨꯀꯦꯁꯟ ꯑꯃ ꯑꯣꯏꯅ ꯇꯥꯛꯄꯤꯒꯗꯕꯅꯤ, ꯇꯝꯕꯤꯒꯗꯕꯅꯤ, ꯈꯪꯍꯟꯒꯗꯕꯅꯤ꯫ ꯑꯩꯈꯣꯏꯒꯤ ꯖꯒꯣꯏ ꯀꯃꯥꯏꯅ ꯁꯥꯏ, ꯑꯩꯈꯣꯏꯒꯤ ꯏꯁꯩ ꯀꯃꯥꯏꯅ ꯁꯛꯏ, ꯃꯁꯤ ꯃꯥꯡꯕ ꯌꯥꯗ꯭ꯔꯕ, ꯃꯨꯠꯄ ꯌꯥꯗ꯭ꯔꯕ ꯑꯩꯈꯣꯏꯒꯤ ꯖꯒꯣꯏꯅꯤ, ꯈꯝꯕ ꯊꯣꯏꯕꯤ ꯖꯒꯣꯏ꯫ ꯃꯌꯥꯝ ꯅꯨꯡꯉꯥꯏꯀꯣ? ꯃꯊꯪ ꯑꯁꯤꯗꯤ ꯑꯩꯈꯣꯏ ꯉꯁꯤꯒꯤ ꯄ꯭ꯔꯣꯒ꯭ꯔꯥꯝ ꯑꯁꯤ ꯑꯃꯨꯛ ꯃꯈꯥ ꯆꯠꯊꯖꯒꯦ꯫ So, I call upon Mr. Lukram Manao Singh and Mrs. Lukram Ongbi Ibesori Devi ꯑꯅꯤꯕꯨ ꯁ꯭ꯇꯦꯖꯇ ꯀꯧꯁꯤꯟꯖꯒꯦ, ꯑꯗꯨꯒ ꯃꯈꯣꯏ ꯑꯅꯤꯅ ꯉꯁꯤꯒꯤ ꯑꯣꯜ ꯑꯦꯛꯖꯤꯀ꯭ꯌꯨꯇꯤꯚ ꯒꯣꯜ ꯗꯥꯏꯔꯦꯛꯇꯔꯁꯤꯡꯕꯨ ꯁꯥꯔꯇꯤꯐꯤꯀꯦꯠ ꯄꯤꯗꯨꯅ ꯏꯀꯥꯏ ꯈꯨꯝꯅꯕꯤꯅꯕ, ꯇꯔꯥꯝꯅ ꯑꯣꯛꯄꯤꯅꯕ ꯃꯤꯁꯇꯔ ꯑꯃꯗꯤ ꯃꯤꯁꯦꯁ ꯑꯅꯤꯕꯨ ꯁ꯭ꯇꯦꯖꯇ ꯀꯧꯁꯤꯟꯖꯔꯤ꯫ So please come on the stage, Mr. Lukram Manao Singh and Mrs. Lukram Ongbi Ibesori Devi ꯑꯅꯤꯕꯨ ꯀꯧꯁꯤꯟꯖꯔꯤ꯫ Choosing your battles. Pick yourself up and dust yourself off and back in the saddle. You're on the front line, everyone's watching. You know it's serious, we're getting closer, this isn't over. The pressure's on, you feel it, but you got it all, believe it. When you fall, get up, oh, oh, and if you fall, get up, eh. ꯊꯥꯒꯠꯆꯔꯤ, ꯁꯥꯔ, welcome. Lukram Manao Singh and Mrs. Lukram Ongbi Ibesori Devi ꯑꯅꯤꯕꯨ ꯇꯔꯥꯝꯅ ꯑꯣꯛꯆꯔꯤ꯫ ꯂꯣꯏꯅꯅ ꯉꯁꯤꯒꯤ ꯑꯦꯛꯖꯤꯀ꯭ꯌꯨꯇꯤꯚ ꯒꯣꯜ ꯗꯥꯏꯔꯦꯛꯇꯔꯁꯤꯡꯕꯨ ꯑꯃꯃꯝꯇꯪ ꯑꯣꯏꯅ ꯀꯧꯁꯤꯟꯖꯕꯒꯤ ꯇꯥꯟꯖꯥ ꯑꯗꯨ ꯂꯧꯖꯒꯦ꯫ ꯀꯧꯁꯤꯟꯖꯔꯤ ꯑꯍꯣꯡꯁꯥꯡꯕꯝ ꯏꯅꯥꯎ ꯗꯦꯕꯤ ꯑꯃꯗꯤ ꯑꯍꯣꯡꯁꯥꯡꯕꯝ ꯕ꯭ꯔꯣꯖꯦꯟ ꯁꯤꯡ ꯂꯥꯛꯄꯤꯔꯒꯗꯤ ꯂꯦꯡꯊꯣꯛꯄꯤꯔꯛꯅꯕ꯫ People are ꯀꯧꯁꯤꯟꯖꯔꯤ꯫ ꯑꯃꯨꯛꯀ ꯍꯟꯅ, once again, I request Mister ꯑꯍꯣꯡꯁꯥꯡꯕꯝ ꯏꯅꯥꯎ ꯗꯦꯕꯤ ꯑꯃꯗꯤ ꯑꯍꯣꯡꯁꯥꯡꯕꯝ ꯕ꯭ꯔꯣꯖꯤꯟ ꯁꯤꯡ ꯂꯥꯛꯄꯤꯔꯒꯗꯤ ꯂꯦꯡꯊꯣꯛꯄꯤꯔꯛꯅꯕ ꯅꯤꯡꯁꯤꯡꯖꯔꯤ꯫ You pave the way, believe it. If you get down, get up, oh, oh. When you get down, get up, eh, eh. Tsamina, mina, zangalewa. This time for ꯃꯇꯝꯁꯤ ꯌꯥꯝꯅ ꯁꯥꯡꯅ ꯂꯧꯗꯅꯕ ꯃꯊꯪꯗ ꯁꯦꯝ ꯁꯥꯔꯒ ꯂꯩꯕꯤꯌꯨ꯫ ꯃꯊꯪꯗ ꯀꯧꯁꯤꯟꯖꯒꯗꯧꯔꯤꯕ ꯃꯤꯑꯣꯏ ꯑꯁꯤ ꯃꯊꯪꯗ ꯀꯧꯁꯤꯟꯖꯔꯤ ꯑꯃꯣꯝ ꯂꯣꯀꯦꯟ ꯃꯩꯇꯩ ꯑꯦꯟ ꯅꯤꯡꯊꯧꯖꯝ ꯆꯟꯗ꯭ꯔ ꯁꯈꯤ ꯗꯦꯕꯤ꯫ ꯂꯦꯡꯊꯣꯛꯄꯤꯔꯛꯁꯤ ꯑꯃꯣꯝ ꯂꯣꯀꯦꯟ ꯃꯩꯇꯩ ꯑꯦꯟ ꯅꯤꯡꯊꯧꯖꯝ ꯆꯟꯗ꯭ꯔ ꯁꯈꯤ ꯗꯦꯕꯤ꯫ ꯂꯥꯛꯄꯤꯔꯒꯗꯤ ꯂꯥꯛꯑꯦ ꯍꯥꯏꯕꯒꯤ ꯈꯨꯠꯇꯨ ꯊꯥꯡꯒꯠꯄꯤꯔꯛꯑꯣ, ꯉꯥꯏꯖꯒꯦ ꯃꯌꯥꯝ꯫ ꯂꯥꯛꯑꯦ ꯍꯥꯏꯕꯒꯤ ꯈꯪꯅꯅꯕꯒꯤ ꯀꯧꯁꯤꯟꯖꯔꯤ ꯑꯃꯣꯝ ꯂꯣꯀꯦꯟ ꯃꯩꯇꯩ꯫ ꯂꯥꯛꯇ꯭ꯔꯦ꯫ ꯂꯥꯛꯇ꯭ꯔꯒꯗꯤ ꯀꯧꯁꯤꯟꯖꯔꯤ ꯃꯊꯪꯗ ꯆꯅꯝ ꯁꯔꯖꯨꯕꯂꯥ ꯗꯦꯕꯤ꯫ ꯆꯅꯝ ꯁꯔꯖꯨꯕꯂꯥ ꯗꯦꯕꯤ꯫ Please welcome. ꯁꯥꯔ ꯑꯃꯗꯤ ꯃꯦꯝ ꯑꯅꯤꯒꯤꯗꯃꯛꯇ ꯑꯍꯧꯕ ꯈꯨꯕꯥꯛ ꯑꯝꯇ ꯃꯤꯌꯥꯝꯗꯒꯤ ꯅꯤꯖꯒꯦ꯫ ꯂꯦꯡꯁꯤꯟꯕꯤꯔꯛꯂꯤꯕ This time for Africa. This time for Africa. We're all Africa. We're all Africa. ꯃꯊꯪꯗ ꯀꯧꯁꯤꯟꯖꯔꯤ ꯗꯪꯁꯥꯋꯥ ꯃꯣꯗꯨꯟ꯫ ꯗꯪꯁꯥꯋꯥ ꯃꯣꯗꯨꯟ꯫ It's a new generation Mister Worldwide. of Puerto Rico. Let me introduce you to my party people in the club. I'm loose, loose, and everybody knows I get off the chain. Baby, it's the truth, the truth. 'Cause you will ꯃꯊꯪꯗ ꯀꯧꯁꯤꯟꯖꯔꯤ ꯒꯣꯜꯃꯩ ꯖꯃꯨꯅꯥ ꯀꯕꯨꯏꯅꯦ꯫ ꯃꯊꯪꯗ ꯀꯧꯁꯤꯟꯖꯔꯤꯕꯁꯤ ꯒꯣꯜꯃꯩ ꯖꯃꯨꯅꯥ ꯀꯕꯨꯏꯅꯦ꯫ Don't stop, keep it moving, put your drinks up. Pick your body up and drop it on the floor. Let the rhythm change your world on the floor. Next, Huidrom Ibohal Singh and Huidrom Ongbi Shanti Devi. ꯂꯥꯛꯄꯤꯔꯒꯗꯤ ꯂꯦꯡꯈꯠꯄꯤꯔꯛꯁꯤ꯫ ꯀꯧꯁꯤꯟꯖꯔꯤ ꯍꯨꯏꯗ꯭ꯔꯣꯝ ꯏꯕꯣꯍꯜ ꯁꯤꯡ ꯑꯃꯗꯤ ꯍꯨꯏꯗ꯭ꯔꯣꯝ ꯑꯣꯡꯕꯤ ꯁꯥꯟꯇꯤ ꯗꯦꯕꯤ꯫ ꯃꯣꯏꯅ ꯊꯣꯛꯂꯛꯄ ꯃꯇꯝꯗꯁꯨ ꯅꯨꯡꯉꯥꯏꯕ ꯃꯨꯠ ꯑꯃꯗ ꯊꯣꯛꯂꯛꯅꯕ ꯈꯨꯕꯥꯛꯀ ꯂꯣꯏꯅꯅ ꯇꯔꯥꯝꯅ ꯑꯣꯛꯄꯤꯌꯨ ꯃꯌꯥꯝ꯫ ꯀꯧꯁꯤꯟꯖꯔꯤ ꯍꯨꯏꯗ꯭ꯔꯣꯝ ꯏꯕꯣꯍꯜ ꯁꯤꯡ ꯑꯃꯗꯤ ꯍꯨꯏꯗ꯭ꯔꯣꯝ ꯑꯣꯡꯕꯤ ꯁꯥꯟꯇꯤ ꯗꯦꯕꯤ꯫ ꯀꯧꯁꯤꯟꯖꯔꯤ ꯑꯃꯨꯛ ꯃꯊꯪꯗ ꯍꯨꯏꯗ꯭ꯔꯣꯝ ꯏꯕꯣꯍꯜ ꯁꯤꯡ ꯑꯃꯗꯤ ꯍꯨꯏꯗ꯭ꯔꯣꯝ ꯑꯣꯡꯕꯤ ꯁꯥꯟꯇꯤ ꯗꯦꯕꯤ꯫ Dance the night away, live your life and stay young on the floor. Dance the night away, grab somebody, drink a little more. ꯁꯥꯔ, ꯈꯨꯗꯣꯜ ꯇꯝꯕꯤꯅꯕ, ꯒꯤꯐ ꯄꯤꯕꯤꯅꯕ꯫ ꯀꯧꯁꯤꯟꯖꯒꯦ ꯃꯊꯪꯗ ꯑꯃꯨꯛ ꯍꯨꯏꯔꯣꯡꯕꯝ ꯃꯣꯃꯣꯇꯥ ꯗꯦꯕꯤ꯫ ꯍꯨꯏꯔꯣꯡꯕꯝ ꯃꯣꯃꯣꯇꯥ ꯗꯦꯕꯤ꯫ ꯀꯧꯁꯤꯟꯖꯔꯤ ꯍꯨꯏꯔꯣꯡꯕꯝ ꯃꯣꯃꯣꯇꯥ ꯗꯦꯕꯤ꯫ ꯂꯥꯛꯑꯦ ꯍꯥꯏꯕꯒꯤ ꯈꯪꯅꯅꯕꯒꯤꯗꯃꯛꯇ ꯈꯨꯠ, ꯑꯣ, ꯂꯥꯛꯑꯦ, ꯂꯥꯛꯑꯦ, ꯂꯥꯛꯑꯦ꯫ Thank you. Thank you, Miss Momota Devi. Thank you, Miss Momota Devi. ꯃꯊꯪꯗ ꯀꯧꯁꯤꯟꯖꯒꯦ ꯍꯨꯏꯔꯣꯡꯕꯝ ꯁꯪꯒꯤꯇꯥ ꯗꯦꯕꯤ ꯑꯃꯗꯤ ꯍꯨꯏꯔꯣꯡꯕꯝ ꯂꯂꯤꯠ ꯃꯩꯇꯩ꯫ ꯀꯧꯁꯤꯟꯖꯔꯤ ꯃꯤꯁꯇꯔ ꯑꯦꯟ ꯃꯤꯁꯦꯁ ꯑꯅꯤꯕꯨ ꯁ꯭ꯇꯦꯖꯇ ꯂꯦꯞꯊꯣꯛꯄꯤꯔꯛꯅꯕ ꯅꯤꯡꯁꯤꯡꯖꯔꯤ꯫ ꯍꯨꯏꯔꯣꯡꯕꯝ ꯁꯪꯒꯤꯇꯥ ꯗꯦꯕꯤ ꯑꯃꯗꯤ ꯍꯨꯏꯔꯣꯡꯕꯝ ꯂꯂꯤꯠ ꯃꯩꯇꯩ꯫ ꯑꯩꯈꯣꯏꯅ ꯃꯤꯡ ꯀꯧꯖꯕ ꯃꯇꯝꯗ ꯁ꯭ꯇꯦꯖꯁꯤ ꯐꯝꯐꯝꯁꯤ ꯂꯥꯞꯄꯅ ꯃꯔꯝ ꯑꯣꯏꯔꯒ ꯃꯇꯝ ꯈꯔ ꯆꯪꯉꯤ꯫ ꯑꯗꯨꯅ ꯑꯩꯅ ꯂꯥꯎꯖꯕ ꯃꯇꯝꯗ ꯃꯌꯥꯝꯅ ꯃꯈꯣꯏꯅ ꯊꯣꯛꯂꯛꯄ ꯃꯇꯝꯗ ꯈꯨꯕꯥꯛꯀ ꯂꯣꯏꯅꯅ ꯃꯈꯣꯏꯕꯨ ꯇꯔꯥꯝꯅ ꯑꯣꯛꯄꯤꯅꯕ ꯅꯤꯡꯁꯤꯡꯖꯔꯤ꯫ So please welcome Mr. and Mrs. Huirongbam Sangita Devi and Huirongbam Lalit Meitei. It's a new generation. Mr. Worldwide. Of party people. Get on the floor, daddy. Get on the floor. RedOne. Let me introduce you to my party people in the club. I'm loose, loose, and everybody knows I get off the chain. I'm like Inception, I play with your brains, I don't Thank you. ꯃꯊꯪꯗ ꯀꯧꯁꯤꯟꯖꯒꯦ ꯀꯔꯥꯝ ꯏꯕꯦꯝ ꯄꯤꯁꯛ ꯗꯦꯕꯤ, ꯀꯔꯥꯝ ꯏꯕꯦꯝ ꯄꯤꯁꯛ ꯗꯦꯕꯤ꯫ ꯂꯦꯡꯊꯣꯛꯄꯤꯔꯛꯁꯤ꯫ ꯇꯔꯥꯝꯅ ꯑꯣꯛꯆꯔꯤ ꯀꯔꯥꯝ ꯏꯕꯦꯝꯄꯤꯁꯛ ꯗꯦꯕꯤ, ꯁ꯭ꯇꯦꯖꯇ ꯂꯦꯡꯊꯣꯛꯄꯤꯔꯛꯁꯤ꯫ ꯃꯌꯥꯝ ꯂꯦꯞꯄꯒ ꯗꯥꯟꯁ ꯇꯧꯒꯦꯁꯨ ꯑꯗꯨꯝ ꯌꯥꯏ ꯉꯁꯤꯗꯤ꯫ ꯖꯒꯣꯏ ꯈꯨꯕꯥꯛꯁꯨ ꯑꯗꯨꯝ ꯈꯨꯕꯤꯌꯨ, ꯖꯒꯣꯏꯁꯨ ꯑꯗꯨꯝ ꯁꯥꯕꯤꯌꯨ ꯃꯌꯥꯝ꯫ ꯀꯧꯁꯤꯟꯖꯔꯤ ꯀꯔꯥꯝ ꯏꯕꯦꯝꯄꯤꯁꯛ ꯗꯦꯕꯤ꯫ ꯀꯔꯥꯝ ꯏꯕꯦꯝꯄꯤꯁꯛ ꯗꯦꯕꯤ ꯁ꯭ꯇꯦꯖꯇ ꯂꯦꯡꯊꯣꯛꯄꯤꯔꯛꯁꯤ꯫ ꯀꯧꯁꯤꯟꯖꯒꯦ ꯃꯊꯪꯗ ꯈꯣꯟꯗ꯭ꯔꯥꯝ ꯑꯃꯔꯖꯤꯠ꯫ ꯅꯣ, ꯅꯣ꯫ ꯈꯣꯟꯗ꯭ꯔꯥꯝ ꯑꯃꯔꯖꯤꯠ ꯁꯤꯡ꯫ ꯀꯧꯁꯤꯟꯖꯔꯤ ꯈꯣꯟꯗ꯭ꯔꯥꯝ ꯑꯃꯔꯖꯤꯠ ꯁꯤꯡ, ꯑꯗꯣꯝꯒꯤ ꯀꯧꯁꯤꯟꯖꯔꯤ ꯈꯣꯟꯗ꯭ꯔꯥꯝ ꯑꯃꯔꯖꯤꯠ ꯁꯤꯡ ꯂꯥꯛꯇ꯭ꯔꯦ ꯍꯥꯏꯅ ꯂꯧꯖꯔꯒ, ꯃꯊꯪꯗ ꯀꯧꯁꯤꯟꯖꯔꯤ ꯈꯣꯏꯁꯅꯥꯝ ꯔꯟꯕꯤꯔ ꯁꯤꯡ ꯑꯦꯟ ꯈꯣꯏꯁꯅꯥꯝ ꯕꯕꯤꯇꯥ ꯗꯦꯕꯤ ꯑꯅꯤꯕꯨ꯫ ꯃꯤꯁ ꯀꯩꯁꯥꯝ ꯔꯟꯕꯤꯔ ꯁꯤꯡ ꯑꯦꯟ ꯀꯩꯁꯥꯝ ꯕꯕꯤꯇꯥ ꯗꯦꯕꯤ ꯑꯅꯤꯕꯨ ꯀꯧꯁꯤꯟꯖꯔꯤ꯫ ꯃꯊꯪꯗ ꯀꯧꯁꯤꯟꯖꯔꯤ ꯀꯦ ꯏꯕꯨꯡ ꯁꯅꯥ ꯁꯤꯡ ꯑꯃꯗꯤ ꯀꯦ ꯃꯥꯂꯦꯝꯉꯥꯟꯕꯤ ꯗꯦꯕꯤ꯫ ꯀꯧꯁꯤꯟꯖꯔꯤ ꯀꯦ ꯏꯕꯨꯡ ꯁꯅꯥ ꯁꯤꯡ ꯑꯃꯗꯤ ꯀꯦ ꯃꯥꯂꯦꯝꯉꯥꯟꯕꯤ ꯗꯦꯕꯤ꯫ ꯀꯦ ꯁꯟꯖꯣꯏ ꯁꯤꯡ, ꯈꯨꯃꯟꯊꯦꯝ ꯁꯟꯖꯣꯏ ꯁꯤꯡ꯫ ꯀꯧꯁꯤꯟꯖꯔꯤ ꯀꯦ ꯁꯟꯖꯣꯏ ꯁꯤꯡ꯫ ꯃꯊꯪꯗ ꯀꯧꯁꯤꯟꯖꯒꯦ, ꯁꯦꯝ ꯁꯥꯕꯤꯅꯕ ꯑꯗꯨꯃꯛ ꯃꯊꯪ ꯃꯊꯪ ꯂꯩꯕꯤꯅꯕꯁꯨ ꯅꯤꯡꯁꯤꯡꯖꯔꯤ, ꯃꯇꯝꯁꯦ ꯌꯥꯝꯅ ꯂꯧꯗꯅꯕ꯫ ꯀꯣꯟꯖꯦꯡꯕꯝ ꯄ꯭ꯔꯦꯃꯤ ꯗꯦꯕꯤ ꯑꯃꯗꯤ ꯀꯣꯟꯖꯦꯡꯕꯝ ꯍꯦꯃꯟꯇ ꯁꯤꯡ꯫ ꯀꯣꯟꯖꯦꯡꯕꯝ ꯄ꯭ꯔꯦꯃꯤ ꯗꯦꯕꯤ ꯑꯃꯗꯤ ꯀꯣꯟꯖꯦꯡꯕꯝ ꯍꯦꯃꯟꯇ ꯁꯤꯡ ꯂꯥꯛꯄꯤꯔꯒꯗꯤ ꯁ꯭ꯇꯦꯖꯇ ꯀꯧꯁꯤꯟꯖꯔꯤ, ꯇꯔꯥꯝꯅ ꯑꯣꯛꯆꯔꯤ꯫ ꯃꯊꯪꯗ ꯁꯦꯝ ꯁꯥꯕꯤꯁꯤ ꯀꯣꯟꯊꯧꯖꯝ ꯖꯣꯏ ꯁꯤꯡ ꯑꯦꯟ ꯀꯣꯟꯊꯧꯖꯝ ꯁꯅꯥꯊꯣꯏ ꯗꯦꯕꯤ ꯑꯅꯤꯕꯨꯁꯨ ꯁꯦꯝ ꯁꯥꯕꯤꯅꯕ ꯅꯤꯡꯁꯤꯡꯖꯔꯤ꯫ ꯀꯣꯟꯊꯧꯖꯝ ꯖꯣꯏ ꯁꯤꯡ ꯑꯃꯗꯤ ꯀꯣꯟꯊꯧꯖꯝ ꯁꯅꯥꯊꯣꯏ ꯗꯦꯕꯤ꯫ ꯀꯣꯟꯖꯦꯡꯕꯝ ꯄ꯭ꯔꯦꯃꯤ ꯗꯦꯕꯤ ꯑꯃꯗꯤ ꯀꯣꯟꯖꯦꯡꯕꯝ ꯍꯦꯃꯟꯇ ꯁꯤꯡ ꯂꯥꯛꯄꯤꯔꯒꯗꯤ ꯁ꯭ꯇꯦꯖꯇ ꯇꯔꯥꯝꯅ ꯑꯣꯛꯆꯔꯤ꯫ ꯃꯦꯗꯥꯝꯒꯤꯗꯃꯛꯇ ꯑꯍꯧꯕ ꯈꯨꯕꯥꯛ ꯑꯝꯇ ꯃꯌꯥꯝ ꯄꯨꯟꯅ ꯈꯨꯠꯃꯤꯟꯅꯁꯦ꯫ Thank you, thank you. Thank you. ꯃꯊꯪꯗ ꯀꯧꯁꯤꯟꯖꯒꯦ ꯀꯣꯟꯊꯧꯖꯝ ꯖꯣꯏ ꯁꯤꯡ ꯑꯃꯗꯤ ꯀꯣꯟꯊꯧꯖꯝ ꯁꯅꯥꯊꯣꯏ ꯗꯦꯕꯤ꯫ ꯃꯊꯪꯗ ꯁꯦꯝ ꯁꯥꯕꯤꯅꯕ ꯂꯥꯛꯄꯤꯔꯒꯗꯤ ꯁ꯭ꯇꯦꯖꯇ ꯂꯦꯡꯊꯣꯛꯄꯤꯔꯛꯁꯤ, ꯖꯣꯏ ꯑꯃꯗꯤ ꯁꯅꯥꯊꯣꯏ꯫ ꯃꯊꯪꯗ ꯁꯦꯝ ꯁꯥꯕꯤꯅꯕ ꯅꯤꯡꯁꯤꯡꯖꯔꯤ ꯂꯩꯐ꯭ꯔꯥꯛꯄꯝ ꯑꯣꯡꯕꯤ ꯅꯟꯗꯤꯅꯤ ꯗꯦꯕꯤ ꯑꯃꯗꯤ ꯃꯣꯃꯦꯟꯇ꯭ꯔꯣ꯫ ꯁꯦꯝ ꯁꯥꯕꯤꯅꯕ ꯅꯤꯡꯁꯤꯡꯖꯔꯤ ꯂꯩꯐ꯭ꯔꯥꯛꯄꯝ ꯑꯣꯡꯕꯤ ꯅꯟꯗꯤꯅꯤ ꯗꯦꯕꯤ ꯑꯃꯗꯤ ꯃꯣꯃꯦꯟꯇ꯭ꯔꯣ꯫ ꯂꯥꯎꯖꯕ ꯃꯇꯝꯗ ꯑꯩꯈꯣꯏꯒꯤ ꯀꯝꯄ꯭ꯌꯨꯇꯔꯒꯤ ꯃꯤꯁꯇꯦꯛ ꯑꯣꯏꯔꯝꯕꯁꯨ ꯌꯥꯏ, ꯁꯣꯏꯕ ꯌꯥꯎꯔꯕꯁꯨ ꯉꯥꯛꯄꯤꯌꯨ꯫ ꯁꯤꯗ ꯃꯣꯃꯦꯟꯗ꯭ꯔꯣ ꯍꯥꯏꯅ ꯏꯔꯝꯃꯤꯕꯁꯤ ꯃꯣꯍꯦꯟꯗ꯭ꯔꯣ ꯍꯥꯏꯅ ꯑꯣꯏꯔꯝꯒꯗꯕ ꯃꯥꯜꯂꯦ꯫ ꯁꯣ, ꯂꯩꯐ꯭ꯔꯥꯛꯄꯝ ꯑꯣꯡꯕꯤ ꯅꯟꯗꯤꯅꯤ ꯗꯦꯕꯤ ꯑꯃꯗꯤ ꯂꯩꯐ꯭ꯔꯥꯛꯄꯝ ꯃꯣꯍꯦꯟꯗ꯭ꯔꯣ ꯑꯅꯤꯕꯨ ꯁ꯭ꯇꯦꯖꯇ ꯇꯔꯥꯝꯅ ꯑꯣꯛꯆꯒꯦ꯫ ꯇꯥꯟꯖꯥꯁꯤ꯫ ꯃꯊꯪꯗ ꯀꯧꯁꯤꯟꯖꯒꯦ ꯂꯃꯥꯕꯝ ꯁꯥꯟꯇ ꯃꯩꯇꯩ ꯑꯃꯗꯤ ꯂꯃꯥꯕꯝ ꯕꯦꯕꯦ ꯗꯦꯕꯤ꯫ ꯀꯧꯁꯤꯟꯖꯔꯤ ꯂꯃꯥꯕꯝ ꯁꯥꯟꯇ ꯃꯩꯇꯩ ꯑꯃꯗꯤ ꯂꯃꯥꯕꯝ ꯕꯦꯕꯦ ꯗꯦꯕꯤ꯫ ꯂꯥꯛꯄ꯭ꯔꯣ? ꯂꯥꯛꯇꯕ꯭ꯔꯥ? ꯂꯥꯛꯇꯕ ꯃꯥꯜꯂꯦ꯫ ꯃꯊꯪꯗ ꯑꯩꯈꯣꯏ ꯂꯃꯥꯕꯝ ꯁꯥꯟꯇ ꯃꯩꯇꯩ ꯑꯃꯗꯤ ꯂꯃꯥꯕꯝ ꯕꯦꯕꯦ ꯗꯦꯕꯤ ꯑꯅꯤꯕꯨ ꯑꯩꯈꯣꯏꯅ ꯁꯥꯔꯇꯤꯐꯤꯀꯦꯠ ꯑꯃꯗꯤ ꯕꯨꯀꯦ ꯈꯨꯠꯁꯤꯟꯅꯖꯔꯤꯉꯩ ꯃꯔꯛꯇ ꯁꯦꯝ ꯁꯥꯕꯤꯅꯕ ꯅꯤꯡꯁꯤꯡꯖꯔꯤ ꯂꯩꯁꯥꯡꯊꯦꯝ ꯔꯤꯅꯥ ꯂꯩꯃ ꯑꯃꯗꯤ ꯂꯩꯁꯥꯡꯊꯦꯝ ꯕꯁꯟꯇ ꯀꯨꯃꯥꯔ ꯑꯅꯤꯕꯨ ꯁꯦꯝ ꯁꯥꯔꯒ ꯂꯩꯕꯤꯅꯕ ꯅꯤꯡꯁꯤꯡꯖꯔꯤ꯫ ꯂꯃꯥꯕꯝ ꯁꯥꯟꯇ ꯃꯩꯇꯩ ꯑꯃꯗꯤ ꯂꯃꯥꯕꯝ ꯕꯦꯕꯦ ꯗꯦꯕꯤ ꯂꯥꯛꯑꯒꯗꯤ ꯈꯨꯠ ꯑꯝꯇꯪ ꯍꯥꯏꯕꯤꯔꯛꯑꯒꯗꯤ ꯑꯩꯈꯣꯏꯁꯨ ꯅꯨꯡꯉꯥꯏꯒꯗꯕ, ꯗꯥꯟꯁ ꯇꯧ ꯇꯧꯗꯅ꯫ ꯎꯗ꯭ꯔꯒꯗꯤ ꯑꯩꯈꯣꯏ ꯃꯊꯪꯒꯤ ꯑꯃꯨꯛ ꯀꯧꯁꯤꯟꯖꯕꯒꯤ ꯇꯥꯟꯖꯥ ꯂꯧꯖꯒꯅꯤ꯫ ꯃꯊꯪꯗ ꯀꯧꯁꯤꯟꯖꯒꯦ ꯂꯩꯁꯥꯡꯊꯦꯝ ꯔꯤꯅꯥ ꯂꯩꯃ ꯑꯃꯗꯤ ꯂꯩꯁꯥꯡꯊꯦꯝ ꯕꯁꯟꯇ ꯀꯨꯃꯥꯔ꯫ ꯈꯨꯕꯥꯛ ꯈꯨ ꯍꯥꯏꯔꯒ ꯍꯦꯛꯇ ꯈꯨꯕꯤꯕ꯫ ꯑꯗꯣ ꯈꯨꯗ ꯑꯗꯨꯝ ꯍꯥꯏꯗ꯭ꯔꯒꯁꯨ ꯈꯨꯕꯤꯕꯒꯤ ꯈꯨꯕꯥꯛꯀꯤ ꯈꯣꯟꯖꯦꯜꯗꯣ ꯇꯥꯖꯅꯤꯡꯕ ꯍꯥꯏꯇꯥꯔꯦ꯫ ꯍꯥꯏꯗ꯭ꯔꯒꯁꯨ ꯃꯌꯥꯝꯅ ꯈꯨꯔꯛꯄꯗꯣ꯫ ꯑꯩꯅ ꯗꯥꯟꯁ ꯇꯧꯔꯒꯁꯨ ꯃꯌꯥꯝꯁꯨ ꯑꯗꯨꯝ ꯗꯥꯟꯁ ꯇꯧꯕ, ꯑꯩꯅ ꯇꯧꯗ꯭ꯔꯒꯗꯤ ꯃꯌꯥꯝꯁꯦ ꯗꯥꯟꯁ ꯇꯧꯗꯕ꯫ ꯁꯣ, ꯑꯩꯈꯣꯏ ꯄꯨꯟꯅ ꯇꯧꯃꯤꯟꯅꯕꯒꯤ ꯅꯨꯡꯉꯥꯏꯕ ꯑꯦꯟꯖꯣꯏꯗꯣ ꯍꯦꯛꯇ ꯂꯧꯃꯤꯟꯅꯁꯤ꯫ ꯁꯣ, ꯃꯊꯪꯗ ꯀꯧꯁꯤꯟꯖꯒꯦ MD Abdul Ghani. MD Abdul Ghani ꯂꯥꯛꯄꯤꯔꯒꯗꯤ ꯁ꯭ꯇꯦꯖꯇ, so please welcome on the stage MD Abdul Ghani. ꯂꯥꯛꯑꯒꯗꯤ ꯑꯝꯇ ꯎꯖꯒꯦ, ꯈꯨꯠꯇ ꯑꯝꯇ ꯊꯥꯡꯒꯠꯄꯤꯔꯛꯑꯣ꯫ ꯉꯥꯏꯖꯗꯣꯏꯅꯦ ꯈꯨꯕꯥꯛꯀ ꯂꯣꯏꯅꯅ꯫ ꯈꯨꯕꯥꯛ ꯑꯝꯇꯪ ꯑꯥꯗ ꯃꯊꯛꯇ ꯀꯥꯔꯛꯑꯦ, ꯗꯥꯟꯁꯀ ꯂꯣꯏꯅꯅ꯫ ꯃ꯭ꯌꯨꯖꯤꯛ꯫ ꯃꯊꯪꯗ ꯁꯦꯝ ꯁꯥꯔꯒ ꯂꯩꯕꯤꯅꯕꯁꯨ ꯈꯪꯍꯟꯖꯔꯤ꯫ MD ꯖꯥꯕꯤꯔ ꯑꯂꯤ ꯑꯃꯗꯤ ꯁꯥꯀꯤꯔꯥ ꯁꯦꯝ ꯁꯥꯔꯒ ꯂꯩꯕꯤꯅꯕ꯫ ꯀꯧꯁꯤꯟꯖꯔꯤꯕ ꯃꯤꯁꯇꯔ ꯑꯦꯟ ꯃꯤꯁꯦꯁ ꯑꯁꯤ MD Abdul Ghani. ꯈꯨꯕꯥꯛꯀ ꯂꯣꯏꯅꯅ ꯇꯔꯥꯝꯅ ꯑꯣꯛꯄꯤꯌꯨ ꯃꯈꯣꯏ ꯑꯅꯤꯕꯨꯁꯨ꯫ ꯁꯤꯒꯤ ꯈꯣꯟꯖꯦꯜ, ꯑꯍꯧꯕ ꯈꯨꯕꯥꯛ ꯃꯈꯣꯟꯁꯤꯅ ꯉꯁꯥꯏꯗ ꯑꯩꯅ ꯇꯥꯅꯤꯡꯉꯤꯁꯦ꯫ ꯃꯊꯪꯗ ꯀꯧꯁꯤꯟꯖꯔꯤ MD ꯖꯥꯕꯤꯔ ꯑꯂꯤ ꯑꯃꯗꯤ ꯁꯀꯤꯔꯥ꯫ Please welcome Mr. Jabir Ali and Shakira. Please come on the stage. ꯁ꯭ꯇꯦꯖꯇ ꯑꯗꯣꯝꯕꯨ ꯇꯔꯥꯝꯅ ꯑꯣꯛꯆꯔꯤ, ꯉꯥꯏꯖꯔꯤ꯫ ꯈꯨꯠ ꯊꯥꯡꯒꯠꯄꯤꯔꯛꯑꯣ, ꯌꯦꯡꯖꯒꯦ, ꯂꯥꯛꯑꯦ ꯍꯥꯏꯕ ꯈꯪꯖꯒꯦ꯫ ꯑꯣ, ꯑꯗꯨꯅꯦ ꯈꯨꯠꯇꯣ ꯍꯥꯏꯔꯒꯗꯤ ꯂꯥꯛꯑꯦ ꯈꯪꯉꯒꯗꯤ ꯉꯥꯏꯗꯣꯏꯅꯦ꯫ ꯁꯦ, Mr. and Mrs. Jabir Ali and Shakira, ꯁ꯭ꯇꯦꯖꯇ ꯇꯔꯥꯝꯅ ꯑꯣꯛꯆꯔꯤ, ꯉꯥꯏꯖꯔꯤ ꯑꯗꯣꯝꯕꯨ꯫ ꯃꯊꯪꯗ ꯁꯦꯝ ꯁꯥꯔꯒ ꯂꯩꯕꯤꯅꯕ ꯃꯤꯁꯇꯔ ꯐꯥꯇꯤꯃꯥ ꯕꯦꯒꯝ꯫ ꯁꯦꯝ ꯁꯥꯔꯒ ꯂꯩꯕꯤꯅꯕ ꯐꯥꯇꯤꯃꯥ ꯕꯦꯒꯝ꯫ ꯅꯨꯡꯉꯥꯏꯇꯕꯒꯤ ꯃꯥꯜꯂꯦ ꯈꯨꯕꯥꯛ ꯈꯨꯗ꯭ꯔꯤꯁꯦ꯫ ꯑꯩꯅ ꯗꯥꯟꯁ ꯇꯧꯗꯕꯒꯤ ꯃꯥꯜꯂꯦ ꯃꯌꯥꯝ ꯗꯥꯟꯁ ꯇꯧꯗ꯭ꯔꯤꯁꯦ꯫ ꯇꯔꯥꯝꯅ ꯑꯣꯛꯆꯔꯤꯕꯁꯤ MD ꯖꯥꯕꯤꯔ ꯑꯂꯤ ꯑꯃꯗꯤ ꯁꯀꯤꯔꯥ ꯑꯅꯤꯒꯤꯗꯃꯛꯇ ꯑꯍꯧꯕ ꯈꯨꯕꯥꯛ ꯑꯃ ꯃꯌꯥꯝ ꯅꯤꯖꯒꯦ꯫ Thank you. ꯃꯊꯪꯗ ꯀꯧꯁꯤꯟꯖꯔꯤ ꯃꯤꯁꯦꯁ ꯐꯥꯇꯤꯃꯥ ꯕꯦꯒꯝ꯫ ꯃꯤꯁꯦꯁ ꯐꯥꯇꯤꯃꯥ ꯕꯦꯒꯝ꯫ ꯂꯥꯛꯄ꯭ꯔꯣ? ꯂꯥꯛꯄ꯭ꯔꯣ? ꯑꯣ, ꯂꯥꯛꯑꯦ, ꯂꯥꯛꯑꯦ, ꯂꯥꯛꯑꯦ꯫ ꯑꯗꯣꯝꯕꯨ ꯇꯔꯥꯝꯅ ꯑꯣꯛꯆꯔꯤ, ꯃꯤꯁꯦꯁ ꯐꯥꯇꯤꯃꯥ ꯕꯦꯒꯝ꯫ Supersonic like JJ Fatten. We rock the wheels of life. Can't beat that with a baseball bat. Mrs Fatima Begum, thank you so much. ꯃꯊꯪꯗ ꯀꯧꯁꯤꯟꯖꯒꯦ ꯉꯥꯊꯦꯝ ꯁꯨꯔꯦꯁ ꯁꯤꯡ ꯑꯃꯗꯤ ꯉꯥꯊꯦꯝ ꯃꯣꯃꯣꯇꯥ ꯗꯦꯕꯤ꯫ ꯉꯥꯊꯦꯝ ꯁꯨꯔꯦꯁ ꯁꯤꯡ ꯑꯃꯗꯤ ꯉꯥꯊꯦꯝ ꯃꯣꯃꯣꯇꯥ ꯗꯦꯕꯤ꯫ ꯉꯁꯥꯏ ꯃꯌꯥꯝꯁꯨ ꯈꯨꯠ ꯊꯥꯡꯒꯠꯅꯩ, ꯂꯥꯛꯑꯦ ꯍꯥꯏꯗꯅ꯫ ꯉꯥꯊꯦꯝ ꯁꯨꯔꯦꯁ ꯂꯥꯛꯄꯤꯕ꯭ꯔꯣ? ꯂꯥꯛꯑꯦ, ꯂꯥꯛꯑꯦ, ꯂꯥꯛꯑꯦ꯫ ꯉꯥꯏꯔꯒꯦ ꯑꯗꯨꯗꯤ꯫ ꯉꯥꯊꯦꯝ ꯁꯨꯔꯦꯁ ꯁꯤꯡ ꯑꯃꯗꯤ ꯉꯥꯊꯦꯝ ꯑꯣꯡꯕꯤ ꯃꯣꯃꯣꯇꯥ ꯗꯦꯕꯤ ꯑꯅꯤꯕꯨ ꯁ꯭ꯇꯦꯖꯇ ꯉꯥꯏꯖꯔꯤ꯫ ꯑꯗꯣꯝꯕꯨ ꯇꯔꯥꯝꯅ ꯑꯣꯛꯆꯔꯤ꯫ ꯁ꯭ꯇꯦꯖꯇ ꯂꯦꯡꯈꯠꯄꯤꯔꯛꯅꯕ ꯅꯤꯡꯁꯤꯡꯖꯔꯤ꯫ ꯍꯣꯏ, ꯃꯌꯥꯝ ꯄꯨꯟꯅ ꯑꯃꯨꯛꯇꯪ ꯈꯨꯕꯥꯛꯇꯣ ꯑꯩꯅ ꯍꯥꯏꯗ꯭ꯔꯒꯁꯨ ꯃꯌꯥꯝꯅ ꯒ꯭ꯌꯥꯟ ꯇꯥꯒꯗ꯭ꯔꯥ ꯍꯥꯏꯔꯒ ꯑꯩꯅ ꯈꯨꯔꯒꯅ ꯃꯌꯥꯝ ꯈꯨꯕ, ꯑꯩꯅ ꯖꯒꯣꯏ ꯁꯥꯔꯒꯅ ꯃꯌꯥꯝ ꯁꯥꯏ꯫ ꯑꯩꯅ ꯀꯧꯖꯕ ꯃꯤꯁꯇꯔ ꯑꯦꯟ ꯃꯤꯁꯦꯁ ꯀꯧꯖꯕ ꯃꯇꯝꯗ ꯑꯗꯣꯝꯒꯤ ꯍꯔꯥꯎꯕꯒꯤ, ꯇꯌꯥꯝꯕꯒꯤ, ꯃꯈꯣꯏꯕꯨ ꯑꯦꯄ꯭ꯔꯤꯁꯤꯌꯦꯠ ꯇꯧꯕꯒꯤ ꯈꯨꯕꯥꯛ ꯑꯗꯨ ꯑꯗꯨꯝ ꯂꯣꯏꯅꯔꯒ ꯂꯥꯛꯄꯤꯅꯕ ꯃꯌꯥꯝꯗ ꯅꯣꯂꯨꯛꯅ ꯅꯤꯡꯁꯤꯡꯖꯔꯤ꯫ ꯃꯊꯪꯗ ꯀꯧꯁꯤꯟꯖꯒꯦ ꯅꯤꯡꯊꯧꯖꯝ ꯁꯨꯚꯆꯟꯗ꯭ꯔ ꯁꯤꯡ꯫ ꯅꯤꯡꯊꯧꯖꯝ ꯁꯨꯚꯆꯟꯗ꯭ꯔ ꯁꯤꯡ꯫ ꯁ꯭ꯇꯦꯖꯇ ꯀꯧꯁꯤꯟꯖꯔꯤ ꯅꯤꯡꯊꯧꯖꯝ ꯁꯨꯚꯆꯟꯗ꯭ꯔ ꯁꯤꯡ꯫ ꯈꯨꯕꯥꯛꯀ ꯂꯣꯏꯅꯅ ꯃꯍꯥꯛꯅ ꯁ꯭ꯇꯦꯌꯔꯗꯩ ꯀꯥꯔꯛꯄꯗ ꯃꯨꯠꯀ ꯂꯣꯏꯅꯅ ꯀꯨꯝꯊꯔꯛꯀꯗꯣꯏꯅꯤ꯫ ꯑꯗꯨꯅ ꯃꯌꯥꯝꯒꯤ ꯈꯨꯕꯥꯛ ꯈꯨꯕ ꯂꯦꯞꯄꯤꯒꯅꯨ, ꯑꯦꯄ꯭ꯔꯤꯁꯤꯌꯦꯠ ꯇꯧꯕꯤꯌꯨ꯫ ꯃꯊꯪꯗ ꯁꯦꯝ ꯁꯥꯕꯤꯅꯕ ꯅꯤꯡꯁꯤꯡꯖꯔꯤ PH ꯃꯟꯃꯣꯍꯤꯅꯤ ꯗꯦꯕꯤ꯫ ꯃꯊꯪꯗ ꯁꯦꯝ ꯁꯥꯔꯒ ꯂꯩꯕꯤꯌꯨ, ꯃꯟꯃꯣꯍꯤꯅꯤ ꯗꯦꯕꯤ꯫ ꯊꯥꯒꯠꯆꯔꯤ ꯁꯥꯔ ꯑꯃꯗꯤ ꯃꯦꯗꯥꯝꯅ ꯉꯁꯤꯒꯤ ꯁꯤꯌꯣꯟꯒꯤ ꯄ꯭ꯔꯣꯒ꯭ꯔꯥꯝ ꯑꯁꯤꯗ ꯂꯥꯛꯄꯤꯗꯅ ꯃꯄꯨꯡ ꯐꯥꯍꯟꯕꯤꯕꯒꯤꯗꯃꯛ ꯊꯥꯒꯠꯆꯔꯤ꯫ ꯁꯤꯌꯣꯟ ꯃꯣꯔꯅꯤꯡ! ꯃꯌꯥꯝ ꯐ꯭ꯔꯦꯁ ꯑꯝꯇꯪ ꯑꯣꯏꯊꯣꯛꯁꯦ, ꯑꯃꯨꯛꯀ ꯂꯥꯎꯖꯔꯒꯦ, ꯁꯤꯌꯣꯟ ꯃꯣꯔꯅꯤꯡ! ꯅꯨꯡꯉꯥꯏꯍꯟꯁꯤ, ꯄꯦꯜꯍꯟꯁꯤ ꯃꯌꯥꯝ ꯄꯨꯝꯅꯃꯛ꯫ ꯄꯨꯟꯁꯤ ꯍꯥꯏꯁꯤꯗꯤ ꯉꯥꯏꯍꯥꯛꯁꯨ ꯑꯦꯟꯖꯣꯏ ꯇꯧꯊꯣꯛꯀꯗꯕꯅꯤ, ꯄꯦꯟꯊꯣꯛꯀꯗꯕꯅꯤ꯫ ꯅꯨꯡꯉꯥꯏꯕ ꯍꯥꯏꯕꯁꯤ ꯀꯔꯤꯅꯣ? ꯀꯩꯁꯨ ꯅꯠꯇꯦ꯫ ꯂꯥꯏꯕ ꯁꯤꯕ ꯅꯨꯃꯤꯠꯇ ꯂꯣꯏꯔꯦ꯫ ꯑꯗꯣ ꯃꯤꯀꯨꯞ ꯈꯔꯗꯪ ꯑꯣꯏꯔꯕꯁꯨ ꯑꯩꯈꯣꯏ ꯃꯁꯦꯟ ꯄꯨꯟꯃꯤꯟꯅꯗꯅ, ꯅꯨꯡꯉꯥꯏꯃꯤꯟꯅꯗꯅ ꯖꯒꯣꯏ ꯁꯥꯃꯤꯟꯅꯕꯗꯨꯕꯨ ꯄꯨꯟꯁꯤꯒꯤ ꯃꯍꯥꯎ ꯀꯧꯏ꯫ ꯑꯗꯨꯅ ꯉꯁꯤꯒꯤ ꯅꯨꯡꯉꯥꯏꯔꯕ ꯁꯤꯌꯣꯟ ꯃꯣꯔꯅꯤꯡ! ꯇꯔꯥꯝꯅ ꯑꯣꯛꯆꯔꯤ ꯃꯌꯥꯝ꯫ ꯃꯈꯥ ꯇꯥꯅ ꯑꯃꯨꯛ ꯀꯧꯁꯤꯟꯖꯒꯦ PH ꯃꯟꯃꯣꯍꯤꯅꯤ ꯗꯦꯕꯤ꯫ ꯊꯥꯒꯠꯆꯔꯤ ꯃꯦꯗꯥꯝ ꯂꯦꯡꯕꯤꯔꯛꯄꯩꯗꯃꯛꯇ꯫ ꯃꯊꯪꯗ ꯁꯦꯝ ꯁꯥꯔꯒ ꯂꯩꯕꯤꯔꯕ ꯅꯤꯡꯁꯤꯡꯖꯔꯤ PS ꯇꯣꯅꯤꯋꯥꯔ꯫ ꯁꯦꯝ ꯁꯥꯔꯒ ꯂꯩꯕꯤꯌꯨ ꯃꯤꯁꯇꯔ PS ꯇꯣꯅꯤꯋꯥꯔ꯫ ꯀꯧꯁꯤꯟꯖꯔꯤ PS ꯇꯣꯅꯤꯋꯥꯔ꯫ ꯊꯣꯛꯂꯛꯄꯗꯁꯨ ꯖꯒꯣꯏ ꯁꯥ ꯁꯥ ꯊꯣꯛꯂꯛꯑꯒꯗꯤ ꯑꯩꯁꯨ ꯃꯨꯠꯇ ꯉꯥꯏꯒꯗꯕꯅꯤ꯫ ꯍꯥꯏꯗꯅ, ꯃꯦꯗꯥꯝ ꯈꯨꯠꯀ ꯍꯥꯏꯗꯅ ꯖꯒꯣꯏꯒ ꯁꯥꯔ ꯅꯨꯡꯉꯥꯏꯅ ꯊꯣꯛꯄꯤꯔꯛꯑꯣ꯫ ꯁꯥꯔꯒ ꯂꯩꯕꯤꯅꯕ ꯅꯤꯡꯁꯤꯡꯖꯔꯤ꯫ ꯄꯨꯈ꯭ꯔꯝꯕꯝ ꯂꯣꯀꯦꯟꯗ꯭ꯔꯣ ꯁꯤꯡ ꯑꯃꯗꯤ ꯄꯨꯈ꯭ꯔꯝꯕꯝ ꯕꯅꯦꯁꯣꯔꯤ ꯗꯦꯕꯤ꯫ ꯄꯨꯈ꯭ꯔꯝꯕꯝ ꯂꯣꯀꯦꯟꯗ꯭ꯔꯣ ꯁꯤꯡ ꯑꯃꯗꯤ ꯄꯨꯈ꯭ꯔꯝꯕꯝ ꯕ꯭ꯔꯅꯦꯁꯣꯔꯤ ꯗꯦꯕꯤ ꯑꯅꯤꯕꯨ ꯁ꯭ꯇꯦꯖꯇ ꯉꯥꯏꯖꯔꯤ꯫ ꯑꯗꯣꯝꯒꯤ ꯁꯥꯔꯇꯤꯐꯤꯀꯦꯠ ꯂꯧꯕꯤꯅꯕꯒꯤꯗꯃꯛ ꯀꯧꯁꯤꯟꯖꯔꯤ꯫ ꯄꯨꯈ꯭ꯔꯝꯕꯝ ꯂꯣꯀꯦꯟꯗ꯭ꯔꯣ ꯁꯤꯡ ꯑꯃꯗꯤ ꯄꯨꯈ꯭ꯔꯝꯕꯝ ꯕ꯭ꯔꯅꯦꯁꯣꯔꯤ ꯗꯦꯕꯤ ꯂꯥꯛꯈ꯭ꯔꯦ꯫ ꯃꯊꯪꯗ ꯀꯧꯁꯤꯟꯖꯒꯦ ꯔꯥꯁꯤꯗꯥ ꯑꯃꯗꯤ MD ꯏꯕꯨ꯫ ꯇꯤ ꯌꯥꯎꯔꯝꯗꯕꯅꯤꯅ ꯑꯩꯁꯨ ꯀꯧꯐꯝꯁꯦ ꯈꯪꯗꯗꯅꯀꯣ ꯉꯥꯏꯍꯥꯛ꯫ ꯏꯕꯣꯇꯣꯝꯕꯤ ꯑꯅꯤꯕꯨ ꯀꯧꯁꯤꯟꯖꯔꯤ, ꯔꯥꯁꯤꯗꯥ ꯑꯃꯗꯤ MD ꯏꯕꯣꯇꯣꯝꯕꯤ ꯑꯅꯤꯕꯨ ꯀꯧꯁꯤꯟꯖꯔꯤ ꯁ꯭ꯇꯦꯖꯇ꯫ So please welcome. ꯂꯥꯛꯑꯦ ꯍꯥꯏꯕꯒꯤ ꯈꯨꯗꯝ ꯑꯝꯇꯪ ꯄꯤꯕꯤꯔꯒꯗꯤ ꯅꯨꯡꯉꯥꯏꯒꯗꯕꯅꯤ꯫ ꯑꯩꯈꯣꯏꯁꯨ ꯉꯥꯏꯕꯗ ꯖꯒꯣꯏꯗ ꯁꯥꯔꯁꯨ, ꯈꯨꯕꯥꯛꯄꯨ ꯈꯨꯔꯁꯨ꯫ ꯃꯊꯪꯗ ꯀꯧꯁꯤꯟꯖꯒꯦ ꯁꯅꯥ ꯑꯃꯗꯤ MD Abdul ꯍꯁꯤꯝ꯫ ꯁꯅꯥ ꯑꯃꯗꯤ MD Abdul ꯍꯁꯤꯝ꯫ ꯃꯊꯪꯗ ꯀꯧꯁꯤꯟꯖꯔꯤ ꯁꯦꯟꯖꯝ ꯏꯅꯥꯎ ꯆꯅꯨ ꯑꯃꯗꯤ ꯑꯍꯩꯕꯝ ꯁꯣꯃꯣꯔꯖꯤꯠ꯫ ꯁꯦꯟꯖꯝ ꯏꯅꯥꯎ ꯆꯅꯨ ꯑꯃꯗꯤ ꯑꯍꯩꯕꯝ ꯁꯣꯃꯣꯔꯖꯤꯠ꯫ ꯂꯥꯛꯄ ꯃꯥꯜꯂꯤ, ꯈꯨꯕꯥꯛꯁꯦ ꯈꯤꯇꯪ ꯍꯧꯏ꯫ ꯊꯣꯛꯂꯛꯄꯗꯁꯨ ꯈꯨꯕꯥꯛꯀ ꯂꯣꯏꯅꯅ ꯊꯣꯛꯂꯛꯑꯗꯤ ꯅꯨꯡꯉꯥꯏꯒꯗꯕꯅꯤ ꯃꯨꯠꯁꯤ꯫ ꯁꯨꯃꯥꯏꯅ ꯈꯨꯠꯀ ꯍꯥꯏꯔꯒ ꯏꯁꯥꯒ ꯈꯤꯇꯪ ꯗꯥꯟꯁ ꯇꯧꯔ ꯊꯣꯛꯂꯛꯑꯗꯤ ꯅꯨꯡꯉꯥꯏꯗꯅ꯫ ꯁꯦꯝ ꯁꯥꯕꯤꯅꯕ ꯅꯤꯡꯁꯤꯡꯖꯔꯤ꯫ ꯁꯤꯡꯒꯥꯝ ꯀꯕꯤꯀꯥꯟꯇ ꯁꯤꯡ ꯑꯃꯗꯤ ꯁꯤꯡꯒꯥꯝ ꯑꯣꯡꯕꯤ ꯕꯤꯖꯤꯇꯥ ꯗꯦꯕꯤ ꯑꯅꯤꯕꯨ ꯁ꯭ꯇꯦꯖꯇ ꯂꯦꯡꯈꯠꯄꯤꯔꯛꯅꯕ ꯅꯤꯡꯁꯤꯡꯖꯔꯤ꯫ ꯁꯤꯡꯒꯥꯝ ꯀꯕꯤꯀꯥꯟꯇ ꯁꯤꯡ ꯑꯃꯗꯤ ꯁꯤꯡꯒꯥꯝ ꯑꯣꯡꯕꯤ ꯕꯤꯖꯤꯇꯥ ꯗꯦꯕꯤ꯫ ꯃꯊꯪꯗ ꯁꯦꯝ ꯁꯥꯔꯒ ꯂꯩꯕꯤꯅꯕ ꯅꯤꯡꯁꯤꯡꯖꯔꯤ ꯁꯣꯔꯦꯟꯁꯪꯕꯝ ꯎꯃꯥꯀꯥꯟꯇ ꯁꯤꯡ꯫ ꯁꯣꯔꯦꯟꯁꯪꯕꯝ ꯎꯃꯥꯀꯥꯟꯇ ꯁꯤꯡ ꯃꯊꯪꯗ ꯁꯦꯝ ꯁꯥꯔꯒ ꯂꯩꯕꯤꯅꯕ ꯅꯤꯡꯁꯤꯡꯖꯔꯤ꯫ ꯀꯧꯁꯤꯟꯖꯔꯤ ꯁꯣꯔꯦꯟꯁꯪꯕꯝ ꯎꯃꯥꯀꯥꯟꯇ ꯁꯤꯡ꯫ ꯁꯣꯔꯦꯟꯁꯪꯕꯝ ꯎꯃꯥꯀꯥꯟꯇ ꯁꯤꯡ꯫ ꯃꯇꯣꯟꯗꯩꯅꯤ ꯀꯨꯝꯃꯛꯏꯁꯦ ꯈꯨꯕꯥꯛꯀ ꯂꯣꯏꯅꯅ꯫ ꯑꯗꯣꯝꯁꯨ ꯈꯨꯕꯥꯛꯀ ꯂꯣꯏꯅꯅ ꯑꯗꯨꯝ ꯂꯥꯛꯄꯤꯌꯣ, ꯗꯥꯟꯁ ꯇꯧ ꯇꯧꯅ꯫ ꯃꯊꯪꯗ ꯁꯦꯝ ꯁꯥꯔꯒ ꯂꯩꯕꯤꯅꯕ ꯅꯤꯡꯁꯤꯡꯖꯔꯤ ꯁꯣꯔꯣꯛꯈꯥꯏꯕꯝ ꯔꯣꯃꯤꯌꯣ ꯃꯩꯇꯩ꯫ ꯁꯦꯝ ꯁꯥꯔꯒ ꯂꯩꯕꯤꯌꯨ, ꯁꯣꯔꯣꯛꯈꯥꯏꯕꯝ ꯔꯣꯃꯤꯌꯣ ꯃꯩꯇꯩ꯫ ꯑꯣꯏꯅ ꯇꯧꯔꯒꯦ ꯗꯥꯟꯁ꯫ ꯀꯧꯁꯤꯟꯖꯔꯤ, ꯋꯥꯟꯁ ꯑꯒꯦꯟ, ꯁꯣꯔꯦꯟꯁꯪꯕꯝ ꯎꯃꯀꯥꯟꯇ, am I right? ꯈꯨꯕꯥꯛ ꯃꯈꯣꯟꯁꯦ ꯇꯞꯄꯤꯗ꯫ ꯑꯩꯗꯤ ꯁ꯭ꯄꯥꯏꯅꯦꯜ ꯄ꯭ꯔꯣꯕ꯭ꯂꯦꯝꯁꯤꯀꯣ, ꯑꯩꯅ ꯇꯧꯔꯤ ꯗꯥꯟꯁꯁꯦ ꯃꯌꯥꯝꯒꯤ ꯃꯨꯠꯇꯅꯤꯀꯣ꯫ ꯑꯩ ꯏꯁꯥꯁꯦ ꯁ꯭ꯄꯥꯏꯅꯦꯜꯒꯤ ꯄ꯭ꯔꯣꯕ꯭ꯂꯦꯝꯅꯤꯀꯣ ꯑꯩꯅ ꯅꯤꯛꯆꯔꯤꯕ ꯗꯥꯟꯁꯁꯦ꯫ ꯁꯤꯁꯨ ꯑꯦꯛꯁꯔꯁꯥꯏꯁꯅꯦ꯫ ꯃꯊꯪꯗ ꯀꯧꯁꯤꯟꯖꯔꯤ ꯁꯣꯔꯣꯛꯈꯥꯏꯕꯝ ꯔꯣꯃꯤꯌꯣ ꯃꯩꯇꯩ꯫ ꯁꯣꯔꯣꯛꯈꯥꯏꯕꯝ ꯔꯣꯃꯤꯌꯣ ꯃꯩꯇꯩ꯫ ꯂꯥꯛꯄ꯭ꯔꯣ? ꯈꯨꯠꯀ ꯑꯝꯇ ꯍꯥꯏꯕꯤꯔꯣ꯫ ꯑꯗꯣꯝꯒꯤ ꯈꯨꯠꯇꯨꯅꯤ ꯉꯥꯏꯖꯔꯤꯕ, ꯎꯖꯅꯤꯡꯉꯤꯕ꯫ ꯑꯣ, ꯂꯥꯛꯑꯦ꯫ ꯃꯊꯪꯗ ꯁꯦꯝ ꯁꯥꯔꯒ ꯂꯩꯕꯤꯅꯕ ꯅꯤꯡꯁꯤꯡꯖꯔꯤ ꯇꯣꯡꯕ꯭ꯔꯝ ꯁꯨꯚꯆꯟꯗ꯭ꯔ ꯁꯤꯡ ꯑꯃꯗꯤ ꯇꯣꯡꯕ꯭ꯔꯝ ꯂꯟꯖꯅꯥ ꯗꯦꯕꯤ, ꯂꯟꯖꯅꯥ ꯗꯦꯕꯤ꯫ ꯇꯣꯡꯕ꯭ꯔꯝ ꯁꯨꯚꯆꯟꯗ꯭ꯔ ꯁꯤꯡ ꯑꯃꯗꯤ ꯇꯣꯡꯕ꯭ꯔꯝ ꯂꯟꯖꯅꯥ ꯗꯦꯕꯤ꯫ ꯃꯊꯪꯗ ꯀꯧꯁꯤꯟꯖꯒꯦ ꯋꯥꯍꯦꯡꯕꯝ ꯔꯥꯙꯦ ꯗꯦꯕꯤ꯫ ꯋꯥꯍꯦꯡꯕꯝ ꯔꯥꯙꯦ ꯗꯦꯕꯤ꯫ ꯋꯥꯍꯦꯡꯕꯝ ꯔꯥꯙꯦ ꯗꯦꯕꯤ ꯀꯧꯁꯤꯟꯖꯔꯤ ꯁ꯭ꯇꯦꯖꯇ꯫ ꯃꯊꯪꯗ ꯁꯦꯝ ꯁꯥꯔꯒ ꯂꯩꯕꯤꯅꯕꯒꯤꯗꯃꯛꯇ ꯅꯤꯡꯁꯤꯡꯖꯔꯤ ꯌꯦꯡꯈꯣꯝ ꯁꯨꯟꯗꯔꯤ ꯗꯦꯕꯤ ꯑꯃꯗꯤ ꯊꯤꯡꯉꯨꯖꯝ ꯃꯪꯂꯦꯝ ꯁꯤꯡ꯫ ꯌꯦꯡꯈꯣꯝ ꯁꯨꯟꯗꯔꯤ ꯗꯦꯕꯤ ꯑꯃꯗꯤ ꯊꯤꯡꯉꯨꯖꯝ ꯃꯪꯂꯦꯝ ꯁꯤꯡ ꯑꯅꯤꯕꯨ ꯁꯦꯝ ꯁꯥꯔꯒ ꯂꯩꯕꯤꯅꯕ ꯅꯤꯡꯁꯤꯡꯖꯔꯤ꯫ ꯃꯌꯥꯝꯁꯤ ꯁꯨꯝ ꯇꯞꯊꯔꯦ, ꯁꯨꯝ ꯇꯞꯊꯔꯦ꯫ ꯈꯨꯕꯥꯛꯀ ꯂꯣꯏꯅꯅ ꯁꯤꯌꯥꯟ ꯃꯣꯔꯅꯤꯡ! ꯃꯥꯏ ꯍꯧꯁꯤꯅꯦ꯫ ꯑꯃꯨꯛꯀ ꯁꯤꯌꯥꯟ ꯃꯣꯔꯅꯤꯡ! ꯈꯔ ꯈꯔ ꯂꯥꯎꯔꯗꯤ ꯃꯥꯟꯗ꯭ꯔꯣ ꯄ꯭ꯔꯣꯒ꯭ꯔꯥꯝꯁꯦ? ꯇꯞꯀꯅꯨ, ꯂꯥꯎꯈꯠꯁꯦ, ꯅꯨꯡꯉꯥꯏꯁꯦ꯫ ꯀꯧꯁꯤꯟꯖꯔꯤ ꯌꯦꯡꯈꯣꯝ ꯁꯨꯟꯗꯔꯤ ꯗꯦꯕꯤ ꯑꯃꯗꯤ ꯊꯤꯉꯨꯖꯝ ꯃꯪꯂꯦꯝ ꯁꯤꯡ꯫ ꯂꯥꯛꯑꯒꯗꯤ ꯈꯨꯠ ꯊꯥꯡꯒꯠꯄꯤꯔꯛꯑꯣ꯫ ꯃꯊꯪꯗ ꯌꯨꯝꯅꯥꯝ ꯄ꯭ꯔꯦꯃꯥ ꯗꯦꯕꯤ ꯑꯃꯗꯤ ꯌꯨꯝꯅꯥꯝ ꯁꯨꯅꯤꯜ ꯁꯤꯡ꯫ ꯌꯨꯝꯅꯥꯝ ꯄ꯭ꯔꯦꯃꯥ ꯗꯦꯕꯤ ꯑꯃꯗꯤ ꯌꯨꯝꯅꯥꯝ ꯁꯨꯅꯤꯜ ꯁꯤꯡ꯫ ꯃꯊꯪꯗ ꯌꯨꯝꯅꯥꯝ ꯁꯣꯚꯥꯔꯥꯅꯤ ꯗꯦꯕꯤ ꯑꯃꯗꯤ ꯑꯂꯥꯡꯕꯝ ꯕꯤꯔ ꯃꯣꯍꯟ ꯁꯤꯡ꯫ ꯌꯨꯝꯅꯥꯝ ꯁꯣꯚꯥꯔꯥꯅꯤ ꯗꯦꯕꯤ ꯑꯃꯗꯤ ꯑꯂꯥꯡꯕꯝ ꯕꯤꯔ ꯃꯣꯍꯟ ꯁꯤꯡ ꯂꯥꯛꯄꯤꯔꯒꯗꯤ ꯂꯥꯛꯏꯕ ꯁꯥꯔ ꯃꯦꯗꯥꯝ ꯑꯅꯤꯁꯤ ꯑꯣꯏꯔꯝꯒꯅꯤ ꯍꯥꯏꯅ ꯈꯟꯖꯕꯗ ꯃꯌꯥꯝ ꯑꯍꯧꯕ ꯈꯨꯕꯥꯛꯀ ꯂꯣꯏꯅꯅ ꯇꯔꯥꯝꯅ ꯑꯣꯛꯄꯤꯌꯨ꯫ ꯌꯨꯝꯅꯥꯝ ꯁꯣꯚꯥꯔꯥꯅꯤ ꯗꯦꯕꯤ ꯑꯃꯗꯤ ꯑꯂꯥꯡꯕꯝ ꯕꯤꯔ ꯃꯣꯍꯟ ꯁꯤꯡ꯫ Don't forget, Michael Jordan, Obama a champion, Mandela a champion, Serena a champion, Wendy a champion, Shelly Ann a champion, 958, Bolt a champion. Champion, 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 champion. Everybody knows say Bravo a champion. Champion, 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 champion. Everybody know Chris Gayle is a champion. Champion, we are the champion. Champion, we are the champion. Champion, we are the champion. Don't vex if your name not call. We have to give everybody some ball. ꯍꯧꯖꯤꯛ ꯁꯥꯔꯇꯤꯐꯤꯀꯦꯠ ꯑꯃꯗꯤ ꯕꯨꯀꯦ ꯄꯥꯏꯕꯤꯔꯤꯕ ꯈꯨꯗꯤꯡꯃꯛꯁꯤ ꯑꯦꯛꯖꯤꯀ꯭ꯌꯨꯇꯤꯚ ꯒꯣꯜꯗ ꯗꯥꯏꯔꯦꯛꯇꯔ ꯉꯥꯛꯇꯅꯤ ꯃꯌꯥꯝꯒꯤ ꯃꯃꯥꯡꯗ ꯁꯛ ꯇꯥꯛꯆꯔꯤꯕ꯫ ꯑꯗꯨꯒ ꯁꯥꯔ ꯂꯨꯀ꯭ꯔꯥꯝ ꯃꯅꯥꯎ ꯁꯤꯡ ꯑꯃꯗꯤ ꯃꯦꯗꯥꯝ ꯂꯨꯀ꯭ꯔꯥꯝ ꯑꯣꯡꯕꯤ ꯏꯕꯦꯁꯣꯔꯤ ꯗꯦꯕꯤ ꯑꯅꯤꯅ ꯃꯌꯥꯝꯕꯨ ꯇꯔꯥꯝꯅ ꯑꯣꯛꯄꯤꯕꯒꯤꯗꯃꯛꯇ ꯍꯥꯏꯅꯤꯡꯉꯥꯏ ꯂꯩꯇꯅ ꯁꯥꯔ ꯃꯦꯗꯥꯝꯕꯨ ꯊꯥꯒꯠꯆꯔꯤ꯫ ꯁꯥꯔ ꯑꯃꯗꯤ ꯃꯦꯗꯥꯝꯒ ꯂꯣꯏꯅꯅ ꯂꯥꯛꯄꯤꯔꯤꯕ ꯒꯣꯜ ꯗꯥꯏꯔꯦꯛꯇꯔꯁꯤꯡꯒ ꯐꯣꯇꯣ ꯁꯦꯁꯟ ꯑꯃ ꯇꯧꯕꯤꯅꯕ ꯅꯤꯡꯁꯤꯡꯖꯔꯤ꯫ Everybody know Chris K is a champion. Beenie a champion, Bounty a champion, Marshall is a champion, Bunji is a champion, Pollard is a champion, Lara is a champion, Gayle is a champion. Don't forget, Michael Jordan, Obama a champion, Mandela a champion, Serena a champion, Wendy a champion, Shelly-Ann a champion, 958, Bolt a champion. Champion, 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 champion. Everybody knows say Bravo a champion. Champion, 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 champion. Everybody know Chris K is a champion. Champion, me a real champion. Champion, me a real champion. Champion, me a real champion. Don't vex if your name not call. We haffi leave dem fi bat some ball. We love soca and dancehall. We love cricket and football. Come a dance inna my name you call. Champion, champion, every Trini and every yardman. Champion, champion, every VC and every Bajan. घायल परिंदा है तू, घायल परिंदा है। Thank you, all the executive gold director. ꯃꯊꯪ ꯑꯁꯤꯗꯤ ꯄ꯭ꯔꯣꯒ꯭ꯔꯥꯝ ꯑꯁꯤꯗꯃꯛ ꯃꯈꯥ ꯆꯠꯊꯖꯔꯒ ꯉꯁꯤꯒꯤ ꯁ꯭ꯇꯥꯔ ꯑꯦꯆꯤꯚꯔꯁꯤꯡꯕꯨ ꯁ꯭ꯇꯦꯖꯇ ꯀꯧꯁꯤꯟꯖꯔꯒ ꯃꯈꯣꯏꯒꯤ ꯉꯁꯤꯒꯤ ꯑꯦꯆꯤꯚꯃꯦꯟ ꯑꯣꯏꯅ ꯐꯪꯒꯗꯧꯔꯤꯕ ꯁꯣꯗꯨꯕꯨ ꯑꯩꯈꯣꯏ ꯈꯨꯠꯁꯤꯟꯅꯖꯕꯒꯤ ꯇꯥꯟꯖꯥ ꯑꯗꯨ ꯑꯃꯨꯛ ꯂꯧꯖꯒꯦ꯫ ꯁ꯭ꯇꯥꯔ ꯑꯦꯆꯤꯚꯔꯁꯤꯡ ꯁꯦꯝ ꯁꯥꯔꯒ ꯂꯩꯕꯤꯌꯨ꯫ ꯑꯩꯈꯣꯏ ꯉꯁꯤꯒꯤ ꯁ꯭ꯇꯥꯔ ꯑꯦꯆꯤꯚꯔꯁꯤꯡꯕꯨ ꯈꯨꯠꯁꯤꯟꯅꯕꯤꯅꯕꯒꯤꯗꯃꯛꯇ ꯃꯦꯝ ꯑꯃꯗꯤ ꯁꯔ ꯑꯅꯤꯕꯨ ꯁ꯭ꯇꯦꯖꯇ ꯀꯧꯖꯕꯒꯤ ꯇꯥꯟꯖꯥ ꯑꯗꯨ ꯂꯧꯖꯒꯦ꯫ So, ꯃꯦꯅꯦꯖꯤꯡ ꯗꯥꯏꯔꯦꯛꯇꯔ ꯃꯦꯗꯥꯝ ꯚꯥꯕꯤꯀꯥ ꯖꯤꯂꯥꯅꯤ꯫ ꯃꯍꯥꯛꯀꯤ ꯃꯔꯝꯗ ꯃꯤꯌꯥꯝꯗ ꯈꯤꯇꯪ ꯈꯪꯍꯟꯖꯒꯦ꯫ Madam has got 22 years of marketing experience. Started her career with direct selling industry. She has trained more than 20,000 plus people across India. She is the only lady in India owning a direct selling company. Scion started in the year 2013. To know more about her experience in marketing and to lead the business ahead, please welcome Bhavika ma'am, Managing Director of the company. गली गली तेरी लाट गली जी। ꯌꯦꯡꯕꯤꯌꯨ, ꯃꯦꯗꯥꯝ ꯀꯔꯝꯕ ꯃꯇꯝꯗ ꯌꯥꯝ ꯁ꯭ꯃꯥꯔꯠ ꯑꯣꯏꯅ ꯊꯣꯛꯂꯛꯏꯁꯦ꯫ ꯃꯥꯒꯤ ꯃꯇꯧ ꯇꯝꯃꯒ ꯃꯌꯥꯝꯁꯨ ꯑꯍꯧꯕ ꯈꯨꯕꯥꯛꯀ ꯂꯣꯏꯅꯅ ꯇꯝꯕ Thank you, ma'am. Welcome. ꯃꯊꯪꯗ ꯀꯧꯁꯤꯟꯖꯒꯦ, Director of Marketing, Sir Paresh ꯖꯤꯂꯥꯅꯤ꯫ ꯃꯍꯥꯛꯀꯤ ꯃꯔꯝꯗ, ꯁꯥꯔꯒꯤ ꯃꯔꯝꯗ ꯃꯌꯥꯝꯗ ꯈꯤꯇꯪ ꯅꯤꯡꯁꯤꯡꯖꯒꯦ꯫ Sir also has an experience in direct selling industry of more than 22 years. Sir and ma'am started Scion in the year 2013, and now it is the number one company in Manipur in the year 2018. The company has received and two award. Number one, best direct selling company in leading healthcare company. And number two, best oral care product of India. Example, Crystal Dental Cream. Sir has also trained more than 30,000 people across India. Through his amazing training model and system. So please, with the standing ovations, help me welcome sir on stage. Thank you, sir. Thank you, ma'am. Sir ꯑꯃꯗꯤ ꯃꯦꯗꯥꯝ ꯑꯅꯤꯅ ꯂꯥꯛꯏꯕꯁꯤ ꯃꯌꯥꯝꯗ ꯀꯥꯔꯒꯤ ꯁꯣ, ꯑꯗꯣꯝ ꯑꯗꯣꯝꯒꯤ ꯑꯦꯆꯤꯞꯃꯦꯟꯠꯁꯤꯡ ꯑꯗꯨ ꯂꯧꯕꯤꯅꯕꯒꯤꯅꯤ꯫ ꯀꯧꯁꯤꯟꯖꯒꯦ, ꯃꯊꯪ ꯃꯊꯪ ꯑꯃꯃꯝꯇꯪ ꯑꯣꯏꯅ ꯂꯦꯡꯁꯤꯟꯕꯤꯔꯛꯅꯕ ꯅꯤꯡꯁꯤꯡꯖꯔꯤ꯫ ꯑꯩꯅ ꯀꯧꯁꯤꯟꯖꯕ ꯃꯇꯝꯗ ꯃꯌꯥꯝꯁꯨ ꯍꯔꯥꯎꯅ ꯊꯣꯛꯄꯤꯔꯛꯎ꯫ ꯃꯍꯥꯛꯅ ꯊꯣꯛꯂꯛꯄ ꯃꯇꯝꯗꯁꯨ ꯍꯔꯥꯎꯅ ꯈꯨꯕꯥꯛꯀ ꯂꯣꯏꯅꯅ ꯇꯔꯥꯝꯅ ꯑꯣꯛꯄꯤꯌꯨ꯫ ꯀꯥꯔ ꯑꯦꯆꯤꯚꯔꯁꯤꯡ ꯃꯊꯪ ꯃꯊꯪ ꯀꯧꯁꯤꯟꯖꯒꯦ꯫ ꯂꯥꯏꯁ꯭ꯔꯝ ꯕꯤꯔꯦꯟ ꯑꯦꯟ ꯅꯤꯁ ꯂꯇꯥ ꯗꯦꯕꯤ꯫ ꯂꯥꯏꯁ꯭ꯔꯝ ꯕꯤꯔꯦꯟ ꯑꯦꯟ ꯅꯤꯁ ꯂꯇꯥ ꯗꯦꯕꯤ ꯑꯅꯤꯕꯨ ꯁ꯭ꯇꯦꯖꯇ ꯇꯔꯥꯝꯅ ꯑꯣꯛꯆꯔꯤ, ꯑꯗꯣꯝꯒꯤ ꯑꯦꯆꯤꯞꯃꯦꯟꯠ ꯂꯧꯕꯤꯅꯕꯒꯤꯗꯃꯛꯇ꯫ ꯑꯃꯨꯛꯀ ꯍꯟꯅ ꯅꯤꯡꯁꯤꯡꯖꯔꯤ, ꯂꯥꯏꯁ꯭ꯔꯝ ꯕꯤꯔꯦꯟ ꯁꯤꯡ ꯑꯃꯗꯤ ꯅꯤꯁ ꯂꯇꯥ ꯗꯦꯕꯤ꯫ ꯔꯦꯗꯤ ꯂꯩꯕꯤꯅꯕ ꯅꯤꯡꯁꯤꯡꯖꯔꯤ꯫ MD ꯂꯤꯌꯥꯀꯠ ꯑꯂꯤ ꯑꯃꯗꯤ ꯃꯤꯁꯦꯁ ꯇꯁꯂꯤꯃꯥ꯫ らっしゃい。お待ちどうさま。喧騒まみれこの街の演奏玉。たまま一度ついておいで。世界中魅了するほどに豪華なジャパン一番。 Jump around さあうちらの出番。テリヤキボーイズ in the place to be. 見せてやろうオリジナル VIP。 Next, MD Liaquat Ali ꯑꯃꯗꯤ ꯃꯤꯁꯦꯁ ꯇꯁꯂꯤꯃꯥ꯫ ꯃꯌꯥꯝ ꯑꯍꯧꯕ ꯈꯨꯕꯥꯛ ꯑꯝꯇꯪ ꯃꯌꯥꯝꯗ ꯑꯝꯇꯒ ꯁꯥꯔꯒꯤꯗꯃꯛ꯫ ꯂꯥꯏꯁ꯭ꯔꯝ ꯕꯤꯔꯦꯟ ꯀꯧꯁꯤꯟꯖꯔꯤ, MD ꯂꯤꯌꯥꯀꯠ ꯑꯃꯗꯤ ꯃꯤꯁꯦꯁ ꯇꯁꯂꯤꯃꯥ ꯂꯦꯡꯊꯣꯛꯄꯤꯔꯛꯁꯤ꯫ ꯑꯗꯣꯝꯅ ꯍꯣꯠꯅꯔꯛꯄꯒꯤ ꯃꯍꯩꯗꯨꯅꯤ ꯉꯁꯤ ꯁꯥꯔ ꯑꯃꯗꯤ ꯃꯦꯗꯥꯝꯅ ꯄꯤꯔꯤꯕ ꯁꯣ ꯑꯁꯤ꯫ ꯃꯊꯪꯗ ꯁꯦꯝ ꯁꯥꯔꯒ ꯂꯩꯕꯤꯅꯕ ꯅꯤꯡꯁꯤꯡꯖꯔꯤ, A Rajen and ꯊꯝꯕꯥꯜ ꯇꯣꯝꯕꯤ꯫ A Rajen ꯑꯃꯗꯤ ꯊꯝꯕꯥꯜ ꯇꯣꯝꯕꯤ꯫ 7-Eleven is the spot. Bikes with wings and shiny things and lions. ꯂꯦꯡꯊꯣꯛꯄꯤꯔꯛꯁꯤ, A Rajen ꯑꯃꯗꯤ ꯊꯝꯕꯥꯜ ꯇꯣꯝꯕꯤ꯫ Supersonic like JJ Fad, we ride till the wheels are flat. Can't beat that with a baseball bat. ꯈꯨꯕꯥꯛꯁꯤ ꯁꯨꯝ ꯇꯞꯊꯔꯛꯏ, ꯁꯨꯝ ꯇꯞꯊꯔꯛꯏ꯫ ꯑꯝꯇ ꯑꯍꯧꯕ ꯑꯝꯇꯪ ꯇꯥꯒꯦꯕ, ꯌꯥꯝ ꯍꯧꯕ, ꯑꯍꯧꯕ, ꯑꯍꯧꯕ, ꯑꯍꯧꯕ ꯇꯥꯒꯦ꯫ ꯃꯊꯪꯗ ꯁꯦꯝ ꯁꯥꯔꯒ ꯂꯩꯕꯤꯅꯕ ꯅꯤꯡꯁꯤꯡꯖꯔꯤ, P ꯁꯨꯔꯆꯟꯗ꯭ꯔ ꯑꯃꯗꯤ P ꯎꯁꯥꯔꯥꯅꯤ ꯑꯅꯤꯕꯨ ꯁꯦꯝ ꯁꯥꯔꯒ ꯂꯩꯕꯤꯅꯕ ꯅꯤꯡꯁꯤꯡꯖꯔꯤ꯫ ꯍꯧꯖꯤꯛ ꯈꯨꯠꯁꯤꯟꯅꯖꯗꯧꯔꯤꯕ ꯁꯣ ꯑꯁꯤ ꯁꯥꯔ A Rajen ꯑꯃꯗꯤ ꯊꯝꯕꯥꯜ ꯇꯣꯝꯕꯤ ꯑꯅꯤꯗ ꯀꯝꯄꯅꯤꯒꯤ ꯑꯩꯈꯣꯏꯒꯤ ꯁꯥꯔ ꯏꯀꯥꯏ ꯈꯨꯝꯅꯖꯔꯤꯕ ꯁꯥꯔ ꯑꯃꯗꯤ ꯃꯦꯗꯥꯝ ꯃꯤꯁꯦꯁ ꯕꯥꯕꯤꯀꯥ ꯖꯤꯂꯥꯅꯤ ꯑꯃꯗꯤ ꯃꯤꯁꯇꯔ ꯄꯔꯦꯁ ꯖꯤꯂꯥꯅꯤꯅ ꯈꯨꯠꯁꯤꯟꯅꯕꯤꯔꯤ꯫ Thank you, sir. ꯃꯊꯪꯗ ꯀꯧꯁꯤꯟꯖꯔꯤ P ꯁꯨꯔꯆꯟꯗ꯭ꯔ ꯑꯃꯗꯤ P ꯎꯁꯥꯔꯥꯅꯤ ꯑꯅꯤꯕꯨ ꯁ꯭ꯇꯦꯖꯇ ꯀꯧꯁꯤꯟꯖꯔꯤ꯫ why we so huge. Allergical girls know how I feel. Daily spec, I keep it real. Not a China man, 'cause I ain't from China, man. I am Japan, man. ꯃꯊꯪꯗ ꯁꯦꯝ ꯁꯥꯔꯒ ꯂꯩꯕꯤꯅꯕ ꯅꯤꯡꯁꯤꯡꯖꯔꯤ, SH ꯁꯨꯗꯥꯝ ꯁꯔꯃ ꯑꯃꯗꯤ SS ꯕꯤꯃꯣꯂꯇꯥ ꯗꯦꯕꯤ ꯑꯅꯤꯕꯨ ꯁꯦꯝ ꯁꯥꯔꯒ ꯂꯩꯕꯤꯅꯕ ꯅꯤꯡꯁꯤꯡꯖꯔꯤ꯫ ꯀꯧꯁꯤꯟꯖꯔꯤꯕ ꯑꯁꯤ P ꯁꯨꯔꯆꯟꯗ꯭ꯔ ꯑꯃꯗꯤ P ꯎꯁꯥꯔꯥꯅꯤ ꯑꯅꯤꯅꯤꯕꯨ ꯀꯧꯁꯤꯟꯖꯔꯤ꯫ ꯑꯩꯅ ꯉꯁꯤ ꯍꯣꯠꯅꯔꯛꯄꯒꯤ ꯃꯍꯩꯅ ꯃꯥꯏ ꯄꯥꯛꯄ ꯅꯨꯃꯤꯠꯇ ꯅꯨꯡꯉꯥꯏꯕ ꯍꯥꯏꯕꯁꯤ ꯃꯁꯤ ꯃꯍꯧ ꯃꯁꯥꯅ ꯇꯥꯕꯅꯦ꯫ ꯑꯗꯣꯝꯅ ꯂꯥꯛꯄ ꯃꯇꯝꯗ ꯁ꯭ꯃꯥꯏꯜꯒ ꯂꯣꯏꯅꯅ ꯐꯣꯇꯣ ꯂꯧꯕꯤꯌꯨ꯫ ꯃꯊꯪꯗ ꯀꯧꯁꯤꯟꯖꯔꯤ SH ꯁꯨꯗꯥꯝ ꯁꯔꯃ ꯑꯃꯗꯤ ꯃꯊꯪꯗ ꯅꯥꯎꯔꯦꯝ ꯃꯦꯔꯥꯖꯥꯎ ꯑꯃꯗꯤ ꯅꯟꯗꯤꯃꯂꯥ ꯗꯦꯕꯤ꯫ ꯃꯊꯪꯗ ꯀꯧꯁꯤꯟꯖꯔꯤ SM ꯁꯥꯐ꯭ꯔꯥ, SM ꯁꯥꯐ꯭ꯔꯥ꯫ ꯀꯧꯁꯤꯟꯖꯔꯤ SM ꯁꯥꯐ꯭ꯔꯥ꯫ See me in the parking lot. 7-Eleven is the spot. Bikes with wings and shiny things and lions, tigers, bears. Oh my ride. We fierce and fast, supersonic like JJ Fad, and we rock till the wheels are flat. Can't beat that with a baseball bat. ꯃꯊꯪꯗ ꯀꯧꯁꯤꯟꯖꯔꯤ ꯅꯥꯎꯔꯦꯝ ꯃꯦꯔꯥꯖꯥꯎ ꯑꯃꯗꯤ ꯅꯟꯗꯤꯃꯂꯥ ꯗꯦꯕꯤ ꯑꯅꯤꯕꯨꯁꯨ ꯀꯧꯁꯤꯟꯖꯔꯤ꯫ ꯃꯊꯪꯗ ꯀꯧꯁꯤꯟꯖꯒꯦ KSS ꯕꯣꯕꯣ ꯑꯃꯗꯤ KSS ꯄꯤꯌꯥꯔꯤ ꯗꯦꯕꯤ꯫ ꯄꯤꯌꯥꯔꯤ ꯗꯦꯕꯤ꯫ KSS ꯕꯣꯕꯣ ꯑꯃꯗꯤ KSS ꯄꯤꯌꯥꯔꯤ ꯗꯦꯕꯤ ꯑꯅꯤꯕꯨ ꯁ꯭ꯇꯦꯖꯇ ꯀꯧꯁꯤꯟꯖꯔꯤ꯫ ꯃꯤ ꯀꯧꯔꯤꯀꯥꯟꯗꯣ ꯑꯗꯨꯗ ꯍꯥꯞꯀꯦ ꯇꯧꯕ, ꯃꯃꯥꯏꯗꯣ ꯑꯣꯟꯊꯣꯔꯛꯇꯕ꯫ ꯃꯊꯪꯗ ꯁꯦꯝ ꯁꯥꯔꯒ ꯂꯩꯕꯤꯅꯕ ꯅꯤꯡꯁꯤꯡꯖꯔꯤ A ꯂꯣꯀꯦꯟ ꯁꯤꯡ꯫ ꯁꯦꯝ ꯁꯥꯔꯒ ꯂꯩꯕꯤꯅꯕ ꯅꯤꯡꯁꯤꯡꯖꯔꯤ A ꯂꯣꯀꯦꯟ ꯁꯤꯡ꯫ ꯀꯧꯁꯤꯟꯖꯒꯦ A ꯂꯣꯀꯦꯟ ꯁꯤꯡ, ꯂꯦꯡꯁꯤꯟꯕꯤꯔꯛꯁꯤ A ꯂꯣꯀꯦꯟ ꯁꯤꯡ꯫ ꯅꯦꯛꯁꯇꯤ ꯏꯔꯝꯗꯔꯦꯅꯦ꯫ ꯑꯩꯅ ꯍꯧꯖꯤꯛ ꯃꯌꯥꯝ ꯃꯊꯪ ꯃꯊꯪ ꯀꯧꯖꯈꯤꯕ ꯃꯇꯝꯗ ꯂꯣꯏꯅꯃꯛ ꯂꯥꯛꯄꯤꯔꯦ꯫ ꯂꯥꯏꯁ꯭ꯔꯝ ꯕꯤꯔꯦꯟ ꯑꯃꯗꯤ ꯃꯤꯁ ꯂꯇꯥ ꯗꯦꯕꯤ, MD ꯂꯤꯌꯥꯀꯠ ꯑꯂꯤ, ꯃꯤꯁꯦꯁ ꯇꯁꯂꯤꯃꯥ, A Rajin ꯑꯃꯗꯤ ꯊꯝꯕꯥꯜ ꯇꯣꯝꯕꯤ, P ꯁꯨꯔꯆꯟꯗ꯭ꯔ ꯑꯃꯗꯤ P Usharani, SS ꯁꯨꯕꯥꯝ ꯁꯔꯃ ꯑꯃꯗꯤ SS ꯕꯤꯃꯣꯂꯇꯥ ꯗꯦꯕꯤ ꯂꯣꯏꯅꯃꯛ ꯂꯥꯛꯄꯤꯔꯦ꯫ ꯑꯗꯨꯒ ꯆꯤꯊꯔꯤꯕꯁꯤ, ꯂꯥꯛꯄꯤꯗ꯭ꯔꯤꯕꯁꯤ ꯅꯥꯎꯔꯦꯝ ꯃꯦꯔꯥꯖꯥꯎ ꯑꯃꯗꯤ ꯅꯟꯗꯤꯃꯂꯥ ꯗꯦꯕꯤ ꯑꯅꯤꯁꯤ ꯂꯥꯛꯇ꯭ꯔꯦ꯫ ꯑꯗꯨꯒ SM ꯁꯐ꯭ꯔꯥ ꯂꯥꯛꯄꯤꯔꯦ, KSS ꯕꯣꯕꯣ ꯁꯤꯡ ꯑꯃꯗꯤ KSS ꯑꯗꯨꯒ ꯑꯩꯅ ꯂꯥꯎꯖꯕ ꯃꯇꯝꯗ ꯁꯣꯏꯈꯤꯕ ꯌꯥꯎꯔꯕꯁꯨ, ꯑꯗꯨꯒ ꯁꯤꯗ ꯏꯕꯗ ꯌꯥꯎꯔꯝꯗꯕ ꯑꯣꯏꯔꯒꯁꯨ, ꯒꯥꯔꯤꯗꯤ ꯂꯧꯔꯒ ꯁꯣꯜ ꯂꯧꯗꯕ ꯌꯥꯎꯔꯒꯗꯤ, ꯁ꯭ꯇꯦꯖꯇ ꯂꯣꯏꯅꯃꯛ ꯀꯥꯈꯠꯄꯤꯔꯛꯅꯕ ꯅꯤꯡꯁꯤꯡꯖꯔꯤ꯫ ꯃꯤꯡ ꯑꯣꯏꯅꯗꯤ ꯀꯧꯁꯤꯟꯖꯕꯒꯤ ꯇꯥꯟꯖꯥꯗꯨ ꯑꯩꯈꯣꯏꯅ ꯏꯁꯤꯟꯖꯕ ꯉꯝꯍꯧꯗ꯭ꯔꯒꯁꯨ, ꯒꯥꯔꯤꯗꯤ ꯂꯧꯔꯒ ꯁꯣ ꯂꯧꯗꯕ ꯌꯥꯎꯔꯒꯗꯤ ꯁ꯭ꯇꯦꯖꯇ ꯂꯣꯏꯅꯃꯛ ꯀꯥꯈꯠꯄꯤꯔꯛꯅꯕ ꯅꯤꯡꯁꯤꯡꯖꯔꯤ꯫ Many, many diamonds dangling. Bag full of money, we strangling. Hate me, fry me, bake me, try me. All the above, 'cause you can't get in. I don't want no problem. Because me professional. Make you shake your cats up, thank you. Haters take it personal. Like a Canada, tight, that's all. Mail, oh, let's go. Not you, not mine, let's go. Such kitchen, oh, let's go. Let's go. Take a little up, love color, let's go. You want go, tonight, need go. New one, so pinpoint. I wonder if you know. Everybody know Chris Gayle is a champion. Beenie a champion, Bounty a champion, Machel is a champion, Bunji is a champion, ꯂꯣꯏꯅꯃꯛ Holland is a champion, Lara is a champion, Gayle is a champion. Don't forget, Michael ꯀꯥꯔꯗꯤ ꯂꯧꯔꯒ ꯁꯣ ꯂꯧꯗꯕ ꯌꯥꯎꯔꯒꯗꯤ ꯍꯟꯅ ꯍꯟꯅ ꯀꯧꯁꯤꯟꯖꯔꯤ, ꯁ꯭ꯇꯦꯖꯇ ꯂꯦꯡꯊꯣꯛꯄꯤꯔꯛꯅꯕ ꯅꯤꯡꯁꯤꯡꯖꯔꯤ꯫ ꯑꯩꯈꯣꯏ ꯃꯤꯡ ꯑꯣꯏꯅ ꯀꯧꯊꯣꯔꯛꯇꯦ ꯍꯥꯏꯕꯒꯤ ꯋꯥꯔꯧꯕ ꯇꯧꯕꯤꯒꯅꯨ꯫ ꯑꯗꯣꯝꯒꯤ ꯃꯤꯡꯗꯣ ꯑꯩꯈꯣꯏꯅ ꯏꯁꯤꯟꯕ ꯃꯇꯝꯗ ꯑꯩꯈꯣꯏ ꯅꯪꯍꯧꯗꯕꯗꯒꯤ ꯏꯍꯧꯗꯕ ꯑꯣꯏꯕꯁꯨ ꯌꯥꯏ꯫ ꯑꯗꯨꯅ ꯑꯗꯣꯝ ꯋꯥꯔꯧꯕꯤꯕ ꯇꯧꯕꯤꯗꯅ ꯑꯗꯣꯝꯅ ꯀꯥꯔꯗꯤ ꯂꯧꯔꯒ ꯁꯣ ꯂꯧꯗꯕ ꯌꯥꯎꯔꯒꯗꯤ ꯁ꯭ꯇꯦꯖꯇ ꯂꯦꯡꯊꯣꯛꯄꯤꯔꯛꯅꯕ ꯅꯤꯡꯁꯤꯡꯖꯔꯤ꯫ Champion, we are real champion. Champion, we are real champion. Champion, we are real champion. Don't vex if your name not call. We have to leave them fi bat some ball. We love soca and dancehall. We love cricket and football. Come and dance inna my name you call. Champion, champion. Every ꯂꯣꯏꯔꯕ꯭ꯔꯣ? ꯃꯌꯥꯝꯁꯤ ꯂꯥꯛ, ꯑꯣ꯫ Champion, champion, every Trini and every yardman. Champion, champion, Beenie a champion, Bounty a champion, Machel is a champion, Bunji is a champion, Pollard is a champion, Lara is a champion, Gayle is a champion. Don't forget, Michael Jordan, Obama a champion, Mandela a champion. champion, Wendy a champion, Shelly Ann a champion, 958 Bolt a champion. Champion, champion. Sir, please stay here. Champion. Okay, group photo. Group photo session. Champion, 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 champion. Everybody know Chris K is a champion. Champion, we are real champion. Champion, we are real champion. Champion, we are real champion. Sion Managing Director Mrs. Bhavika Jilani ꯑꯃꯗꯤ Marketing Director Mr. Paresh ꯖꯤꯂꯥꯅꯤꯒ ꯂꯣꯏꯅꯅ ꯉꯁꯤꯒꯤ ꯀꯥꯔ ꯑꯦꯆꯤꯚꯔꯁꯤꯡꯗ ꯑꯩꯈꯣꯏ ꯁꯣ ꯈꯨꯠꯁꯤꯟꯅꯖꯕꯒꯤ ꯅꯨꯃꯤꯠ ꯑꯁꯤꯗ ꯑꯩꯈꯣꯏ ꯑꯦꯆꯤꯚꯔꯁꯤꯡꯒ ꯂꯣꯏꯅꯅ ꯐꯣꯇꯣ ꯁꯦꯁꯟ ꯑꯃ ꯃꯤꯌꯥꯝꯒꯤ ꯃꯥꯡꯗ ꯇꯧꯖꯔꯤ꯫ Beenie a champion, Bounty a champion, Marshall is a champion, Bunji is a champion, Fulham is a champion, Lara is a champion, Gayle is a champion. Don't forget, Michael. Thank you, thank you, sir. Thank you, ma'am. Thank you, ma'am. Thank you, thank you. ꯃꯊꯪ ꯑꯁꯤꯗꯤ All Executive Ruby Directorꯁꯤꯡꯕꯨ ꯃꯦꯗꯥꯝꯅ ꯃꯌꯥꯝꯗ ꯁꯛ ꯇꯥꯛꯆꯕꯒꯤ ꯇꯥꯟꯖꯥ ꯑꯗꯨ ꯂꯧꯖꯒꯦ, ꯀꯧꯁꯤꯟꯖꯒꯦ꯫ Executive Ruby Director Leishangbam ꯔꯟꯃꯣꯗꯥ ꯗꯦꯕꯤ꯫ ꯂꯩꯁꯥꯡꯕꯝ ꯔꯟꯃꯣꯗꯥ ꯗꯦꯕꯤ꯫ ꯂꯦꯡꯈꯠꯄꯤꯔꯛꯁꯤ ꯂꯩꯁꯥꯡꯕꯝ ꯔꯟꯃꯣꯗꯥ ꯗꯦꯕꯤ꯫ Everybody know Chris Gayle is a champion. Beenie a champion, Bounty a champion, Marshall is a champion, Bunji is a champion, Fulham is a champion, Lara is a champion, Gayle is a champion. Don't forget Michael Jordan, ꯃꯥꯅ Obama a champion, Leishangbam ꯔꯣꯃꯣꯗꯥ, a champion, Wendy a champion, ꯔꯣꯃꯣꯗꯥ ꯗꯦꯕꯤ ꯂꯦꯡꯊꯣꯛꯄꯤꯔꯛꯂꯤ꯫ ꯃꯍꯥꯛꯅ ꯂꯥꯛꯄ ꯃꯇꯝꯗ ꯃꯇꯝꯁꯨ ꯂꯧꯒꯗꯕꯅꯤꯅ ꯃꯌꯥꯝ ꯖꯒꯣꯏ ꯁꯥꯔꯒ ꯈꯨꯕꯥꯛ ꯈꯨꯕꯤꯌꯨ꯫ Everybody know say Bravo we are real champion. Champion, we are real champion. Don't vex if your name not call. We haffi leave dem fi bat some ball. We love soca and dancehall. We love cricket and football. Come a dance inna my name you call. Champion. ꯀꯧꯁꯤꯟꯖꯔꯤꯕ, ꯂꯦꯡꯁꯤꯟꯕꯤꯔꯛꯂꯤꯕ ꯑꯁꯤ ꯂꯩꯁꯥꯡꯕꯝ ꯔꯟꯃꯣꯗꯥ ꯗꯦꯕꯤ꯫ ꯑꯍꯧꯕ ꯈꯨꯄꯥꯛꯇ ꯃꯌꯥꯝ ꯄꯨꯟꯅ ꯈꯨꯕꯤꯌꯨ꯫ ꯀꯧꯁꯤꯟꯖꯒꯦ ꯃꯊꯪꯗ MD ꯑꯇꯥꯎ, MD ꯑꯇꯥꯎ꯫ ꯀꯧꯁꯤꯟꯖꯔꯤ MD ꯑꯇꯥꯎ꯫ ꯂꯦꯡꯁꯤꯟꯕꯤꯔꯛꯁꯤ MD ꯑꯇꯥꯎ꯫ ꯃꯤꯁꯇꯔ ꯑꯇꯥꯎꯅ ꯀꯨꯝꯃꯛꯄ ꯃꯇꯝꯗ ꯃꯌꯥꯝꯒꯤ ꯈꯨꯕꯥꯛ ꯃꯈꯣꯟꯒ ꯂꯣꯏꯅꯅ ꯇꯥꯖꯒꯦ꯫ ꯑꯦꯛꯖꯤꯀ꯭ꯌꯨꯇꯤꯚ ꯔꯨꯕꯤ ꯗꯥꯏꯔꯦꯛꯇꯔꯒꯤ ꯁꯥꯔꯇꯤꯐꯤꯀꯦꯠ ꯈꯨꯠꯁꯤꯟꯅꯖꯔꯤꯕ ꯑꯁꯤ MD ꯑꯇꯥꯎ ꯑꯃꯗꯤ ꯃꯤꯁꯦꯁ ꯑꯅꯤꯗ ꯈꯨꯠꯁꯤꯟꯅꯖꯔꯤ꯫ ꯃꯊꯪꯗ ꯁꯦꯝ ꯁꯥꯔꯒ ꯂꯩꯕꯤꯅꯕ ꯅꯤꯡꯁꯤꯡꯖꯔꯤ ꯑꯣꯀ꯭ꯔꯝ ꯏꯕꯦꯌꯥꯏ ꯗꯦꯕꯤ ꯑꯃꯗꯤ ꯊꯣꯡꯒ꯭ꯔꯥꯝ ꯕꯣꯔꯣ ꯀꯨꯃꯥꯔ ꯁꯤꯡ꯫ ꯊꯣꯡꯒ꯭ꯔꯥꯝ ꯕꯣꯔꯣ ꯀꯨꯃꯥꯔ ꯁꯤꯡ ꯑꯃꯗꯤ ꯑꯣꯀ꯭ꯔꯝ ꯏꯕꯦꯌꯥꯏ ꯗꯦꯕꯤ ꯑꯅꯤꯕꯨ ꯂꯦꯡꯊꯣꯛꯄꯤꯔꯛꯅꯕ ꯅꯤꯡꯁꯤꯡꯖꯔꯤ꯫ ꯀꯧꯁꯤꯟꯖꯔꯤ ꯑꯣꯀ꯭ꯔꯝ ꯏꯕꯦꯌꯥꯏ ꯗꯦꯕꯤ꯫ ꯑꯃꯗꯤ ꯊꯣꯡꯒ꯭ꯔꯥꯝ ꯕꯣꯔꯣꯀꯨꯃꯥꯔ ꯁꯤꯡ꯫ ꯃꯊꯪꯗ ꯁꯦꯝ ꯁꯥꯔꯒ ꯂꯩꯕꯤꯅꯕꯒꯤꯗꯃꯛꯇ ꯅꯤꯡꯁꯤꯡꯖꯔꯤ ꯁꯒꯣꯜꯁꯦꯝ ꯕꯤꯟꯗ꯭ꯌꯥ ꯗꯦꯕꯤ, ꯀꯥꯡꯉꯕꯝ ꯈꯦꯂꯦꯟꯗ꯭ꯔꯣ ꯁꯤꯡ ꯑꯅꯤꯕꯨꯁꯨ ꯁꯦꯝ ꯁꯥꯔꯒ ꯂꯩꯕꯤꯅꯕ ꯅꯤꯡꯁꯤꯡꯖꯔꯤ꯫ ꯀꯧꯁꯤꯟꯖꯔꯤꯕꯁꯤ ꯑꯣꯀ꯭ꯔꯝ ꯏꯕꯦꯌꯥꯏ ꯗꯦꯕꯤ ꯑꯃꯗꯤ ꯊꯣꯡꯒ꯭ꯔꯥꯝ ꯕꯣꯔꯣꯀꯨꯃꯥꯔ ꯁꯤꯡ ꯑꯅꯤꯅꯤ꯫ ꯑꯗꯨꯒ ꯁꯦꯝ ꯁꯥꯔꯒ ꯂꯩꯕꯤꯅꯕ ꯁꯒꯣꯜꯁꯦꯝ ꯕꯤꯟꯗ꯭ꯌꯥ ꯗꯦꯕꯤ ꯑꯃꯗꯤ ꯈꯥꯉꯦꯝꯕꯝ ꯈꯦꯂꯦꯟꯗ꯭ꯔꯣ ꯁꯤꯡ ꯑꯅꯤꯕꯨ ꯁꯦꯝ ꯁꯥꯔꯒ ꯂꯩꯕꯤꯅꯕ ꯅꯤꯡꯁꯤꯡꯖꯔꯤ꯫ Thank you, sir. ꯃꯊꯪꯗ ꯀꯧꯁꯤꯟꯖꯔꯤ ꯁꯒꯣꯜꯁꯦꯝ ꯕꯤꯟꯗ꯭ꯌꯥ ꯗꯦꯕꯤ ꯑꯃꯗꯤ ꯈꯥꯉꯦꯝꯕꯝ ꯈꯦꯂꯦꯟꯗ꯭ꯔꯣ ꯁꯤꯡ꯫ ꯑꯩꯁꯨ ꯂꯥꯎꯕꯁꯤ ꯀꯟꯅ ꯀꯟꯅ ꯂꯥꯎꯅꯕ ꯍꯣꯠꯅꯕꯗ ꯏꯅꯔꯖꯤꯁꯨ ꯌꯥꯎꯔꯛꯇ꯭ꯔꯦ꯫ ꯑꯗꯣ ꯃꯌꯥꯝꯒꯤ ꯈꯨꯕꯥꯛꯀ ꯖꯒꯣꯏꯒꯤ ꯃꯈꯣꯟ ꯇꯥꯔꯗꯤ ꯈꯤꯇꯪ ꯏꯅꯔꯖꯤ ꯌꯥꯎꯗꯧ ꯃꯥꯜꯂꯦ꯫ ꯑꯩꯅ ꯁꯨꯝ ꯗꯥꯟꯁ ꯇꯧꯏ, ꯃꯌꯥꯝꯅ ꯌꯦꯡꯕꯗꯅꯤ ꯑꯣꯏꯔꯤꯕ꯫ ꯑꯩꯅ ꯀꯟꯅ ꯀꯟꯅ ꯂꯥꯎꯖꯩ, ꯈꯨꯕꯥꯛ ꯈꯨꯕꯤꯌꯨ, ꯃꯌꯥꯝ ꯈꯨꯕꯤꯗꯦ꯫ ꯃꯁꯤ ꯈꯨꯕꯥꯛꯀ ꯂꯣꯏꯅꯅ ꯇꯔꯥꯝꯅ ꯑꯣꯛꯄꯤꯌꯨ ꯁꯒꯣꯜꯁꯦꯝ ꯕꯤꯟꯗ꯭ꯌꯥ ꯗꯦꯕꯤ ꯑꯃꯗꯤ ꯈꯥꯉꯦꯝꯕꯝ ꯈꯦꯂꯦꯟꯗ꯭ꯔꯣ ꯁꯤꯡ꯫ I know you got it, clap your hands on the floor and keep on rocking, rock it up on the floor. If you're a criminal, kill it on the floor, steal it quick on the floor. Thank you, sir. Thank you, madam. All the Ruby director, please come up the stage. ꯑꯗꯨꯒ ꯐꯣꯇꯣ ꯁꯦꯁꯟ ꯑꯃ ꯄꯨꯟꯅ ꯁꯥꯔ ꯑꯃꯗꯤ ꯃꯦꯗꯥꯝꯒ ꯂꯣꯏꯅꯅ ꯐꯣꯇꯣ ꯁꯦꯁꯟ ꯑꯃ꯫ We never quit, we never rest on the floor. If I ain't wrong, we probably die on the floor. Brazil, Morocco, London to Ibiza, straight to LA, New York, Vegas to Africa. ꯃꯊꯪꯗ ꯀꯧꯁꯤꯟꯖꯒꯦ, ꯃꯊꯪ ꯃꯊꯪ ꯁꯦꯝ ꯁꯥꯔꯒ ꯂꯩꯕꯤꯅꯕ ꯅꯤꯡꯁꯤꯡꯖꯔꯤ꯫ ꯑꯦꯛꯖꯤꯀ꯭ꯌꯨꯇꯤꯚ ꯗꯥꯏꯃꯟ ꯗꯥꯏꯔꯦꯛꯇꯔꯁꯤꯡꯕꯨ ꯉꯁꯥꯏ ꯍꯧꯒꯠꯂꯛꯄꯗꯒꯤ ꯁꯤꯜꯚꯔ, ꯔꯨꯕꯤ, ꯒꯣꯜ, ꯃꯊꯪ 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 ꯀꯧꯖꯈ꯭ꯔꯕ ꯃꯇꯨꯡꯗ ꯀꯧꯊꯣꯛꯆꯒꯗꯧꯔꯤꯕꯁꯤꯡ ꯑꯁꯤꯗꯤ ꯗꯥꯏꯃꯟꯒꯤ ꯂꯦꯚꯦꯜ ꯌꯧꯔꯕꯁꯤꯡ ꯑꯗꯨꯅꯤ꯫ ꯀꯧꯁꯤꯟꯖꯒꯦ ꯃꯊꯪ ꯃꯊꯪ꯫ ꯑꯅꯤꯇꯥ ꯋꯥꯍꯦꯡꯕꯝ, ꯑꯅꯤꯇꯥ ꯋꯥꯍꯦꯡꯕꯝ꯫ Executive Diamond Director. Music, music please. With danceꯀ ꯂꯣꯏꯅꯅ, ꯑꯍꯧꯕ ꯈꯨꯕꯥꯛ ꯑꯃꯒ ꯂꯣꯏꯅꯅ ꯗꯥꯏꯃꯟꯕꯨ ꯑꯦꯄ꯭ꯔꯤꯁꯤꯌꯦꯠ ꯇꯧꯕꯤꯌꯨ, ꯃꯌꯥꯝ ꯄꯨꯛꯅꯤꯡ ꯊꯧꯒꯠꯄꯤꯌꯨ꯫ ꯃꯥꯅ ꯗꯥꯏꯃꯟ ꯌꯧꯔꯛꯄ ꯍꯥꯏꯕꯁꯤ ꯑꯁꯨꯛꯀꯤ ꯃꯇꯤꯛ ꯍꯣꯠꯅꯕ ꯑꯃꯒ ꯂꯣꯏꯅꯅ ꯌꯧꯔꯛꯄꯅꯤ ꯗꯥꯏꯃꯟ꯫ ꯃꯤ ꯑꯃꯅ ꯍꯦꯛꯇ ꯐꯪꯕ ꯌꯥꯕ ꯅꯠꯇꯦ꯫ ꯌꯥꯝꯅ ꯃꯔꯨ ꯑꯣꯏꯕ ꯗꯥꯏꯃꯟꯒꯤ ꯂꯦꯚꯦꯜ ꯑꯃ ꯑꯣꯏꯔꯛꯄ ꯍꯥꯏꯕꯁꯤ ꯍꯣꯠꯅꯗꯅ ꯏꯔꯥꯏ ꯂꯥꯏꯅ ꯍꯦꯛꯇ ꯅꯪ ꯐꯪꯉꯣꯅ ꯐꯪꯕ ꯌꯥꯕ ꯅꯠꯇꯦ꯫ ꯃꯥꯒꯤ ꯍꯣꯠꯅꯕꯗꯨꯒꯤ ꯃꯍꯩꯗꯤ ꯉꯁꯤ ꯃꯤꯌꯥꯝꯒꯤ ꯃꯥꯡꯗ ꯀꯧꯊꯣꯛꯑꯒ ꯁꯛ ꯇꯥꯛꯆꯔꯤꯕꯁꯤ ꯂꯩꯁꯥꯡꯕꯝ, ꯁꯣꯔꯤ, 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 ꯑꯅꯤꯇꯥ ꯋꯥꯍꯦꯡꯕꯝ꯫ Money we strangling. Hate me, fry me, bake me, try me, all the above, 'cause you can't get in. I don't want no problem. Because me professional. Make you shake your cats up, thank you. Haters take it personal. Like a Canada, tight cats out, now talk, oh, let's go, not, not, my money, let's go, such, get my, also, let's go, let's go, to heal up, love color, let's go, let's go, you go, ꯊꯥꯒꯠꯆꯔꯤ ꯑꯅꯤꯇꯥ ꯋꯥꯍꯦꯡꯕꯝ꯫ ꯃꯊꯪꯗ ꯀꯧꯁꯤꯟꯖꯒꯦ ꯁꯩꯇꯕꯇꯤ ꯗꯦꯕꯤ ꯋꯥꯍꯦꯡꯕꯝ ꯑꯃꯗꯤ ꯁꯒꯣꯜꯁꯦꯝ ꯔꯥꯖꯦꯟ ꯃꯩꯇꯩ꯫ ꯑꯦꯛꯖꯤꯀ꯭ꯌꯨꯇꯤꯚ ꯗꯥꯏꯃꯟ ꯗꯥꯏꯔꯦꯛꯇꯔ ꯑꯣꯏꯅ ꯃꯤꯌꯥꯝꯗ ꯁꯛ ꯇꯥꯛꯆꯕꯒꯤ ꯇꯥꯟꯖꯥ ꯑꯁꯤ ꯂꯧꯖꯒꯦ꯫ ꯁ꯭ꯇꯦꯖꯇ ꯂꯦꯡꯊꯣꯛꯄꯤꯔꯛꯅꯕ ꯅꯤꯡꯁꯤꯡꯖꯔꯤ ꯁꯩꯇꯕꯇꯤ ꯗꯦꯕꯤ ꯋꯥꯍꯦꯡꯕꯝ ꯑꯃꯗꯤ ꯁꯒꯣꯜꯁꯦꯝ ꯔꯥꯖꯦꯟ ꯃꯩꯇꯩ꯫ ꯈꯨꯕꯥꯛ ꯈꯨꯕꯥꯛ ꯀꯥꯎꯈ꯭ꯔꯦ, ꯑꯩꯅ ꯂꯥꯎꯗ꯭ꯔꯕꯅꯤꯅ ꯃꯌꯥꯝ꯫ ꯂꯥꯎꯗ꯭ꯔꯒꯁꯨ ꯃꯌꯥꯝ ꯈꯨꯕꯤꯔꯛꯑꯣ꯫ ꯀꯧꯊꯣꯛꯆꯔꯤꯕꯁꯤ ꯑꯦꯛꯖꯤꯀ꯭ꯌꯨꯇꯤꯚ ꯗꯥꯏꯃꯟ ꯗꯥꯏꯔꯦꯛꯇꯔꯁꯤꯡꯅꯤ꯫ ꯃꯈꯣꯏꯒꯤ ꯍꯣꯠꯅꯖꯃꯟ, ꯃꯈꯣꯏꯒꯤ ꯑꯁꯥ, ꯃꯈꯣꯏꯒꯤ ꯑꯦꯝ ꯑꯗꯨ ꯉꯁꯤꯗꯤ ꯃꯥꯏ ꯄꯥꯛꯄꯒ ꯂꯣꯏꯅꯅ ꯉꯁꯤ ꯁ꯭ꯇꯦꯖꯇ ꯃꯌꯥꯝꯗ ꯁꯛ ꯇꯥꯛꯆꯕꯒꯤ ꯇꯥꯟꯖꯥ ꯑꯗꯨ ꯂꯧꯖꯒꯦ꯫ ꯀꯧꯁꯤꯟꯖꯔꯤ ꯁꯩꯇꯕꯇꯤ ꯗꯦꯕꯤ ꯋꯥꯍꯦꯡꯕꯝ ꯑꯃꯗꯤ ꯁꯒꯣꯜꯁꯦꯝ ꯔꯥꯖꯦꯟ ꯃꯩꯇꯩ꯫ ꯃꯦꯗꯥꯝ, ꯁꯤꯌꯣꯟ ꯀꯝꯄꯦꯅꯤꯒꯤ ꯃꯨꯠꯇ ꯖꯒꯣꯏꯒ ꯁꯥꯔ ꯊꯣꯛꯄꯤꯔꯒꯗꯤ ꯍꯦꯟꯅ ꯅꯨꯡꯉꯥꯏꯒꯅꯤ ꯃꯌꯥꯝ꯫ ꯁꯤꯌꯣꯟ ꯃꯣꯍꯣꯅꯤ! ꯈꯤꯇꯪ ꯑꯃꯨꯛꯀ, ꯁꯤꯌꯣꯟ ꯃꯣꯍꯣꯅꯤ! ꯂꯥꯎꯕꯁꯦ ꯑꯩꯅ ꯍꯦꯜꯂꯤꯀꯣ ꯃꯌꯥꯝꯗꯒꯤ꯫ ꯀꯧꯁꯤꯟꯖꯒꯦ ꯃꯊꯪꯗ ꯑꯃꯨꯛ ꯁꯃꯨꯔꯥꯏ ꯂꯥꯄꯝ ꯁꯨꯗꯥꯝ ꯁꯔꯃ ꯑꯃꯗꯤ SS ꯕꯤꯃꯣꯂꯇꯥ ꯗꯦꯕꯤ꯫ ꯀꯧꯁꯤꯟꯖꯔꯤ ꯑꯦꯛꯖꯤꯀ꯭ꯌꯨꯇꯤꯚ ꯗꯥꯏꯃꯟ ꯗꯥꯏꯔꯦꯛꯇꯔ ꯁꯃꯨꯔꯥꯏ ꯂꯥꯄꯝ ꯁꯨꯗꯥꯝ ꯁꯔꯃ ꯑꯃꯗꯤ SS ꯕꯤꯃꯣꯂꯇꯥ ꯗꯦꯕꯤ꯫ Dance is exercise, exercise is good for health ꯍꯥꯏꯅꯤ꯫ ꯑꯗꯨꯅ ꯗꯥꯟꯁ ꯇꯧꯅꯤ ꯃꯌꯥꯝ꯫ ꯗꯥꯏꯃꯟ ꯗꯥꯏꯔꯦꯛꯇꯔꯒꯤ ꯁꯥꯔꯇꯤꯐꯤꯀꯦꯠ ꯑꯃꯗꯤ ꯕꯨꯀꯦ ꯈꯨꯠꯁꯤꯟꯅꯖꯔꯤꯕ ꯑꯁꯤ ꯁꯃꯨꯔꯥꯏ ꯂꯥꯄꯝ ꯁꯨꯗꯥꯝ ꯁꯔꯃ ꯑꯃꯗꯤ SS ꯕꯤꯃꯣꯂꯇꯥ ꯗꯦꯕꯤ ꯑꯅꯤꯕꯨ ꯍꯥꯏꯅꯤꯡꯉꯥꯏ ꯂꯩꯇꯅ ꯊꯥꯒꯠꯆꯔꯤ꯫ ꯃꯊꯪꯗ ꯀꯧꯁꯤꯟꯖꯒꯦ ꯌꯨꯝꯅꯥꯝ ꯒꯨꯅꯦꯁꯣꯔ ꯁꯤꯡ ꯑꯃꯗꯤ ꯑꯦꯂꯥꯡꯕꯝ ꯕ꯭ꯔꯣꯖꯤꯂꯇꯥ ꯗꯦꯕꯤ꯫ ꯌꯨꯝꯅꯥꯝ ꯒꯨꯅꯦꯁꯣꯔ ꯁꯤꯡ ꯑꯃꯗꯤ ꯑꯦꯂꯥꯡꯕꯝ ꯕ꯭ꯔꯣꯖꯤꯂꯇꯥ ꯗꯦꯕꯤ꯫ Executive Diamond Director. ꯍꯣꯠꯅꯕ ꯍꯥꯏꯕꯁꯤꯅꯕꯨ ꯂꯦꯞꯇ꯭ꯔꯕꯗꯤ ꯅꯣꯡꯃꯗꯤ ꯁꯣꯏꯗꯅ ꯃꯥꯏ ꯄꯥꯛꯄ ꯍꯥꯏꯕꯁꯤ ꯃꯁꯤ꯫ ꯑꯗꯨꯅꯕꯨ ꯃꯔꯝ ꯑꯣꯏꯔꯒ ꯉꯁꯤ ꯗꯥꯏꯃꯟ ꯗꯥꯏꯔꯦꯛꯇꯔꯒꯤ ꯐꯝ ꯌꯧꯅ ꯀꯥꯔꯛꯂꯤꯕ ꯃꯤꯑꯣꯏꯁꯤꯡꯒꯤ ꯃꯈꯣꯏꯅ ꯍꯣꯠꯅꯔꯛꯄꯒꯤ ꯋꯥꯔꯣꯜ ꯑꯗꯨ ꯃꯌꯥꯝ ꯁꯣꯏꯗꯅ ꯇꯥꯅꯤꯡꯉꯝꯒꯅꯤ꯫ ꯃꯌꯥꯝ ꯇꯥꯅꯤꯡꯕ꯭ꯔꯣ? ꯌꯦꯁ, ꯇꯥꯅꯤꯡꯉꯤ꯫ ꯃꯌꯥꯝꯅ ꯍꯣꯠꯅꯕꯒꯤ, ꯑꯗꯒꯤ ꯗꯥꯏꯃꯟ ꯐꯪꯉꯛꯄꯒꯤ ꯍꯣꯠꯅꯕꯒꯤ ꯄꯥꯎꯁꯦ ꯑꯩꯁꯨ ꯇꯥꯅꯤꯡꯉꯤ꯫ ꯀꯃꯥꯏꯅ ꯗꯥꯏꯃꯟ ꯌꯧꯔꯛꯂꯤꯕꯅꯣ ꯍꯥꯏꯕꯗꯨ ꯇꯥꯃꯤꯟꯅꯁꯤ꯫ ꯃꯌꯥꯝꯗ ꯑꯃꯃꯝꯇꯪ ꯑꯣꯏꯅ ꯀꯧꯁꯤꯟꯖꯔꯒ ꯃꯈꯣꯏꯒꯤ ꯇꯦꯟꯇꯛꯄ, ꯃꯈꯣꯏꯅ ꯍꯣꯠꯅꯔꯛꯄꯒꯤ, ꯃꯣꯏꯅ ꯗꯥꯏꯃꯟ ꯌꯧꯅꯤꯡꯕꯒꯤ, ꯃꯈꯣꯏꯅ ꯗꯥꯏꯃꯟ ꯌꯧꯔꯛꯄꯒꯤ ꯍꯔꯥꯎꯕꯒꯤ ꯃꯤꯀꯨꯞꯁꯤ ꯐꯥꯎꯕꯗ ꯃꯈꯣꯏꯒꯤ ꯅꯨꯡꯒꯤ ꯑꯣꯏꯕ ꯋꯥꯈꯜꯂꯣꯟ ꯑꯗꯨ ꯑꯩꯈꯣꯏ ꯄꯨꯟꯅ ꯈꯪꯃꯤꯟꯅꯁꯤ꯫ ꯀꯧꯁꯤꯟꯖꯒꯦ ꯇꯦꯟꯇꯛꯅ ꯃꯤꯌꯥꯝꯗ ꯋꯥꯔꯣꯜ ꯊꯝꯕꯤꯅꯕ ꯑꯅꯤꯇꯥ ꯋꯥꯍꯦꯡꯕꯝ꯫ Thank you. Good morning. Excited ꯂꯩꯕ꯭ꯔꯣ? ꯑꯦꯛꯁꯥꯏꯠꯃꯦꯟ ꯂꯩꯕ꯭ꯔꯣ? ꯑꯦꯛꯁꯥꯏꯠ ꯑꯣꯏꯃꯟꯗꯅ ꯉꯥꯎꯗꯣꯔꯦ꯫ Yes, music please. ꯑꯩꯈꯣꯏ ꯃꯌꯥꯝ ꯗꯥꯟꯁ, ꯑꯩꯕꯨꯗꯤ ꯗꯥꯟꯁ ꯍꯩꯇꯦ, ꯑꯗꯣ ꯗꯥꯟꯁ ꯇꯧꯗ꯭ꯔꯗꯤ ꯁꯥꯔ ꯄ꯭ꯔꯦꯝꯖꯤꯠꯅ ꯅꯨꯡꯅ ꯊꯣꯝꯅꯤ꯫ Woo! Woo! Dance, please dance, come on. ꯑꯩꯈꯣꯏ ꯂꯣꯏ ꯇꯧꯁꯦ꯫ Wow, wow, wow. ꯌꯥꯝ ꯅꯨꯡꯉꯥꯏꯖꯩ꯫ Thank you. ꯑꯍꯥꯟꯕꯗ ꯑꯩꯒꯤ ꯏꯃꯥꯒ ꯕꯕꯥꯒ ꯑꯩ ꯊꯥꯞꯅ ꯑꯩ ꯈꯨꯔꯨꯝꯖꯔꯤ꯫ ꯑꯩꯈꯣꯏ ꯏꯃꯥ ꯕꯕꯥ ꯂꯩꯔꯝꯗ꯭ꯔꯒꯗꯤ ꯑꯩ ꯉꯁꯤ ꯐꯖꯈ꯭ꯔꯕ ꯄ꯭ꯔꯤꯊꯤꯕꯤꯁꯤꯗ ꯑꯩ ꯂꯩꯔꯝꯃꯣꯏ꯫ ꯑꯗꯨꯅ ꯑꯍꯥꯟꯕꯗ ꯑꯩꯒꯤ ꯅꯨꯡꯉꯥꯏꯕ ꯈꯨꯗꯤꯡꯃꯛꯁꯦ ꯑꯩꯈꯣꯏꯒꯤ ꯏꯃꯥ ꯕꯕꯥꯗ ꯄꯤꯅꯤꯡꯉꯤ꯫ ꯏꯃꯥ ꯕꯕꯥꯅ ꯂꯥꯞꯅ ꯂꯩꯔꯒꯁꯨ ꯑꯩꯒꯤ ꯄꯥꯎꯖꯦꯜꯁꯦ ꯏꯃꯥ ꯕꯕꯥꯒꯤ ꯃꯐꯝꯗ ꯌꯧꯕ ꯑꯣꯏꯁꯅꯨ ꯍꯥꯏꯅ ꯑꯩ ꯈꯨꯔꯨꯝꯖꯔꯤ꯫ ꯑꯅꯤꯁꯨꯕꯗ ꯑꯩꯒꯤ ꯑꯞꯂꯥꯏꯟ ꯃꯦꯗꯥꯝ ꯊꯝꯕꯥꯜꯇꯣꯝꯕꯤ ꯑꯩ ꯊꯥꯞꯅ ꯑꯗꯨꯝ ꯈꯨꯔꯨꯝꯖꯔꯤ꯫ ꯑꯗꯒꯤ ꯃꯦꯗꯥꯝ ꯏꯟꯗꯨꯃꯨꯈꯤ, ꯁꯥꯔ ꯄ꯭ꯔꯦꯝꯖꯤꯠ, ꯁꯥꯔ ꯃꯅꯥꯎ ꯄꯨꯁꯟꯕꯤꯔꯛꯄꯒꯤ ꯌꯥꯝ ꯊꯥꯒꯠꯆꯔꯤ꯫ ꯑꯗꯒꯤ ꯈ꯭ꯋꯥꯏꯗꯒꯤ ꯅꯨꯡꯉꯥꯏꯖꯕꯗꯤ ꯑꯩꯈꯣꯏꯒꯤ ꯁꯥꯔ ꯄꯔꯦꯁ ꯑꯦꯟ ꯃꯦꯗꯥꯝ ꯕꯕꯤꯀꯥꯅ ꯁꯤꯌꯣꯟ ꯄꯨꯊꯣꯛꯄꯤꯔꯛꯄꯒꯤ ꯂꯥꯏꯔꯕ ꯑꯩꯍꯥꯛꯁꯦ ꯉꯁꯤ ꯃꯌꯥꯝꯒꯤ ꯃꯃꯥꯡꯗ ꯁꯤꯗ ꯄꯨꯈꯠꯄꯤꯔꯛꯄꯁꯦ, thank you, sir and ma'am. Please, ꯈꯨꯕꯥꯛ ꯑꯆꯧꯕ ꯑꯃ ꯈꯨꯕꯤꯌꯨ꯫ ꯑꯩꯒꯤ ꯋꯥꯔꯤ ꯇꯦꯟꯇꯛꯅ ꯃꯆꯥ ꯑꯃꯇꯪ ꯂꯤꯖꯒꯦ꯫ ꯑꯩꯁꯦ ꯌꯥꯝꯅ ꯅꯪꯕ ꯏꯃꯨꯡꯗꯒꯤ ꯍꯧꯋꯦ꯫ ꯏꯆꯤꯟ ꯏꯅꯥꯎ ꯅꯤꯄꯥꯟ ꯄꯣꯛꯑꯦ, ꯅꯨꯄꯤ ꯉꯥꯛꯇ ꯄꯣꯛꯑꯦ꯫ ꯑꯗꯨ ꯃꯌꯥꯝꯒꯤ ꯃꯔꯛꯇ ꯂꯥꯏꯕꯛ ꯌꯥꯝ ꯐꯕꯅꯦ ꯑꯩꯗꯤ꯫ ꯌꯨꯝ ꯄꯥꯟꯗ꯭ꯔꯤ, ꯁꯤꯡꯒꯜꯅꯤ꯫ ꯑꯗꯨꯕꯨ ꯁꯤꯡꯒꯜ ꯑꯣꯏꯔꯒꯁꯨ ꯍꯣꯠꯅꯕ ꯌꯥꯝ ꯀꯟꯖꯕ ꯍꯥꯏꯇꯥꯔꯦ꯫ ꯆꯔꯥ ꯌꯥꯝ ꯍꯦꯜꯂꯒ ꯂꯩꯖꯔꯛꯄ ꯏꯃꯨꯡꯅꯤ꯫ ꯆꯔꯥ ꯅꯥꯝꯃ ꯍꯦꯜꯂꯦ, ꯑꯗꯨꯒ ꯆꯔꯥ ꯅꯥꯝꯃ ꯍꯦꯜꯂ ꯃꯇꯨꯡꯗ ꯑꯃꯨꯛ ꯆꯥꯛ ꯄꯨꯛ ꯇꯪꯈꯥꯏ ꯊꯟꯅ ꯆꯥꯕ ꯍꯧꯔꯛꯏ꯫ ꯑꯗꯒꯤ ꯈꯔ ꯅꯨꯡꯉꯥꯏꯔꯛꯈꯤꯅꯤ ꯑꯗꯨꯝ ꯈꯜꯂꯤ꯫ ꯍꯣꯠꯅꯕ ꯂꯦꯞꯇꯕꯅꯤꯅ ꯍꯧꯖꯤꯛꯇꯤ everything is in my fingertip ꯍꯥꯏꯇꯥꯔꯦ꯫ ꯌꯦꯁ꯫ ꯍꯣꯇꯦꯜꯗ ꯆꯪꯕ ꯃꯇꯝꯗ ꯃꯤꯅꯨ ꯌꯦꯡꯉꯤ, ꯃꯃꯜ ꯍꯣꯡꯕ ꯊꯤꯔꯒ ꯆꯥꯏ꯫ ꯍꯧꯖꯤꯛꯇꯤ ꯃꯤꯅꯨ ꯅꯠꯇꯦ, ꯑꯥꯏꯇꯝ ꯌꯦꯡꯉꯤ, ꯈ꯭ꯋꯥꯏꯗꯒꯤ ꯇꯥꯡꯕ ꯆꯥꯏ꯫ ꯋꯨ! ꯁꯤꯌꯣꯟ is great, great. ꯄꯩꯁꯥ ꯌꯥꯎꯗꯅ ꯇꯧꯕ ꯌꯥꯕ ꯀꯔꯤꯅꯣ? ꯁꯤꯌꯣꯟ꯫ ꯄ꯭ꯔꯣꯗꯛ ꯈ꯭ꯋꯥꯏꯗꯒꯤ ꯐꯕ ꯀꯩꯅꯣ? ꯁꯤꯌꯣꯟ꯫ ꯃꯤ ꯅꯨꯡꯁꯤꯅꯍꯟꯕ ꯀꯩꯅꯣ? ꯁꯤꯌꯣꯟ꯫ ꯋꯨ! I love ꯁꯤꯌꯣꯟ꯫ ꯑꯗꯒꯤ ꯑꯃꯨꯛ ꯃꯌꯥꯝꯗ, ꯑꯩꯒꯤ ꯇꯤꯝꯗ ꯑꯩꯅ ꯍꯥꯏ, ꯃꯌꯥꯝꯗ ꯑꯩꯅ ꯍꯥꯏꯀꯣ, ꯑꯩꯒꯤ ꯇꯤꯝꯁꯤꯡꯗ ꯐꯣꯟ ꯇꯧꯏ, ꯋꯥꯔꯤ ꯁꯥꯏ, ꯑꯗꯨꯕꯨ no time, no time, no time. Me too, I have no time. ꯑꯩ ꯅꯣꯡꯃꯗ ꯇꯨꯏꯁꯟ ꯃꯔꯤꯔꯛ ꯇꯧꯋꯦ꯫ ꯑꯗꯨꯒꯤ ꯃꯔꯛꯇ ꯑꯩꯅ ꯃꯇꯝ ꯈꯤꯇꯪ ꯈꯤꯇꯪ ꯍꯨꯔꯥꯜꯂꯀꯥꯟꯗ ꯁꯤꯌꯣꯟꯁꯦ ꯁꯥꯏꯠꯇ ꯕꯤꯜ ꯇꯧꯕꯅꯦꯕ꯫ ꯑꯩ ꯄꯨꯡ 11 ꯐꯥꯎ ꯐꯤ ꯁꯨꯏ꯫ ꯆꯞ ꯃꯥꯟꯅꯩ꯫ ꯁꯣꯝꯁꯨ ꯃꯇꯝ ꯂꯩꯇꯦ ꯍꯥꯏꯕꯤꯔꯛꯀꯅꯣꯕ꯫ ꯃꯇꯝ ꯍꯨꯔꯥꯟꯕ ꯇꯝꯕꯤꯌꯨ꯫ ꯁꯥꯔ ꯄ꯭ꯔꯦꯝꯖꯤꯅ ꯃꯇꯝ ꯆꯨꯞꯄꯗ ꯍꯥꯏꯕꯤꯈꯤꯀꯣ, ꯃꯇꯝ ꯍꯨꯔꯥꯟꯕꯤꯌꯨ, ꯑꯗꯨꯒ ꯕꯤꯖꯤꯅꯦꯁ ꯕꯤꯜ ꯇꯧꯕꯤꯌꯨꯅ꯫ ꯁꯨꯃꯥꯏꯅ ꯇꯧꯗꯅ ꯉꯁꯤ ꯑꯩ ꯃꯌꯥꯝꯒꯤ ꯃꯃꯥꯡꯗ ꯂꯦꯞꯄ ꯉꯝꯖꯔꯤꯕꯁꯦ, ꯑꯩꯁꯨ ꯑꯋꯥꯕ ꯃꯌꯥꯝ ꯊꯦꯡꯅꯔꯦ꯫ ꯑꯩ ꯃꯇꯝ ꯐꯪꯗꯦ, ꯑꯩꯁꯨ ꯍꯨꯔꯥꯜꯂꯒ ꯇꯧꯖꯔꯛꯄꯅꯤ꯫ ꯃꯇꯝ ꯍꯨꯔꯥꯜꯂꯒ ꯉꯥꯏꯍꯥꯛ ꯉꯥꯏꯍꯥꯛ ꯁꯪꯉꯛꯄꯗ ꯇꯧꯖꯕꯗꯒꯤ ꯉꯁꯤ ꯁꯤꯒꯤ ꯁ꯭ꯇꯦꯖꯇ ꯌꯧꯖꯕꯅꯤ꯫ ꯑꯗꯨꯅ ꯑꯩꯒꯤ ꯇꯤꯝ ꯃꯦꯝꯕꯔꯁ ꯂꯩꯔꯝꯗ꯭ꯔꯒꯗꯤ ꯑꯩ ꯃꯥꯏ ꯄꯥꯛꯑꯣꯏ꯫ ꯑꯗꯨꯅ ꯑꯩꯈꯣꯏ ꯈꯨꯗꯤꯡꯃꯛꯁꯦ ꯊꯋꯥꯏ ꯍꯛꯆꯥꯡ ꯌꯥꯎꯅ ꯑꯃꯨꯛꯇꯪ ꯆꯪꯁꯤꯟꯁꯤ꯫ ꯃꯇꯝ ꯊꯥꯗꯗ꯭ꯔꯒꯗꯤ ꯄꯩꯁꯥ ꯀꯃꯥꯏꯅ ꯐꯪꯅꯤ? ꯑꯗꯨꯅ ꯃꯇꯝ, ꯄꯩꯁꯥ ꯂꯩꯇ꯭ꯔꯒꯁꯨ ꯔꯤꯆ ꯗꯦꯗ ꯄꯣꯔ ꯗꯦꯗ ꯍꯥꯏꯕ ꯂꯥꯏꯔꯤꯛꯇꯨꯗ ꯌꯥꯎꯕꯅꯤ꯫ ꯄꯩꯁꯥ ꯂꯩꯇ꯭ꯔꯒꯁꯨ ꯃꯇꯝ ꯊꯥꯗꯕꯤꯔꯒ ꯄꯩꯁꯥꯁꯨ ꯃꯇꯝꯁꯨ ꯇꯥꯟꯕ ꯌꯥꯒꯅꯤ ꯍꯥꯏꯕꯁꯤ ꯊꯝꯖꯔꯒ, thank you, back to the host. ꯊꯥꯒꯠꯆꯔꯤ ꯑꯅꯤꯇꯥ ꯋꯥꯍꯦꯡꯕꯝ꯫ ꯄꯨꯟꯁꯤ ꯍꯥꯏꯕꯁꯤꯗꯤ ꯋꯥꯔꯤ ꯂꯩꯇꯕ ꯍꯧꯅꯗꯦ, ꯋꯥꯔꯤꯗꯨꯅꯤ ꯄꯨꯟꯁꯤꯒ ꯂꯣꯏꯅꯅ ꯆꯠꯀꯗꯧꯔꯤꯕꯁꯤ꯫ ꯃꯔꯤꯡꯅ ꯁꯥꯕ ꯁꯪꯕꯥꯏ ꯅꯥꯝꯃ ꯍꯥꯡꯕ ꯍꯧꯅꯗꯦ ꯍꯥꯏꯗꯅ ꯏꯄꯥ ꯏꯄꯨꯒꯤ ꯄ꯭ꯔꯃꯥꯟ ꯂꯩꯀꯣ꯫ ꯑꯅꯤꯇꯥ, ꯑꯗꯣꯝꯒꯤ ꯅꯥꯝꯃ ꯍꯥꯡꯉꯤꯕꯗꯨ ꯁꯣꯏꯗꯅ ꯃꯔꯤꯡꯅ ꯁꯥꯕ ꯁꯪꯕꯥꯏꯕꯨ ꯅꯥꯝꯃ ꯍꯥꯡꯕ꯭ꯔꯥ ꯍꯥꯏꯕꯅꯤꯅ, ꯀꯣꯄꯟꯒ ꯂꯣꯏꯅꯅ ꯆꯠꯃꯤꯟꯅꯔꯕꯗꯤ ꯍꯦꯟꯅ ꯗꯥꯏꯃꯟꯁꯤꯒꯤ ꯃꯊꯛꯇ ꯑꯃꯨꯛ ꯑꯋꯥꯡꯕ ꯑꯦꯛꯖꯤꯀ꯭ꯌꯨꯇꯤꯚ ꯆꯤꯌꯔꯃꯦꯟ ꯀ꯭ꯂꯕ ꯃꯦꯝꯕꯔꯒꯤ ꯑꯣꯏꯔꯛꯄ ꯁꯣꯏꯗꯅ ꯍꯣꯠꯅꯕꯤꯌꯨ ꯍꯥꯏꯕ ꯑꯁꯥꯁꯦ ꯊꯝꯖꯔꯤ꯫ Thank you. ꯑꯩꯈꯣꯏ ꯃꯊꯪꯒꯤ ꯁ꯭ꯄꯤꯆꯁꯤꯡꯁꯦ ꯃꯊꯪ ꯃꯊꯪ ꯑꯩꯈꯣꯏ ꯂꯣꯏꯅ ꯇꯥꯅꯤꯡꯉꯤ, ꯉꯥꯏꯃꯤꯟꯅꯁꯤ꯫ ꯐꯣꯇꯣ ꯁꯦꯁꯟ ꯑꯃ ꯃꯦꯝ ꯑꯃꯗꯤ ꯁꯥꯔꯕꯨ ꯑꯩꯈꯣꯏꯅ ꯂꯦꯞꯍꯜꯂꯒ ꯊꯝꯕꯁꯤ ꯌꯥꯝꯅ ꯅꯨꯡꯉꯥꯏꯖꯗꯦ꯫ ꯄꯨꯟꯅ ꯐꯣꯇꯣ ꯁꯦꯁꯟ ꯑꯃ ꯇꯧꯃꯤꯟꯅꯔꯒ ꯑꯩꯈꯣꯏ ꯃꯊꯪꯒꯤ ꯁ꯭ꯄꯤꯆ ꯉꯥꯏꯃꯤꯟꯅꯁꯤ꯫ So once again, I request sir and ma'am, please welcome, come on the stage. ꯃꯌꯥꯝꯒ ꯄꯨꯟꯅ ꯁꯥꯔ ꯑꯃꯗꯤ ꯃꯦꯗꯥꯝꯒ ꯂꯣꯏꯅꯅ ꯐꯣꯇꯣ ꯁꯦꯁꯟ ꯑꯝꯇꯪ꯫ ꯑꯩꯅ ꯄꯥꯝꯕꯁꯨ ꯅꯪꯅꯤ, ꯑꯩꯅ ꯆꯥꯛꯄꯁꯨ ꯅꯪꯅꯤ, ꯃꯪꯂꯥꯟꯅꯤ ꯅꯪꯗꯤ ꯑꯩꯅ ꯃꯤꯀꯨꯞ ꯈꯨꯗꯤꯡ ꯃꯪꯂꯤꯕ꯫ ꯑꯩꯒꯤ ꯊꯋꯥꯏꯅꯤ ꯅꯪꯗꯤ, ꯑꯣꯏꯅꯤꯡꯕ ꯑꯣꯏꯔꯁꯨ, ꯅꯛꯅ ꯂꯦꯞꯂꯣ ꯏꯅꯥꯛꯇ, ꯄꯥꯏꯁꯤꯜꯂꯣ ꯑꯩꯒꯤ ꯊꯃꯣꯏ, ꯁꯦꯟꯅꯕꯤꯔꯣ ꯑꯩꯒꯤ ꯋꯥꯈꯜꯁꯦ ꯅꯇꯣꯝ꯫ Thank you. ꯑꯍꯧꯕ ꯈꯨꯕꯥꯛ ꯑꯝꯇꯪ ꯑꯦꯛꯖꯤꯀ꯭ꯌꯨꯇꯤꯚ ꯗꯥꯏꯃꯟ ꯗꯥꯏꯔꯦꯛꯇꯔꯁꯤꯡꯒꯤꯗꯃꯛ꯫ ꯃꯊꯪꯁꯤꯗꯤ ꯃꯌꯥꯝꯅ ꯉꯥꯏꯅꯔꯤꯕꯁꯤ ꯑꯗꯣꯝꯒꯤ ꯋꯥꯈꯜꯂꯣꯟ, ꯑꯗꯣꯝꯅ ꯍꯣꯠꯅꯔꯛꯄꯒꯤ ꯄꯥꯎꯗꯝꯗꯨꯅꯤ ꯑꯩꯈꯣꯏꯅ ꯇꯥꯒꯗꯕꯒꯤ ꯉꯥꯏꯔꯤꯕꯁꯤ꯫ ꯀꯧꯁꯤꯟꯖꯒꯦ ꯁꯩꯇꯕꯇꯤ ꯗꯦꯕꯤ ꯋꯥꯍꯦꯡꯕꯝ ꯑꯃꯗꯤ ꯁꯒꯣꯜꯁꯦꯝ ꯔꯥꯖꯦꯟ ꯃꯩꯇꯩ꯫ ꯑꯩꯈꯣꯏ ꯌꯨꯝꯅꯥꯛ ꯑꯅꯤꯁꯦ ꯑꯝꯇ ꯃꯥꯟꯅꯗꯦ, ꯑꯃꯅ ꯋꯥꯍꯦꯡꯕꯝꯅꯤ, ꯑꯃꯅ ꯁꯒꯣꯜꯁꯦꯝꯅꯤ꯫ ꯑꯅꯤꯁꯦ ꯀꯃꯥꯏꯅ ꯄꯨꯟꯅ ꯗꯥꯏꯃꯟ ꯌꯧꯅꯕ ꯍꯣꯠꯅꯔꯛꯀꯦꯗꯣ ꯑꯩꯈꯣꯏ ꯑꯃꯃꯝꯇ ꯑꯣꯏꯅ ꯇꯥꯃꯤꯟꯅꯁꯤ꯫ Thank you, madam. ꯁꯤꯌꯣꯔ ꯃꯣꯔꯅꯤꯡ꯫ ꯑꯁ, ꯉꯁꯤ ꯌꯥꯝ ꯅꯨꯡꯉꯥꯏꯕ ꯍꯥꯏꯇꯥꯔꯦ꯫ ꯁꯨꯃꯥꯏꯅ ꯄꯨꯟꯁꯤꯁꯦ ꯁꯨꯃꯥꯏꯅ ꯇꯧꯔꯛꯀꯅꯤ ꯈꯜꯂꯨꯗꯕ ꯍꯥꯏꯇꯥꯔꯦ꯫ ꯑꯗꯣ ꯁꯤꯌꯣꯟ ꯌꯥꯎꯖꯔꯨꯕꯗꯒꯤ ꯍꯥꯏꯇꯥꯔꯦꯀꯣ, ꯍꯥꯏꯗꯤ ꯑꯩꯈꯣꯏ ꯏꯆꯝ ꯆꯝꯅ ꯂꯩꯔꯝꯕ ꯑꯩꯈꯣꯏꯁꯦ ꯁꯨꯃꯥꯏꯅ ꯁ꯭ꯇꯦꯖꯇ ꯁꯤꯌꯣꯟꯁꯦ ꯇꯧꯔꯝꯗ꯭ꯔꯒꯗꯤ ꯀꯃꯥꯏꯅ ꯂꯦꯞꯇꯣꯏꯅꯣꯕ ꯁꯤꯗ? ꯑꯗꯣ ꯃꯌꯥꯝ ꯄꯨꯝꯅꯃꯛ ꯁꯤꯌꯣꯟ ꯇꯧꯃꯤꯟꯅꯁꯤ꯫ ꯑꯗꯨꯒ ꯑꯩꯈꯣꯏꯅ ꯁꯤꯌꯣꯟ ꯇꯧꯔꯛꯄꯗ ꯍꯥꯏꯗꯤ ꯅꯨꯡꯉꯥꯏꯅꯕ ꯍꯣꯠꯅꯕꯗ ꯈꯖꯤꯛꯇꯪꯗꯤ ꯋꯥꯏꯗꯅ, ꯋꯥꯗꯅ ꯅꯨꯡꯉꯥꯏꯕꯗꯤ ꯌꯥꯗꯕꯅꯤꯅ ꯋꯥꯔꯛꯄ ꯍꯥꯏꯇꯥꯔꯦ꯫ ꯇꯨꯝꯕ ꯆꯥꯕ ꯈꯪꯗꯅ ꯁꯤꯌꯣꯟꯁꯦ ꯇꯧꯖꯔꯛꯏ꯫ ꯑꯗꯣ ꯄꯨꯟꯁꯤꯁꯦ ꯀꯔꯝ ꯀꯥꯟꯗ ꯅꯨꯡꯉꯥꯏꯕ ꯐꯪꯒꯗꯒꯦ ꯈꯜꯂꯝꯕ ꯍꯥꯏꯇꯥꯔꯦ꯫ ꯃꯥꯏ ꯄꯥꯛꯄꯁꯦ ꯀꯔꯝ ꯀꯥꯟꯗ ꯑꯣꯏꯒꯅꯤꯅ ꯈꯜꯂꯝꯕ ꯍꯥꯏꯇꯥꯔꯦ꯫ ꯑꯗꯨꯕꯨ ꯁꯤꯌꯣꯟ ꯇꯧꯖꯔꯨꯕꯗꯒꯤ ꯃꯥꯏ ꯄꯥꯛꯄꯁꯦ ꯈꯔ ꯈꯔ ꯍꯧꯔꯕ ꯍꯥꯏꯇꯥꯔꯦ꯫ ꯑꯗꯣ ꯀꯩꯅꯣ, ꯃꯌꯥꯝ ꯑꯅꯧꯕ ꯂꯥꯛꯄꯁꯨ ꯌꯥꯎꯕꯤꯔꯝꯒꯅꯤ꯫ ꯑꯗꯣ ꯁꯤꯌꯣꯟꯗ ꯀꯟꯅ ꯍꯣꯠꯅꯃꯤꯟꯅꯔꯒ ꯄꯨꯟꯁꯤꯗ ꯃꯥꯏ ꯄꯥꯛꯄ ꯑꯣꯏꯃꯤꯟꯅꯁꯤ ꯍꯥꯏꯕ ꯋꯥꯐꯝ ꯊꯝꯖꯔꯒ ꯑꯩꯈꯣꯏ ꯁꯥꯔꯗ ꯑꯃꯨꯛ ꯁꯤꯟꯅꯖꯒꯦ꯫ Thank you. Sion morning. First of all, I thank God. And next, ꯑꯩꯈꯣꯏꯒꯤ ꯁꯤꯗ ꯂꯦꯡꯁꯤꯟꯕꯤꯔꯤꯕ ꯑꯩꯈꯣꯏꯒꯤ ꯀꯝꯄꯦꯅꯤꯒꯤ ꯃꯄꯨ MDs, marketing directors, managing directors, the chairman ꯀ꯭ꯂꯕꯁꯤꯡ, ꯑꯗꯒꯤ ꯑꯩꯈꯣꯏ ꯏꯝꯐꯥꯜ ꯕ꯭ꯔꯥꯟꯁꯀꯤ ꯂꯩꯔꯤꯕ ꯑꯩꯈꯣꯏꯒꯤ ꯁ꯭ꯇꯥꯐꯁꯤꯡ, ꯑꯦꯟ ꯍꯣꯁ ꯑꯣꯏꯕꯤꯔꯤꯕ ꯑꯩꯈꯣꯏ ꯃꯦꯗꯥꯝꯕꯨ ꯑꯩꯈꯣꯏ ꯁꯒꯣꯜꯁꯦꯝ ꯔꯥꯖꯦꯟ ꯃꯌꯥꯡ ꯏꯝꯐꯥꯜꯅ ꯑꯍꯥꯟꯕꯃꯛꯇꯗ ꯏꯀꯣꯛꯅꯅ ꯈꯨꯔꯨꯝꯖꯔꯤ꯫ ꯇꯁꯦꯡꯅ ꯁꯤꯌꯣꯟꯁꯤ ꯇꯧꯔꯛꯄ ꯃꯇꯝꯗ ꯉꯁꯥꯏꯒꯤ ꯑꯩꯈꯣꯏꯅ ꯑꯋꯥꯕ ꯊꯦꯡꯅꯕ ꯍꯥꯏꯕꯁꯤꯃꯗꯤ ꯀꯝꯄꯜꯁꯔꯤ, ꯁꯣꯏꯗꯅꯃꯛꯀꯤ ꯑꯩꯈꯣꯏ ꯀꯔꯤ ꯍꯥꯏꯇꯥꯔꯦ, ꯁꯨꯡꯁꯣꯏꯗꯅꯃꯛꯀꯤ ꯊꯦꯡꯅꯕ ꯑꯗꯨꯒꯨꯝꯕ ꯑꯩꯈꯣꯏꯒꯤ ꯀꯩꯅꯣ ꯑꯃꯅꯤ, ꯊꯕꯛ ꯑꯃꯅꯤ꯫ ꯑꯗꯨ ꯊꯕꯛ ꯈꯨꯗꯤꯡꯃꯛ ꯑꯩꯈꯣꯏꯅ ꯇꯧꯔꯤꯕ ꯊꯕꯛꯁꯤꯡꯁꯦ ꯃꯥꯏ ꯄꯥꯛꯀꯦ ꯍꯥꯏ ꯇꯥꯔꯒꯗꯤ ꯑꯩꯈꯣꯏꯅ ꯀꯔꯤꯒꯨꯝꯕ ꯑꯋꯥꯕ ꯈꯔꯗꯤ ꯊꯦꯡꯅꯗꯕ ꯁꯨꯡꯌꯥꯃꯛ ꯌꯥꯗꯕ ꯍꯥꯏꯇꯥꯔꯦ꯫ ꯑꯗꯨ ꯍꯥꯏꯔꯤꯕ ꯁꯤꯒꯨꯝꯕ ꯑꯋꯥꯕꯁꯦ ꯑꯃꯗ ꯑꯣꯏꯒꯦꯔꯥ ꯑꯃꯗ ꯑꯣꯏꯒꯦꯔꯥ ꯑꯩꯈꯣꯏ ꯈꯨꯗꯤꯡꯃꯛ ꯂꯣꯏꯅꯃꯛ ꯊꯦꯡꯅꯕꯒꯤ ꯑꯗꯨꯒꯨꯝꯕ ꯑꯩꯈꯣꯏ ꯇꯥꯟꯖꯥꯁꯤ ꯏꯁꯣꯔꯅ ꯑꯣꯔ ꯃꯄꯨꯅ ꯂꯣꯏꯅꯃꯛ ꯄꯤꯕ ꯍꯥꯏꯇꯥꯔꯦ꯫ ꯑꯗꯣ ꯑꯩꯈꯣꯏꯒꯤ ꯀꯔꯤꯒꯨꯝꯕ ꯉꯁꯥꯏꯒꯤ ꯑꯩꯈꯣꯏꯒꯤ ꯀꯩꯅꯣꯁꯤꯡꯗ, ꯂꯤꯗꯔꯁꯤꯡꯒꯤ ꯃꯔꯛꯇ ꯀꯔꯤꯒꯨꯝꯕ ꯈꯔꯗꯤ ꯍꯥꯏꯗꯤ ꯃꯤꯁꯀꯟꯁꯦꯞ ꯑꯣꯏꯕ ꯈꯔ ꯌꯥꯎꯕ ꯍꯥꯏꯇꯥꯔꯦ꯫ ꯀꯩꯅꯣꯕꯨ ꯑꯁꯦ ꯇꯣꯝꯕꯗꯨꯗꯤ ꯃꯥꯗꯤ ꯑꯗꯨ ꯀꯥꯈ꯭ꯔꯦ, then ꯃꯥ ꯄꯦ ꯑꯥꯎꯠ ꯑꯗꯨꯅꯤ ꯍꯥꯏꯕ ꯑꯗꯨꯒꯨꯝꯕ ꯋꯥꯈꯜꯂꯣꯟ ꯑꯃꯈꯛ ꯀꯔꯤꯒꯨꯝꯕ ꯃꯇꯝꯁꯨ ꯂꯩꯕ ꯍꯥꯏꯇꯥꯔꯦ꯫ ꯑꯗꯨ ꯇꯁꯦꯡꯅ ꯑꯩꯈꯣꯏꯅ ꯉꯁꯤ ꯁꯤꯗꯩꯗ ꯃꯩ ꯉꯥꯟꯅ ꯑꯩꯕꯨ ꯎꯍꯜꯂꯤꯕ ꯕꯜꯕꯁꯦ, ꯄꯨꯊꯣꯛꯏꯁꯤ ꯑꯩꯈꯣꯏꯒꯤ ꯊꯣꯃꯥꯁ ꯑꯦꯜꯚꯥ ꯑꯦꯗꯤꯁꯟꯅꯦꯕ꯫ ꯊꯣꯃꯥꯁ ꯑꯦꯜꯚꯥ ꯑꯦꯗꯤꯁꯟꯁꯦ ꯃꯁꯤ ꯁ꯭ꯀꯨꯜꯗꯒꯤ ꯆꯤꯊꯤ ꯑꯃꯒ ꯂꯣꯏꯅꯅ ꯃꯌꯨꯝꯗ ꯍꯜꯂꯛꯈꯤꯕ ꯑꯗꯨꯒꯨꯝꯕ ꯃꯤꯁꯛ ꯑꯃꯅꯦꯕ꯫ ꯀꯔꯝꯕ ꯃꯤꯁꯛꯅꯣ ꯍꯥꯏꯇꯥꯔꯒꯗꯤ, ꯆꯤꯊꯤꯗꯨꯗ ꯏꯔꯤꯕ ꯋꯥꯔꯣꯜꯁꯦ, "ꯅꯪ ꯁ꯭ꯀꯨꯜꯁꯤꯗ ꯑꯃꯨꯛ ꯍꯜꯂꯛꯑꯅꯨ" ꯍꯥꯏꯕꯒꯤ ꯑꯗꯨꯒꯨꯝꯕ ꯆꯤꯊꯤꯒꯤ ꯋꯥꯔꯣꯜꯅꯦ꯫ ꯗꯦꯠ ꯃꯤꯟꯁ, ꯑꯩꯅ ꯐꯣꯡꯗꯣꯛꯅꯤꯡꯉꯤꯕꯅ, ꯀꯟꯅ ꯍꯣꯠꯅꯔꯤꯕ, then ꯄꯩꯁꯥ ꯌꯥꯝꯅ ꯂꯥꯛꯏꯕ ꯃꯤꯁꯛꯇꯣ ꯅꯠꯇꯦ ꯍꯥꯏꯕ꯫ ꯑꯩꯈꯣꯏ ꯈꯨꯗꯤꯡꯃꯛꯅ ꯉꯁꯥꯏꯒꯤ ꯁꯣꯝ ꯅꯥꯀꯟꯗ ꯑꯩꯈꯣꯏꯒꯤ ꯀꯔꯤ ꯍꯥꯏꯇꯥꯔꯦ, ꯍꯩꯇ꯭ꯔꯤꯕꯗꯣ ꯑꯩꯈꯣꯏꯒꯤꯅꯤ ꯍꯥꯏꯕꯒꯤ ꯋꯥꯈꯜꯂꯣꯟ ꯑꯃ ꯑꯩꯈꯣꯏꯅ ꯊꯝꯖꯕꯒꯤ ꯋꯥꯈꯜꯂꯣꯟꯁꯦ ꯃꯥꯏ ꯊꯝꯖꯒꯦ, ꯑꯩ ꯇꯦꯟꯁꯤꯟꯖꯒꯦ꯫ ꯑꯗꯨꯅ ꯑꯩꯈꯣꯏ ꯈꯨꯗꯤꯡꯃꯛꯅ ꯌꯥꯝꯅ ꯀꯟꯅ ꯍꯥꯏꯔꯤꯕ ꯁꯤꯑꯣꯟ ꯍꯥꯏꯔꯤꯕ ꯕꯤꯖꯤꯅꯦꯁꯁꯦ ꯑꯗꯨꯛꯀꯤ ꯃꯇꯤꯛ ꯊꯋꯥꯏ ꯌꯥꯎꯅ ꯍꯣꯠꯃꯤꯟꯅꯔꯒ ꯐꯖ ꯐꯖꯕ ꯄꯦꯀꯦꯖꯁꯤꯡꯁꯦ ꯁꯤꯑꯣꯟꯗꯒꯤ ꯐꯪꯃꯤꯟꯅꯁꯤ ꯍꯥꯏꯕ ꯋꯥꯐꯝꯁꯤ ꯊꯝꯖꯔꯒ ꯉꯁꯤꯒꯤꯗꯤ back to the host. ꯊꯥꯒꯠꯆꯔꯤ ꯁꯔ, ꯊꯥꯒꯠꯆꯔꯤ ꯃꯦꯝ꯫ ꯃꯊꯪꯗ ꯀꯧꯁꯤꯟꯖꯒꯦ ꯁꯃꯨꯔꯥꯏꯂꯥꯛꯄꯝ ꯁꯨꯗꯥꯝ ꯁꯔꯃ ꯑꯃꯗꯤ SS ꯕꯤꯃꯣꯂꯥꯇꯥ ꯗꯦꯕꯤ꯫ ꯁꯥꯔ, ꯃꯗꯨꯃꯗꯤ ꯀꯣꯟꯅ ꯇꯧꯔꯁꯤ, ꯁꯥꯔ꯫ ꯑꯃꯨꯛꯇꯪ ꯑꯩꯈꯣꯏ ꯃꯌꯥꯝ ꯍꯧꯅ ꯑꯃꯨꯛꯇꯪ ꯂꯥꯎꯃꯤꯟꯅꯁꯤ꯫ ꯁꯤꯑꯣꯟ ꯃꯣꯔꯅꯤꯡ! ꯌꯥꯝ ꯅꯨꯡꯉꯥꯏ ꯉꯁꯤꯒꯤ ꯔꯤꯀꯣꯒꯅꯤꯁꯟ ꯄ꯭ꯔꯣꯒ꯭ꯔꯥꯝ꯫ ꯑꯁꯨꯛꯀꯤ ꯃꯇꯤꯛ ꯍꯥꯏꯅꯤꯡꯉꯥꯏ ꯂꯩꯇꯅ ꯊꯥꯒꯠꯆꯩ꯫ ꯑꯍꯥꯟꯕꯃꯛꯇꯗ ꯑꯩꯈꯣꯏꯕꯨ ꯁꯤꯑꯣꯟ ꯀꯝꯄꯅꯤꯒꯤ ꯐꯥꯎꯟꯗꯔ ꯑꯣꯏꯔꯤꯕ ꯃꯦꯗꯥꯝ ꯕꯥꯕꯤꯀꯥ ꯑꯃꯗꯤ ꯃꯦꯗꯥꯝ ꯃꯦꯝꯕꯨ ꯏꯀꯣꯛ ꯅꯣꯟꯅ ꯈꯨꯔꯨꯝꯖꯔꯤ, ꯑꯃꯗꯤ ꯆꯤꯌꯥꯔꯃꯦꯟꯗꯨꯁꯨ ꯏꯀꯣꯛ ꯅꯣꯟꯅ ꯈꯨꯔꯨꯝꯖꯔꯤ꯫ ꯑꯗꯨꯒ ꯁꯦꯀꯦꯟ ꯆꯤꯌꯥꯔꯃꯦꯟꯕꯨ ꯍꯟꯅ ꯍꯟꯅ ꯏꯀꯥꯏ ꯈꯨꯝꯅꯕ ꯎꯠꯆꯔꯤ꯫ ꯑꯩꯅ ꯍꯟꯗꯛꯀꯤ ꯖꯤꯔꯤꯗ ꯑꯩꯅ ꯑꯩꯒꯤ ꯇꯤꯝ ꯈꯤꯇꯪ ꯁꯥꯒꯠꯅꯤꯡꯕꯒꯤ ꯆꯠꯄ ꯃꯇꯝꯗ, ꯑꯩꯅ ꯔꯤꯀ꯭ꯋꯦꯁ ꯇꯧꯕ ꯃꯇꯝꯗ ꯏꯔꯥꯏ ꯂꯥꯏꯅ ꯈꯨꯗꯛꯇ ꯖꯤꯔꯤꯗ ꯂꯩꯕꯤꯔꯝꯕ ꯑꯩꯒꯤ ꯃꯇꯦꯡ ꯄꯥꯡꯕꯤꯔꯛꯄꯒꯤꯗꯃꯛꯇ ꯌꯥꯝꯅ ꯅꯨꯡꯉꯥꯏꯕ ꯐꯣꯡꯗꯣꯛꯆꯔꯤ ꯁꯥꯔ ꯄ꯭ꯔꯦꯝꯖꯤꯠꯄꯨ꯫ ꯑꯗꯨꯒ ꯑꯃꯗꯤ ꯑꯩꯅ ꯁꯨꯃꯥꯏꯅ ꯁ꯭ꯇꯦꯖꯇꯒ ꯊꯣꯛꯑꯒ ꯋꯥ ꯉꯥꯡꯕ ꯉꯝꯖꯔꯤꯕ ꯉꯁꯤꯒꯤ ꯁꯛꯇꯤ ꯑꯁꯤ ꯁꯦꯡꯅ ꯍꯥꯏꯔꯒ ꯑꯩ ꯑꯩꯈꯣꯏꯒꯤ ꯈꯨꯠ ꯄꯥꯏꯗꯨꯅ ꯇꯝꯕꯤꯔꯛꯄ ꯑꯩꯈꯣꯏꯒꯤ ꯁꯥꯔ ꯄ꯭ꯔꯦꯝꯖꯤꯠꯄꯨꯁꯨ, ꯑꯗꯒꯤ ꯃꯦꯗꯥꯝ ꯃꯦꯝꯕꯨꯁꯨ ꯑꯩꯅ ꯏꯀꯥꯏ ꯈꯨꯝꯅꯕ ꯎꯠꯆꯔꯤ꯫ ꯁꯥꯔ ꯖꯣꯇꯤꯟ ꯑꯃꯗꯤ ꯃꯦꯗꯥꯝ ꯃꯦꯝꯕꯨ ꯏꯀꯥꯏ ꯈꯨꯝꯅꯕ ꯎꯠꯆꯔꯤ꯫ ꯊꯥꯒꯠꯄ ꯍꯥꯏꯁꯤꯅ, ꯑꯗꯒꯤ ꯐꯣꯔ ꯆꯤꯌꯥꯔꯃꯦꯟ ꯑꯩꯈꯣꯏꯒꯤ ꯁꯥꯔ ꯁꯥꯔꯚꯤꯁꯁꯨ ꯏꯀꯥꯏ ꯈꯨꯝꯅꯕ ꯎꯠꯆꯔꯤ꯫ ꯑꯗꯨꯒ ꯑꯩꯈꯣꯏꯒꯤ ꯀꯛꯆꯤꯡꯒꯤ ꯈ꯭ꯋꯥꯏꯕꯨ ꯅꯥꯎꯌꯣꯛ ꯅꯥꯎꯀꯨꯟ ꯇꯧꯕꯤꯔꯤꯕ ꯑꯩꯈꯣꯏꯒꯤ ꯅꯧꯅ ꯑꯩꯈꯣꯏꯒꯤ ꯀꯥꯔꯛꯏꯕ ꯑꯩꯈꯣꯏꯒꯤ ꯆꯤꯌꯥꯔꯃꯦꯟ ꯁꯥꯔ ꯔꯇꯟꯕꯨꯁꯨ ꯏꯀꯥꯏ ꯈꯨꯝꯅꯕ ꯎꯠꯆꯔꯤ꯫ ꯑꯗꯒꯤ ꯑꯩꯕꯨ ꯗꯨꯀꯥꯟ ꯑꯃꯗ ꯑꯩꯕꯨ ꯐꯝꯗꯨꯅ ꯂꯩꯔꯝꯃꯒ ꯏꯁꯥꯁꯤ ꯌꯥꯝꯅ ꯄꯦꯠ ꯄꯦꯠ ꯅꯥꯒꯟꯕꯗꯒꯤ ꯅꯣꯡꯃ ꯑꯩ ꯃꯇꯝꯕꯨ ꯌꯥꯝꯅ ꯉꯥꯛ ꯁꯦꯜꯂꯒ ꯆꯠꯆꯕ ꯃꯤꯁꯛ ꯑꯃꯅꯤ꯫ ꯃꯤꯃꯥꯡ ꯊꯣꯛꯄ ꯉꯝꯖꯗ꯭ꯔꯒꯁꯨ, ꯑꯗꯨꯕꯨ ꯑꯩꯅ ꯄꯦꯠ ꯄꯦꯠ ꯅꯥꯒꯟꯕꯗꯨ ꯑꯩꯒꯤ ꯑꯞꯂꯥꯏꯟ ꯃꯤꯁ ꯀꯨꯟꯖꯔꯥꯅꯤꯒꯤꯗꯃꯛꯇ ꯈꯨꯕꯥꯛ ꯑꯍꯧꯕ ꯑꯃꯇꯪ ꯃꯌꯥꯝꯗꯒꯤ ꯅꯤꯖꯔꯤ꯫ ꯃꯍꯥꯛꯅ ꯉꯁꯤ ꯑꯩꯕꯨ ꯀꯔꯤꯁꯨ ꯂꯩꯇ꯭ꯔꯕ, ꯍꯥꯏꯗꯤ 490ꯈꯛ ꯄꯤꯕ ꯄꯤꯕꯛ ꯑꯃꯈꯛꯅ ꯆꯥꯔꯒ ꯉꯁꯤ ꯑꯩꯅ ꯄꯨꯟꯁꯤꯗ 100% ꯊꯥꯖꯗ꯭ꯔꯕ MLMꯁꯤꯗ ꯈꯣꯡ ꯊꯥꯡꯖꯜꯂꯒ ꯆꯪꯁꯤꯜꯂꯒ ꯆꯦꯟꯖꯜꯂꯛꯏꯕ ꯃꯔꯝꯁꯤ ꯄꯤꯕꯛ ꯍꯥꯏꯕ ꯃꯥꯒꯤ ꯄ꯭ꯔꯗꯛꯁꯤꯅ ꯆꯥꯔꯨꯕꯗꯒꯤ ꯑꯩꯒꯤ ꯅꯨꯡꯉꯥꯏꯇꯕ ꯀꯌꯥ ꯑꯃ ꯀꯣꯛꯈꯤꯕ ꯃꯔꯝꯅ ꯉꯁꯤ ꯑꯩꯅ ꯃꯌꯥꯝꯒꯤ ꯃꯔꯛꯇ ꯁꯨꯃꯥꯏꯅ ꯍꯦꯠ ꯑꯣꯏꯅ, ꯍꯥꯏꯗꯤ ꯃꯌꯥꯝꯁꯤꯒꯤ ꯃꯥꯏ ꯄꯥꯛꯅ ꯑꯩꯅ ꯆꯦꯟꯕ ꯉꯝꯖꯔꯛꯄꯅꯤ꯫ ꯃꯁꯤꯒꯤꯗꯃꯛꯇꯁꯨ ꯑꯩ ꯀꯨꯟꯖꯔꯥꯅꯤꯕꯨ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯁꯦꯡꯅ ꯍꯥꯏꯔꯒꯗꯤ ꯁꯤꯌꯣꯟꯁꯤ ꯌꯥꯝꯅ ꯅꯨꯡꯉꯥꯏ꯫ ꯅꯨꯡꯉꯥꯏꯕꯒꯤ ꯃꯔꯝꯁꯤ ꯀꯩꯅꯣ? ꯑꯋꯥꯕ ꯌꯥꯎꯗꯅ ꯅꯨꯡꯉꯥꯏꯕ ꯑꯁꯦ ꯄꯨꯟꯁꯤꯒꯤ ꯀꯩꯗꯧꯉꯩꯗꯁꯨ ꯉꯝꯃꯣꯏ꯫ ꯑꯩꯈꯣꯏꯁꯨ ꯑꯍꯥꯟꯕ ꯊꯥꯡꯖꯜꯂꯛꯄ ꯃꯇꯝꯗꯗꯤ ꯅꯦꯒꯦꯇꯤꯚ ꯉꯥꯛꯇꯅꯤ ꯑꯩꯈꯣꯏꯅ ꯐꯪꯉꯤꯁꯤꯀꯣ꯫ ꯑꯗꯨꯅ ꯅꯦꯒꯦꯇꯤꯚ ꯍꯥꯏꯕꯁꯤ ꯑꯩꯈꯣꯏꯅ ꯅꯦꯒꯦꯇꯤꯚ ꯄꯤꯔ ꯄꯤꯔꯒ ꯑꯩꯈꯣꯏꯅ ꯃꯥꯏ ꯂꯩꯔꯒ ꯆꯦꯟꯒꯦ ꯈꯜꯂꯒꯗꯤ ꯃꯗꯨ ꯃꯥꯏꯊꯤꯕ ꯑꯃ ꯑꯣꯏꯒꯅꯤ꯫ ꯅꯦꯒꯦꯇꯤꯚ ꯄꯤꯔ ꯄꯤꯔꯒ ꯑꯩꯒꯤꯗꯤ ꯑꯃꯨꯛꯇꯪꯗꯤ ꯅꯣꯏ ꯅꯃꯥꯡꯗ ꯅꯣꯡꯃꯗ ꯂꯨꯄꯥ 3,000-4,000 ꯊꯣꯛꯄ ꯉꯝꯃꯤꯕ ꯑꯩꯅ ꯅꯥꯀꯜ ꯑꯃꯗ ꯍꯣꯡꯕ ꯃꯇꯝꯗ ꯃꯤꯅ ꯀꯌꯥꯝ ꯑꯩꯉꯣꯟꯗ ꯁꯥꯐꯨ ꯐꯨꯏ꯫ ꯍꯧꯖꯤꯛꯁꯨ ꯗꯨꯀꯥꯟ ꯊꯣꯡ ꯂꯣꯜꯂꯒ ꯂꯩꯕꯒꯤꯗꯃꯛꯇ ꯅꯪ ꯀꯩꯗꯧꯔꯦ ꯍꯥꯏꯕ, ꯑꯩꯈꯣꯏꯁꯨ ꯃꯤ ꯑꯃꯅ ꯂꯣꯏꯅꯕꯗ ꯌꯥꯝꯅ ꯅꯨꯡꯉꯥꯏꯕ ꯃꯤꯁꯛ ꯑꯃ ꯑꯣꯏꯕꯅꯤꯅ ꯑꯩꯈꯣꯏꯕꯨ ꯌꯥꯝꯅ ꯅꯨꯡꯁꯤꯕꯤ꯫ ꯑꯗꯨꯅ ꯍꯧꯖꯤꯛꯁꯨ ꯑꯩꯅ ꯃꯔꯝ ꯑꯣꯏꯔꯒ ꯗꯨꯀꯥꯟꯗꯨ ꯑꯩ ꯍꯧꯖꯤꯛ ꯀ꯭ꯂꯣꯁ ꯇꯧꯁꯤꯜꯂꯒ ꯁꯤꯌꯣꯟꯁꯤꯅ ꯈ꯭ꯋꯥꯏꯗꯒꯤ ꯍꯦꯟꯅ ꯑꯩꯒꯤ ꯆꯥꯎꯔꯕ ꯑꯩꯒꯤ ꯄꯨꯟꯁꯤꯒꯤ ꯃꯥꯏ ꯄꯥꯛꯄ ꯂꯝꯕꯦꯜ ꯑꯃꯅꯤ ꯈꯟꯅ ꯑꯩꯅ ꯊꯥꯡꯖꯜꯂꯒ ꯆꯪꯁꯤꯟꯖꯔꯛꯄꯅꯤ꯫ ꯑꯗꯨꯅ ꯃꯌꯥꯝꯁꯨ ꯆꯪꯁꯤꯟꯕꯤꯔꯛꯎ꯫ ꯑꯗꯒꯤ ꯆꯤꯌꯥꯔꯃꯦꯟꯁꯤꯡꯅ ꯍꯥꯏꯕꯤꯈꯤꯕꯒꯤ ꯃꯇꯨꯡ ꯏꯟꯅ ꯆꯤꯐ ꯃꯤꯅꯤꯁꯇꯔꯅ ꯑꯩꯈꯣꯏꯒꯤ ꯁꯦꯝꯃꯤꯕ ꯑꯩꯈꯣꯏꯒꯤ ꯃꯦꯟ ꯔꯣꯗꯁꯤꯗ ꯑꯍꯟꯕ ꯒꯥꯔꯤ ꯑꯃ ꯊꯧꯕ ꯉꯝꯕꯒꯤ ꯋꯥꯈꯜ ꯂꯩꯕꯤꯌꯨ ꯍꯥꯏꯕꯗꯨꯒꯤ ꯃꯇꯨꯡ ꯏꯟꯅ, ꯑꯗꯨꯒꯤ ꯇꯥꯔꯒꯦꯠꯇꯨꯗ ꯑꯩꯁꯨ ꯇꯧꯖꯔꯛꯄ ꯃꯔꯝꯅ, ꯑꯩꯈꯣꯏ ꯃꯅꯤꯄꯨꯔꯒꯤ ꯑꯣꯏꯅ ꯈ꯭ꯋꯥꯏꯗꯒꯤ ꯑꯍꯥꯟꯕ ꯑꯣꯏꯔꯝꯒꯅꯤ ꯍꯥꯏꯅ ꯂꯧꯏ꯫ 6 BHK car ꯑꯍꯟꯕ ꯑꯃ ꯑꯩ ꯇꯣꯡꯕ ꯁꯨꯃꯥꯏꯅ ꯑꯩ ꯁꯤꯔꯣꯟꯗ ꯆꯪꯖꯔꯛꯄꯒꯤꯗꯃꯛꯇ ꯑꯩ ꯐꯪꯉꯤꯃꯤ꯫ 6 BHK ꯈ꯭ꯋꯥꯏꯗꯒꯤ ꯇꯣꯞ ꯃꯣꯗꯦꯜꯗ ꯊꯧꯕꯁꯤ ꯃꯅꯤꯄꯨꯔꯒꯤ ꯑꯣꯏꯅ ꯑꯩꯅ ꯈ꯭ꯋꯥꯏ ꯍꯥꯜꯂꯝꯒꯅꯤ꯫ ꯑꯗꯨꯅ ꯃꯁꯤ ꯀꯩꯒꯤꯅꯣ? ꯑꯩ ꯁꯤꯔꯣꯟꯗ ꯌꯥꯎꯖꯔꯨꯕꯒꯤ ꯃꯍꯩꯅꯅꯤ꯫ ꯑꯗꯨꯅ ꯃꯌꯥꯝꯁꯨ ꯆꯪꯕꯤꯔꯛꯎ꯫ ꯆꯪꯕ ꯃꯇꯝꯗ ꯃꯤ ꯈꯨꯗꯤꯡꯃꯛ ꯁꯤꯔꯣꯟ ꯆꯪꯉꯤ ꯍꯥꯏꯔꯒ ꯃꯥꯏ ꯂꯣꯏ ꯄꯥꯛꯀꯗꯕꯗꯤ ꯅꯠꯇꯦ꯫ ꯄꯥꯛꯀꯗꯧꯔꯤꯁꯤ ꯀꯔꯝꯕꯅꯣ? ꯃꯥꯒꯤ ꯊꯧꯅꯥ ꯈꯔ ꯎꯠꯊꯣꯛꯄ ꯇꯥꯏ꯫ "Life is hard but is not impossible" ꯍꯥꯏꯕꯒꯤ ꯑꯥꯔꯊꯁꯦ ꯐꯖꯅ ꯈꯪꯕꯤꯔꯒ ꯑꯩꯈꯣꯏꯅ ꯂꯝꯕꯤꯗꯨꯗ ꯊꯥꯡꯖꯟꯕꯤꯕ ꯇꯥꯏ꯫ ꯑꯗꯨꯒ ꯃꯁꯤ ꯈꯪꯅ ꯑꯩꯈꯣꯏꯅ ꯗꯤꯁꯤꯄ꯭ꯂꯤꯟ ꯑꯃꯅ ꯀꯣꯚꯔ ꯇꯧꯔꯒ ꯆꯠꯄꯤꯕ ꯇꯥꯔꯒꯗꯤ ꯑꯗꯨꯛꯀꯤ ꯃꯇꯤꯛ ꯃꯥꯏ ꯄꯥꯛꯀꯅꯤ꯫ ꯗꯤꯁꯤꯄ꯭ꯂꯤꯟ ꯌꯥꯎꯗ꯭ꯔꯒꯗꯤ ꯑꯦꯅꯤ ꯑꯩꯈꯣꯏꯅ ꯋꯥꯔꯛ ꯑꯃ ꯇꯧꯕ ꯃꯇꯝꯗ ꯃꯥꯏ ꯄꯥꯛꯄ, ꯁꯛꯁꯦꯁ ꯑꯣꯏꯕ ꯉꯝꯃꯣꯏ꯫ ꯃꯁꯤ ꯍꯥꯏꯔꯒ ꯑꯩ ꯂꯣꯏꯁꯤꯟꯖꯒꯦ꯫ ꯌꯥꯝ ꯅꯨꯡꯉꯥꯏ ꯉꯁꯤꯒꯤ ꯅꯨꯃꯤꯠ ꯑꯁꯤ, ꯍꯥꯏꯗꯤ ꯌꯥꯝ ꯀꯨꯏꯅ ꯉꯥꯏꯖꯔꯛꯄ ꯍꯥꯏꯇꯥꯔꯦ꯫ ꯑꯗꯨꯅ ꯑꯍꯥꯟꯕꯃꯛꯇꯗ ꯑꯩꯅ ꯑꯩꯈꯣꯏꯒꯤ ꯐꯥꯎꯟꯗꯔ ꯑꯣꯏꯔꯤꯕ ꯁꯥꯔ ꯄꯔꯦꯁ ꯑꯃꯗꯤ ꯃꯦꯗꯥꯝꯕꯨ ꯏꯀꯥꯏ ꯈꯨꯝꯅꯕ ꯎꯠꯆꯔꯤ, ꯑꯗꯨꯒ ꯆꯤꯌꯥꯔꯃꯦꯟꯁꯤꯡꯕꯨꯁꯨ ꯏꯀꯥꯏ ꯈꯨꯝꯅꯕ ꯎꯠꯆꯔꯤ꯫ ꯑꯗꯨꯒ ꯑꯩꯈꯣꯏꯒꯤ ꯀꯛꯆꯤꯡ ꯇꯤꯝꯒꯤ ꯑꯣꯏꯅ ꯌꯥꯝꯅ ꯀꯨꯞꯅ ꯌꯦꯡꯁꯤꯟꯕꯤꯔꯤꯕ ꯁꯥꯔ ꯖꯣꯇꯤꯜ ꯑꯃꯗꯤ ꯃꯦꯗꯥꯝꯕꯨ ꯍꯥꯏꯅꯤꯡꯉꯥꯏ ꯂꯩꯇꯅ ꯏꯀꯥꯏ ꯈꯨꯝꯅꯕ ꯎꯠꯆꯔꯤ꯫ ꯑꯗꯨꯒ ꯀꯛꯆꯤꯡ ꯇꯤꯝꯒꯤ ꯑꯩꯈꯣꯏꯒꯤ ꯂꯤꯗꯔꯁꯤꯡꯕꯨꯁꯨ, ꯍꯥꯏꯗꯤ ꯌꯥꯝꯅ ꯀꯨꯞꯅ ꯁꯦꯟꯅꯖꯔꯤꯕ ꯁꯥꯔ, ꯑꯋꯥ ꯅꯨꯡꯉꯥꯏ ꯁꯔꯨꯛ ꯌꯥꯃꯤꯟꯅꯔꯤꯕ ꯑꯩꯈꯣꯏꯒꯤ ꯁꯥꯔ ꯔꯇꯟ ꯑꯃꯗꯤ ꯃꯦꯗꯥꯝꯕꯨꯁꯨ ꯏꯀꯥꯏ ꯈꯨꯝꯅꯕ ꯎꯠꯆꯔꯤ꯫ ꯉꯁꯤꯒꯤ ꯅꯨꯃꯤꯠ ꯑꯁꯤꯗ ꯂꯦꯡꯕꯤꯔꯛꯂꯤꯕ ꯃꯌꯥꯝꯕꯨꯁꯨ ꯑꯩꯈꯣꯏꯅ ꯀꯟꯅ ꯍꯣꯠꯅꯔꯒꯗꯤ ꯄꯥꯟꯗꯝ ꯈꯨꯗꯤꯡꯃꯛ ꯌꯧꯕ ꯉꯝꯃꯤ꯫ ꯑꯗꯨꯅ ꯌꯥꯝꯅ ꯀꯟꯅ ꯍꯣꯠꯅꯔꯒ ꯑꯩꯈꯣꯏꯅ ꯁꯤꯒꯨꯝꯕ ꯗꯥꯏꯃꯟ ꯆꯤꯌꯥꯔꯃꯦꯟ ꯑꯩꯈꯣꯏꯒꯤ ꯏꯊꯛꯇ ꯂꯩꯕ ꯃꯌꯥꯝꯁꯤ ꯌꯧꯕ ꯉꯝꯅꯕ ꯀꯟꯅ ꯍꯣꯠꯅꯃꯤꯟꯅꯁꯤ꯫ Thank you. ꯁꯃꯨꯔꯥꯏꯂꯥꯛꯄꯝ ꯁꯨꯗꯥꯝ ꯁꯔꯃ ꯑꯃꯗꯤ SS ꯕꯤꯃꯣꯂꯥꯗ ꯗꯦꯕꯤꯕꯨ ꯍꯥꯏꯅꯤꯡꯉꯥꯏ ꯂꯩꯇꯅ ꯊꯥꯒꯠꯆꯔꯤ꯫ ꯃꯊꯪꯗ ꯀꯧꯁꯤꯟꯖꯔꯤ ꯇꯔꯥꯝꯅ ꯏꯀꯥꯏ ꯈꯨꯝꯅꯖꯔꯤꯕ ꯌꯨꯝꯅꯥꯝ ꯒꯨꯅꯦꯁꯣꯔ ꯁꯤꯡ ꯑꯃꯗꯤ ꯑꯦꯂꯥꯡꯕꯝ ꯕ꯭ꯔꯣꯖꯤꯂꯇꯥ ꯗꯦꯕꯤ ꯑꯅꯤꯕꯨ꯫ ꯇꯦꯟꯇꯛꯅ ꯑꯗꯣꯝꯅ ꯗꯥꯏꯃꯟꯁꯤ ꯐꯪꯅꯅꯕ ꯍꯣꯠꯅꯔꯛꯈꯤꯕ ꯑꯋꯥ ꯅꯨꯡꯉꯥꯏ ꯃꯌꯥꯝꯗꯨ ꯃꯌꯥꯝꯗ ꯈꯤꯇꯪ ꯁꯤꯌꯥꯔ ꯇꯧꯕꯤꯌꯨ꯫ Thank you. Once again, CEON morning. ꯑꯍꯥꯟꯕꯃꯛꯇꯗ ꯃꯥꯡꯗ ꯂꯦꯡꯁꯤꯟꯕꯤꯔꯤꯕ ꯑꯩꯈꯣꯏ ꯀꯝꯄꯅꯤꯒꯤ MD ꯑꯅꯤꯕꯨꯁꯨ, ꯂꯣꯏꯅꯅ ꯁꯥꯔ ꯆꯤꯌꯥꯔꯃꯦꯟꯁꯤꯡꯕꯨꯁꯨ, ꯂꯣꯏꯅꯅ ꯗꯥꯏꯃꯟꯁꯤꯡ, ꯂꯣꯏꯅꯅ ꯂꯥꯛꯄꯤꯔꯤꯕ ꯉꯁꯤ ꯍꯣꯜꯁꯤꯗ ꯇꯤꯜꯂꯤꯕ ꯁꯥꯔꯁꯤꯡ, ꯃꯦꯗꯥꯝꯁꯤꯡꯕꯨꯁꯨ ꯑꯩꯅ ꯑꯍꯥꯟꯕꯗ ꯏꯀꯣꯛ ꯅꯣꯟꯅ ꯈꯨꯔꯨꯝꯖꯔꯤ꯫ ꯑꯩꯒꯤ ꯃꯤꯡ ꯌꯨꯝꯅꯥꯝ ꯒꯨꯅꯦꯁꯣꯔ, ꯂꯩꯐꯝ ꯂꯥꯡꯃꯩꯗꯣꯡꯗꯒꯤꯅꯤ꯫ ꯑꯗꯨꯕꯨ ꯉꯁꯤ ꯑꯩꯅ ꯁꯤꯌꯣꯟ ꯌꯥꯎꯔꯛꯏꯁꯦ ꯑꯩꯒꯤ ꯊꯤꯝ ꯑꯃꯒꯤ ꯃꯇꯨꯡ ꯏꯟꯅ ꯌꯥꯎꯖꯕꯅꯦꯕ꯫ ꯃꯔꯝꯗꯤ ꯑꯩ ꯌꯥꯝ ꯀꯥ ꯍꯦꯟꯅ ꯀꯩꯅꯣ ꯇꯧꯕ ꯍꯥꯏ ꯐꯦꯃꯤꯂꯤ ꯏꯃꯨꯡꯁꯨ ꯅꯠꯆꯗꯦ, ꯑꯗꯨꯕꯨ ꯑꯃꯨꯛꯇꯪꯗꯤ ꯑꯩꯁꯦ ꯃꯌꯥꯝ ꯏꯃꯥꯟꯅꯕꯁꯤꯡꯒꯤ ꯃꯔꯛꯇꯒꯤ ꯑꯩꯁꯦ ꯈꯤꯇꯪ ꯃꯔꯦꯛ ꯃꯍꯥꯎ ꯊꯣꯛꯅ ꯍꯤꯡꯕ ꯌꯥꯒꯗ꯭ꯔꯥ ꯍꯥꯏꯕꯒꯤ ꯑꯁꯥꯗ ꯑꯩ ꯆꯪꯁꯤꯟꯖꯔꯛꯄꯅꯤ꯫ ꯑꯩ ꯌꯥꯝ ꯀꯨꯏꯅꯁꯨ ꯁꯤꯌꯣꯟꯁꯦ ꯌꯥꯝ, ꯍꯥꯏꯕꯗꯤ ꯌꯥꯝ ꯀꯨꯏꯅ ꯁꯥꯡꯅꯁꯨ ꯀꯩꯅꯣ ꯇꯧꯗ꯭ꯔꯤ꯫ 2018ꯒꯤ ꯃꯦꯒꯤ ꯇꯥꯡ 30ꯗ ꯑꯩ ꯖꯣꯏꯟ ꯇꯧꯖꯕꯅꯤ꯫ ꯑꯗꯨꯕꯨ ꯇꯦꯜꯂꯕ ꯃꯇꯝ, ꯆꯍꯤ 1.5, 2ꯃꯛꯀꯤ ꯃꯔꯛꯁꯤꯗꯩꯗ ꯑꯩꯅ ꯌꯥꯎꯈꯤꯕ ꯃꯇꯝꯗ ꯑꯩꯒꯤ ꯑꯞꯂꯥꯏꯟꯁꯤꯡꯅ, ꯃꯣꯏꯅ ꯍꯥꯏꯕꯤꯕꯒꯤ ꯃꯇꯨꯡ ꯏꯟꯅ, ꯔꯦꯡꯛꯀꯤ ꯃꯇꯨꯡ ꯏꯟꯅ ꯗꯥꯏꯃꯟ ꯌꯧ ꯇꯥꯔꯒꯗꯤ ꯃꯗꯨꯒꯤ ꯃꯔꯦꯛ ꯃꯍꯥꯎꯗꯣ ꯑꯝꯇꯪ ꯈꯪꯒꯅꯤ ꯍꯥꯏꯕꯒꯤ ꯑꯩ ꯌꯥꯝ ꯆꯦꯠꯅ ꯑꯗꯨꯒꯤ ꯋꯥꯈꯜꯗ ꯂꯩꯖꯔꯒ ꯑꯩ ꯌꯥꯝ ꯊꯨꯅ ꯑꯩꯁꯦ ꯊꯕꯛ ꯈꯨꯗꯤꯡꯃꯛꯇ ꯑꯩꯁꯦ ꯑꯗꯨꯒꯤ ꯄꯥꯟꯗꯝꯗꯨꯕꯨ ꯌꯧꯗ ꯌꯥꯗꯦ ꯍꯥꯏꯕꯒꯤ ꯃꯇꯨꯡ ꯏꯟꯅ ꯑꯩ ꯀꯟꯅ ꯍꯣꯠꯅꯖꯕꯗꯒꯤ ꯉꯁꯤꯗꯤ ꯏꯁꯣꯔꯅꯒꯤ ꯊꯧꯖꯥꯟꯗꯒꯤ ꯑꯩ ꯉꯁꯤ ꯗꯥꯏꯃꯟ ꯍꯥꯏꯕ ꯔꯦꯡꯛꯗꯨ ꯌꯧꯖꯔꯦ꯫ ꯑꯗꯨꯕꯨ ꯉꯔꯥꯡꯁꯦ ꯑꯩ ꯇꯨꯝꯕ ꯌꯥꯗꯦ꯫ ꯃꯔꯝꯗꯤ ꯀꯔꯤꯒꯤꯅꯣ ꯍꯥꯏꯕꯗ, ꯉꯁꯤꯒꯤ ꯐꯪꯁꯟꯁꯤꯗ ꯃꯌꯥꯝꯅ ꯑꯩꯁꯤꯕꯨ ꯗꯥꯏꯃꯟ ꯑꯃ ꯑꯣꯏꯅ ꯁꯛ ꯈꯪꯕꯤꯔꯒꯅꯤꯀꯣ ꯍꯥꯏꯕꯒꯤꯗꯃꯛꯇ ꯑꯩ ꯈꯟꯕꯗ ꯉꯔꯥꯡꯁꯦ ꯇꯨꯝꯕ ꯌꯥꯗꯦꯕ꯫ ꯑꯗꯨꯒ ꯑꯩꯕꯨ ꯈ꯭ꯋꯥꯏ ꯐꯥꯔꯁ ꯑꯩꯕꯨ ꯁꯤꯌꯣꯟꯁꯤꯗ ꯄꯨꯁꯟꯕꯤꯔꯛꯈꯤꯕ ꯃꯤꯡꯕꯨꯗꯤ ꯄꯟꯖꯔꯕꯗ ꯑꯩꯒꯤꯗꯤ my friend ꯑꯗꯨꯝ ꯍꯥꯏꯅꯩ, ꯑꯗꯨꯕꯨ ꯏꯁꯨꯡ ꯏꯃꯥꯟꯅꯕꯅꯤ, ꯑꯗꯨꯕꯨ ꯃꯌꯥꯝꯒꯤꯗꯗꯤ ꯁꯥꯔ ꯔꯇꯟ꯫ ꯁꯥꯔ ꯔꯇꯟꯒ ꯃꯥꯒ ꯑꯩꯒ ꯊꯦꯡꯅꯔꯝꯕꯗꯒꯤ ꯉꯁꯤ ꯑꯩ ꯍꯥꯏꯔꯤꯕ ꯑꯩꯒꯤ ꯂꯦꯚꯦꯜꯁꯦ ꯌꯧꯖꯔꯛꯄꯅꯤ꯫ ꯑꯗꯨꯕꯨ ꯅꯦꯛꯁꯇ ꯑꯃꯨꯛ ꯑꯩꯒꯤ ꯀꯥꯏꯗ ꯀꯔꯤ ꯁꯣꯏꯒꯗꯒꯦ, ꯑꯩꯒꯤ ꯇꯤꯝꯁꯤꯕꯨ ꯀꯨꯞꯅ ꯁꯦꯟꯅꯕꯤꯔꯤꯕ ꯁꯥꯔ ꯖꯣꯇꯤꯟ ꯑꯃꯁꯨꯡ ꯃꯦꯗꯥꯝ ꯃꯦꯝꯕꯨꯁꯨ ꯑꯩꯅ ꯏꯀꯥꯏ ꯈꯨꯝꯅꯕ ꯎꯠꯆꯔꯤ꯫ ꯁꯤꯌꯣꯟꯁꯦ ꯀꯔꯤꯒꯨꯝꯕ ꯑꯩꯅ ꯇꯧꯔꯝꯗ꯭ꯔ ꯇꯥꯔꯒꯗꯤ ꯉꯁꯤ ꯑꯩꯅ ꯂꯩꯔꯤꯕ ꯀꯩꯅꯣꯁꯤ ꯂꯩꯔꯣꯏ꯫ ꯑꯗꯨꯒ ꯂꯣꯏꯅꯅ ꯑꯩꯈꯣꯏ ꯏꯃꯨꯡꯗ ꯐꯥꯏꯅꯥꯟꯁꯤꯌꯦꯜ ꯄ꯭ꯔꯣꯕ꯭ꯂꯦꯝꯁꯦ ꯌꯥꯝꯅ ꯂꯩꯌꯦꯕ꯫ ꯃꯔꯝꯗꯤ ꯀꯩꯅꯣꯗ ꯉꯁꯥꯏꯒꯤ ꯑꯩꯈꯣꯏ ꯃꯦꯗꯥꯝꯁꯦ ꯃꯥ ꯁꯔꯀꯥꯔꯒꯤ ꯒꯣꯔꯃꯦꯟ ꯑꯦꯝꯄ꯭ꯂꯣꯌꯤ ꯑꯃꯅꯦꯕ꯫ ꯒꯣꯔꯃꯦꯟ ꯑꯦꯝꯄ꯭ꯂꯣꯌꯤ ꯑꯃ ꯑꯣꯏꯖ ꯇꯥꯔꯒꯁꯨ ꯑꯩ ꯏꯆꯥ ꯁꯤꯁꯤꯃꯒ ꯃꯊꯛꯇ ꯅꯨꯄꯥ ꯑꯃꯒ ꯂꯩ꯫ ꯅꯨꯄꯥꯗꯣ ꯍꯧꯖꯤꯛ ꯀ꯭ꯂꯥꯁ 10 ꯀꯥꯔꯤ꯫ ꯑꯗꯨꯕꯨ ꯉꯁꯥꯏꯒꯤ ꯃꯌꯥꯝꯅꯁꯨ ꯍꯦꯟꯅ ꯈꯪꯕꯤꯔꯝꯒꯅꯤ, ꯀ꯭ꯂꯥꯁ 10 ꯇꯝꯃꯛꯄ ꯃꯇꯝꯗ ꯍꯧꯖꯤꯛꯀꯥꯟꯒꯤꯗꯤ ꯑꯗꯨꯛꯀꯤ ꯃꯇꯤꯛ ꯁꯦꯟ ꯆꯪꯉꯦꯕ, ꯁꯦꯟ ꯌꯥꯎꯗ꯭ꯔꯒꯗꯤ ꯌꯥꯗ꯭ꯔꯦꯕ꯫ ꯑꯗꯨ ꯃꯥꯒꯤ ꯇꯣꯂꯣꯞꯁꯤꯗꯤ ꯒꯣꯔꯃꯦꯟ ꯑꯦꯝꯄ꯭ꯂꯣꯌꯤꯅꯤ ꯍꯥꯏꯖꯕ ꯈꯛꯀꯤ ꯋꯥꯅꯦꯕ꯫ ꯃꯔꯝꯗꯤ ꯊꯥ ꯈꯨꯗꯤꯡꯒꯤ ꯇꯣꯂꯣꯞ ꯐꯪꯕ ꯅꯠꯇꯦꯕ꯫ ꯊꯥ 3 ꯅꯠꯇ꯭ꯔꯒ 4, ꯆꯍꯤ ꯑꯃꯗ ꯑꯍꯨꯝꯂꯛ ꯃꯔꯤ, ꯑꯍꯨꯝꯂꯛꯇꯩ ꯍꯦꯟꯅ ꯐꯪꯗꯦꯕ꯫ ꯃꯗꯨꯕꯨ ꯉꯁꯥꯏꯒꯤ ꯂꯥꯛꯏꯕ ꯀꯩꯅꯣꯗꯣ, ꯇꯣꯂꯣꯞꯇꯣ ꯊꯥ ꯈꯨꯗꯤꯡꯒꯤ ꯂꯥꯛꯄ ꯅꯠꯇꯕꯅꯤꯅ, ꯃꯗꯨ ꯀꯃꯥꯏꯅ ꯇꯧꯔꯒ ꯑꯉꯥꯡꯁꯤꯡ ꯀꯃꯥꯏꯅ ꯇꯧꯔ ꯁꯦꯝꯒꯗꯒꯦ ꯍꯥꯏꯅ ꯈꯟꯕꯗ ꯃꯇꯝ ꯑꯃꯗ ꯌꯥꯝ ꯋꯥꯔꯝꯃꯦꯕ ꯑꯩꯁꯦ꯫ ꯑꯗꯨꯕꯨ ꯏꯁꯣꯔꯅ ꯎꯕꯤꯕ ꯍꯥꯏꯒꯗ꯭ꯔꯥ, ꯑꯗꯒꯤ ꯑꯩꯒꯤ ꯁꯨꯝ ꯊꯣꯛꯑꯣꯅ ꯍꯥꯏꯕꯒꯤ ꯑꯩꯒꯤ ꯂꯥꯏꯕꯛꯇ ꯇꯝꯕꯅꯔ, ꯉꯁꯤ ꯁꯤꯌꯣꯟꯁꯦ ꯊꯦꯡꯅꯔꯨꯕꯗꯒꯤ ꯑꯩ ꯑꯗꯨꯛꯀꯤ ꯃꯇꯤꯛ ꯑꯩꯉꯣꯟꯗ ꯅꯨꯡꯉꯥꯏꯕ ꯑꯃ ꯄꯣꯛꯑꯦ꯫ ꯃꯔꯝꯗꯤ ꯀꯩꯅꯣꯗ, ꯑꯩꯈꯣꯏ ꯃꯦꯗꯥꯝꯒꯤ ꯍꯥꯟꯅꯒꯤ ꯇꯣꯂꯣꯞꯇꯣ ꯑꯗꯨ ꯑꯩ ꯁꯨꯡꯉꯥꯏ ꯉꯥꯏꯗ꯭ꯔꯦꯕ꯫ ꯃꯔꯝꯗꯤ ꯀꯩꯅꯣꯗ, ꯄ꯭ꯔꯃꯥꯅꯟꯗꯁꯨ ꯃꯌꯥꯝꯅ ꯑꯗꯨꯝ ꯈꯪꯕꯤꯕ, ꯑꯩꯈꯣꯏꯒꯤ ꯅꯣꯡꯒꯧꯕꯤꯅ ꯂꯥꯏꯖ ꯉꯥꯏꯕ ꯑꯗꯣ꯫ ꯍꯥꯏꯗꯤ ꯉꯁꯥꯏꯒꯤ ꯇꯣꯂꯣꯞꯁꯦ ꯊꯥ 3 ꯅꯠꯇ꯭ꯔꯒ ꯊꯥ 4ꯗ ꯐꯪꯉꯛꯄ ꯄꯣꯠꯅꯤꯅ, ꯇꯥꯔꯤꯛꯇ ꯑꯩꯈꯣꯏ ꯀꯦꯂꯦꯟꯗꯔꯗ ꯑꯩꯈꯣꯏꯒꯤ ꯇꯤꯛ ꯃꯥꯔꯛ ꯇꯧꯋꯦꯕ꯫ ꯍꯟꯗꯛ ꯊꯥꯁꯦ ꯇꯥꯡ ꯀꯌꯥ ꯁꯨꯈ꯭ꯔꯦ, ꯀꯔꯤ ꯅꯨꯃꯤꯠ ꯌꯧꯈ꯭ꯔꯦ ꯌꯦꯡꯉꯒ ꯑꯩꯁꯦ ꯇꯣꯂꯣꯞꯇꯣ ꯉꯥꯏꯕ꯫ ꯑꯗꯨꯕꯨ ꯐꯪꯉꯦꯗꯨ ꯉꯥꯏ, ꯉꯁꯥꯏꯒꯤ ꯐꯪꯗ꯭ꯔꯤꯉꯩꯒꯤ ꯃꯔꯛꯀꯤꯗ ꯂꯩꯈꯤꯕ ꯃꯌꯥꯝꯗꯣ ꯁꯤꯟꯗꯣꯛꯈꯤꯕꯗ ꯈꯨꯠꯇ ꯀꯔꯤꯃꯨꯛ ꯂꯩꯍꯧꯗꯦꯕ꯫ ꯑꯗꯨꯕꯨ ꯉꯁꯤ ꯑꯩꯅ ꯁꯤꯌꯣꯟ ꯌꯥꯎꯖꯔꯛꯄꯗꯒꯤꯗꯤ ꯂꯩꯀꯥꯏꯗ ꯌꯥꯝ ꯁꯦꯡꯅ ꯍꯥꯏꯖꯒꯦ, ꯑꯩ ꯂꯩꯀꯥꯏꯗ ꯃꯌꯥꯝꯅ ꯍꯧꯖꯤꯛꯐꯥꯎ ꯑꯩ ꯃꯁꯤꯡ ꯊꯥꯍꯟꯕ ꯌꯥꯏ, ꯊꯥꯍꯟꯗꯕ ꯌꯥꯏ, ꯑꯗꯨꯕꯨ ꯑꯩꯗꯤ ꯃꯣꯏꯗ ꯆꯦꯂꯦꯟꯖ ꯇꯧꯔꯣꯏꯕ, ꯊꯕꯛꯅ ꯎꯠꯀꯅꯦꯕ꯫ ꯆꯍꯤ 5-6 ꯍꯦꯟꯅ ꯊꯕꯛ ꯇꯧꯔꯝꯕ ꯑꯩꯕꯨ, ꯑꯩꯈꯣꯏ ꯃꯦꯗꯥꯝꯕꯨ ꯏꯃꯨꯡꯁꯤꯗ ꯒꯥꯔꯤ ꯃꯆꯥ ꯑꯃꯨꯛ ꯇꯣꯡꯕ ꯉꯝꯗꯦꯕ꯫ ꯇꯉꯥꯏ ꯐꯗꯅ ꯒꯥꯔꯤ ꯃꯆꯥ ꯑꯃꯈꯛꯇꯪꯗꯤ ꯃꯥꯒꯤ ꯇꯣꯂꯣꯞ ꯊꯥ 3-4 ꯈꯛꯀꯤ ꯐꯪꯕ ꯃꯇꯝꯗ ꯑꯩꯈꯣꯏꯅꯤ ꯑꯃ ꯑꯃꯒꯤ ꯈꯥꯏꯗꯣꯛꯈ꯭ꯔꯒ ꯑꯗꯨꯝꯇꯪꯗꯤ ꯂꯩꯁꯦꯅ ꯂꯩꯔꯒ ꯃꯗꯨꯗꯒꯤ ꯁꯨꯝ ꯇꯦꯛ ꯇꯦꯛ ꯁꯤꯌꯣꯟꯁꯦ ꯇꯧꯕ ꯍꯧꯔꯛꯄꯗꯒꯤ ꯉꯁꯤꯗꯤ i20 white ꯀꯂꯔꯗ ꯃꯌꯥꯝ ꯑꯗꯨꯝ ꯃꯦꯒꯥꯖꯤꯟ ꯑꯗꯨꯝ ꯊꯦꯡꯅꯕꯤꯔꯝꯒꯅꯤ꯫ ꯑꯗꯣ ꯃꯁꯤ ꯀꯅꯥꯒꯤ ꯃꯄꯥꯟꯅꯣ? ꯁꯤꯌꯣꯟꯒꯤ ꯃꯄꯥꯟ ꯅꯠꯇ꯭ꯔꯕ? ꯉꯁꯤ ꯑꯩꯅ ꯁꯤꯌꯣꯟ ꯇꯧꯗ ꯇꯥꯔꯒꯗꯤ ꯉꯁꯤ ꯒꯥꯔꯤ ꯑꯍꯟꯕꯗꯤ ꯂꯥꯏꯔꯤ, ꯁꯦꯀꯦꯟ ꯍꯦꯟ ꯑꯃꯨꯛ ꯇꯣꯡꯕ ꯉꯝꯃꯝꯃꯣꯏꯕ ꯑꯩ꯫ ꯑꯗꯒꯤ ꯑꯗꯨꯒꯤ ꯃꯊꯛꯇ ꯑꯃꯨꯛ ꯑꯩꯅ ꯏꯃꯥꯅ ꯄꯣꯛꯄꯗꯒꯤ ꯄꯣꯛꯄꯤꯕꯗꯒꯤ ꯉꯁꯥꯏꯒꯤ ꯃꯣꯏꯅꯁꯨ ꯑꯩꯉꯣꯟꯗ ꯄꯤꯕ ꯉꯝꯃꯔꯣꯏꯗꯕ, ꯑꯗꯒꯤ ꯑꯩ ꯃꯪꯗꯁꯨ ꯃꯪꯉꯣꯏꯗ꯭ꯔꯕ ꯋꯥꯔꯜ ꯇꯨꯔ ꯃꯌꯥꯝ ꯄꯤꯕꯤꯔꯦ꯫ ꯗꯦꯜꯂꯤꯒꯤ, ꯑꯗꯒꯤ ꯕꯦꯡꯀꯣꯛꯀꯤ, ꯍꯧꯖꯤꯛ ꯍꯧꯖꯤꯛꯁꯨ ꯂꯥꯛꯀꯗꯧꯔꯤꯕ ꯑꯦꯄ꯭ꯔꯤꯜ ꯊꯥꯒꯤꯗ ꯒꯋꯥꯒꯤꯗ ꯑꯗꯨꯁꯨ ꯆꯠꯆꯒꯅꯤ꯫ ꯃꯁꯦ ꯑꯩ ꯁꯤꯌꯣꯟ ꯌꯥꯎꯔꯝꯕꯒꯤ ꯃꯦꯛ ꯅꯠꯇ꯭ꯔꯕ? ꯑꯩꯅ ꯁꯤꯌꯣꯟ ꯌꯥꯎꯗꯅ ꯁꯨꯝ ꯂꯩꯔꯝꯕ ꯑꯣꯏꯇꯥꯔꯒꯗꯤ ꯀꯥꯡꯒ ꯊꯥꯡ ꯇꯥ ꯇꯣꯛꯀꯅꯦꯕ꯫ ꯑꯗꯣ ꯃꯌꯥꯝꯗ ꯑꯩꯅ ꯍꯥꯏꯖꯅꯤꯡꯕꯗꯤ, ꯁꯤꯌꯣꯟ ꯇꯧ ꯇꯥꯔꯒꯗꯤ ꯏꯁꯥꯗ ꯇꯥꯔꯒꯦꯠ ꯑꯃꯒ ꯂꯣꯏꯅꯅ ꯇꯧꯕꯤꯌꯣꯕ꯫ ꯇꯧꯏ, ꯃꯌꯥꯝꯅ ꯇꯧꯏꯅꯦ, ꯃꯌꯥꯝ ꯇꯧꯏꯅꯦ ꯍꯥꯏꯔꯒ ꯉꯁꯥꯏꯒꯤ ꯃꯥꯏ ꯇꯥꯔꯒꯦꯠ ꯂꯩꯇ꯭ꯔꯒꯗꯤ ꯀꯣꯛꯆꯦꯡ ꯀꯣꯛꯐꯥꯏꯅ ꯃꯅꯪꯒꯟꯗ ꯃꯔꯨꯝ ꯊꯨꯔ ꯇꯣꯛꯑꯦꯗꯣ꯫ ꯑꯗꯨ ꯇꯥꯔ ꯇꯣꯛꯀꯅꯦꯕ꯫ ꯅꯤꯌꯣꯝ ꯆꯨꯝꯅ ꯇꯧꯕꯤꯌꯨ꯫ ꯑꯗꯨꯅ ꯑꯩ ꯁꯤ ꯍꯥꯏꯖꯔꯒ ꯑꯩꯈꯣꯏ ꯃꯦꯗꯥꯝꯗ ꯑꯃꯨꯛ ꯁꯤꯟꯅꯖꯒꯦ꯫ Thank you, sir. ꯁꯤꯌꯣꯟ ꯃꯣꯔꯅꯤꯡ! ꯌꯥꯝ ꯀꯟꯅ ꯂꯥꯎꯕꯅꯦ, ꯍꯧꯗ꯭ꯔꯕ ꯃꯥꯜꯂꯦ꯫ ꯌꯥꯝ ꯅꯨꯡꯉꯥꯏ꯫ ꯑꯁꯨꯃꯥꯏꯅ ꯁ꯭ꯇꯦꯖꯇꯒ ꯋꯥ ꯉꯥꯡꯕꯁꯦ ꯑꯃꯨꯛꯇ ꯇꯧꯖꯔꯛꯇ꯭ꯔꯤꯀꯣ꯫ ꯑꯗꯣ ꯁꯤꯌꯣꯟ ꯌꯥꯎꯕꯗꯒꯤ ꯑꯍꯥꯟꯕ ꯉꯥꯡꯕꯗ ꯀꯞꯂꯥꯛ ꯌꯥꯝ ꯅꯤꯛꯑꯝꯃꯦ꯫ ꯍꯧꯖꯤꯛꯇꯤ ꯅꯤꯛꯇ꯭ꯔꯦ꯫ ꯑꯗꯨꯒꯤ ꯑꯩ ꯍꯩꯅꯕꯤ ꯑꯣꯏꯖꯔꯦ ꯍꯥꯏꯗꯨꯅꯤꯀꯣ꯫ ꯑꯗꯣ ꯌꯥꯝ ꯀꯟꯅꯁꯨ ꯍꯥꯏꯅꯤꯡꯉꯥꯏ ꯂꯩꯖꯗꯦ, ꯈꯤꯇꯪꯗꯤ ꯍꯥꯏꯖꯒꯦ꯫ ꯑꯍꯥꯟꯕꯗ ꯂꯥꯛꯄꯤꯔꯤꯕ ꯁꯥꯔ ꯃꯦꯗꯥꯝ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯑꯩꯈꯣꯏ ꯁꯤꯌꯣꯟꯒꯤ ꯐꯥꯎꯟꯗꯔ ꯁꯥꯔ ꯑꯃꯁꯨꯡ ꯃꯦꯗꯥꯝꯕꯨꯁꯨ ꯏꯀꯥꯏ ꯈꯨꯝꯅ ꯎꯠꯆꯔꯤ꯫ ꯆꯤꯌꯥꯔꯃꯦꯟ ꯃꯔꯤꯃꯛꯁꯨ ꯄꯨꯂꯞ ꯈꯨꯔꯨꯝꯖꯔꯤ꯫ ꯑꯗ ꯑꯩꯈꯣꯏꯒꯤ ꯆꯤꯌꯥꯔꯃꯦꯟ, ꯑꯩꯈꯣꯏꯒꯤ ꯇꯤꯝꯒꯤ ꯍꯥꯏꯇꯥꯔꯦ, ꯑꯩꯒꯤꯗꯃꯛꯇ ꯌꯥꯝ ꯋꯥꯅ ꯑꯍꯤꯡ ꯅꯨꯡꯊꯤꯟ ꯈꯪꯗꯦ ꯑꯗꯨꯝ ꯍꯪꯕꯤꯕ ꯑꯩꯈꯣꯏꯒꯤ ꯁꯥꯔ ꯖꯣꯇꯤꯟ ꯑꯦꯟ ꯃꯦꯗꯥꯝ ꯃꯦꯝꯕꯨ ꯊꯥꯒꯠꯄ ꯐꯣꯡꯗꯣꯛꯆꯔꯤ꯫ ꯑꯗꯣ ꯑꯩꯒꯤꯗꯤ ꯄꯨꯔꯥ ꯑꯞꯂꯥꯏꯟ ꯑꯩꯈꯣꯏ ꯁꯥꯔꯅꯁꯨ ꯍꯥꯏꯖꯔꯒꯦꯀꯣ, ꯁꯥꯔ ꯔꯇꯟ ꯊꯦꯡꯅꯔꯝꯗ꯭ꯔꯒꯗꯤ ꯑꯁꯤꯒꯨꯝꯕ ꯅꯨꯡꯉꯥꯏꯕꯁꯦ ꯄꯨꯟꯁꯤꯗ ꯐꯪꯒꯗꯧꯕ ꯃꯥꯟꯗ꯭ꯔꯦ꯫ ꯑꯗꯨꯅ ꯁꯥꯔ ꯔꯇꯟꯕꯨ ꯊꯥꯒꯠꯄ ꯐꯣꯡꯗꯣꯛꯆꯔꯤ꯫ ꯑꯩꯅ ꯈꯦꯠꯅꯕ ꯑꯝꯇꯪ ꯍꯥꯏꯖꯒꯦ꯫ ꯑꯩꯈꯣꯏꯅ ꯒꯔꯃꯦꯟ ꯁꯥꯔꯚꯤꯁ ꯇꯧꯔꯒꯗꯤ ꯅꯨꯡꯉꯥꯏꯅꯦꯅ ꯂꯣꯏ ꯈꯟꯕꯤ ꯃꯤ ꯈꯨꯗꯤꯡꯃꯛ꯫ ꯑꯗꯣ ꯒꯔꯃꯦꯟ ꯁꯥꯔꯚꯤꯁ ꯇꯧꯔꯒꯗꯤ ꯇꯣꯂꯣꯞꯄꯨꯗꯤ ꯆꯥꯏ, ꯄꯩꯁꯥꯗꯤ ꯐꯪꯉꯦꯀꯣ꯫ ꯑꯗ ꯅꯤꯡꯇꯝꯅ ꯑꯩꯒꯤ ꯆꯠꯅꯤꯡꯕ ꯃꯇꯝ, ꯑꯍꯥꯡꯕ ꯃꯇꯝꯗ ꯆꯠꯄꯗꯤ ꯐꯪꯗꯦꯕ꯫ ꯇꯥꯏꯝ ꯐꯤꯛꯁ ꯑꯣꯏꯕ ꯃꯇꯝꯅꯦꯕ, ꯆꯠꯇꯁꯨ ꯁꯨꯡꯌꯥ ꯌꯥꯗꯕ꯫ ꯑꯗꯒꯤꯗꯤ ꯇꯥꯏꯝꯁꯨ ꯅꯥꯏꯕ ꯃꯇꯝꯅꯦꯕꯀꯣ꯫ ꯑꯗꯨꯅ ꯑꯩꯈꯣꯏ ꯕꯤꯖꯤꯅꯦꯁ ꯇꯧꯕꯁꯤꯅꯗꯤ ꯑꯩꯈꯣꯏꯅ ꯑꯍꯥꯡꯕ, ꯑꯩꯅ ꯆꯠꯅꯤꯡ ꯆꯠꯅꯤꯡꯕ ꯅꯨꯃꯤꯗꯥꯡ ꯈꯪꯗꯦ, ꯑꯌꯨꯛ ꯈꯪꯗꯦ, ꯅꯨꯡꯊꯤꯜ ꯈꯪꯗꯦ, ꯅꯣꯡ ꯇꯥꯕ ꯇꯥꯗꯕ ꯊꯤꯕ ꯅꯥꯏꯗꯦꯕ꯫ ꯕꯤꯖꯤꯅꯦꯁ ꯇꯧꯕꯁꯤꯅꯗꯤ ꯏꯁꯥꯅ ꯏꯟꯗꯤꯄꯦꯟꯗꯦꯟ ꯑꯣꯏꯅ ꯅꯤꯡꯈꯥ ꯇꯝꯅ ꯑꯗꯨꯝ ꯇꯧꯕ ꯉꯝꯕ ꯕꯤꯖꯤꯅꯦꯁꯅꯦꯕꯀꯣ꯫ ꯑꯗꯨꯅ ꯁꯤꯌꯣꯟ ꯂꯩꯔꯝꯕꯁꯦ ꯑꯗꯨꯛꯀꯤ ꯃꯇꯤꯛ ꯐꯩꯌꯦꯅ ꯁꯥꯔꯒ ꯃꯦꯗꯥꯝꯒꯅ ꯁꯤꯌꯣꯟ ꯄꯨꯊꯣꯛꯄꯤꯔꯝꯕꯁꯦ ꯑꯗꯨꯛꯀꯤ ꯃꯇꯤꯛ ꯍꯥꯏꯅꯤꯡꯉꯥꯏ ꯂꯩꯇꯅ ꯊꯥꯒꯠꯆꯔꯤ꯫ ꯑꯗꯨꯅ ꯁꯤꯌꯣꯟꯗꯒꯤ ꯐꯪꯉꯤꯁꯦ ꯑꯗꯨꯛꯀꯤ ꯃꯇꯤꯛ ꯀꯥꯟꯅꯩ ꯍꯥꯏꯇꯥꯔꯦ꯫ ꯌꯥꯝ ꯅꯨꯡꯉꯥꯏꯅ ꯑꯗꯨꯝ ꯇꯧꯕ ꯌꯥꯔꯦ, ꯌꯥꯝ ꯀꯣꯝꯅ꯫ ꯁꯤꯗ ꯑꯋꯥꯕ ꯈꯔꯗꯤ ꯊꯦꯡꯅ ꯇꯥꯕꯅꯤ꯫ ꯑꯋꯥꯕ ꯂꯩꯇ꯭ꯔꯒꯗꯤ ꯀꯃꯥꯏꯅ ꯅꯨꯡꯉꯥꯏꯕ ꯐꯪꯒꯅꯤ? ꯈꯔꯗꯤ ꯑꯗꯨꯝ ꯅꯨꯡꯉꯥꯏꯕꯒꯤ ꯃꯔꯨꯝꯗ ꯑꯋꯥꯕ ꯈꯔꯗꯤ ꯑꯗꯨꯝ ꯂꯩꯕ ꯇꯥꯕꯅꯤ꯫ ꯗꯥꯏꯃꯟ ꯐꯥꯎ ꯌꯧꯔꯛꯄꯁꯦ ꯊꯥꯊꯥꯗ ꯌꯧꯔꯛꯄꯗꯤ ꯅꯠꯇꯦꯀꯣ꯫ ꯌꯥꯝ ꯋꯥꯈ꯭ꯔꯖꯥꯠꯅꯤ꯫ ꯃꯤꯠꯀꯁꯦ ꯃꯅꯨꯡ ꯌꯦꯡꯕꯗ ꯐꯤꯕꯝ ꯑꯃ ꯇꯥꯗꯦ꯫ ꯐꯖꯅ ꯅꯣꯏꯔꯝꯕꯅꯦ, ꯈꯔꯁꯨ ꯑꯗꯨꯝ ꯀꯪꯉꯝꯅꯤ, ꯐꯤꯒꯔ ꯅꯥꯏꯔꯦꯅ ꯈꯟꯖꯔꯦꯀꯣ꯫ ꯑꯗꯨꯅ ꯑꯗꯨꯛꯀꯤ ꯃꯇꯤꯛ ꯅꯨꯡꯉꯥꯏ ꯍꯥꯏꯇꯥꯔꯦ꯫ ꯑꯗꯨꯅ ꯁꯤꯌꯣꯟꯗꯒꯤ ꯐꯪꯅꯤꯡꯕ ꯈꯨꯗꯤꯡꯃꯛ ꯐꯪꯕ ꯌꯥꯒꯅꯤ꯫ ꯑꯩ ꯂꯝ ꯆꯠꯄ ꯄꯥꯝꯃꯤ ꯍꯥꯏꯔꯒꯁꯨ ꯑꯗꯨꯝ ꯐꯪꯒꯅꯤ꯫ ꯑꯗꯣ ꯑꯩꯒꯤ ꯂꯥꯏꯐꯇ ꯆꯦꯟꯖ ꯐꯖꯅ ꯇꯧꯕ ꯉꯝꯃꯦ꯫ ꯑꯩꯈꯣꯏ ꯁꯥꯔꯁꯤ ꯑꯗꯨꯝ ꯃꯕꯨꯛꯇꯤ ꯌꯥꯝ ꯐꯖꯔꯒ ꯀꯦꯔꯤꯌꯔꯁꯦ ꯈꯤꯇꯪ ꯃꯥꯒꯤ ꯍꯩꯅꯕꯤ ꯑꯃꯔꯣꯝꯗ ꯆꯠꯈꯤꯒꯗꯧꯕꯗꯣ ꯌꯥꯝ ꯐꯖꯅ ꯁꯤꯌꯣꯟꯅ ꯐꯖꯅ ꯆꯨꯝꯊꯣꯛꯄꯤꯔꯦ꯫ ꯑꯗꯨꯅ ꯁꯤꯌꯣꯟꯒꯤꯗꯃꯛꯇ ꯑꯍꯧꯕ ꯈꯨꯕꯥꯛ ꯑꯝꯇꯪ ꯃꯌꯥꯝꯗꯒꯤ ꯅꯤꯖꯔꯤ꯫ ꯑꯗꯨꯅ ꯂꯝꯆꯠ ꯀꯦꯔꯤꯌꯔ ꯁꯦꯝꯒꯦ ꯍꯥꯏꯁꯨ ꯁꯤꯌꯣꯟꯗꯒꯤ ꯂꯣꯏ ꯁꯦꯝꯕ ꯌꯥꯏꯑꯕ꯫ ꯑꯩꯒꯤ ꯍꯩꯅꯕꯤ ꯍꯦꯕꯤꯠꯇꯣ ꯄꯨꯂꯞ ꯊꯥꯗꯣꯛꯍꯟꯕ ꯉꯝꯒꯅꯦꯕ ꯁꯤꯗꯤ꯫ ꯑꯗꯨꯅ ꯃꯌꯥꯝ ꯁꯤꯌꯣꯟ ꯐꯖꯅ ꯇꯧꯃꯤꯟꯅꯔꯒ ꯔꯦꯡꯀꯤꯡ ꯑꯃꯃꯝ ꯌꯧꯔꯒ ꯄꯩꯁꯥ ꯃꯌꯥꯝ ꯃꯌꯥꯝ ꯐꯪꯉꯒ ꯅꯨꯡꯉꯥꯏꯅ ꯂꯝ ꯀꯣꯏꯃꯤꯟꯅꯁꯤ ꯍꯥꯏꯔꯒ ꯃꯇꯥꯡꯁꯦ ꯂꯣꯏꯁꯤꯟꯖꯔꯒꯦ꯫ Back to the host. ꯊꯥꯒꯠꯆꯔꯤ꯫ ꯌꯨꯅꯥꯝ ꯒꯨꯅꯦꯁꯣꯔ ꯁꯤꯡ, ꯑꯦꯂꯥꯡꯕꯝ ꯕ꯭ꯔꯣꯖꯤꯂꯇꯥ ꯗꯦꯕꯤ ꯑꯅꯤꯕꯨ ꯊꯥꯒꯠꯆꯔꯤ꯫ ꯃꯊꯪ ꯑꯁꯤꯗꯤ ꯁꯤꯌꯣꯟ MD Mrs ꯕꯕꯤꯀꯥ ꯖꯤꯂꯥꯅꯤ and Sion MD Mrs Paresh Jilani. One second, please come on the stage for recognizing chairman club member. Thank you, sir. Thank you, ma'am. Executive Chairman Club Member ꯀꯧꯊꯣꯛꯆꯒꯗꯧꯔꯤꯕ꯫ ꯉꯁꯥꯏꯗꯒꯤ ꯑꯩꯈꯣꯏꯅ ꯁꯤꯜꯚꯔ ꯀꯧꯖꯈ꯭ꯔꯦ, ꯒꯣꯜ ꯀꯧꯖꯈ꯭ꯔꯦ, ꯔꯨꯕꯤ ꯀꯧꯖꯈ꯭ꯔꯦ, ꯗꯥꯏꯃꯟ ꯀꯧꯖꯈ꯭ꯔꯦ, ꯃꯊꯪ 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 ꯀꯧꯖꯈ꯭ꯔꯦ꯫ ꯑꯗꯨꯗꯒꯤ ꯍꯦꯟꯅ ꯋꯥꯛ ꯇꯧꯔꯛꯄ ꯃꯤꯑꯣꯏ ꯑꯃꯈꯛꯅꯤ ꯑꯩꯅ ꯃꯤꯌꯥꯝꯒꯤ ꯃꯥꯡꯗ ꯑꯩꯈꯣꯏ ꯁꯔꯄ꯭ꯔꯥꯏꯖ ꯑꯣꯏꯅ ꯀꯧꯁꯤꯟꯖꯒꯗꯧꯔꯤꯕꯁꯤ꯫ ꯁꯣ, ꯑꯍꯧꯕ ꯈꯨꯕꯥꯛ ꯑꯃꯒ ꯂꯣꯏꯅꯅ ꯇꯔꯥꯝꯅ ꯑꯣꯛꯄꯤꯌꯨ꯫ So please welcome Khetrimayum Ratan Kumar Singh and Khetrimayum Ongbi Neelam Devi ꯑꯅꯤꯕꯨ ꯁ꯭ꯇꯦꯖꯇ ꯇꯔꯥꯝꯅ ꯀꯧꯁꯤꯟꯖꯔꯤ, ꯁ꯭ꯇꯦꯖꯇ ꯂꯦꯡꯈꯠꯄꯤꯔꯛꯅꯕ ꯅꯤꯡꯁꯤꯡꯖꯔꯤ꯫ Executive Chairman Club Member certificate ꯑꯁꯤ ꯂꯧꯕꯤꯅꯕ ꯁ꯭ꯇꯦꯖꯇ ꯂꯦꯡꯈꯠꯄꯤꯔꯛꯁꯤ꯫ ꯑꯩꯅ ꯐꯪꯂꯤꯕꯁꯤ꯫ ꯍꯦꯟꯅ ꯍꯦꯟꯅ ꯍꯣꯠꯅꯔꯒꯗꯤ ꯍꯦꯟꯅ ꯍꯦꯟꯅ ꯐꯪꯒꯅꯤ꯫ ꯃꯁꯤꯃ ꯀꯥꯎꯕꯤꯒꯅꯨ꯫ ꯍꯧꯖꯤꯛ ꯁꯥꯔꯇꯤꯐꯤꯀꯦꯠ ꯈꯨꯠꯁꯤꯟꯅꯖꯒꯗꯧꯔꯤꯕꯁꯤ ꯑꯦꯛꯖꯤꯀ꯭ꯌꯨꯇꯤꯚ ꯆꯤꯌꯔꯃꯦꯟ ꯀ꯭ꯂꯕ ꯃꯦꯝꯕꯔꯒꯤ ꯁꯥꯔꯇꯤꯐꯤꯀꯦꯠ ꯑꯗꯨ ꯃꯤꯁꯇꯔ ꯈꯦꯇ꯭ꯔꯤꯃꯌꯨꯝ ꯔꯇꯟ ꯀꯨꯃꯥꯔ ꯁꯤꯡ ꯑꯃꯗꯤ ꯈꯦꯇ꯭ꯔꯤꯃꯌꯨꯝ ꯑꯣꯡꯕꯤ ꯅꯤꯂꯝ ꯗꯦꯕꯤ ꯑꯅꯤꯕꯨ ꯇꯔꯥꯝꯅ ꯑꯣꯛꯆꯔꯤ꯫ Photo session. Just request all chairmen to come. We'll have one photo session. All chairmen, yeah. ꯗꯥꯏꯃꯟꯁꯤꯡꯕꯨꯁꯨ, diamond ꯗꯥꯏꯔꯦꯛꯇꯔꯁꯤꯡꯕꯨꯁꯨ ꯂꯣꯏꯅꯕ ꯁ꯭ꯇꯦꯖꯇ ꯂꯦꯡꯈꯠꯄꯤꯔꯛꯂꯒ ꯄꯨꯟꯅ ꯐꯣꯇꯣ ꯁꯦꯁꯟ ꯑꯃ ꯂꯧꯃꯤꯟꯅꯕꯅꯕ ꯀꯥꯈꯠꯄꯤꯔꯛꯁꯤ, ꯂꯦꯡꯈꯠꯄꯤꯔꯛꯁꯤ꯫ Listen to your life, this is our motto. Your time to shine, don't wait in line, y vamos por todo. People are raising their expectations. Go on and feed 'em, this is your moment, no hesitation. Today's your day, I feel it. You pave the way, believe it. If you get down, get up, oh, oh, when you get down, ꯃꯌꯥꯝꯒꯤ ꯃꯥꯡꯗ ꯍꯧꯖꯤꯛ ꯐꯣꯇꯣ ꯁꯦꯁꯟꯒꯤꯗꯃꯛꯇ ꯂꯦꯞꯄꯤꯔꯤꯕꯁꯤꯡ ꯑꯁꯤ ꯍꯣꯠꯅꯕꯒꯤ ꯃꯍꯩ ꯐꯪꯂꯕ ꯑꯗꯨꯒꯨꯝꯂꯕ Executive Silver Director, Executive Gold Director, Executive Ruby Director, Executive Diamond Director, Executive Chairman Club ꯃꯦꯝꯕꯔꯁꯤꯡ ꯉꯥꯛꯇꯅꯤ꯫ ꯃꯈꯣꯏꯒꯨꯝꯅ ꯑꯗꯣꯝ ꯑꯗꯣꯝꯕꯁꯨ ꯍꯣꯠꯅꯕ ꯂꯦꯞꯄꯤꯗꯅ ꯊꯕꯛ, ꯁꯤꯌꯣꯟꯒꯤ ꯊꯕꯛ ꯑꯁꯤꯕꯨ ꯃꯥꯏ ꯄꯥꯛꯅ ꯆꯪꯁꯤꯟꯕꯤꯌꯨ ꯍꯥꯏꯖꯔꯤ꯫ ꯌꯥꯝ ꯅꯨꯡꯉꯥꯏꯖꯩ, ꯂꯣꯏꯅꯃꯛ ꯊꯥꯒꯠꯆꯔꯤ꯫ ꯃꯌꯥꯝꯅ ꯉꯥꯏꯅꯔꯤꯕꯁꯤ ꯈꯦꯇ꯭ꯔꯤꯃꯌꯨꯝ ꯔꯇꯟ ꯀꯨꯃꯥꯔ ꯁꯤꯡ, ꯑꯦꯛꯖꯤꯀ꯭ꯌꯨꯇꯤꯚ ꯆꯤꯌꯥꯔꯃꯦꯟ, ꯀ꯭ꯂꯕ ꯃꯦꯝꯕꯔꯒꯤ ꯃꯥꯒꯤ ꯋꯥꯈꯜꯂꯣꯟ, ꯃꯥꯒꯤ ꯅꯨꯡꯒꯤ ꯑꯣꯏꯕ ꯐꯣꯡꯗꯣꯛꯅꯤꯡꯕ, ꯍꯣꯠꯅꯔꯛꯄ, ꯑꯋꯥ ꯅꯨꯡꯉꯥꯏꯒꯤ ꯋꯥꯔꯤ, ꯁꯤꯌꯣꯟꯗ ꯌꯥꯎꯔꯛꯄꯒꯤ, ꯁꯤꯌꯣꯟꯕꯨ ꯃꯥꯏ ꯄꯥꯛꯂꯛꯄꯒꯤ ꯃꯌꯥꯝ ꯁꯣꯏꯗꯅ ꯇꯥꯅꯤꯡꯂꯝꯒꯅꯤ꯫ ꯇꯥꯃꯤꯟꯅꯁꯤ ꯑꯍꯧꯕ ꯈꯨꯕꯥꯛ ꯑꯃꯒ ꯂꯣꯏꯅꯅ ꯃꯌꯥꯝ ꯅꯨꯡꯉꯥꯏꯅ ꯂꯥꯎꯔꯛꯎꯅꯦ꯫ ꯈꯨꯠꯁꯤꯟꯅꯖꯒꯦ ꯈꯦꯇ꯭ꯔꯤꯃꯌꯨꯝ ꯔꯇꯟ ꯀꯨꯃꯥꯔ ꯁꯤꯡꯗ꯫ ꯇꯥꯃꯤꯟꯅꯁꯤ ꯃꯍꯥꯛꯀꯤ ꯅꯨꯡꯒꯤ ꯑꯣꯏꯕ ꯋꯥꯈꯜꯂꯣꯟ ꯑꯗꯨ꯫ Thank you, madam. Once again, SEAON morning! SEAON morning! ꯑꯩ ꯃꯌꯥꯝꯒꯤ ꯃꯃꯥꯡꯗ ꯋꯥꯍꯩ ꯈꯔ ꯍꯥꯏꯗ꯭ꯔꯤꯉꯩꯗ ꯑꯩꯈꯣꯏꯒꯤ ꯃꯦꯝꯗꯒꯤ, my sweetheart, God given wife, beautiful. SEAON morning! ꯉꯁꯤꯗꯤ ꯀꯟꯅ ꯂꯥꯎꯖꯒꯦ ꯈꯟꯗꯅ ꯑꯃꯨꯛꯀꯁꯨ ꯂꯥꯎꯖꯒꯦ꯫ SEAON morning! ꯑꯍꯥꯟꯕꯃꯛꯇꯗ ꯁꯥꯔ, ꯃꯦꯗꯥꯝ ꯕꯕꯤꯀꯥ ꯑꯃꯁꯨꯡ ꯁꯥꯔ ꯄꯦꯁꯁꯨ ꯏꯀꯣꯛꯅꯧꯅ ꯈꯨꯔꯨꯝꯖꯔꯤ꯫ ꯆꯤꯌꯥꯔꯃꯦꯟ ꯃꯔꯤꯃꯛꯁꯨ ꯏꯀꯣꯛꯅꯧꯅ ꯈꯨꯔꯨꯝꯖꯔꯤ꯫ ꯁꯤꯌꯣꯟ ꯐꯦꯃꯤꯂꯤ ꯄꯨꯝꯅꯃꯛꯄꯨ ꯏꯀꯣꯛꯅꯧꯅ ꯈꯨꯔꯨꯝꯖꯔꯤ꯫ ꯉꯁꯤꯗꯤ ꯅꯨꯡꯉꯥꯏꯃꯟꯈꯤꯗꯅ ꯀꯩꯅꯣꯝ ꯏꯇꯧ ꯇꯧꯏ ꯉꯁꯤ ꯅꯨꯃꯤꯠꯁꯦ꯫ ꯑꯗꯣ ꯑꯍꯥꯟꯕꯗ ꯑꯩ ꯁꯤꯌꯣꯟꯁꯤ ꯇꯧꯗ꯭ꯔꯤ ꯃꯃꯥꯡꯗꯗꯤ ꯑꯩꯈꯣꯏ ꯕꯤꯖꯤꯅꯦꯁ ꯃꯆꯥ ꯃꯆꯥ ꯇꯧꯖꯔꯝꯃꯤ꯫ ꯇꯧꯖꯔꯨꯕꯗꯨꯅ, ꯇꯧꯖꯕ ꯍꯥꯏꯔꯒꯁꯨ ꯏꯃꯨꯡꯗꯗꯤ ꯀꯩꯁꯨ ꯀꯣꯟꯅꯕ ꯉꯝꯈꯤꯗꯦ꯫ ꯃꯇꯝ ꯑꯃꯗꯗꯤ ꯌꯥꯝ ꯋꯥꯈꯤ꯫ ꯑꯩꯈꯣꯏ ꯁꯥꯔꯁꯤ ꯏꯃꯨꯡꯕꯨ ꯄꯨꯗꯣꯏꯔꯥ, ꯑꯗꯒꯤ ꯑꯩꯈꯣꯏꯒꯤ ꯏꯅꯥꯎꯉꯩꯒꯤꯕꯨ ꯍꯣꯠꯅꯗꯣꯏꯔꯥ, ꯌꯥꯝ ꯋꯥꯈꯤ꯫ ꯁꯤꯌꯣꯟꯗꯒꯤ ꯉꯁꯤꯗꯤ ꯄꯨꯂꯞ ꯅꯨꯡꯉꯥꯏꯕ ꯁꯨꯞꯄꯤ꯫ ꯁꯤꯌꯣꯟ ꯇꯧꯕꯗꯤ ꯉꯁꯤꯗꯤ ꯑꯍꯣꯡꯕ ꯑꯃꯁꯨ ꯄꯨꯔꯛꯈꯤ꯫ ꯁꯤꯌꯣꯟꯁꯤ ꯁꯨꯃꯥꯏꯅ ꯑꯩꯈꯣꯏ ꯁꯥꯔꯁꯤ ꯆꯦꯟꯒꯅꯤ ꯑꯁꯨꯛ ꯊꯥꯖꯔꯨꯗꯕꯅꯤ꯫ ꯁꯤꯌꯣꯟꯁꯤꯗ ꯃꯄꯨꯛꯅꯤꯡ ꯄꯨꯔꯥ ꯂꯨꯞꯈꯤ꯫ ꯁꯤꯌꯣꯟꯁꯦ ꯑꯩ ꯊꯕꯛ, ꯌꯨꯝꯒꯤ ꯊꯕꯛ ꯀꯌꯥ ꯑꯃ ꯂꯩꯔꯁꯨ ꯊꯥꯗꯣꯛꯈꯤꯑꯕ꯫ ꯁꯤꯌꯣꯟꯗꯒꯤ ꯉꯁꯤꯗꯤ ꯅꯨꯡꯉꯥꯏꯕ ꯀꯌꯥ ꯑꯃ ꯐꯪꯈꯤ꯫ ꯑꯗꯨꯕꯨ ꯁꯤꯌꯣꯟꯁꯤ ꯆꯦꯜꯂꯛꯄꯗ ꯑꯩꯈꯣꯏ ꯃꯇꯝ ꯄꯨꯝꯕꯒꯤ ꯑꯣꯏꯅ ꯁꯦꯟꯅꯕꯤꯔꯛꯄ ꯑꯩꯈꯣꯏ ꯁꯥꯔ ꯖꯨꯖꯤꯡꯒꯤ ꯃꯦꯗꯥꯝꯒꯤꯁꯤꯗꯤ ꯑꯩ ꯏꯃꯥ ꯏꯄꯥꯗꯒꯤ ꯍꯦꯟꯅꯁꯨ ꯊꯥꯒꯠꯆꯩꯀꯣ꯫ ꯃꯣꯏ ꯏꯃꯥ ꯏꯄꯥꯗꯒꯤ ꯍꯦꯟꯅꯁꯨ ꯊꯥꯒꯠꯆꯩ꯫ ꯁꯥꯔ ꯖꯨꯖꯤꯡꯒꯤ ꯃꯦꯗꯥꯝ ꯂꯩꯔꯝꯗ꯭ꯔꯗꯤ ꯉꯁꯤ ꯆꯤꯌꯥꯔꯃꯦꯟ ꯌꯧꯕꯁꯨ ꯉꯝꯃꯝꯃꯣꯏ꯫ ꯃꯇꯝ ꯄꯨꯝꯅꯃꯛꯇ ꯑꯩꯈꯣꯏꯒꯤ ꯊꯧꯅꯥꯕꯨ ꯍꯥꯞꯄꯤ, ꯊꯧꯅꯥ ꯍꯟꯊꯍꯟꯗꯦ꯫ ꯑꯗꯨ ꯁꯤꯌꯣꯟ ꯐꯦꯃꯤꯂꯤ ꯄꯨꯝꯅꯃꯛꯁꯨ ꯆꯤꯌꯥꯔꯃꯦꯟ ꯍꯥꯏꯕꯗꯨ ꯑꯃꯨꯛꯇꯪ ꯌꯧꯃꯤꯟꯅꯁꯤ ꯍꯥꯏꯔ ꯑꯩ ꯁ꯭ꯋꯥꯏꯗ ꯇꯦꯟꯁꯤꯟꯖꯔꯒꯦ꯫ ꯑꯗꯨꯝ ꯂꯩꯔꯣ꯫ Thank you, madam. Once again, good morning. ꯑꯁꯨꯛꯀꯤ ꯃꯇꯤꯛ ꯅꯨꯡꯉꯥꯏꯔꯕ, ꯑꯁꯨꯛ ꯆꯥꯎꯔꯕ ꯍꯣꯜꯁꯤꯗ ꯃꯌꯥꯝꯁꯤꯅ ꯑꯩꯕꯨ ꯆꯤꯌꯥꯔꯃꯦꯟ ꯀ꯭ꯂꯕ ꯑꯣꯏꯅ ꯔꯤꯀꯣꯒꯅꯤꯁꯟ ꯇꯧꯕꯁꯦ ꯑꯩ ꯑꯁꯨꯛꯀꯤ ꯃꯇꯤꯛ ꯊꯥꯒꯠꯆꯩ꯫ ꯃꯌꯥꯝꯒꯤꯗꯃꯛꯇ ꯃꯌꯥꯝ ꯑꯍꯥꯎꯕ ꯈꯨꯕꯥꯛ ꯑꯝꯇꯪ ꯅꯤꯖꯔꯤ, ꯄ꯭ꯂꯤꯖ꯫ ꯃꯤꯡ ꯍꯥꯟꯅꯖꯒꯦ꯫ ꯑꯩꯒꯤ ꯃꯤꯡ ꯈꯦꯇ꯭ꯔꯤꯃꯌꯨꯝ ꯔꯇꯟꯀꯨꯃꯥꯔ ꯁꯤꯡ꯫ I come from Kakching. And my wife, God-given wife, sweetheart, Khetrimayum ꯅꯤꯂꯝ ꯗꯦꯕꯤ꯫ ꯑꯩꯒꯤ ꯏꯆꯥꯅꯨꯄꯤ ꯑꯃ ꯂꯩꯖꯩ꯫ ꯃꯥꯒꯤ ꯃꯤꯡ ꯈꯦꯇ꯭ꯔꯤꯃꯌꯨꯝ ꯊꯣꯏ ꯗꯦꯕꯤ꯫ ꯃꯥ ꯍꯧꯖꯤꯛ ꯆꯍꯤ 13 ꯁꯨꯔꯦ꯫ ꯑꯗꯨꯒ ꯑꯩꯒꯤ ꯏꯆꯥꯅꯨꯄꯥꯁꯤꯅ ꯈꯦꯇ꯭ꯔꯤꯃꯌꯨꯝ ꯃꯥꯏꯈꯨꯝꯕ ꯁꯤꯡ, ꯆꯍꯤ 5 ꯁꯨꯔꯦ꯫ ꯑꯗꯣ ꯑꯩ ꯁꯤꯌꯣꯟꯁꯤ ꯇꯧꯔꯛꯄ ꯃꯇꯝꯗ ꯑꯩꯒꯤ ꯌꯥꯝ ꯅꯨꯡꯁꯤꯔꯕ, ꯑꯩꯒꯤ ꯍꯦꯛ ꯄꯣꯛꯃꯤꯟꯅꯕ ꯑꯩꯒꯤ ꯏꯅꯥꯎꯅꯨꯄꯥ ꯑꯃ ꯂꯩꯖꯩ꯫ ꯃꯥꯒꯤ ꯃꯤꯡ ꯈꯦꯇ꯭ꯔꯤꯃꯌꯨꯝ ꯕꯁꯟꯇ ꯁꯤꯡ꯫ ꯃꯥꯒ ꯑꯩꯈꯣꯏꯅꯤ ꯄꯨꯂꯞ ꯄꯨꯟꯃꯤꯟꯅꯔꯒ ꯑꯁꯨꯛꯀꯤ ꯃꯇꯤꯛ ꯋꯥꯅ ꯁꯤꯌꯣꯟꯁꯤꯗ ꯑꯩ ꯆꯤꯌꯥꯔꯃꯦꯟ ꯑꯣꯏꯅꯕ ꯀꯟꯅ ꯊꯥꯖꯔꯛꯄꯅꯤ꯫ ꯐꯥꯔꯁ ꯇꯥꯏꯝ ꯑꯩꯅ ꯑꯍꯥꯟꯕꯗ ꯑꯩꯈꯣꯏꯒꯤ ꯁꯤꯌꯣꯟ ꯀꯝꯄꯦꯅꯤꯁꯤꯒꯤ ꯃꯦꯅꯦꯖꯤꯡ ꯗꯥꯏꯔꯦꯛꯇꯔ ꯑꯃꯁꯨꯡ ꯃꯥꯔꯀꯦꯇꯤꯡ ꯗꯥꯏꯔꯦꯛꯇꯔ ꯃꯤꯡ ꯑꯣꯏꯅ ꯄꯟꯖꯕꯗ ꯁꯥꯔ ꯄꯔꯦꯁ ꯒꯤꯂꯥꯅꯤ ꯑꯦꯟ ꯑꯕꯤꯡꯀꯥ ꯒꯤꯂꯥꯅꯤꯕꯨ ꯑꯩ ꯑꯁꯨꯛꯀꯤ ꯃꯇꯤꯛ ꯊꯋꯥꯏ ꯍꯛꯆꯥꯡ ꯌꯥꯎꯅ ꯈꯨꯔꯨꯝꯖꯔꯤ꯫ ꯃꯣꯏꯅꯤꯒꯤꯗꯃꯛꯇ ꯃꯌꯥꯝꯗꯒꯤ ꯑꯍꯧꯕ ꯈꯨꯕꯥꯛ ꯑꯝꯇ ꯅꯤꯖꯔꯤ, ꯄ꯭ꯂꯤꯖ꯫ Then ꯑꯅꯤꯁꯨꯕꯗ ꯑꯩꯈꯣꯏꯒꯤ ꯃꯅꯤꯄꯨꯔꯁꯤꯗ ꯁꯤꯌꯣꯟꯁꯤꯕꯨ ꯂꯥꯛꯍꯟꯕꯤꯔꯛꯇꯨꯅ, ꯁꯤꯌꯣꯟꯁꯤꯕꯨ ꯄꯨꯁꯤꯟꯕꯤꯔꯛꯇꯨꯅ ꯑꯩꯈꯣꯏꯒꯤ ꯃꯤ ꯃꯌꯥꯝꯁꯤꯒꯤ ꯂꯥꯏꯐ ꯆꯦꯟꯖ ꯇꯧꯍꯟꯕ ꯑꯩꯈꯣꯏꯒꯤ ꯁꯥꯔ ꯃꯤꯡ ꯑꯣꯏꯅ ꯄꯟꯖꯕꯗ ꯁꯥꯔ ꯃꯅꯥꯎ, ꯏꯟꯗꯤꯌꯥꯒꯤ ꯐꯥꯔꯁ ꯆꯤꯌꯥꯔꯃꯦꯟꯒꯤꯗꯃꯛꯇꯁꯨ ꯃꯌꯥꯝꯗꯒꯤ ꯑꯍꯧꯕ ꯈꯨꯕꯥꯛ ꯑꯝꯇ ꯅꯤꯖꯔꯤ, ꯄ꯭ꯂꯤꯖ꯫ ꯑꯗꯨꯒ ꯑꯁꯨꯛꯀꯤ ꯃꯇꯤꯛ ꯄꯥꯔꯐꯦꯛ ꯑꯣꯏꯔꯕ, ꯏꯪ ꯇꯞꯂꯕ, ꯒꯨꯟ ꯀꯌꯥꯅ ꯂꯩꯇꯦꯡꯂꯕ ꯑꯩꯈꯣꯏꯒꯤ ꯁꯥꯔ, ꯒ꯭ꯔꯦꯠ ꯑꯞꯂꯥꯏꯟ, ꯑꯩꯈꯣꯏ ꯏꯟꯗꯤꯌꯥꯒꯤ ꯑꯅꯤꯁꯨꯕ ꯆꯤꯌꯥꯔꯃꯦꯟ ꯁꯥꯔ ꯄ꯭ꯔꯦꯝꯖꯤꯠ ꯑꯃꯁꯨꯡ ꯃꯦꯗꯥꯝ ꯕꯦꯝꯒꯤꯗꯃꯛꯇ ꯃꯌꯥꯝꯗꯒꯤ ꯑꯍꯧꯕ ꯈꯨꯕꯥꯛ ꯑꯝꯇꯒ꯫ ꯑꯗꯨꯒ ꯑꯁꯨꯛꯀꯤ ꯃꯇꯤꯛ ꯊꯋꯥꯏ ꯍꯛꯆꯥꯡ ꯌꯥꯎꯅ ꯏꯁꯥꯃꯛꯄꯨ ꯑꯌꯨꯛ ꯅꯨꯡꯊꯤꯜ ꯅꯨꯃꯤꯗꯥꯡ ꯈꯥꯏꯔꯛꯇꯅ ꯍꯤꯔꯝ ꯈꯨꯗꯤꯡꯃꯛꯇ ꯀꯩꯗ ꯁꯣꯏꯒꯗꯒꯦ ꯍꯥꯏꯅ ꯁꯤꯟꯅꯖꯕ my great upline, my everything, my team special mentor, ꯁꯥꯔ ꯖꯣꯔꯗꯤꯟ, ꯃꯦꯗꯥꯝ ꯃꯤꯡꯒꯤꯗꯃꯛꯇ ꯃꯌꯥꯝꯗꯒꯤ ꯑꯍꯧꯕ ꯈꯨꯕꯥꯛ ꯑꯝꯇ ꯅꯤꯖꯔꯤ꯫ ꯑꯗꯨꯒ ꯂꯥꯏꯐꯁꯤꯗ ꯁꯤꯌꯣꯟ ꯍꯥꯏꯕꯁꯤ ꯀꯩꯅꯣ ꯍꯥꯏꯅ ꯏꯁꯥꯃꯛꯀꯤ ꯃꯐꯝꯁꯤꯗ ꯍꯥꯏꯗꯤ ꯏꯍꯥꯟ ꯍꯥꯟꯅ ꯁꯤꯌꯣꯟꯁꯤꯕꯨ ꯈꯪꯕꯤꯔꯝꯕ ꯑꯩꯒꯤ ꯏꯅꯥꯎꯅꯨꯄꯥꯅꯤ, ꯎꯆꯤꯋꯥꯗꯒꯤ꯫ ꯃꯤꯡ ꯑꯣꯏꯅ ꯄꯟꯖꯔꯅꯕꯨꯁꯨ ꯑꯩ ꯑꯁꯨꯛꯀꯤ ꯃꯇꯤꯛ ꯊꯥꯒꯠꯄ ꯐꯣꯡꯗꯣꯛꯆꯔꯤ꯫ ꯑꯩ ꯑꯁꯨꯛꯀꯤ ꯃꯇꯤꯛ ꯅꯨꯡꯉꯥꯏꯖꯩ꯫ ꯍꯥꯏꯕꯗꯤ ꯑꯩꯅ ꯁꯤꯌꯣꯟꯁꯤ ꯂꯥꯛꯇ꯭ꯔꯤꯉꯩꯗ, ꯁꯤꯌꯣꯟꯁꯤ ꯏꯍꯥꯟ ꯍꯥꯟꯕꯗ ꯁꯤꯌꯣꯟꯁꯤ ꯇꯧꯔꯤꯉꯩꯗ ꯑꯩ ꯍꯤꯡꯅꯕ ꯂꯝꯐꯝꯁꯤꯗ ꯑꯁꯨꯛꯀꯤ ꯃꯇꯤꯛ ꯋꯥꯅ ꯗꯨꯀꯥꯟ ꯃꯌꯥꯝ ꯐꯝꯗꯨꯅ ꯈꯣꯠꯇꯅ ꯑꯩꯒꯤ ꯂꯥꯏꯐꯁꯤ ꯆꯦꯟꯖ ꯇꯧꯅꯕ ꯍꯣꯠꯅꯖꯩ꯫ ꯑꯗꯨꯕꯨ ꯂꯥꯏꯐꯁꯤ ꯆꯦꯟꯖ ꯇꯧꯅꯕ ꯍꯣꯠꯅꯕꯗ ꯃꯔꯝ ꯑꯣꯏꯗꯨꯅ ꯑꯩ ꯂꯥꯏꯐ ꯆꯦꯟꯖ ꯇꯧꯕꯗꯤ ꯁꯨꯡꯉꯝ ꯉꯝꯈꯤꯗꯦ꯫ ꯑꯗꯒꯤ ꯑꯃꯨꯛ ꯌꯨꯝꯁꯤꯗ ꯂꯥꯛꯆꯔꯒ ꯑꯩ ꯌꯨꯝꯁꯤꯗꯒ ꯑꯣꯛ ꯃꯌꯥꯝ ꯂꯣꯏꯗꯅ ꯑꯣꯛ ꯐꯥꯔꯝ ꯇꯧꯗꯨꯅ ꯂꯥꯏꯐꯁꯤ ꯋꯥꯟ ꯇꯥꯏꯝ, ꯋꯥꯟ ꯗꯦ ꯑꯃꯨꯛꯇꯪꯗꯤ ꯂꯥꯏꯐꯁꯤ ꯆꯦꯟꯖ ꯇꯧꯒꯦ ꯍꯥꯏꯕꯅ ꯑꯩ ꯑꯁꯨꯛꯀꯤ ꯃꯇꯤꯛ ꯋꯥꯅ ꯍꯣꯠꯅꯖꯕ꯫ ꯑꯗꯨꯕꯨ ꯑꯌꯨꯛ ꯅꯨꯃꯤꯗꯥꯡ, ꯑꯌꯨꯛ ꯅꯨꯡꯊꯤꯟ ꯅꯨꯃꯤꯗꯥꯡ ꯈꯥꯛꯇꯅ ꯑꯩꯅ ꯌꯥꯝ ꯋꯥꯅ ꯍꯣꯠꯅꯖꯕꯁꯤꯗ ꯂꯥꯏꯐꯁꯦ ꯑꯩ ꯆꯦꯟꯖ ꯇꯧꯕ ꯁꯨꯡꯉꯝ ꯉꯝꯗꯕ꯫ ꯑꯁꯨꯛꯀꯤ ꯃꯇꯤꯛ ꯋꯥꯅ ꯂꯥꯏꯐ ꯆꯦꯟꯖ ꯇꯧꯒꯦ ꯍꯣꯠꯅꯕ ꯂꯥꯛꯄꯁꯤꯗ ꯂꯥꯏꯐ ꯆꯦꯟꯖ ꯇꯧꯕ ꯁꯨꯡꯉꯝ ꯉꯝꯗꯅ ꯑꯩꯁꯤ ꯌꯥꯝ ꯋꯥꯕ ꯐꯤꯕꯝꯗ ꯂꯥꯛꯈꯤꯕ꯫ ꯁꯨꯝ ꯂꯥꯛꯈꯤꯕꯁꯤꯅ ꯃꯔꯝ ꯑꯣꯏꯗꯨꯅ, ꯑꯗꯨꯕꯨ ꯍꯧꯖꯤꯛꯇꯤ ꯁꯤꯌꯣꯟ ꯍꯥꯏꯕ ꯑꯁꯨꯛꯀꯤ ꯃꯇꯤꯛ ꯄꯥꯔꯐꯦꯛ ꯑꯣꯏꯔꯕ ꯕꯤꯖꯤꯅꯦꯁꯁꯦ ꯊꯦꯡꯅꯕꯅ ꯃꯔꯝ ꯑꯣꯏꯗꯨꯅ ꯑꯩ ꯑꯣꯜ ꯏꯟꯗꯤꯌꯥꯒꯤ ꯐꯥꯏꯚ ꯁꯨꯕ ꯆꯤꯌꯥꯔꯃꯦꯟꯁꯤꯞꯁꯤꯗ ꯂꯦꯞꯂꯒ ꯑꯩ ꯃꯌꯥꯝꯁꯤꯒꯤ ꯃꯃꯥꯡꯗ ꯁ꯭ꯇꯦꯖꯁꯤꯗ ꯂꯩꯔꯤꯕꯁꯤꯅꯤ ꯍꯥꯏꯕ꯫ ꯌꯥꯝ ꯑꯁꯨꯛꯀꯤ ꯃꯇꯤꯛ ꯅꯨꯡꯉꯥꯏꯖꯔꯕ ꯉꯁꯤꯒꯤ ꯔꯤꯀꯣꯛꯅꯤꯁꯟꯁꯤꯕꯨ ꯌꯥꯎꯕ ꯂꯥꯛꯄꯤꯔꯤꯕ ꯏꯁꯥ ꯏꯁꯥꯒꯤ ꯂꯥꯏꯐ ꯆꯦꯟꯖ ꯇꯧꯒꯦ ꯈꯟꯅ ꯂꯥꯛꯄꯤꯔꯤꯕ ꯁꯤꯌꯣꯟꯒꯤ ꯐꯦꯃꯤꯂꯤ ꯈꯨꯗꯤꯡꯃꯛꯀꯤꯁꯨ ꯏꯁꯥ ꯏꯁꯥꯒꯤ ꯑꯣꯏꯕ ꯈꯨꯕꯥꯛ ꯑꯝꯇꯪ ꯃꯌꯥꯝꯗꯒꯤ ꯄ꯭ꯂꯤꯖ꯫ ꯑꯗꯣ ꯑꯩ ꯏꯁꯥꯃꯛ ꯋꯥꯔꯜꯒꯤ ꯑꯃꯁꯨꯡ ꯑꯣꯜ ꯏꯟꯗꯤꯌꯥꯒꯤ ꯐꯥꯏꯚ ꯁꯨꯕ ꯆꯤꯌꯥꯔꯃꯦꯟꯁꯤꯗ ꯂꯦꯞꯆꯕ ꯉꯝꯃꯤꯕꯁꯦ ꯑꯩ ꯏꯁꯥ ꯈꯛꯇꯅ ꯍꯣꯠꯅꯖꯗꯦ, ꯑꯩ ꯀꯔꯤꯁꯨ ꯉꯝꯃꯣꯏ ꯍꯥꯏꯕ꯫ ꯑꯁꯨꯛꯀꯤ ꯃꯇꯤꯛ ꯋꯥꯅ ꯑꯌꯨꯛ ꯅꯨꯃꯤꯗꯥꯡ ꯈꯥꯛꯇꯅ ꯑꯩꯅ ꯁ꯭ꯇꯦꯖꯁꯤꯗ ꯆꯤꯌꯥꯔꯃꯦꯟꯁꯤꯞ ꯑꯣꯏꯅ ꯂꯦꯞꯆꯕ ꯐꯪꯖꯕꯁꯦ ꯅꯣꯡꯃ ꯅꯤꯅꯤꯈꯛ, ꯍꯨꯝꯅꯤꯈꯛ, ꯃꯔꯤꯅꯤꯈꯛ, ꯊꯥ ꯑꯃꯈꯛ ꯇꯧꯕꯅ ꯑꯗꯨꯒꯤ ꯈꯨꯗꯣꯡꯆꯥꯕꯗꯣ ꯐꯪꯕ ꯅꯠꯇꯦꯕ꯫ ꯑꯁꯨꯛꯀꯤ ꯃꯇꯤꯛ ꯋꯥꯅ ꯀꯟꯅ ꯍꯣꯠꯅꯔꯒ ꯑꯩ ꯉꯁꯤꯒꯤ ꯁꯤꯒꯤ ꯔꯦꯡꯁꯤꯗ ꯂꯥꯛꯆꯕꯅꯤ꯫ ꯃꯌꯥꯝ ꯄꯥꯎꯔꯧ ꯑꯃꯁꯨ ꯂꯩꯖꯕꯅꯤ, ꯍꯣꯠꯅꯕ ꯌꯥꯎꯗꯅꯗꯤ ꯃꯥꯏ ꯄꯥꯛꯄ ꯉꯝꯃꯣꯏ, ꯍꯨꯟꯗꯅꯗꯤ ꯂꯣꯛꯄ ꯐꯪꯉꯣꯏ ꯍꯥꯏꯕꯗꯣ꯫ ꯑꯗꯨꯅ ꯍꯣꯠꯅꯕꯒꯤ ꯃꯊꯪꯗ ꯃꯥꯏ ꯄꯥꯛꯄ ꯂꯩ ꯍꯥꯏꯕꯁꯤ ꯋꯥꯍꯩꯁꯤ ꯃꯌꯥꯝꯗ ꯈꯤꯇꯪ ꯑꯩꯅ ꯅꯤꯡꯁꯤꯡꯖꯔꯤ꯫ ꯑꯩꯅ ꯁꯤꯌꯣꯟꯁꯤ ꯂꯥꯛꯍꯧꯕꯅ ꯁꯤꯌꯣꯟꯁꯤꯗ ꯈꯣꯡ ꯊꯥꯕꯅ ꯃꯔꯝ ꯑꯣꯏꯗꯨꯅ ꯑꯩꯒꯤ ꯂꯥꯏꯐꯁꯤꯗ ꯁꯦꯟ ꯃꯌꯥꯝ ꯑꯃ ꯑꯩꯒꯤ ꯕꯦꯡ ꯑꯦꯀꯥꯎꯟꯗ ꯆꯪꯉꯝꯗꯕ ꯃꯌꯥꯝ ꯑꯃ ꯂꯥꯛꯆꯕ ꯑꯃꯁꯨꯡ ꯑꯩꯒꯤ ꯂꯥꯏꯐꯁꯤꯗ ꯐꯪꯉꯝꯗꯕ ꯍꯥꯏꯗꯤ ꯀꯥꯔ ꯑꯁꯨꯛꯀꯤ ꯃꯇꯤꯛ ꯅꯨꯡꯉꯥꯏꯅ ꯊꯧꯖꯕ ꯐꯪꯖꯕ ꯑꯃꯁꯨꯡ ꯑꯩꯅ ꯁꯤꯌꯣꯟꯁꯤꯗ ꯑꯩꯒꯤ ꯔꯦꯡꯛ ꯑꯃꯁꯨꯡ ꯑꯩ ꯃꯌꯥꯝꯒꯤ ꯏꯖꯠ ꯑꯁꯨꯛꯀꯤ ꯃꯇꯤꯛ ꯄꯥꯝꯖꯅ ꯂꯥꯛꯄꯅꯤ꯫ ꯑꯗꯣ ꯍꯧꯖꯤꯛꯇꯤ ꯁꯨꯛ ꯆꯥꯎꯔꯕ ꯁꯤꯇꯤ ꯀꯟꯚꯦꯟꯁꯟ ꯍꯣꯜꯁꯤꯗ ꯑꯩ ꯃꯌꯥꯝꯁꯤꯒꯤ ꯃꯃꯥꯡꯁꯤꯗ ꯇꯣꯞ 11 ꯑꯣꯏꯅ, ꯆꯤꯌꯔꯃꯦꯟ ꯑꯣꯏꯅ ꯃꯌꯥꯝꯅ ꯏꯖꯠ ꯇꯧꯕꯤꯕ ꯑꯩ ꯑꯁꯨꯛꯀꯤ ꯃꯇꯤꯛ ꯅꯨꯡꯉꯥꯏ꯫ ꯑꯗꯒꯤ ꯅꯦꯛꯁꯁꯤꯗꯗꯤ ꯍꯥꯎꯁ ꯐꯨꯜ ꯂꯥꯛꯑꯅꯤ꯫ ꯑꯗꯨꯒ ꯑꯩꯒꯤ ꯂꯥꯏꯐ ꯇꯥꯏꯝ ꯏꯆꯥ ꯏꯁꯨ ꯁꯨꯔꯣꯟ ꯁꯨꯔꯣꯟ ꯐꯥꯎꯕ ꯅꯨꯡꯉꯥꯏꯅ ꯊꯝ ꯌꯥꯎꯅꯕ ꯁꯤꯌꯣꯟꯁꯤꯗꯒꯤ ꯂꯥꯛꯆꯒꯅꯤ꯫ ꯑꯗꯨꯒꯨꯝꯕ ꯐꯜ, ꯔꯣꯌꯦꯜꯇꯤ ꯐꯜ ꯍꯥꯏꯔꯤꯕ ꯑꯁꯤꯒꯤ ꯈꯨꯗꯣꯡꯆꯥꯕ ꯁꯤꯌꯣꯟꯁꯤꯗꯒꯤ ꯈꯨꯗꯤꯡꯃꯛꯁꯦ ꯐꯪꯒꯦ ꯍꯥꯏꯕ ꯇꯥꯔꯗꯤ ꯃꯌꯥꯝ ꯈꯨꯗꯤꯡꯃꯛ ꯄꯨꯛꯅꯤꯡ ꯆꯪꯅ ꯑꯃꯨꯛꯇꯪꯗꯤ ꯍꯣꯠꯅꯃꯤꯟꯅꯁꯤ꯫ ꯑꯩꯈꯣꯏꯅ ꯑꯦꯅꯤ ꯔꯦꯡꯛ ꯑꯃ, ꯑꯦꯅꯤ ꯄꯦꯜ ꯑꯃ ꯐꯪꯒꯦ ꯍꯥꯏꯅ ꯈꯜꯂꯒ ꯇꯥꯟꯅꯒ ꯍꯣꯠꯅꯕ ꯃꯇꯝꯁꯤꯗ ꯐꯪꯗꯅ ꯇꯣꯛꯈꯤꯕ ꯃꯇꯝꯗ ꯃꯌꯥꯝꯗ ꯀꯔꯤꯝꯇ ꯋꯥꯔꯧꯕꯤꯕ, ꯅꯤꯡꯍꯟꯅꯕ ꯀꯔꯤꯝꯇ ꯂꯩꯇꯕꯤꯗ ꯑꯁꯨꯛꯀꯤ ꯃꯇꯤꯛ ꯊꯋꯥꯏ ꯍꯛꯆꯥꯡ ꯌꯥꯎꯅ ꯁꯤꯌꯣꯟ ꯍꯥꯏꯕꯁꯦ ꯏꯁꯥꯗꯒꯤ ꯁꯨꯡꯂꯥꯞ ꯂꯥꯞꯊꯣꯛꯇꯅ ꯊꯝꯖꯔꯒ ꯁꯤꯌꯣꯟꯁꯤ ꯀꯟꯅ ꯍꯣꯠꯅꯃꯤꯟꯅꯁꯤ꯫ ꯑꯁꯨꯛꯀꯤ ꯃꯇꯤꯛ ꯅꯨꯡꯉꯥꯏꯔꯕ ꯁꯤꯌꯣꯟꯁꯦ ꯑꯁꯤꯅ ꯑꯩꯈꯣꯏꯒꯤ ꯂꯥꯏꯐꯁꯤ ꯆꯦꯟꯖ ꯇꯧꯕ ꯉꯝꯅꯤ ꯍꯥꯏꯕꯁꯤ ꯑꯩ ꯃꯌꯥꯝꯁꯤꯒꯤ ꯃꯐꯝꯗ ꯈꯨꯗꯣꯜ ꯑꯣꯏꯅ ꯊꯝꯖꯒꯦ꯫ ꯑꯗꯨꯒ ꯑꯃꯨꯛ 2020ꯒꯤ ꯂꯥꯛꯆꯔꯤꯕ ꯍꯣꯜꯁꯤꯗ ꯂꯥꯛꯄꯤꯔꯤꯕ ꯁꯤꯌꯣꯟꯁꯤꯒꯤ ꯐꯦꯃꯤꯂꯤ ꯈꯨꯗꯤꯡꯃꯛꯇ ꯑꯩꯅ ꯌꯥꯝ ꯅꯨꯡꯉꯥꯏꯕ ꯌꯥꯏꯐ ꯄꯥꯎꯖꯦꯜ ꯑꯝꯇꯪ ꯍꯥꯏꯕ ꯃꯇꯝꯗ, ꯂꯥꯏꯐꯁꯤꯗ ꯃꯥꯏ ꯄꯥꯛꯀꯦ ꯍꯥꯏꯕ ꯇꯥꯔꯗꯤ ꯀꯟꯅ ꯍꯣꯠꯅꯕ, ꯑꯈꯥꯡ ꯀꯟꯕ ꯑꯃꯁꯨꯡ ꯂꯤꯚꯔꯦꯖ ꯍꯥꯏꯕ ꯋꯥꯍꯩꯁꯤ ꯑꯁꯨꯛꯀꯤ ꯃꯇꯤꯛ ꯑꯩꯈꯣꯏꯅ ꯁꯤꯌꯣꯟꯁꯤ ꯃꯥꯏ ꯄꯥꯛꯅꯕ ꯃꯇꯝꯗ ꯆꯪꯉꯤ ꯍꯥꯏꯕ꯫ ꯑꯗꯨꯅ ꯑꯩꯅ ꯁꯤꯌꯣꯟꯁꯤꯒꯤ ꯑꯁꯤꯒꯤ ꯅꯨꯡꯉꯥꯏꯔꯕ ꯉꯁꯤꯒꯤ ꯆꯤꯌꯔꯃꯦꯟꯁꯤꯞꯁꯤꯒꯤ ꯏꯁꯇꯦꯖꯁꯤꯗ ꯂꯥꯛꯄꯤꯔꯤꯕ ꯃꯤꯑꯣꯏ ꯈꯨꯗꯤꯡꯃꯛꯇ ꯍꯥꯏꯖꯅꯤꯡꯕꯗꯤ, ꯑꯩ ꯉꯁꯤꯒꯤ ꯔꯦꯡꯛꯁꯤꯗ ꯍꯣꯠꯅꯔꯛꯄꯁꯤꯗ ꯑꯩ ꯏꯁꯥ ꯈꯛꯇꯅ ꯍꯣꯠꯅꯈ꯭ꯔ ꯀꯔꯤꯒꯨꯝꯕꯁꯨ ꯉꯝꯖꯔꯣꯏ ꯍꯥꯏꯕ꯫ ꯑꯩꯒꯤ ꯇꯤꯝ ꯑꯃꯁꯨꯡ ꯑꯩꯒꯤ ꯑꯞꯂꯥꯏꯟꯒꯤ ꯃꯣꯏꯒꯤ ꯁ꯭ꯄꯣꯟꯁꯔꯒꯤ ꯃꯑꯣꯡ ꯃꯇꯧ ꯑꯃꯁꯨꯡ ꯃꯣꯏꯒꯤ ꯃꯤꯠꯌꯦꯡꯈꯥꯗ ꯑꯩ ꯍꯣꯠꯅꯔꯨꯕꯅ ꯃꯔꯝ ꯑꯣꯏꯗꯨꯅ ꯑꯩꯅ ꯉꯁꯤ ꯆꯤꯞ ꯑꯗꯒꯤ ꯇꯣꯞ ꯂꯦꯚꯦꯜꯁꯤꯗ ꯂꯦꯞꯆꯕ ꯉꯝꯕꯅꯤ꯫ ꯑꯗꯨꯒ ꯑꯃꯨꯛ ꯃꯌꯥꯝꯁꯤꯒꯤ ꯃꯐꯝꯗ ꯑꯩꯒꯤ ꯑꯦꯝ ꯑꯝꯇꯪ ꯍꯥꯏꯕ ꯇꯥꯔꯗꯤ, ꯑꯩ ꯏꯁꯥꯃꯛ ꯏꯟꯗꯤꯌꯥꯒꯤ ꯀꯔꯣꯔꯄꯇꯤꯒꯤ ꯃꯅꯨꯡꯗ ꯆꯟꯕ ꯑꯃꯁꯨꯡ ꯑꯩꯈꯣꯏꯒꯤ ꯇꯤꯝꯁꯤꯗ ꯂꯩꯕ ꯃꯤꯑꯣꯏ ꯈꯨꯗꯤꯡꯃꯛ ꯀꯔꯣꯔꯄꯇꯤꯒꯤ ꯃꯅꯨꯡꯗ ꯆꯟꯕ ꯍꯥꯏꯕ ꯋꯥꯍꯩꯁꯤ ꯈꯤꯇꯪꯈꯛ ꯃꯌꯥꯝꯁꯤꯗ ꯊꯝꯖꯔꯒ ꯑꯩ ꯌꯥꯝ ꯅꯨꯡꯉꯥꯏꯕ ꯐꯣꯡꯖꯒꯦ꯫ ꯂꯥꯁꯠꯂꯤ, ꯑꯩꯅ ꯍꯥꯏꯅꯤꯡꯕ ꯑꯃꯗꯤ, ꯑꯩ 2018ꯒꯤ ꯐꯦꯕ꯭ꯔꯨꯋꯥꯔꯤꯒꯤ ꯗꯦꯠ 23ꯁꯤꯗ ꯁꯤꯌꯣꯟꯁꯤ ꯌꯥꯎꯖꯕꯅꯤ꯫ ꯑꯗꯨꯕꯨ ꯏꯁꯣꯔꯅ ꯈ꯭ꯋꯥꯏꯗꯒꯤ ꯆꯥꯝꯕ ꯃꯤꯁꯤꯡ ꯑꯗꯨ ꯑꯣꯏꯔꯨꯕꯅ ꯑꯩ 2020ꯒꯤ ꯐꯦꯕ꯭ꯔꯨꯋꯥꯔꯤꯒꯤ ꯗꯦꯠ 20ꯁꯤꯗ top level of the chairmanship. Thank you, everybody. ꯋꯥ ꯉꯥꯡꯕꯗ ꯂꯩꯁꯨ ꯃꯌꯥꯝ ꯃꯥꯟꯅꯅ ꯉꯥꯡꯖꯕ ꯉꯝꯖꯗꯕ ꯂꯩ ꯂꯠꯄ ꯑꯩ ꯏꯁꯥꯃꯛꯅ ꯉꯁꯤꯒꯤ ꯇꯣꯞ ꯂꯦꯚꯦꯜꯁꯤꯗ ꯂꯦꯞꯄ ꯉꯝꯃꯒ ꯍꯣꯜꯁꯤꯗ ꯂꯥꯛꯄꯤꯔꯤꯕ ꯃꯤꯑꯣꯏ ꯈꯨꯗꯤꯡꯃꯛꯅ, ꯋꯥꯏ ꯅꯣꯠ? ꯃꯌꯥꯝ, ꯒꯨꯗ ꯃꯣꯔꯅꯤꯡ! ꯑꯗꯨꯒ ꯏꯁꯥ ꯏꯁꯥꯒꯤ ꯄꯥꯝꯃꯤꯕ ꯆꯤꯌꯥꯔꯃꯦꯟꯁꯤꯞꯁꯤꯗ ꯄꯨꯂꯞꯁꯦ ꯑꯃꯇꯪ ꯂꯦꯞꯃꯤꯟꯅꯔꯒ, see you, bye, okay, thank you, good morning, everybody. Thank you, ma'am. ꯊꯥꯒꯠꯆꯔꯤ꯫ ꯂꯩ, ꯋꯥ ꯉꯥꯡꯕꯗ ꯂꯩ ꯇꯠꯂꯁꯨ ꯏꯁꯩ ꯁꯛꯄꯗꯗꯤ ꯂꯩ ꯇꯠꯇꯕꯅꯦꯕ꯫ ꯑꯗꯣ ꯍꯣꯔꯦꯟꯗꯤ ꯉꯥꯏꯕ ꯇꯥꯔꯦ ꯏꯁꯩ ꯇꯥꯅꯅꯕ꯫ ꯃꯌꯥꯝ ꯉꯥꯏꯁꯤꯀꯣ꯫ So, once again, I call upon on stage Madam Bhamika Jilani, Managing Director. Please kindly deliver some few words. So once again, please come on the stage, Madam Bhavika Jilani, Managing Director. Madam has got 22 years of marketing experience, started her career with direct selling industry. She has trained more than 20,000 plus people across India. She is the only lady in India. She is the only lady in India. ꯃꯌꯥꯝ ꯑꯍꯧꯕ ꯈꯨꯕꯥꯛ ꯑꯝꯇ ꯈꯨꯃꯤꯟꯅꯁꯤ꯫ ꯃꯦꯗꯥꯝꯒꯤꯗꯃꯛꯇ ꯍꯔꯥꯎꯅ ꯇꯔꯥꯝꯅ ꯃꯅꯤꯄꯨꯔꯗ ꯂꯥꯛꯄꯗ ꯑꯩꯈꯣꯏꯅ ꯃꯥꯕꯨ ꯇꯔꯥꯝꯅ ꯑꯣꯛꯄꯒꯤ ꯇꯥꯟꯖꯥ ꯑꯁꯤ ꯂꯧꯖꯒꯦ, ꯑꯗꯨꯒ ꯃꯥꯒꯤ ꯁ꯭ꯄꯤꯆ ꯃꯌꯥꯝꯗ ꯐꯣꯡꯗꯣꯛꯄꯤꯅꯕꯒꯤꯗꯃꯛꯇ once again, please come on the stage, Madam Bhavika Jilani, and she is the only lady in India owning a direct selling company, Sion, started in the year 2013. to know more about her experience in marketing and to lead the business ahead, please welcome Madam Bhavika, ma'am, Managing Director of the company. Please kindly deliver some few words. Sion morning! Sion morning! Sion morning! I love you all. Hindi में बोलूं? जब भी मैं, सॉरी, मणिपुर में इतना ही आता है, ꯈꯨꯔꯨꯝꯖꯔꯤ꯫ मैं यहाँ पे जब भी आती हूँ ना, I am very happy. क्यों पूछो? क्योंकि मुझे लगता है कि मैं अपने दूसरे घर जा रही हूँ। You all are my family and I love you all. हमेशा यहाँ पे आने से ना, यहाँ का लोगों का जो एंथुजियाज्म है, जो पावर है, जो एनर्जी है, वो मुझे बहुत अच्छा लगता है और इसलिए मैं बार बार आती हूँ, right? So a very big clap for all of you. Thank you. कैसा लग रहा है? इतना सारा अचीवमेंट आपने देखा? It's great. अभी तो ये आपने कुछ नहीं देखा, अभी तो और आने वाला है। मेरा स्पीच के बाद और भी सारा अचीवमेंट यहाँ पे आने वाला है। सो एक्साइटमेंट को बरकरार रखो, क्योंकि इतना सारा अचीवमेंट देख के I am very happy. Every day, every month, more and more people in Sion getting succeed. Her month इतने अचीवर्स निकल रहे हैं सियोन से। So it is very great to know. इवन आज यहाँ पे आपने देखा ना, काफी सारे अचीवर्स आए हैं और भी आने वाले हैं, राइट? तो जिन्होंने अचीव नहीं किया, यहाँ पे जो बैठे हैं, काफी गेस्ट हैं, शायद काफी न्यू डिस्ट्रीब्यूटर्स हैं, उनके लिए भी मौका जारी है। कल आपके लिए ये स्टेज आपको भी वेलकम करेगा। This is the power of Sion, because Sion एक ऐसा अपॉर्चुनिटी है, सियोन में एक ऐसा बिजनेस प्लान है, anybody can become achiever and director। उसका बिजनेस प्लान इस तरह से डिजाइन किया है कि आप कोई भी, जितने भी डिस्ट्रीब्यूटर आप ज्वाइन करते हो, अगर आप एवरीडे काम करते हो, तो आप एक ना एक दिन ये स्टेज को जरूर से शेयर करेंगे, राइट? अब काफी लोग के मन में क्वेश्चन है कि कैसे, है ना? यस, हाँ, कि हम तो डायरेक्टर कैसे बनेंगे? बट काफी सारे लोग आते हैं, बोलते हैं there are a formula for success, many success, dedication चाहिए, कंसिस्टेंसी चाहिए, परमानेंट रहना है, प्रोडक्ट शेयर करना है, ये करना है, वो करना है। बट you have to, अगर आपको सक्सेस चाहिए तो you have to work every day, you have to work every day, because every day is a new day. Every day is a new day. हर सुबह एक नया सपना, एक नया एनर्जी, एक नया एंथुजियाज्म के साथ शुरू होता है। Right or wrong? Every day is a new day. कल हुआ, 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 हो गया। आज क्या? आज के लिए वही एग्रेसिवनेस, वही एंथुजियाज्म, वही सपना को लेके आप शुरू करें आपका दिन, आपको सबको सक्सेस जरूर मिलेगा। Right or wrong? Agree with me? Yes? आवाज नहीं आ रही है। Yes, this is the energy. यही एनर्जी है इम्फाल में, इसलिए I love you all. Every day is a new day सबके लिए। जो अब अचीवमेंट करना चाहते हैं, जो नए डिस्ट्रीब्यूटर हैं उनके लिए, जो यहाँ पे गेस्ट हैं उनके लिए, इवन जिस लोगों ने आपने यहाँ पे देखा, जो ऑलरेडी लीडर है, वो सबके लिए every day is a new day। जो नए लोग हैं, नए डिस्ट्रीब्यूटर हैं, उसके लिए भी every day you have to work, तभी सक्सेस मिलेगा। जो ऑलरेडी जिन्होंने कुछ लेवल पाया है, उनके लिए भी सेम फॉर्मूला इंप्लीमेंट होता है, every day you have to work, every day, every day, every day। कोई भी चीज रोज करने से उसमें सक्सेस मिलता है। Right or wrong? Agree? Yes? Because leader कौन है? लीडर वही है who lead by example। Leader, अगर लीडर बनना है तो you have to lead by example by doing the work every day, every day, every day, because your action will speak louder than words। आपका जो एक्शन है, वो आप जो बोलते हैं, उससे ज्यादा आप जो करते हैं, लोग उसमें ज्यादा विश्वास करते हैं। आप मानते हो कि नहीं मानते हो? Yes or no? All agree? Action speaks louder than word। कभी ये सेंटेंस को नहीं भूलना, ये फॉर्मूला को कभी नहीं भूलना। अगर सक्सेस पाना है, ये फॉर्मूला को कभी नहीं भूलना। Action speaks louder than words। आप जो भी बोलते हैं, आप you know किसी को भी बोलते हैं, हमने ये किया, वो किया, it doesn't matter unless you show them। And that is why leadership is what? Who lead by example, right? Action में इतना दम है। काफी लोग, see, I am into direct selling from last 22 years। काफी लोग से मिली हूं मैं लाइफ में, काफी लोग, काफी लीडर से मिले हैं हम लाइफ में। काफी लोग आते हैं, बोलते हैं, हमने ये किया, हमने वो किया, हमने वो किया। That was a past। What is today? आज क्या है? आज का एक्शन, वो आपको आने वाले कल के लिए सक्सेस मिलेगा, राइट? अगर ऑलरेडी कोई अचीवर है, सपोज फॉर एग्जांपल, जिन्होंने कार अचीवर, आपने यहाँ पे देखा ना, काफी सारे कार अचीवर्स हैं, राइट? गोल्ड डायरेक्टर्स, जिन्होंने कार की कीज मिली हैं, उनके लिए what? कार की कीज मिली है, लेकिन आगे उनका जो फोकस है वो कहाँ पे होना चाहिए? Ruby Director, Emerald Director, Diamond Director, Chairman's Club member। उनको भी काम करना है इतनी ही एग्रेसिवली के साथ। जिनका चेक 50,000 का है, उनको 1 लाख के लिए मेहनत करना है। जिसका 10,000 का है, उसको 50,000 में जाना है। तो उसके लिए क्या करेंगे? The simple formula is action speaks louder than words। आप जो भी बोलते हो, उससे आप जो करते हो, लोगों को उसमें ज्यादा इंटरेस्ट है। आपको समझ में आता है? You understand Hindi, right? Yes। आप जो करते हैं, उससे लोग अपने को रिलेट करते हैं। What you will do, your people will do that। Because एक हिंदी में कहावत है, जैसी राजा वैसी प्रजा, राइट? जैसी राजा वैसी प्रजा। तो आपको प्रूव करना है, आपको एवरीडे वर्क करना है, तभी आपका सक्सेस आपकी टीम के साथ साथ में होगा। I am into network marketing from last 22 years। मैंने अपना करियर 22 इयर्स के पहले डायरेक्ट सेलिंग से ही किया था। काफी लोगों से इतने सालों में मिलना हुआ, लेकिन जब हम काम करते थे, उस टाइम में काम करने का सिस्टम थोड़ा अलग था। वो इंडस्ट्री तब इंडिया में इतनी नई थी कि we never had so much of exposure। लोगों को तो पहले समझाना पड़ता था कि what is direct selling। वो सिचुएशन में जब हमने काम किया, ट्रेनिंग की, ट्रेनिंग ली, मीटिंग्स की, मीटिंग दी, ऊपर से ट्रेनिंग लेते थे, नीचे में मीटिंग करते थे, लोगों को वो मैसेज पहुंचाते थे जो हमने ट्रेनिंग में लिया है, जो सीखा है वो सिखाया है, राइट? काफी लोग हम ऐसे भी, हम काफी लोगों से मिले हैं जो बोलते हैं, हमने वो ट्रेनिंग ले ली, अभी तो हमको सब आता है, हमने वो ट्रेनिंग ले ली, अभी हमको आता है। But in direct selling, even in Sion, there is no end of learning। Every day is a learning day। Every day is a learning day. Every day कुछ ना कुछ हमको सीखने को मिलता है, right? And there is no limit. There is no limit for education. Every day we have to learn, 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 learn. Be in action, be in action, be in action. Supposingly, you have to act like a soldier. Every day ready with a gun, right? Every day in action. That is what will bring success in you. काफ़ी लोग हैं जो बोलते हैं, "अभी तो मीटिंग की ना, अभी चलेगा। अरे, अभी तो हमने ट्रेनिंग ली थी, अभी चलेगा। अभी एक महीना जाने दो, चल जाएगा। अभी तो सब मोटिवेटेड है, अपने आप से काम करेंगे।" नो। "अरे, अभी तो हमने इनकी मीटिंग की थी, अभी चलेगा।" It will not work. Let me tell you, it will not work. Every day you have to come in action. When you are in a field, we have to divide a work. We have to divide a work. How we have to divide a work? जब हम लोग मीटिंग करते हैं, उसके पहले लिस्ट बिल्डिंग होना चाहिए, राइट? लिस्ट बिल्डिंग होना चाहिए, फिर मीटिंग के लिए कॉलिंग होना चाहिए, टेली कॉलिंग। उसके बाद में एक मीटिंग होनी चाहिए, उसके बाद में क्लोजिंग होनी चाहिए, उसके बाद में फॉलोअप्स होने चाहिए। And the most important key of success in Sion is product selling, which you have to do every day. Every day, each single day. आप मानो या ना मानो, me and Mr. Gilani, every day, every day हम 3000 का प्रोडक्ट सेल करते ही हैं, by any hook or by any crook, by any hook or by any crook. कुछ भी हो जाए, जब तक वो 3000 का सेल उस दिन नहीं हुआ होता है, चैन नहीं मिलता है। Believe me, we do it. We have so many customers. जहां जाते हैं, सियोन है, जहां जाते हैं, सियोन है, right? Every day you have to be in action. Always remember, मैं बार बार इसीलिए बोल रही हूं क्योंकि आपको भी याद रहे। Action speaks louder than words. So it is very important कि एक्शन में रहना, because every day is a new day. हर सुबह आपके लिए एक नया सक्सेस लेके आएगी। And it is implemented for everybody. सबके लिए है ये बात, not only for guest, not only for newcomer, not only for just a distributor, it is for everyone. Move on, move on to the next level, move on to the next level, move on to the next level. There is no end to success, right? And सबसे important in Sion, the main thing, product. जो प्रोडक्ट हम आपको देते हैं ना, I guarantee आपको ये इस टाइप का quality product in such a reasonable price you will never get, you will never get. Product के results, we have n number of results. Every day we get testimonies, each and every product in Sion. जैसे मैं हर बार बताती हूँ कि Sion had started with eight product, आज 35 प्रोडक्ट है सियोन के पास। And believe me, each and every product has got a testimony. सब प्रोडक्ट के ऊपर हमारे पास टेस्टिमनी है। लोग बोलेंगे, अरे, फेस वॉश के ऊपर टेस्टिमनी है? Yes. Hand and body lotion के ऊपर टेस्टिमनी है? Yes, we have. Yes, we have testimony on hand and body lotion, which is a regular usage of product. लोगों को लगता है hand and body lotion, it is just a lotion. No, it is also again a fantastic product, जिसके ऊपर हमारे पास टेस्टिमनीज है। Each and every product. Product development के लिए, I again would like to repeat, we take 10 months to 12 months to develop one product. एक प्रोडक्ट को डेवलप करने में 10 से 12 महीना लग जाता है। It is a lot of research, lot of trials, lot of stability test, R&D होता है, उसके बाद ये प्रोडक्ट आपके तक आता है। सियोन के जो प्रोडक्ट है, I can really guarantee you, there is no product like this in the market. We can vouch for each and every product, right? So it is very important. to work every day, because each day is a new day in life. हर एक नया सवेरा जो आपकी जिंदगी में एक नया उजाला लेके आएगा। And always action speaks louder than words, right? Yes? Excited? Okay, so do you expect any more excitement or what? What? Yes? What kind of excitement? मैंने इतनी प्रोडक्ट की बात की, each product is super Sion product, right? तो सफिशिएंट है 35 प्रोडक्ट्स अभी के लिए? नो? या नो? क्या चाहिए? न्यू प्रोडक्ट चाहिए? एक्साइटमेंट चाहिए? न्यू प्रोडक्ट ऐसे लॉन्च होता है क्या? एक्साइटमेंट के साथ। कहाँ है एक्साइटमेंट? ओके, लेकिन अच्छा चलो, आज आप लोग सबको एक गेम खेलते हैं हम लोग। Would you like to play games? Okay, I would like to have 10 volunteer ladies on the stage. हमको 10 लेडी चाहिए वॉलंटियर मुझे हेल्प करने के लिए। Please come, 10 ladies on the stage. Anybody can come. 10 ladies आ जाओ स्टेज के ऊपर। आओ, anybody can come. Come, come, come. Come, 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 fast. हम लोग गेम खेलते हैं, right? It's a game. Come, stand in a row. रो में खड़े रह जाओ। लाइन से नहीं। Come. गया 10। एक एक्स्ट्रा है, if you don't mind, no problem. आप थोड़ा एक तरफ आ जाइए। Can you please stand? Pass. Yes. Okay? Fine. Wow, this is the product. क्या है ये? थोड़ा इस तरफ आ जाइए। Come this way. थोड़ा इस तरफ। क्या है ये? Which product is this? आपको गेस करना है। चलो, गेस। ज्योतिन, चलो, इन एक्शन। सेल, विथ सेल आपको जनरेट करना है सेल। हाँ, कम ऑन। इसके लिए प्राइज है, जो राइट बोलेगा उसके लिए। अच्छा, चलो, शफल करते हैं। मैडम, आप थोड़ा इधर उधर हो जाओ। आप इधर आ जाओ, आप इधर आ जाओ, आप इधर आ जाओ। You come here, you come here. ये कुछ बन रहा है क्या? हाँ, sorry, you can speak louder. ये क्या बन रहा है? अच्छा, चलो, ये आपको एक बात बता देती हूँ। अभी जो प्रोडक्ट आपको जो नया एक प्रोडक्ट मिलने वाला है, ये उसका नाम इसमें छुपा हुआ है। अभी गेस करो। Come on. हाँ, एक्स्ट्रा नहीं है। नो। चलो, कम ऑन, पजल। कुछ बन रहा है क्या? इसको शफल करना है क्या वापस? हाँ, अच्छा, वापस शफल करो। आप यहाँ आ जाओ। Come this way, come this way. Last में चले जाओ। मैडम, आप बीच में आ जाओ। मैडम, आप यहाँ आ जाओ। अभी ये कुछ है क्या? गेस। इसके ऊपर एक प्राइज है आज। हाँ, राइट। गेस, कौन गेस करेगा? Who will like to guess this name? हाँ, अच्छा, कुछ हिंट चाहिए? If you want hint, okay. क्या हिंट चाहिए, बोलो। कहाँ से शुरू होगा? अच्छा, उसके पहले ये नहीं जानना चाहते हैं कि ये मैन वुमेन कौन सी प्रोडक्ट है? It's for women or it's for man? हाँ, वुमेन। कौन बोला? Okay, he will get a prize. और कुछ हिंट? हाँ, राइट। कौन बोला? एस से स्टार्ट होएगा। Anita is brave. चलो, एक बार ट्राई करते हैं। एस, आ जाओ इधर। एस, नंबर 1, एस। और नेक्स्ट? हाँ, एनी गेस? कौन सा? I don't get you. क्या बोल रही? फिर से जोर से बोलो। No, no, no. Next letter. अरे, come on. All leaders, come on, excited. Come on. Product चाहिए, लेकिन गेस तो करना पड़ेगा ना, प्रोडक्ट ऐसे थोड़ी आएगा। You have to guess it. हाँ, अच्छा, चलो वापस शफल करते हैं। अभी एस, अनीता ने बोला एस रखें पहले कि हटा दूं? हटा दूं? हट जाओ भाई, आप आ जाओ। इनको कहाँ रखूं? अच्छा, let the S remain. दूसरा हटा दूं? हाँ, चलो, आप थोड़ा दौड़ा दौड़ी करो यहाँ पे, सब लोग खेलो। आप आगे आ जाओ। मैडम, आप एकदम लास्ट में चले जाओ। मैडम, आप एकदम इधर आ जाओ। हाँ, नहीं, आप इधर आ जाओ। आप एकदम लास्ट में चले। क्या हुआ? हाँ, कोई क्लू नहीं है ना? कोई क्लू नहीं है। क्या बन रहा है? हिंट्स बताएं, क्या बताना है? अच्छा, चलो, एस से शुरू होता है, एस से शुरू होता है। Anita is right, उसको सेकंड प्राइज मिलेगा। वहां पे एक फर्स्ट प्राइज, यहाँ पे सेकंड प्राइज। हाँ, लड़की का भी है, एस से शुरुआत भी है। अभी क्या करेंगे? हाँ, सेकंड में सी, सेकंड सी। आ जाओ भाई आप, you come here. Okay, ई को, ई, ई आ जाओ सी के पास। दूसरा ई, नहीं नहीं मैडम, दूसरा ई। मैडम, आप ई के पास आइए। उसके बाद एल करते हैं, एम, हाँ, एन सेंटर में। और पीछे से कुछ अब गेस करो, दिखाई देता है क्या? Can you see? Yes, हाँ, स्किन अलवा, नो नो। एनी गेस वहां से किसी को? Anybody from there? आइए, मैनेज कीजिए। क्या करें अभी? हाँ, what will you manage? अभी कौन सा है ये प्रोडक्ट? अच्छा चलो, और शफलिंग करना है कि और direct come to the point? हाँ, कम टू the point. और कोई खेलना चाहेगा क्या? मैडम, शफलिंग करें? अरे चलो, आज अभी क्या करना है इधर? मैडम, आप लास्ट में चले जाओ, डबल ए कर देते हैं अगर कुछ बनता है। मैडम, आप थोड़ा यहाँ पे सी के पास। मैडम, आप यहाँ पे आ जाइए, यहाँ, यहाँ। हाँ, अभी कुछ हो रहा है क्या? अभी कुछ हो रहा है? हाँ, S, nice. Ice, H. अच्छा, एच, एच रख दो यहाँ पे। H, who is H? हाँ, एच, मैडम आओ, सी के बगल में खड़े हो जाओ। और क्या है अभी? क्या बना? Anybody from back? हाँ, A, A. Your number is third now. बोलो। This the last guess. मैंने बहुत मौका दे दिया। हाँ, बोलो। बहुत टाइम दिया। अभी हम, I think, ये गेम को ऑफ कर देते हैं। SH is right. First and second letter is absolutely right. अभी रिलेटेड बोलो। प्रिया को हटा के ई आ जाओ। और अभी क्या हुआ? हाँ, एल। ई के बगल में एल रखूं? L double A, L. आ जाइए, एल। शीलाकन, आ जाइए। शीलाकन, शीलाकन। मैडम, 'Cause this is Africa. Tsamina, mina, eh, eh, waka, waka, eh, eh. Tsamina, mina, zangalewa. Come little this way. थोड़ा आप बीच में आ जाओ। Come in the middle. L double A C E, E, N B. हाँ, ये इसका प्रोनाउंसिएशन क्या है? She listened. अच्छा, ये प्रोनाउंसिएशन से भी कभी कभी आइडिया आ जाता है। She listened नहीं होगा, और कुछ थोड़ा वर्बली कुछ। Any more guess? हाँ, ये खेल को यहीं खत्म करना है या और खेलना है? हाँ, खेलेंगे और नहीं, यहीं पे खत्म करें? बोलो। हाँ, ꯈꯨꯔꯨꯝꯖꯔꯤ। ओके, चलो अभी एक्साइटमेंट को ओवर करते हैं यहाँ पे। और एक्साइटमेंट है, लेकिन एक्साइटमेंट हम ये राइट इसका स्पेलिंग तभी बनाएंगे जब आपका एक्साइटमेंट हम यहाँ पे देखेंगे। So if I want to see your excitement, you have to clap. जोर से, ऐसे नहीं चलेगा। This time for Africa. Turn हो जाओ, टर्न हो जाओ, पीछे, पीछे घूमो, पीछे। पीछे टर्न हो। No, no, turn like this. थोड़ा सा गैप। बस। This time for Africa. This time for Africa. We're all Africa. We're all Africa. হচ্ছে না কিন্তু তোমার মিউজিকের জন্য। একদম ফাস্ট মিউজিক বাজাও। स्पीकर का प्रॉब्लम। DJ Bravo, DJ Bravo. Champion, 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 champion. Everybody knows say Bravo a champion, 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 champion. Everybody know Chris Gayle is a champion. Beenie a champion, Bounty a champion, Machel is a champion, Bunji is a champion, Follin is a champion, Lara is a champion, Gayle is a champion. Don't forget, Michael Jordan, Obama a champion, Mandela a champion, Serena a champion, Wendy a champion, Shelly-Ann a champion, 958, Bolt a champion. Champion, champion, champion. She balance. Champion, champion, champion. Everybody knows say Bravo a champion. Champion, champion, champion. This is She Balance. This is a woman product. Everybody know Chris Gayle is a champion. Yes. Champion, we a real champion. Champion, we a real champion. Champion, we a real champion. Don't vex if your name not product को देखना चाहेंगे? We have to leave them fi bat some ball. Yes. We love soca and dancehall. We love cricket and football. Come a dance and a my name you call. Champion, champion. Every Trini and every yard man. Champion, champion. Every VC and every Bajan. Champion, champion. Every Trini and every yard man. Champion, champion. Beenie a champion, Bounty a champion, Machel is a champion, Bunji is a champion, Follin is a champion, Lara is a champion, Gayle is a champion. Don't forget, Michael Jordan, Obama a champion, Mandela a champion, Serena a champion, Wendy a champion, Shelly Ann a champion, 958 Bolt a champion. Champion, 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 champion. Everybody know say Bravo a champion. Champion, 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 champion. A champion, Pollard is a champion, Lara is a champion, Gayle is a champion. Don't forget, Michael Jordan, Obama a champion, Mandela a champion, Serena a champion, Wendy a champion, Shelly Ann a champion, 958 Bolt a champion. Champion, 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 champion. Everybody know say Bravo a champion. Thank you. Champion, champion. Thank you so much, everyone. Thank you. I love you all. Thank you so much for helping me, and thank you for new product launch. Please take your seat. आप उनको दे दीजिए। It is She Balance. Can you please clap for these beautiful ladies? Thank you. Thank you. She Balance. नाम से कुछ समझ में आता है? Yes? I think everybody understands. It's a very emotional product, actually. It's a very emotional product. ये प्रोडक्ट है ना, उसमें बहुत इमोशन है। Yeah, would you like to know more about it? She Balance, उसका मतलब वुमेन, औरत की कोई भी प्रॉब्लम होती है जब, from the starting stage of menstruation period to till, that is for, I think, 14 age of years, वहां से लेकर till menopause at the age of 50, any woman can eat this product. See, I tell you why this is an emotional product. सबको पता है, it is a natural God made thing, natural thing है। वुमेन जब लड़की होती है, 14 साल की होती है, they get their periods, menopause, sorry, menstruation period, right? That is a very sensitive period of any lady or girl's life. वहां से लेकर एक वुमेनहुड जो होता है, एक औरत की जर्नी शुरू होती है औरत बनने की, राइट? वहां से लेकर till the time of menopause, जब ये पीरियड का समय बंद हो जाता है, तब तक इतने सारे प्रॉब्लम्स होते हैं वुमेन को, वो सबका एक अच्छा हमने सॉल्यूशन रेडी करने का प्रयास किया है, and that is a C Balance. So at the starting point of menstruation period से लेके मेनोपॉज तक कोई भी औरत ये प्रोडक्ट खा सकती हैं। Okay, is this clear to you? Okay, I would like to share, मुझे शेयर करना है few of the details about C product, C Balance. थोड़ी डिटेल में अगर मैं जाना चाहूँ तो I think you have the presentation. What is C Balance? सबसे पहले तो this is a C Balance product. आपने देखी, it's a beautiful product with a pink color. It's a pink color bottle, जैसे हमारी और सब प्रोडक्ट्स हैं। It's pink in color, जो सिग्निफाई करता है it's a woman color, so it is basically for all the women, right? C Balance करता क्या है? C Balance, this is a product which regulates and balances hormone in female. See, this is the period जहाँ पे hormonical changes होते हैं in female. जब स्टार्टिंग एज होती है कोई भी लड़की की, तब जब हार्मोनल चेंजेस होते हैं, then she starts having her period till the time of menopause, hormonal imbalance होता रहता है। This is the product which regulates and balances hormone in woman. Okay, now next, the ultimate solution for major six gynecological problem. Generally six gynecological problem होती है in women. What is that? A complete cycle regulation from menarche to menopause. Menarche means in the starting stage of period, जब शुरू होता है उसको बोलते हैं menarche, to menopause, जब खत्म होता है तब तक. It is an ideal uterine tonic. Basically ये जो प्रोडक्ट है वो यूटेरिन टॉनिक है, माने यूटेरस का टॉनिक है. अगर यूटेरस ठीक रहेगा तो बॉडी के पूरे फंक्शन वुमन के ठीक रहेंगे, right? A new age solution for six gynecological problems, a good fertilizer in the field of uterus, and it builds up ladies' confidence, right? Next, what kind of problem, क्या क्या प्रॉब्लम में ये she balance काम में आएगा, कौन कौन खा सकता है she balance? It can be consumed in case of dysmenorrhea. Dysmenorrhoea का मतलब क्या है? It means it is a painful, too much pain in pelvic. जब पीरियड होता है तो it is too much pain in stomach, lower abdomen with excessive pelvic pain, right? Next is menorrhagia. It means excessive bleeding for long period of time. Long period of time तक बहुत ज़्यादा bleeding होता है. That is called a menorrhagia. That means it will take care of that too. The third is leukorrhea. It means abdominal whitish yellowish discharge. Okay, it happens in women in the age of 14 to 50, 60, like that. PCOD and PCOS, it is major found in women. This is the problem which is major found in women. This is the problem which irregulates hormone. Hormone का जो इम्बैलेंस होता है उसको बोलते हैं PCOD, and it happens, it is a natural process of our body, of women's body. Okay, so it is natural in all the women that hormonal imbalance होता है एंड उसकी वजह से काफ़ी सारे प्रॉब्लम्स आते हैं, right? In case of infertility, infertility के लिए आफ्टर मैरिज if, you know, at the time of reproduction अगर वुमेन में कोई इनफर्टिलिटी रहती है तो ये प्रॉब्लम होता है, रिप्रोडक्शन नहीं कर पाती, कंसीव नहीं कर पाती हैं लेडीज। इसका problem, like we have some ingredient which is also useful for infertility. And lastly, at the time of menopause, at the age of 40, 45, 50, 52, depending on person to person, woman to woman, अलग अलग वुमेन का अलग अलग बॉडी का नेचर होता है। तो till the time of menopause, जब ये पीरियड खत्म होने को आता है, जब जाने को आता है, that is called menopause. और in that case also this product is really really very effective. Okay, so these are the six gynecological problem जिसमें She Balance will work really extremely well, and this product is well tested and well proven. Okay, we have made some samples and it has been proven and it is doing fantastic and wonders. Okay, now I would proceed to ingredient. What kind of ingredient? First of all, remember this product is absolutely Ayurvedic product. There is no absolute, no side effect, and it is absolutely a natural product. Now, there are almost around 21 to 22 ingredients ये product में डाले हुए हैं। It is not possible in our daily life कि इतने सारे आयुर्वेदिक इंग्रेडिएंट हम लोग एवरीडे कंज्यूम करें। सो ये आयुर्वेदिक इंग्रेडिएंट्स को, because Ayurvedic ingredients are so powerful, माने एक प्रोडक्ट, एक एक इंग्रेडिएंट काफी सारी प्रॉब्लम्स को क्योर करता है, दूर करता है। So there are few ingredients, herbs जो यहाँ पे इस्तेमाल किए हुए हैं, which takes care of all the cycle throughout the time. काफी लोगों को सवाल होगा कि एक ही प्रोडक्ट पीरियड में भी काम लगता है, पीसीओडी में भी काम करता है, इनफर्टिलिटी में भी काम करता है, मेनोपॉज में भी काम करता है, ऐसा कैसे? It is possible because उसका कॉम्बिनेशन इस तरह से बनाया है कि ये एक प्रोडक्ट है जो यूटेरस के लिए एक टॉनिक है, एंड यूटेरस अगर स्ट्रांग और हेल्दी रहेगा तो things will be easy and light. Okay, few of the Ayurvedic ingredients आप यहाँ पे देखें, लोहार, अशोका, मंजिष्ठा, सर्वा, ब्राह्मी, गोकसुरु, शंखपुष्पी, मुसली, पुनर्नवा, जापा। There's so many, 21 kind of ingredient जिससे she balance बना हुआ है, and it is a fantastic product and very very important product, because I think ये प्रोडक्ट की सबकी डिमांड थी कि एक इस तरीके का प्रोडक्ट हमारे पास होना चाहिए, सियोन के पास होना चाहिए, जिससे वुमेन की काफ़ी गायनेकोलॉजिकल प्रॉब्लम को हम लोग सॉर्ट आउट कर सके, right? So this is the final product in front of you. Now अब क्या जानना है इस प्रोडक्ट के बारे में? सबसे पहले price. Okay, what is the rate, Biswajit? Rate क्या है? क्या होना चाहिए? हाँ, इतनी सारी प्रॉब्लम्स को ये बैलेंस में करता है तो क्या करना चाहिए, क्या होना चाहिए रेट? सबीर, कोई है आइडिया? हाँ, हाँ, कौन बोला? 390? इतना सारा प्रॉब्लम सॉल्व करेगा, 390? हाँ, अच्छा, इतने सारे प्रोडक्ट, माने इतने सारे प्रॉब्लम्स हैं तो डॉक्टर का कितना खर्चा लगता है एक बार में? 500 से नीचे तो कोई डॉक्टर का फीस होता नहीं और आपको 390 में चाहिए। हाँ, 757। It's okay? 750? It is okay with everyone? 750 is final? 990, 890, 590, okay? और हाँ, कितना होना चाहिए? अच्छा, फाइनल है, चलो एक प्राइस बताओ, एकदम फाइनली, लास्ट टाइम। 590? श्योर? क्लोज करें इसको 590 में? Yes, 590 DP and 690 MRP, right? हैप्पी? Okay, great. और भी गुड न्यूज़ चाहिए? Next flat DP. Happy? पीछे में दिखाई दे रहा है ना? MRP 450, DP 370 and BV proportionate. लेकिन एक तो बात बताना ही भूल गई मैं आपको। This rate is for 30 tablet. Okay? Okay? This rate is for 30 tablets. हाँ, पर डे उसका डोसेज है 2 tablet after meal, sorry, 1 tablet 2 times daily after meal. Sorry, 1 tablet, एक टैबलेट दिन में दो बार खाना है, खाना खाने के बाद, एक बार सुबह, एक बार रात। ओके? यस? अच्छा चलो, और एक गुड न्यूज़ देते हैं आपको। और एक गुड न्यूज़ चाहिए? This is a pack made of 60 tablet. माने आपको मिलता है 60 tablet, DP 370 rupees, MRP 450 rupees and BV proportionate. Happy? Yes? Excitement कहाँ है? So wish you all a very happy selling and wish you all the best for this product. जरूर से ये प्रोडक्ट के ऊपर कॉन्सेंट्रेट करना। When I come next time, मैं जब यहाँ पे नेक्स्ट टाइम आऊंगी, ये प्रोडक्ट के बारे में मैं आपको डिटेल में और भी एलेबोरेट करके समझाऊंगी। For all ladies and for men also, they are welcome, because this is a natural something which is helpful for everybody. आपको सेल करने के लिए भी सुविधा रहेगा और लोगों को कंज्यूम करने के लिए भी सुविधा रहेगा, right? Okay, so wish you all a very happy selling. And before I go, before I leave, I think और कुछ गुड न्यूज़ बाकी तो नहीं रह गया है? नहीं? So this is all. अच्छा, चलिए, मार्केटिंग डायरेक्टर से पूछते हैं। Shall I give some more good news? One more? सबको वन मोर चाहिए, लेकिन खाली सर को ही चाहिए वन मोर। ओके, लेकिन एक्साइटमेंट आपको क्रिएट करना पड़ेगा। ओके, लिसन केयरफुली, बहुत इंपॉर्टेंट है। सबसे पहले यहां पे कौन गोवा के लिए क्वालिफाई हुआ है, हाथ प्लीज ऊपर करिए। Can you please stand up if you don't mind? Goa के लिए कौन क्वालिफाई हुआ है? Please stand up. Vinita, खड़े हो जाओ, ऐसे नहीं चलेगा। Stand up, stand up, stand up, come on, stand up. काफी लोग हैं। Wow, this really wow. Okay, thank you. आपके लिए, सबके लिए जो गोवा जा रहे हैं सियोन से, सियोन की तरफ से, उनके लिए program is from 14th April to 17th April, right? 3 night, 4 days. So all are excited? Everybody? Okay, तो आप सबके लिए गुड न्यूज़ ये है कि अब जितने भी लोग क्वालिफाई हुए हैं गोवा के लिए, हमने और सर ने डिसाइड किया है कि आपको गोवा का अचीवमेंट इस बार 4 नाइट 5 डेज का देंगे instead of 3 night 4 days. यानी कि आप सबको पहुंचना है 14th को, 14th of April, and आपको चेकआउट करना है 18th of April, यानी कि 14, 15, 16, 17, 18, 5 days and 4 nights in Goa, right? Actually qualification जो था, it was only for 3 days and 4 night, लेकिन आप सबको एक्साइटेड देख के, आपका सबका एक्साइटमेंट देख के, आप सबका एनर्जी को देख के हमने थोड़ा चेंजेस किया है। Now it is going to be 4 night and 5 days. Okay, happy? तो अभी पूरा एनर्जी आपका सेल में लगाइए, क्योंकि गोवा बहुत अच्छी जगह है घूमने के लिए। डे में आप बीच जा सकते हो, काफी साइट सीइंग भी है वहां पे देखने के लिए। रात को you can enjoy casino and वहां पे shopping is also amazing. So उसके लिए you have to increase your cheque in this 2 month by working hard. And before I leave, every day is a new day and action speaks louder than words. आप जो बोलते हैं, उससे ज्यादा आप जो करते हैं, लोगों में वो देखने का इंटरेस्ट है। So speak less, do more. Wish you very happy selling. Thank you so much. Thank you so much, ma'am. ꯌꯥꯝꯅ ꯅꯨꯡꯉꯥꯏꯕ ꯁꯤꯌꯣꯟꯒꯤ ꯑꯅꯧꯕ ꯄ꯭ꯔꯗꯛ ꯑꯃ, ꯃꯔꯨꯑꯣꯏꯅ ꯅꯨꯄꯤꯁꯤꯡ ꯈꯛꯀꯤ ꯑꯣꯏꯕ, ꯍꯛꯁꯦꯜꯒ ꯃꯔꯤ ꯂꯩꯅꯕ, ꯅꯨꯄꯤꯒꯤ ꯊꯥꯒꯤ ꯈꯣꯡꯀꯥꯞꯇ ꯍꯛꯆꯥꯡ ꯅꯨꯡꯉꯥꯏꯇꯕ, ꯄꯦꯔꯣꯠꯁꯤ ꯑꯩꯈꯣꯏ ꯍꯧꯕ ꯅꯥꯏ, ꯂꯣꯏꯕ ꯅꯥꯏꯕꯒꯨꯝꯅ, ꯂꯣꯏꯔ ꯐꯥꯎꯕꯗ ꯍꯛꯆꯥꯡꯗ ꯅꯨꯡꯉꯥꯏꯇꯕ ꯃꯌꯥꯝ ꯑꯃ ꯊꯦꯡꯅꯕꯗꯨ ꯁꯤꯌꯣꯟꯅ ꯅꯨꯡꯉꯥꯏꯅ ꯂꯩꯅꯕꯒꯤꯗꯃꯛꯇ ꯁꯤ ꯕꯦꯂꯦꯟꯁ ꯍꯥꯏꯅ ꯑꯅꯧꯕ ꯄ꯭ꯔꯗꯛ ꯑꯃ ꯄꯨꯊꯣꯛꯇꯅ ꯉꯁꯤ ꯃꯦꯗꯥꯝꯅ ꯃꯤꯌꯥꯝꯒꯤ ꯃꯥꯡꯗ ꯂꯣꯟꯆ ꯇꯧꯕꯤꯔꯝꯃꯤ꯫ So thank you so much, ma'am. मैं हिंदी में भी बोलना चाहूँगी। अभी अभी मैम ने बोला, मैं मणिपुर इसका दूसरा घर है। सब माँ बच्चों को ऊंचाई तक लेना चाहती है, इसका कामयाबी देखना चाहती है। इसी तरह मैडम ने मणिपुर की बच्चों को, सियोन की फैमिली को ऊंचाई तक लेना चाहती है। इसीलिए माँ की तरह सियोन की फैमिली को मैडम ने गाइड करती है। इसीलिए मैडम को हम सब ने स्वागत करना चाहती है। इसीलिए सब मिलकर ꯈꯨꯕꯥꯛ ꯑꯍꯧꯕ ꯑꯝꯇꯪ ꯃꯌꯥꯝꯗꯒꯤ ꯅꯤꯖꯒꯦ꯫ Thank you, ma'am. ꯃꯃꯥꯅ ꯃꯆꯥꯕꯨ ꯃꯥꯏ ꯄꯥꯛꯄ ꯃꯤ ꯑꯃꯃꯝ ꯑꯣꯏꯍꯟꯅꯤꯡꯉꯤ꯫ ꯑꯗꯨꯒꯨꯝꯅ ꯃꯦꯗꯥꯝꯅ ꯃꯅꯤꯄꯨꯔꯗ ꯂꯥꯛꯇꯅ ꯁꯤꯌꯣꯟꯒꯤ ꯐꯦꯃꯤꯂꯤꯁꯤꯡꯕꯨ ꯑꯆꯧꯕ ꯃꯥꯏ ꯄꯥꯛꯄ ꯂꯝꯕꯤꯗ ꯄꯨꯗꯨꯅ ꯃꯥꯒꯤ ꯉꯔꯥꯡ ꯑꯣꯏꯔꯝꯕ ꯄꯨꯟꯁꯤ ꯉꯁꯤꯅ ꯀꯗꯥꯏꯗ? ꯆꯨꯝꯕ꯭ꯔꯥ? ꯉꯔꯥꯡ ꯑꯩ ꯀꯩ ꯑꯣꯏꯔꯝꯃꯤ? ꯉꯁꯤ ꯑꯩ ꯀꯗꯥꯏꯗ ꯑꯣꯏꯈ꯭ꯔꯦ? ꯑꯗꯨꯒꯨꯝꯅ ꯃꯌꯥꯝ ꯄꯨꯝꯅꯃꯛ ꯀꯜ ꯀꯍꯥ ꯑꯥꯖ ꯀꯍꯥ ꯇꯛ ꯄꯍꯨꯟꯆ ꯒꯌꯦ꯫ ꯁꯤ ꯀ꯭ꯔꯦꯗꯤꯠ ꯀꯅꯥꯗ ꯄꯤꯒꯅꯤ? ꯃꯦꯝ ꯑꯦꯟ ꯁꯥꯔꯗ꯫ ꯆꯨꯝꯃꯤꯀꯣ? ꯁꯣ, ꯃꯈꯥ ꯆꯠꯊꯖꯒꯦ꯫ ꯃꯇꯝꯁꯨ ꯊꯦꯡꯖꯤꯜꯂꯛꯏ꯫ ꯃꯇꯝ ꯍꯧꯔꯛꯏꯉꯩ ꯃꯌꯥꯝꯁꯨ ꯋꯥꯔꯝꯒꯅꯤ꯫ ꯑꯗꯨꯅ ꯃꯈꯥ ꯆꯠꯊꯖꯕ ꯄ꯭ꯔꯣꯒ꯭ꯔꯥꯝ ꯑꯣꯏꯅ, so, may I call on stage once again Director of Marketing, Sir Paresh Jilani. Sir also has an experience in direct selling industry of more than 22 years. Sir and Madam started Sion in the year 2013, and now it is the number one company in Manipur in the year 2018. The company has received and two award. Number one, best direct selling company in the leading healthcare company. And number two, best oral care product of India. Example, Cresta Dental Cream. ꯃꯌꯥꯝ ꯑꯦꯛꯖꯥꯝꯄꯜ ꯄꯤꯕꯁꯤꯗꯤ ꯍꯔꯥꯎꯗ꯭ꯔꯣ? ꯃꯌꯥꯝ ꯈꯨꯕꯥꯛ ꯑꯝꯇꯪ ꯄꯨꯟꯅ, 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 ꯍꯦꯟꯅ, ꯍꯦꯟꯅ ꯃꯈꯣꯟ ꯇꯥꯅꯤꯡꯉꯤ꯫ So thank you so much ꯃꯌꯥꯝꯕꯨꯁꯨ꯫ Sir has also trained more than 30,000 people across India through his amazing training model and system. So please, sir, please kindly deliver some few words. Thank you. Thank you. Sion morning. Sion morning. Sion morning. मैं जब पहला 20-22 साल पहले मैंने जब पहला एक ठो डायरेक्ट सेलिंग का मीटिंग अटेंड किया था, I think it was in 1998, आज 2020, यानी 22 साल पहले। तो उस मीटिंग के अंदर एक मलेशिया का एक ट्रेनर आया हुआ था, एक अचीवर आया हुआ था, और वो स्टेज में आके एक ही चीज बोलता था, "Are you excited? Are you excited? Are you excited?" तो मैं भी आपको अभी पूछ रहा हूं, are you excited? Are you excited? Are you excited? लेकिन तब जब मैं पहली बार बैठा था, आप लोग भी बहुत सारा आज जो आदमी लोग बैठा है, पहली बार बैठा है, तो मुझे समझ में नहीं आ रहा था कि ये क्या बोल रहा है। "Are you excited? Are you excited? Are you excited?" क्यों बोल रहा है? अरे, बिजनेस मीटिंग में आया है, एक्साइटमेंट का क्या मतलब है? Right or wrong? हाँ, तो "Are you excited? Are you excited?" क्यों बोल रहा है? जब मैंने ये इंडस्ट्री में शुरुआत किया, मीटिंग में जब बैठा था तो पता नहीं था इसका मतलब क्या है, लेकिन कुछ साल के बाद मुझे समझ में आ गया कि why people are saying, "Are you excited?" Why people are saying, "Are you excited?" और मैं आपको भी क्यों बोल रहा हूं, "Are you excited? Are you excited? Are you excited? Are you excited?" You have to be excited, क्योंकि अब आपका जिंदगी बदलने वाला है। You have to be excited because अब आपका जिंदगी बदलने वाला है। अभी तक आपने जो नहीं पाया, आने वाला 2-5 साल के अंदर सियोन से आपको वो मिलने वाला है। इसके लिए एक्साइटमेंट चाहिए, राइट ऑर रॉन्ग? लेकिन ये एक्साइटमेंट में मुझे एक चीज बताइए, कितने लोग हैं जो क्लैपिंग जानते हैं? कितने लोग क्लैपिंग जानते हैं? अच्छा, कितने लोग हैं जो चिल्लाना जानते हैं, शोर मचाना जानते हैं? एक बार बोलिए, शोर मचाइए, शोर मचाइए, शोर मचाइए, शोर मचाइए, शोर मचाइए। ओके, कितने लोग हैं सीटी मारना जानते हैं? सीटी, सीटी, सीटी। और? Okay, very good, very good, very good. Okay, अब जब मैं बोलूंगा "Are you excited?" तो जो क्लैपिंग करना जानते हैं वो क्लैपिंग करेंगे, जो शोर मचाना जानते हैं वो शोर मारेंगे, जो सीटी बजाना चाहते हैं वो सीटी बजाएंगे, जो तीनों काम एक साथ कर सकते हैं वो तीनों करेंगे, राइट? ठीक है, तो are you excited? शोर, शोर, सीटी, ताली, क्लैप। ꯀ꯭ꯂꯦꯞ, ꯁꯣꯔ, ꯀ꯭ꯂꯦꯞ, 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 ꯇꯥꯂꯤ, ꯁꯤꯇꯤ꯫ Are you excited? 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 Yes. ये बिजनेस जो है वो एक्साइटमेंट का बिजनेस है, करेक्ट? अरे, आपका जिंदगी बदलने वाला है। सियोन से आप फॉरेन में जाओगे, सियोन से आप गाड़ी खरीदोगे, सियोन से आपका लाइफस्टाइल चेंज होगा। वो एक्साइटमेंट तो आना चाहिए और वो एक्साइटमेंट दिखना भी चाहिए, राइट ऑर रॉन्ग? मुझे कुछ वॉलेंटियर चाहिए जो 5 परसेंटर है। यहां पे कितने लोग हैं जो 5 परसेंटर है? People who are at 5% level in Sion. कौन है जो 5% में है? 5% में कौन है? फर्स्ट लेवल, हमारे जो सियोन का फर्स्ट लेवल होता है 5%। कौन है 5% में? Anybody? Anybody in 5% level? Yes ma'am, come आओ, जो 5% में आओ। दो चार लोग जो भी है 5% में, कौन है? कौन है? Anybody in 5%, 8% level? कोई है 5%, 8% लेवल में? सब शर्मा रहे स्टेज में आने के लिए, क्योंकि अभी 5% है, 8% है। जो शर्माएगा, देखिए, हम हमेशा कहता है कि जो दिखता है वो बिकता है। जब भी स्टेज में आने का मौका मिले, छोड़ना नहीं चाहिए। देखिए, मैं क्या बताना चाहता हूं कि आप 5% लेवल में हो या 8% लेवल में हो, वो इंपॉर्टेंट नहीं है। Today at what level you are, it is not important. Today where you are, it is not important. But आने वाले 5 साल के अंदर आप कहां चले जाओगे, ये आपको भी पता नहीं है, वो आपको भी पता नहीं है। आपने यहां पे देखा, रतन कुमार जो चेयरमैन बने हैं, फरवरी 2018, अगर मुझे याद है, जो उन्होंने कहा, फरवरी 2018 में उन्होंने सियोन स्टार्ट किया, राइट ऑर रॉन्ग? 2 साल के अंदर chairman club. So today if you are a 5% level, within 2 years you can also become a chairman club member. You know, where you are, it is not important. कितने लोगों ने सियोन बिजनेस शुरू किया था शुरुआत के दौर में, आज उनके पास गाड़ी भी है, राइट? और अच्छा चेक भी आ रहा है। सो इंपॉर्टेंट ये नहीं है कि आप आज कहां पे हो, इंपॉर्टेंट ये है कि आप अपने आप को कहां देख रहे हो। Where you see yourself in another 5 years' time, where you see yourself in Sion in another 10 years time? आप अपने आप को कहां देख रहे हो? You know, बहुत सारा अपॉर्चुनिटी आपके पास है। मैं हमेशा कहता हूं, सियोन बिजनेस में आपके पास तीन ऑप्शन है। पहला ऑप्शन क्या है? पहला ऑप्शन है कि आप जो है गाड़ी देने वाला बन सकते हो, यानी कि आप ऐसा एक टीम बनाओगे जो टीम में बहुत सारे लोगों को गाड़ी मिलेगा। दूसरा ऑप्शन, आप गाड़ी लेने वाला बन सकते हो, यानी कि आप खुद से एक अपना गाड़ी सियोन से लोगे। और तीसरा ऑप्शन क्या है कि आप बैठ के क्लैप ही करते जाओ। 5 साल पहले भी सियोन का मीटिंग में आए थे, आपने क्लैप किया। 2 साल पहले भी आए थे, आपने क्लैप किया। आज भी क्लैप करो, 5 साल बाद भी क्लैप करो। यानी कि you just wait and watch and watch and watch and watch, और सियोन आगे बढ़ता जाएगा। आप लोग यहां पे आज बैठे हैं, मुझे लग रहा है आपको सबको पहला वाला बनना है, राइट ऑर रॉन्ग? यानी कि गाड़ी देने वाला बनना है, ताकि आपके टीम के अंदर भी लोगों का गाड़ी हो, आपको भी you know, एक अच्छा सा प्राइड मिले, एक अच्छा सा प्राइड मिले कि हाँ देखो, हमारे जरिए कितने लोगों ने आज गाड़ी खरीदा है, हमने सियोन बिजनेस उनसे शेयर किया, उनकी लाइफ आज चेंज हुई है, हमने सियोन प्रोडक्ट्स उनके शेयर किया, उनकी भी लाइफ आज चेंज हुई है। It's a very very simple thing. ये बिजनेस को पाने के लिए, ये बिजनेस में सक्सेस पाने के लिए बहुत इंपॉर्टेंट क्या है? बहुत इंपॉर्टेंट है कि हमको अपना फोकस बनाए रखना, हमको अपना पैशन बनाए रखना, हमको अपना एंथुजियाज्म बनाए रखना। You know, you have to be passionate about it. कितने लोग, you know, successful हुए हैं, आप एग्जाम्पल ले लो, लाइक अमिताभ बच्चन। अमिताभ बच्चन 50 साल से ज्यादा हो गया उनको एक्टिंग करते हुए, बट आज भी जब वो स्टेज में आता है या आज भी वो कैमरा के सामने आता है, he is as enthusiastic as it was day one, because he loves the work. वो अपने काम को प्रेम करता है। He loves what he is doing. If you love what you are doing, if you love Sion, you will remain enthusiastic all throughout. आप अपनी जिंदगी अगर बदलना चाहते हो, वो एंथुजियाज्म जो है, वो पैशन जो है, आपको आने वाला 20 साल तक बरकरार रखना पड़ेगा। क्या आप बरकरार करने के लिए तैयार हो? वही पैशन, वही एनर्जी, वही काम रिपीटेड, वही काम करना है। Champions don't do different things. Champions don't do different things. Any champion in any field, he is doing the same thing again and again, again and again, again and again. What is Tendulkar doing? Same thing. Going in the morning, practicing, playing match. Going in the morning, practicing, playing match. What is Amitabh doing? Acting, acting, acting. What is the Saina Nehwal doing? Going, playing badminton, practice, playing badminton, practice, playing badminton. Right or wrong? Saina Nehwal का मैंने कल एक इंटरव्यू पढ़ा था कि the best thing in my day is the 4 o'clock alarm. कि मेरे लिए लाइफ में सबसे अच्छा टाइम कौन सा रहता है? 4 बजे का अलार्म। क्यों 4 बजे का अलार्म? क्योंकि वापस मुझे प्रैक्टिस में जाना है और वापस मेरा number 1, you know, badminton champion बनने का मुझे मौका जो मिल रहा है, उसके लिए मुझे वापस भागने के लिए तैयार होना है, उसको वापस प्रैक्टिस में जाना है। बोले, सवेरे का 4 बजे का alarm is the best thing in my day. कितने यहां पे लोग बैठे हैं जो वो पैशन के साथ सियोन बिजनेस को कर रहे हैं? हम प्लान 2, 4, 10 प्लान दिखाते हैं, वही पैशनेट के साथ, डाउनलाइन के साथ, you know, home meeting करते रहना, करते रहना, करते रहना, चाहे गेस्ट ज्वाइन करे या ना करे, बट वही एनर्जी के साथ करते रहना, that is important, you know. हमको सबको सक्सेस चाहिए, राइट ऑर रॉन्ग? ओए, एस्केलेटर दो। हमको सबको सक्सेस चाहिए, लेकिन बहुत बार क्या होता है, हमको पता है नेटवर्क मार्केटिंग अच्छा है, हमको पता है कि नेटवर्क मार्केटिंग से जिंदगी चेंज हो सकता है, लेकिन क्या होता है कभी कभी, जैसे कि अगर मान लो एक दीवार को हम धक्का देंगे, if I am trying to push this wall, क्या होगा? अगर मैं ये दीवार को धक्का दूंगा तो क्या होगा? क्या होगा? दीवार हिलेगा क्या? हाँ, दीवार हिलेगा क्या? If I try to push this wall, ये वॉल हिलेगा क्या? वैसे ही बहुत सारा आदमी नेटवर्क मार्केटिंग में तो आता है लेकिन भटक जाता है। 2 साल, 5 साल, 10 साल नेटवर्किंग करता है और उनको सक्सेस नहीं मिलता। क्यों नहीं मिलता? क्योंकि वो इस तरह से एस्केलेटर में जाते हैं। लोग बताता है ये एस्केलेटर है, जल्दी ऊपर जाएगा, लेकिन जैसा एस्केलेटर में चढ़ गया, वो एक्चुअली उल्टा एस्केलेटर होता है। जैसे ही वो एस्केलेटर में चढ़ गया, वो उल्टा एस्केलेटर होता है, कभी ऊपर पहुंचते ही नहीं है। आप देख रहे हो, कभी ऊपर पहुंचेगा ही नहीं। तो selecting the right company is very important। सही कंपनी का चुनना बहुत इंपॉर्टेंट है ये इंडस्ट्री में। And you have selected the right company, that is Sion। वरना आप इसी तरह से ऊपर जाते जाओगे, जाते जाओगे, नीचे आते जाओगे, आते जाओगे और कैरियर आपका कभी चेंज होगा नहीं। ऐसा ही होता है मैक्सिमम नेटवर्कर के पास। ऐसा ही क्यों होता है? क्योंकि कोई उसको लालच दिखा दिया, अरे ये तो एस्केलेटर है, जल्दी ऊपर जाएगा, तुम्हारा 2 महीना में इतने का चेक आ जाएगा, ये कंपनी के पास 1000 प्रोडक्ट है, तुरंत तुम्हारा बिजनेस इतना हो जाएगा। और वो लालच के क्या होता है, उसमें पांव रख देते हैं। जैसे ही वो पांव रखते हैं, उनको पता चलता है, अरे ये तो उल्टा एस्केलेटर है, ये मेरा कैरियर बनाने की बजाय तो मुझे और डुबा देगा। और अल्टीमेटली क्या होता है, उनका इमेज, उनका रेप्यूटेशन, सब कुछ खत्म हो जाता है। और वो 10 साल बाद बोलते हैं, यार नेटवर्क मार्केटिंग बहुत बेकार इंडस्ट्री है। अपना तो कसूर नहीं मानेंगे कि हमने गलत कंपनी का चुनाव किया, हम शॉर्ट टर्म मनी में चले गए। अमिताभ बच्चन का एक तो डायलॉग है सरकार फिल्म का, बहुत अच्छा डायलॉग है कि मैंने तुमको कितनी बार समझाया कि नजदीकी फायदा देखने से पहले दूर का नुकसान देखा करो। Got my point? बहुत बार हमको क्या लगता है, नजदीकी फायदा, अरे वो कंपनी, बाप रे बाप, 10 पैर में गाड़ी दे रहा है, चलो वो कंपनी में ज्वाइन कर जाता है। Think practical। 10 पैर में गाड़ी कहां से आएगा? You have to think practical, it is impossible। But हमको वो लालच में हम चले जाते हैं। So selecting the right company is important and you are at the right company and at the right time, at the right platform। आप अपने लिए जोरदार ताली दीजिए और जोर से। अरे खुद के लिए बजा रहे हो, राइट? दूसरा इंपॉर्टेंट क्या है? दूसरा इंपॉर्टेंट ये है कि हमको सक्सेस कैसे मिलेगा। हमको तो सक्सेस चाहिए, राइट? ठीक है। बहुत बार क्या होता है ये इंडस्ट्री में, ये बिजनेस में क्या होता है कि हमको सक्सेस मिल गया। अभिजीत सावंत का नाम किसने सुना है? अभिजीत सावंत का नाम सुना है? मैडम, कौन था वो? इंडियन आइडल का first winner, right? He was the first winner. बट आज today not many people know him. आज ज्यादा आदमी उसको नहीं जानता है। क्यों नहीं जानता ज्यादा आदमी? क्योंकि उसको सक्सेस तो मिल गया, लाइमलाइट तो मिल गया, फिर क्या हो गया? वो सक्सेस जो है सर में चढ़ गया। वो सक्सेस जो है क्या हो गया? सर में चढ़ गया। ठीक है, रियाज करना छोड़ दिया, बैड हैबिट्स में चला गया, बैड कंपनी में चला गया, ईगो में चला गया। ऐसा हो जाता है। वो अभिजीत सावंत को और कोई नाम नहीं जानता। लेकिन वहीं पे और एक एग्जांपल मैं बताऊंगा नेहा कक्कड़ का। नेहा कक्कड़, she participated in Indian Idol in 2006 as a contestant. 2006 में नेहा कक्कड़ ने एज अ कंटेस्टेंट पार्टिसिपेट किया था इंडियन आइडल में, and she was not selected in the top 10 final. शुरू का 10 फाइनल में वो सिलेक्ट नहीं हुई थी 2006 में, बट हार नहीं मानी, हार नहीं मानी। कंटिन्यूअस काम, अपने ऊपर काम, कंटिन्यूअस काम, कंटिन्यूअस काम। और आज की डेट में अगर आप लोग इंडियन आइडल देखते हो तो she is now the judge in Indian Idol. वो जज है इंडियन आइडल की। That is the power. Consistency रहना पड़ेगा, रेगुलर काम करते रहना पड़ेगा और हम्बल रहना पड़ेगा। जितना हम हम्बल, उतना हमारा काम आगे बढ़ेगा। ठीक है ना? हमको लाइफ में क्या चाहिए? हमको लाइफ में क्या चाहिए? हमको लाइफ में ये सारा चीज चाहिए। You know, जो हमको प्रेम, like we all love what? First of all, we all love success, right or wrong? किसको सक्सेस चाहिए? किसको सक्सेस चाहिए? सबको सक्सेस चाहिए। अभी आप देखा होगा स्टेज में कुछ गोल्ड आया, कुछ चेयरमैन आया, कुछ डायमंड आया, कुछ रूबी आया, कुछ डायरेक्टर भी अभी आएगा। हो सकता है बहुत सारा लोगों ने फरवरी 2018 में ज्वाइन किया होगा, लेकिन फरवरी 2018 में हो सकता है सियोन में 5000 आदमी ने ज्वाइन किया होगा, लेकिन 2 साल के अंदर चेयरमैन एक ही बना, राइट? 2 साल के अंदर, राइट? तो वैसे ही बहुत बार क्या होता है कि सक्सेस जो है वो डिपेंड करता है हमारे एक्शन के ऊपर। मैं एक छोटा सा स्टोरी आपको सुनाऊंगा, ठीक है ना? हिंदी समझ में आ रहा है सबको? Yes, okay. What is this story? एक जंगल में, you know, जंगल में एक ठो गेस्ट हाउस था। वो गेस्ट हाउस का एक ठो केयर टेकर था और वो केयर टेकर के पास दो एनिमल था। एक था कुत्ता यानी डॉग और एक था खरगोश। केयर टेकर का क्या काम था? ये दोनों को, कुत्ते को और खरगोश को रोज खाना देना। केयर टेकर का क्या काम था? Daily to give food to the dog and also to the rabbit. तो रोज वो रोटी बनाता था, कुत्ते को भी देता था और खरगोश जो खाना खाता था, घास है या और भी कुछ है, वो खरगोश को भी देता था। लेकिन कुत्ते के मन के अंदर लालच था कि यार, ये खरगोश इतना सुंदर है, इतना ब्यूटीफुल है, एक बार उससे तो मुझे खाना है। उसको वो लालच था, ठीक है। रोज वो खरगोश को देखता था और अंदर अंदर उसके मन में था, मुझे इसको तो खाना है। तो एक बार कुत्ते ने अपना दिमाग लगाया, बोला खरगोश को कि एक काम करो, हम लोग क्या करते हैं, हम लोग जो है ना, एक कंपटीशन करते हैं रेस का, ठीक है। हम लोग दोनों दौड़ेंगे, पूरा जंगल देखेगा। अगर तुम जीता तो तुमको जो चाहिए वो मिलेगा और अगर मैं जीता, मुझे जो चाहिए वो तुमको देना होगा। कुत्ता is very fast, क्योंकि उसका जो लीप होता है, बहुत बड़ा जंप होता है। खरगोश तो छोटे छोटे पांव से भागता है। Dog is faster than the rabbit. तो खरगोश समझ गया कि उसके मन में क्या है। बहुत रिक्वेस्ट किया, बहुत रिक्वेस्ट किया, बहुत रिक्वेस्ट किया, तो खरगोश मान गया। बोला, ठीक है, चलो हम लोग रेस करते हैं। तो दोनों रेस के लिए तैयार हो गया। पूरा जंगल, पूरा जंगल आ गया रेस के लिए, ठीक है। और आने के बाद क्या हुआ? रेस स्टार्ट हुआ। जैसे ही रेस स्टार्ट हुआ, शुरू शुरू में खरगोश आगे, आगे, आगे और अल्टीमेटली खरगोश जीत गया वो रेस। खरगोश वो रेस जीत गया। तो सब लोगों ने क्लैप किया, अरे खरगोश, तुम कैसे जीता ये race? How you won this race? तुम तो इतना फास्ट नहीं भाग सकता था। कुत्ता हार गया, कैसे हार गया? खरगोश ने एक ही चीज बोला कि मुझे पता था अगर मैं हार गया ना तो ये मुझे खा लेगा, ये मुझे खा लेगा, यही वो डिमांड करेगा। मैं अपना जान बचाने के लिए भाग रहा था। I was running to save my life. लेकिन कुत्ता क्या था? वो क्या सोच रहा था? अगर मैं खरगोश को नहीं भी पकड़ पाया, रात को तो मुझे केयरटेकर दो रोटी दे देगा, मुझे तो कोई टेंशन नहीं है। कुत्ते के लिए तो वो do and die नहीं था। You know, खरगोश नहीं मरा, कोई बात नहीं, नहीं पकड़ पाया, मैं नहीं जीता, रात को तो केयरटेकर तो मुझे दो रोटी रोज देता है, आज भी दे देगा। कुत्ते के अंदर एक तो सेटिस्फैक्शन था, नहीं भी हुआ तो मेरे पास एक ऑल्टरनेटिव है, नहीं भी हुआ तो मेरे पास एक ऑल्टरनेटिव है। सियोन के अंदर अगर आप ये माइंड में आके चलते हो कि सियोन में अगर मुझे सक्सेस नहीं मिला तो क्या हुआ, मेरा तो नौकरी है, मैं तो ट्यूशन कर रहा हूं, मैं तो ये कर रहा हूं, मैं तो वो कर रहा हूं, अगर ऐसा आपके माइंड में है तो सक्सेस आपको उतना जल्दी नहीं मिलेगा। लेकिन सियोन में आने के बाद अगर आप वो खरगोश की तरह भागोगे, यानी do or die, यानी कि मुझे जो भी करना है सियोन से ही करना है, आपको सक्सेस तुरंत मिलेगा, फास्ट मिलेगा। That is it. तो हमको सबको सक्सेस चाहिए। सक्सेस के लिए क्या करना होगा? फास्ट करना पड़ेगा। We have to take it do and die, either or. अरे सियोन नहीं हुआ तो ये कर लूंगा, सियोन नहीं हुआ तो वो कर लूंगा, ऐसे करके सक्सेस कभी नहीं मिलेगा। अगर तेंदुलकर ये सोचता कि क्रिकेटर नहीं बना तो फुटबॉलर बन जाऊंगा, फुटबॉलर नहीं बना तो मैं हॉकी प्लेयर बन जाऊंगा, हॉकी प्लेयर नहीं बना तो मैं बास्केटबॉल प्लेयर बन जाऊंगा, तो तेंदुलकर का करियर कभी बनता क्या? नहीं बनता ना, राइट? तो we have to focus on it and believe on it. Second and important चीज क्या है? Next is, what is it? Freedom for life. हमको सबको चाहिए कि हमको जिंदगी भर फ्रीडम चाहिए, यानी कि हमको एक सिक्योरिटी भी चाहिए। नेक्स्ट, हम एक बार काम करेंगे और उसका हमको सिक्योरिटी चाहिए। सियोन एक ऐसा बिजनेस आप सबके लिए है जो आपको वो सिक्योरिटी प्रोवाइड करता है। आप 5 इयर्स, 7 इयर्स, 8 इयर्स नेटवर्क करेंगे, कल आप नहीं भी रहेंगे, ये इनकम जो है आपका आने वाला जनरेशन में चला जाएगा। You will leave a legacy in your family. मेरे सामने एक मेरा नेबर रहता है। जब मैं उसके नेबर के घर जाता हूं ना, तो मैं देखता हूं कि उसका ग्रैंडफादर का ग्रैंडफादर का ग्रैंडफादर का फोटो है। कितना किसका है? ग्रैंडफादर के ग्रैंडफादर का ग्रैंडफादर। और ये वो जो फोटो है इतना बड़ा, माने ये सियोन, ये ऊपर का स्क्रीन है ना, उससे भी बड़ा, हैंड पेंटेड विथ पूरा गोल्डन फ्रेम, राइट? लेकिन उसका ग्रैंडफादर का ग्रैंडफादर का फोटो छोटा, ग्रैंडफादर का फोटो और भी छोटा, फादर का फोटो तो पोस्टकार्ड साइज का है। मैंने उसको पूछा, भाई ऐसा क्यों है, तुम्हारा ग्रैंडफादर का ग्रैंडफादर का ग्रैंडफादर का फोटो इतना बड़ा और बाद में सब फोटो छोटा छोटा छोटा, तो तुम्हारा तो फोटो कोई रखेगा ही नहीं। बोला, ऐसा क्यों है? बोला, देखो, ये जितना भी दौलत हम लोग इंजॉय कर रहे हैं ना, ये मेरा ग्रैंडफादर का ग्रैंडफादर का ग्रैंडफादर का इंजॉय कर रहे हैं, इसलिए उसका फोटो सबसे बड़ा है। हम लोग रोज उस फोटो को धूप देते हैं कि उसने मेहनत किया था, हम लोग अभी इंजॉय कर रहे हैं, राइट? तो अगर आप चाहते हो कि आपका ग्रैंड चिल्ड्रन का ग्रैंड चिल्ड्रन का ग्रैंड चिल्ड्रन आपका फोटो को रोज धूप दे, ठीक है, तो सियोन आपके लिए एक सही प्लेटफॉर्म है, एक राइट प्लेटफॉर्म है, क्योंकि आप ऐसी एक लेगेसी छोड़ के जाओगे उनके लिए, ठीक है, कि वो नहीं भी कुछ काम करेंगे तो भी सियोन से तो उनका चेक आते ही रहेगा। That is the power of this business. ठीक है, सिक्योरिटी मिलेगा, ट्रैवल मिलेगा। ऑलरेडी बैंकॉक 57 लोग जा चुके हैं, इस साल भी और भी बहुत सारे लोग फॉरेन जाएंगे। ये ट्रैवल आपको मिलेगा, सियोन बिजनेस से मिलेगा। You know, security, success, income, travel, और क्या मिलेगा आपको ये बिजनेस से? और आपको मिलता है रिकॉग्निशन। आपने देखा मान सम्मान, कितना आदमी हिंदुस्तान में गाड़ी खरीदता है, खरीदता है कि नहीं खरीदता? लेकिन वो गाड़ी जो खरीदता है उसको क्या 1000 आदमी के सामने चाबी दिया जाता है? वो अपना जाएगा, वो गाड़ी वाला शोरूम में जाएगा, गाड़ी का चाबी लेके घर आ जाएगा, राइट? लेकिन 1000 आदमी उस चाबी के लिए क्लैप करने वाला यहीं पे आपको मिलता है। वरना तो आप अगर गाड़ी लोगे तो अड़ोस पड़ोसी तो जलता है, खुशी नहीं होता है। लेकिन यहां पे अगर आपने गाड़ी लिया तो आपका डाउनलाइन, अपलाइन, क्रॉसलाइन, जितना भी आदमी बैठा है वो क्लैप करता है आपका सक्सेस के लिए। That is the recognition which you get, money and also recognition and security and travel, ये सारा चीज आपको मिलता है। और बोलने की तो बात ही नहीं है, हेल्थ, हमारे सारे हेल्थ प्रोडक्ट्स है, यानी कि सियोन बिजनेस करोगे, प्रोडक्ट को भी खाओगे, हेल्दी तो रहोगे ही रहोगे, और ब्यूटी भी मिलेगा क्योंकि हमारे ब्यूटी प्रोडक्ट्स भी है। सो ये सारा बेनिफिट्स आपको मिलता है। It's an amazing business friends, एक बहुत बड़ी बिजनेस अपॉर्चुनिटी है आपके पास में है, ठीक है। एंड राइट टाइम में है। फोकस बनाए रखिए। भटकाने वाले बहुत सारे लोग आएंगे, कान में बोलने वाले बहुत सारे लोग आएंगे, छोटी छोटी हर्डल्स भी बहुत सारी आएंगे, क्योंकि ऊपर वाला भी ना टेस्ट करता है कि मुझे इसको सियोन से 5 लाख का चेक देना है कि नहीं देना है, मुझे इसका टेस्टिंग करने दो, इसके अंदर क्या पेशेंस है, ये क्या टीचेबल है, ये क्या ट्रेनिंग ले सकता है, ये क्या ट्रेनिंग दे सकता है। ये सारा चीज ऊपर वाला टेस्ट करेगा, बोलेगा हाँ ये सारा मैं पास हो गया, चलो अब इसको मैं 5 लाख का चेक के लायक बनाता हूं और इसका टीम बनाता हूं। You know, God has his own way of testing you to give you income. That is important, right? So thank you friends, everybody, for coming here. Happy selling, happy achievements to all of you. जिन्होंने आज यहाँ पे इतना सारा अचीव किया, सबको वापस मैं शुक्रगुजार करता हूँ, you know, and this is just the tip of the iceberg. मैं तो कहता हूँ कि आने वाले दिनों के अंदर ये 1000, 1200, क्योंकि हमारे पास इससे बड़ा ऑडिटोरियम नहीं है, इसलिए हम लोग को ये छोटे ऑडिटोरियम में करना पड़ता है। लेकिन आने वाले दिनों में I visualize, you know, a meeting of 20,000 people in Imphal, in Sion, in next one year time. एक साल के अंदर मैं बताता हूं आपको, यहां पे कोई स्टेडियम है क्या? ओपन स्टेडियम है ना? हाँ, है ना? 5000 कैपेसिटी वाला है क्या? 10,000 कैपेसिटी वाला? फुटबॉल मैच कहां होता है? एक तो पोलो ग्राउंड है ना, पोलो ग्राउंड, पोलो ग्राउंड का क्या कैपेसिटी है? 12,000। आने वाला एक साल के अंदर मैं आपको लिख के देता हूं, you know, we will be having a recognition program with 12,000 people in it. 12,000 आदमी वहां रहेगा। That is the power. Thank you friends, thank you everybody. Back to the host. Thank you. Thank you. Thank you so much, sir. ꯑꯩꯅ ꯀꯧꯊꯣꯛꯆꯒꯗꯧꯔꯤꯕ ꯂꯤꯁꯁꯤꯒꯤ ꯃꯁꯤꯡꯁꯤꯒ ꯂꯩꯔꯤꯕꯁꯤꯒ ꯈꯤꯇꯪ ꯈꯦꯠꯅꯅ ꯎꯔꯦ꯫ ꯑꯗꯨꯕꯨ ꯌꯥꯔꯒꯗꯤ ꯑꯩ ꯃꯤꯑꯣꯏ 10 10, 20 20ꯁꯤ ꯑꯃꯨꯛꯃꯨꯛꯇ ꯀꯧꯁꯤꯟꯖꯒꯦ꯫ ꯇꯥꯍꯧꯗꯕ ꯌꯥꯎꯔꯒꯁꯨ ꯑꯩ ꯔꯤꯄꯤꯠ ꯑꯗꯨꯝ ꯇꯧꯖꯒꯦ꯫ ꯑꯗꯨꯒ ꯂꯩꯕꯤꯕ ꯌꯥꯎꯔꯒꯗꯤ ꯑꯗꯨꯝ ꯑꯩ ꯑꯅꯤꯔꯛ ꯍꯟꯅ ꯀꯧꯅꯕ ꯅꯥꯏꯗꯅ ꯑꯗꯨꯃꯛ ꯁ꯭ꯇꯦꯖꯇ ꯂꯦꯡꯊꯣꯛꯄꯤꯔꯛꯅꯕ ꯅꯤꯡꯁꯤꯡꯖꯒꯦ꯫ ꯌꯥꯏꯀꯣ ꯃꯌꯥꯝ? ꯏꯀꯥꯏ ꯈꯨꯝꯅꯖꯔꯤꯕ L Jatin ꯁꯤꯡ ꯑꯦꯟ ꯑꯦꯜ ꯑꯣꯡꯕꯤ ꯃꯦꯝ ꯗꯦꯕꯤ, ꯆꯤꯌꯔꯃꯦꯟ ꯀ꯭ꯂꯕ ꯃꯦꯝꯕꯔꯕꯨ ꯏꯍꯥꯟ ꯍꯥꯟꯕꯃꯛꯇꯗ ꯁ꯭ꯇꯦꯖꯇ ꯀꯧꯁꯤꯟꯖꯒꯦ꯫ L Jatin ꯁꯤꯡ ꯑꯦꯟ ꯑꯦꯜ ꯑꯣꯡꯕꯤ ꯃꯦꯝ ꯗꯦꯕꯤ, ꯆꯤꯌꯔꯃꯦꯟ ꯀ꯭ꯂꯕ ꯃꯦꯝꯕꯔꯕꯨ ꯑꯍꯥꯟꯕ ꯑꯣꯏꯅ ꯁ꯭ꯇꯦꯖꯇ ꯀꯧꯁꯤꯟꯖꯒꯦ꯫ ꯑꯦꯛꯖꯤꯀ꯭ꯌꯨꯇꯤꯚ ꯁꯦꯅꯤꯌꯔ ꯗꯥꯏꯔꯦꯛꯇꯔꯁꯤꯡꯕꯨ ꯀꯧꯁꯤꯟꯖꯕꯒꯤ ꯇꯥꯟꯖꯥ ꯑꯁꯤꯁꯨ ꯂꯧꯖꯒꯦ꯫ ꯂꯩꯕꯤꯕ ꯌꯥꯎꯔꯒꯗꯤ ꯑꯗꯨꯃꯛ ꯈꯣꯡꯂꯩ ꯊꯤꯟꯕ ꯇꯧꯗꯅ ꯀꯨꯝꯊꯕꯤꯔꯛꯅꯕ ꯅꯤꯡꯁꯤꯡꯖꯔꯤ, ꯂꯦꯡꯊꯣꯛꯄꯤꯔꯛꯅꯕ ꯅꯤꯡꯁꯤꯡꯖꯔꯤ꯫ ꯅꯝꯕꯔ 1ꯗ ꯑꯦ ꯀꯥꯏꯅꯤ, ꯑꯦ ꯀꯥꯏꯅꯤ, ꯑꯕꯗꯨꯜ ꯀꯂꯥꯝ, ꯑꯆꯧꯕꯤ ꯑꯦꯟ ꯑꯁꯤꯐ ꯑꯁꯂꯝ, ꯑꯍꯣꯡꯁꯥꯡꯕꯝ ꯕꯣꯕꯤꯇꯥ ꯗꯦꯕꯤ, ꯅꯤꯉꯣꯝꯕꯝ ꯖꯣꯒꯦꯟ ꯁꯤꯡ ꯍꯥꯏꯔꯤꯕ ꯃꯤꯑꯣꯏꯁꯤꯡ ꯑꯁꯤ ꯂꯩꯕꯤꯔꯒꯗꯤ ꯂꯦꯡꯊꯣꯛꯄꯤꯔꯛꯅꯕ ꯅꯤꯡꯁꯤꯡꯖꯔꯤ꯫ ꯑꯃꯨꯛꯀ ꯍꯟꯅ ꯅꯤꯡꯁꯤꯡꯖꯒꯦ, ꯑꯦ ꯀꯥꯏꯅꯤ, ꯑꯕꯗꯨꯜ ꯀꯂꯥꯝ, ꯑꯆꯧꯕꯤ ꯑꯦꯟ ꯑꯁꯤꯐ ꯑꯂꯥꯝ, ꯑꯍꯣꯡꯁꯥꯡꯕꯝ ꯕꯣꯕꯤꯇꯥ ꯗꯦꯕꯤ, ꯅꯤꯉꯣꯝꯕꯝ ꯖꯣꯒꯦꯟ ꯁꯤꯡ꯫ ꯂꯥꯛꯄꯤꯔꯒꯗꯤ, ꯂꯩꯕꯤꯔꯒꯗꯤ ꯂꯦꯡꯊꯣꯛꯄꯤꯔꯛꯅꯕ ꯅꯤꯡꯁꯤꯡꯖꯔꯤ꯫ ꯑꯩꯗꯤ ꯑꯗꯨꯃꯛ ꯃꯤꯁꯤ 200ꯒꯤ ꯃꯌꯥꯗꯅꯦ ꯑꯩꯅ ꯂꯥꯎꯔꯛꯀꯗꯣꯏꯁꯦ, ꯑꯗꯨꯅ ꯑꯩ ꯃꯊꯪ ꯃꯊꯪ ꯑꯗꯨꯃꯛ ꯂꯥꯎꯈꯤꯅꯤ꯫ ꯌꯥꯔꯒꯗꯤ, ꯂꯩꯕꯤꯔꯒꯗꯤ ꯂꯦꯡꯊꯣꯛꯄꯤꯔꯛꯅꯕ, ꯇꯥꯕꯤꯔꯒꯗꯤ ꯏꯀꯥꯏꯕ ꯇꯧꯗꯅ, ꯈꯣꯡ ꯊꯤꯡꯊꯕ ꯇꯧꯗꯅ ꯁ꯭ꯇꯦꯖꯇ ꯂꯥꯛꯄꯤꯅꯕ ꯅꯣꯂꯨꯛꯅ ꯅꯤꯡꯁꯤꯡꯖꯔꯤ ꯍꯥꯏꯖꯔꯒ ꯃꯈꯥ ꯇꯥꯅ ꯑꯃꯨꯛ ꯆꯠꯊꯖꯒꯦ꯫ ꯑꯔꯤꯕꯝ ꯑꯀꯤꯃꯨꯗꯤꯟ, ꯕꯤ ꯑꯦꯝ ꯇꯥꯖ ꯈꯥꯟ ꯑꯦꯟ ꯕꯤ ꯑꯦꯝ ꯏꯔꯐꯥꯟ ꯈꯥꯟ꯫ ꯑꯣ All the executive, senior director ꯄꯨꯝꯅꯃꯛ ꯀꯧꯊꯣꯛꯄ ꯅꯥꯏꯗꯅ ꯂꯣꯏꯅꯃꯛ ꯑꯦꯛꯖꯤꯀ꯭ꯌꯨꯇꯤꯚ, ꯁꯦꯅꯤꯌꯔ ꯗꯥꯏꯔꯦꯛꯇꯔ ꯄꯨꯝꯅꯃꯛ ꯂꯣꯏꯅ ꯁ꯭ꯇꯦꯖꯇ ꯂꯦꯡꯊꯣꯛꯄꯤꯔꯛꯅꯕ ꯑꯃꯨꯛꯀ ꯍꯟꯅ ꯅꯣꯜꯂꯨꯛꯅ ꯅꯤꯡꯁꯤꯡꯖꯔꯤ꯫ ꯑꯗꯨꯅ ꯌꯥꯝ ꯑꯩꯅ ꯑꯃꯃꯝ ꯑꯅꯤ ꯑꯅꯤ ꯁꯨꯝ ꯀꯧꯗꯣꯔꯤꯕꯁꯤ ꯃꯤ 200ꯒꯤ ꯃꯌꯥꯗꯅꯤ꯫ ꯁꯨꯅ ꯂꯩꯔꯝꯕꯁꯨ ꯌꯥꯏ, ꯁꯨꯔꯝꯗꯕꯁꯨ ꯌꯥꯏ, ꯁꯨꯝ ꯀꯧꯗꯅ ꯂꯥꯛꯇꯕ ꯃꯌꯥꯝꯗꯣ ꯃꯇꯝ ꯃꯥꯡꯗꯧ ꯁꯔꯨꯛꯄꯨꯗꯤ ꯂꯣꯏꯅꯃꯛ all the executive, senior director ꯄꯨꯝꯅꯃꯛ ꯃꯐꯝ ꯑꯁꯤꯗ ꯂꯩꯕꯤꯕ ꯈꯨꯗꯤꯡꯃꯛ ꯁ꯭ꯇꯦꯖꯇ ꯂꯣꯏꯅ ꯂꯦꯡꯊꯣꯛꯄꯤꯔꯛꯅꯕ ꯅꯤꯡꯁꯤꯡꯖꯔꯤ꯫ ꯈꯨꯕꯥꯛꯁꯨ ꯈꯨꯕꯤꯔꯣ, ꯗꯥꯟꯁꯁꯨ ꯇꯧꯕꯤꯔꯣ, ꯂꯣꯏꯁꯤꯜꯂꯛꯀꯗꯧꯔꯕꯅꯤ ꯃꯇꯝꯁꯨ, ꯅꯨꯡꯉꯥꯏꯅ ꯂꯣꯏꯁꯤꯟꯃꯤꯟꯅꯁꯤ꯫ ꯑꯦꯛꯖꯤꯀ꯭ꯌꯨꯇꯤꯚ, ꯁꯦꯅꯤꯌꯔ ꯗꯥꯏꯔꯦꯛꯇꯔꯁꯦ ꯑꯁꯨꯛꯀꯤ ꯃꯇꯤꯛ ꯂꯣꯏꯅꯃꯛ ꯂꯩꯕꯤꯔꯝꯒꯅꯤ ꯍꯥꯏꯕꯁꯦ ꯑꯩꯅ ꯑꯁꯥ ꯇꯧꯔꯝꯕ ꯑꯣꯏꯇꯥꯔꯒꯗꯤ ꯃꯤꯡ ꯑꯣꯏꯅ ꯀꯧꯊꯣꯛꯆꯔꯝꯒꯗꯕꯅꯤ꯫ ꯑꯗꯨꯕꯨ ꯌꯥꯝꯅ ꯅꯨꯡꯉꯥꯏ, ꯂꯣꯏꯅꯃꯛ ꯁ꯭ꯇꯦꯖꯇ ꯂꯦꯡꯊꯣꯛꯄꯤꯔꯛꯇꯅ ꯑꯄꯨꯟꯕ ꯁꯛꯇꯝ ꯑꯃ ꯎꯕ ꯐꯪꯖꯕꯁꯦ ꯑꯁꯨꯛꯀꯤ ꯃꯇꯤꯛ ꯅꯨꯡꯉꯥꯏ꯫ ꯑꯗꯨꯕꯨ ꯑꯗꯣꯝ ꯑꯗꯣꯝꯒꯤ ꯁꯥꯔꯇꯤꯐꯤꯀꯦꯠ ꯑꯣꯐꯤꯁꯇꯒꯤ ꯑꯩꯈꯣꯏ ꯌꯦꯟꯊꯣꯛꯆꯔꯒꯅꯤ꯫ ꯑꯩꯈꯣꯏꯅ ꯑꯍꯥꯟꯕꯗ ꯀꯧꯖꯔꯤꯕꯁꯤ executive senior director, executive senior ꯗꯥꯏꯔꯦꯛꯇꯔꯁꯤꯡꯅꯤ꯫ ꯃꯊꯪꯗ ꯑꯩꯈꯣꯏ ꯃꯊꯪ ꯔꯥꯎꯟ ꯑꯃꯗ ꯑꯃꯨꯛ ꯀꯧꯖꯔꯛꯀꯅꯤ ꯑꯦꯛꯖꯤꯀ꯭ꯌꯨꯇꯤꯚ ꯗꯥꯏꯔꯦꯛꯇꯔꯁꯤꯡꯕꯨꯁꯨ ꯑꯃꯨꯛ꯫ This is what I wanna do. Let's have some fun. ꯌꯥꯝꯅ ꯅꯨꯡꯉꯥꯏꯖꯩ꯫ ꯑꯦꯛꯖꯤꯀ꯭ꯌꯨꯇꯤꯚ ꯁꯦꯅꯤꯌꯔ ꯗꯥꯏꯔꯦꯛꯇꯔꯁꯤꯡꯅ ꯁ꯭ꯇꯦꯖꯇ ꯂꯣꯏꯅ ꯊꯦꯡꯉ ꯐꯥꯎꯕ ꯂꯩꯕꯤꯗꯅ ꯉꯁꯤꯒꯤ ꯁꯤꯌꯣꯟ ꯀꯝꯄꯦꯅꯤꯁꯤꯕꯨ ꯍꯦꯟꯅ ꯃꯄꯨꯡ ꯐꯥꯕ ꯄ꯭ꯔꯣꯒ꯭ꯔꯥꯝ ꯑꯃ ꯑꯣꯏꯍꯟꯕꯤꯕꯒꯤꯗꯃꯛꯇ ꯄꯨꯟꯅ ꯂꯥꯎꯃꯤꯟꯅꯁꯤ꯫ ꯁꯤ ꯁꯤꯌꯣꯟ ꯃꯣꯔꯅꯤꯡ! ꯁꯤꯌꯣꯟ ꯃꯣꯔꯅꯤꯡ! ꯁꯤꯌꯣꯟ ꯃꯣꯔꯅꯤꯡ! ꯌꯥꯝꯅ ꯅꯨꯡꯉꯥꯏꯖꯩ꯫ ꯃꯌꯥꯝꯗ ꯕꯨꯀꯦ ꯐ꯭ꯂꯥꯋꯔꯁꯦ ꯑꯃꯃꯝꯇ ꯈꯨꯗꯣꯜ ꯇꯝꯕꯤꯅꯕ ꯑꯦꯜ ꯖꯇꯤꯟ ꯑꯃꯗꯤ ꯑꯦꯜ ꯃꯦꯝ ꯗꯦꯕꯤ ꯕꯨꯀꯦꯁꯦ ꯑꯃꯃꯝ꯫ ꯈꯨꯕꯥꯛ ꯈꯨꯕꯥꯛ ꯂꯦꯞꯄꯤꯒꯅꯨ, ꯗꯥꯟꯁ ꯇꯧꯕꯁꯨ ꯂꯦꯞꯄꯤꯒꯅꯨ, ꯑꯦꯕ꯭ꯔꯤꯋꯥꯟ꯫ ꯁꯦ, ꯏꯁꯥꯁꯨ ꯈꯔ ꯈꯔ ꯅꯤꯛꯑꯣ, ꯁꯤꯁꯨ ꯑꯦꯛꯁꯔꯁꯥꯏꯁ ꯃꯈꯜ ꯑꯃꯅꯤ꯫ ꯁ꯭ꯇꯦꯖꯇ ꯈꯤꯇꯪ ꯃꯃꯥꯡ ꯀꯥꯈꯠꯄꯤꯔꯣ, ꯈꯤꯇꯪ ꯃꯃꯥꯡ ꯀꯥꯈꯠꯄꯤꯔꯣ꯫ ꯈꯔ ꯈꯔ ꯃꯃꯥꯡꯗ, ꯈꯔ ꯈꯔ ꯃꯃꯥꯡꯗ꯫ ꯈꯔ ꯈꯔ ꯃꯃꯥꯡꯗ ꯀꯥꯈꯠꯄꯤꯔꯣ꯫ ꯈꯨꯠꯇ ꯂꯩ ꯄꯥꯏꯔꯕꯁꯤꯡ ꯑꯗꯨ ꯃꯥꯡꯗ ꯀꯥꯈꯠꯄꯤꯔꯣ꯫ ꯈꯨꯠꯇ ꯂꯩ ꯄꯥꯏꯕꯁꯤꯡꯗꯨꯅ ꯃꯥꯡꯗ ꯀꯥꯈꯠꯄꯤꯔꯣ꯫ ꯐꯪꯗ꯭ꯔꯤꯕꯁꯤꯡꯗꯨꯅ ꯃꯅꯤꯡꯗ ꯂꯩꯕꯤꯔꯣ꯫ ꯑꯗꯨꯒ ꯃꯊꯪ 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 ꯐꯪꯗ꯭ꯔꯤꯕꯁꯤꯡꯗꯨꯕꯨꯁꯨ ꯂꯣꯏꯅ ꯐꯪꯍꯟꯕꯤꯌꯨ꯫ ꯑꯃꯨꯛꯇꯪ ꯂꯣꯏꯅ ꯐꯪꯍꯟꯕꯤꯌꯨ꯫ ꯈꯨꯕꯥꯛ ꯈꯨꯕꯗꯤ ꯂꯦꯞꯄ ꯁꯨꯡꯌꯥ ꯌꯥꯗꯦ꯫ ꯈꯨꯕꯥꯛ ꯈꯨꯕ ꯂꯦꯞꯄ ꯁꯨꯡꯌꯥ ꯌꯥꯗꯦ꯫ ꯌꯥꯗ꯭ꯔꯣ? ꯏꯁꯥꯁꯨ ꯑꯗꯨꯝ ꯅꯤꯛꯄꯤꯌꯨ꯫ ꯉꯁꯥꯏꯗꯩ ꯑꯩ ꯅꯤꯛꯄꯗ ꯌꯦꯡꯉꯣ, ꯑꯩꯅ ꯑꯣꯏꯅ ꯅꯤꯛꯇꯅ ꯂꯩꯔꯕꯅꯤꯅꯦ꯫ ꯑꯗꯨꯒ ꯑꯩꯈꯣꯏ ꯉꯁꯤꯒꯤ ꯁ꯭ꯇꯦꯖꯁꯤꯗ ꯂꯩꯕꯤꯔꯤꯕ ꯑꯦꯛꯖꯤꯀ꯭ꯌꯨꯇꯤꯚ ꯁꯦꯅꯤꯌꯔ ꯗꯥꯏꯔꯦꯛꯇꯔꯁꯤꯡꯕꯨ ꯂꯣꯏꯅꯃꯛ ꯐ꯭ꯂꯥꯋꯔ ꯕꯨꯀꯦꯁꯤꯡꯁꯦ ꯑꯃꯃꯝ ꯄꯤꯕꯤꯔꯕ ꯃꯇꯨꯡꯗ, ꯃꯃꯥꯡꯒꯤ ꯔꯣꯁꯤꯃ ꯍꯥꯟꯅ ꯐꯣꯇꯣ ꯁꯦꯁꯟ ꯇꯧꯔꯕ ꯃꯇꯨꯡꯗ, ꯃꯃꯥꯡꯒꯤꯁꯤ ꯔꯣꯁꯤꯃꯨꯛ ꯀꯨꯝꯕꯤꯔꯕ ꯃꯇꯨꯡꯗ, ꯃꯇꯨꯡꯒꯤꯁꯨ ꯑꯃꯨꯛ ꯐꯣꯇꯣ ꯁꯦꯁꯟ ꯇꯧꯃꯤꯟꯅꯁꯦ꯫ Ladies first. Okay, ladies first. ꯏꯀꯥꯏ ꯈꯨꯝꯅꯖꯕ ꯁꯥꯔꯁꯤꯡꯅ ꯃꯅꯤꯡꯗ ꯂꯦꯞꯄꯤꯔꯒ, ꯃꯃꯥꯡꯗ ꯅꯨꯄꯤꯁꯤꯡꯁꯦ ꯍꯥꯟꯅ ꯈꯨꯗꯣꯡꯆꯥꯕ ꯄꯤꯔꯒ ꯐꯣꯇꯣ ꯁꯦꯁꯟ ꯇꯧꯕ ꯈꯨꯗꯣꯡꯆꯥꯕ ꯄꯤꯁꯦꯅ ꯁꯥꯔꯅ ꯇꯥꯛꯄꯤꯔꯦ꯫ ꯌꯥꯔꯒꯗꯤ ꯅꯨꯄꯤꯁꯤꯡ ꯃꯃꯥꯡꯗ ꯑꯣꯏꯅ ꯂꯥꯛꯄꯤꯔꯣ꯫ ꯅꯨꯄꯥꯁꯤꯡꯅ ꯃꯅꯤꯡꯗ ꯉꯥꯏꯍꯥꯛ ꯉꯥꯏꯍꯥꯛꯇꯪ ꯂꯦꯞꯄꯤꯅꯕ꯫ Ladies first, ladies first. ꯈꯨꯗꯣꯡꯆꯥꯕꯁꯦ always ladies first. ꯑꯗꯨꯅ ꯃꯌꯥꯝ ꯐꯝꯕꯁꯨ ꯌꯥꯎꯕꯤꯔꯣ, ꯂꯦꯞꯄꯁꯨ ꯌꯥꯎꯕꯤꯔꯣ ꯐꯣꯇꯣ ꯁꯦꯁꯟꯁꯤ꯫ ꯅꯨꯄꯥꯈꯩ ꯃꯅꯤꯡꯗ꯫ ꯃꯌꯥꯝ ꯐꯣꯇꯣ ꯅꯝꯕꯗ ꯁ꯭ꯃꯥꯏꯜ ꯇꯧꯕ ꯀꯥꯎꯕꯤꯅꯨꯀꯣ꯫ ꯉꯁꯤ ꯑꯗꯣꯝꯒꯤ ꯈꯨꯠꯇ ꯄꯥꯏꯔꯤꯕ ꯐ꯭ꯂꯥꯋꯔꯁꯤꯡ ꯑꯁꯦ ꯑꯗꯣꯝꯅ ꯍꯣꯠꯅꯕ ꯑꯦꯆꯤꯚꯃꯦꯟꯗꯨꯅꯤꯀꯣ꯫ ꯑꯗꯨꯅ ꯁ꯭ꯃꯥꯏꯜ ꯇꯧꯔ ꯐꯣꯇꯣ ꯅꯝꯕꯤꯌꯣ, ꯅꯣꯛꯄꯤꯌꯣ꯫ ꯁꯦ, ꯋꯥꯟ, ꯇꯨ, ꯊ꯭ꯔꯤ, ꯆꯤꯁ! ꯅꯣꯛꯎꯅꯦ, ꯌꯥꯒ ꯑꯣꯟꯗ ꯁ꯭ꯃꯥꯏꯜ ꯇꯧꯅꯦ꯫ ꯍꯔꯥꯎꯕ ꯍꯥꯏꯕꯁꯤꯗꯤ ꯅꯣꯛꯀꯗꯕꯅꯤ, ꯁꯥꯎꯔꯒ ꯐꯣꯇꯣ ꯅꯝꯃꯗꯤ ꯍꯌꯦꯡ ꯊꯤꯖꯔꯝꯒꯅꯤ꯫ ꯅꯨꯄꯤ ꯃꯌꯥꯝ ꯑꯃꯨꯛ, ꯅꯨꯄꯥ ꯃꯌꯥꯝ ꯑꯃꯨꯛ ꯃꯃꯥꯡꯗ ꯑꯃꯨꯛ ꯀꯥꯈꯠꯄꯤꯔꯣ, ꯅꯨꯄꯤ ꯃꯌꯥꯝ ꯑꯃꯨꯛ ꯃꯅꯤꯡꯗ ꯀꯨꯝꯊꯕꯤꯔꯣ꯫ ꯑꯩ ꯃꯇꯥꯏꯗ ꯑꯗꯨꯝ ꯂꯦꯞꯆꯒꯦ꯫ ꯔꯣ ꯑꯃ ꯃꯈꯥꯗ ꯔꯣ ꯑꯃ ꯐꯝꯕꯤꯔꯣ, ꯃꯈꯥ ꯃꯊꯛꯇ ꯑꯃ ꯂꯦꯞꯄꯤꯔꯣ꯫ ꯅꯨꯄꯥꯁꯤꯡꯒꯤ ꯑꯣꯏꯕ ꯐꯣꯇꯣ ꯁꯦꯁꯟ ꯑꯃꯨꯛ ꯂꯧꯃꯤꯟꯅꯁꯤ꯫ Thank you, thank you so much. ꯃꯌꯥꯝ ꯄꯨꯝꯅꯃꯛ ꯂꯦꯡꯕꯤꯔꯛꯇꯅ ꯉꯁꯤꯒꯤ ꯁꯤꯌꯣꯟꯒꯤ ꯉꯁꯤꯒꯤ ꯅꯨꯡꯉꯥꯏꯔꯕ ꯄ꯭ꯔꯣꯒ꯭ꯔꯥꯝ ꯑꯁꯤꯕꯨ ꯂꯣꯏꯅꯃꯛꯅ ꯁꯔꯨꯛ ꯌꯥꯕꯤꯕꯒꯤꯗꯃꯛꯇ ꯊꯥꯒꯠꯆꯔꯤ, ꯊꯥꯒꯠꯆꯔꯤ, ꯃꯌꯥꯝꯕꯨ ꯊꯥꯒꯠꯆꯔꯤ꯫ Thank you, thank you, thank you. ꯁꯦꯝ ꯁꯥꯔꯒ ꯂꯩꯕꯤꯌꯨ꯫ ꯃꯊꯪꯗ ꯃꯊꯪꯗ ꯀꯧꯁꯤꯟꯖꯒꯗꯧꯔꯤꯕꯁꯤꯁꯨ ꯑꯦꯛꯖꯤꯀ꯭ꯌꯨꯇꯤꯚ ꯗꯥꯏꯔꯦꯛꯇꯔꯁꯤꯡꯕꯨꯅꯤ꯫ Thank you. ꯃꯌꯥꯝ ꯄꯨꯝꯅꯃꯛ thank you, ꯊꯥꯒꯠꯆꯔꯤ, ꯊꯥꯒꯠꯆꯔꯤ꯫ ꯃꯊꯪ ꯑꯁꯤꯁꯨ ꯑꯩꯈꯣꯏ ꯑꯃꯃꯝꯇꯪ ꯀꯧꯁꯤꯟꯖꯕꯒꯤ ꯇꯥꯟꯖꯥ ꯑꯗꯨ ꯂꯧꯖꯔꯔꯣꯏ꯫ ꯀꯧꯁꯤꯟꯖꯒꯦ ꯑꯍꯥꯟꯕꯃꯛꯇꯗ MD Sabir Ahmad and Razia Sultan, Chairman Club Membersꯕꯨ ꯁ꯭ꯇꯦꯖꯇ ꯀꯧꯁꯤꯟꯖꯕꯒꯤ ꯇꯥꯟꯖꯥ ꯂꯧꯖꯒꯦ꯫ ꯁꯦ, ꯑꯄꯨꯟꯕ ꯈꯨꯕꯥꯛ ꯑꯝꯇꯪ ꯃꯌꯥꯝ ꯂꯦꯞꯄꯁꯨ ꯂꯦꯞꯅ, ꯐꯝꯃꯁꯨ ꯐꯝꯅ, ꯅꯨꯡꯉꯥꯏꯕ ꯃꯨꯠ ꯑꯝꯇ ꯈꯨꯕꯥꯛꯇ ꯃꯈꯣꯟ ꯇꯥꯖꯒꯦ꯫ ꯀꯧꯁꯤꯟꯖꯒꯦ꯫ So welcome MD Sabir Ahmad and Razia Sultan. Please come on the stage. ꯉꯁꯥꯏ ꯉꯜꯂꯤꯉꯩꯗꯗꯤ ꯈꯨꯕꯥꯛ ꯃꯈꯣꯟꯁꯤ ꯅꯨꯡꯁꯤꯕ ꯇꯥꯜ ꯑꯝꯗ ꯈꯨꯔꯝꯃꯦ꯫ ꯍꯧꯖꯤꯛꯇꯤ ꯇꯥꯜ ꯌꯥꯎꯔꯛꯈꯤꯗ꯭ꯔꯦ ꯈꯨꯕꯥꯛꯁꯨ꯫ MD Sabir Ahmad and Razia Sultan ꯑꯅꯤꯕꯨ ꯇꯔꯥꯝꯅ ꯑꯣꯛꯆꯔꯤ ꯁ꯭ꯇꯦꯖꯇ꯫ ꯃꯊꯪ ꯑꯁꯤꯗꯤ ꯑꯩꯈꯣꯏ ꯃꯤꯑꯣꯏꯁꯦ ꯑꯁꯨꯛꯀꯤ ꯃꯇꯤꯛ ꯌꯥꯝꯃꯤ, ꯑꯃꯃꯝꯇꯪ ꯀꯧꯁꯤꯟꯖꯕꯒꯤ ꯃꯇꯝꯁꯤ ꯁꯨꯝ ꯊꯦꯡꯉꯛꯄꯅꯤꯅ ꯄꯨꯂꯞꯅ ꯁ꯭ꯇꯦꯖꯇ ꯍꯥꯟꯅꯒꯨꯝꯅ ꯂꯣꯏꯅꯃꯛ ꯂꯦꯡꯊꯣꯛꯄꯤꯔꯛꯅꯕ ꯅꯤꯡꯁꯤꯡꯖꯒꯦ꯫ ꯑꯣꯜ ꯑꯦꯛꯖꯤꯀ꯭ꯌꯨꯇꯤꯚ ꯗꯥꯏꯔꯦꯛꯇꯔꯁꯤꯡꯕꯨ, ꯑꯦꯛꯖꯤꯀ꯭ꯌꯨꯇꯤꯚ ꯗꯥꯏꯔꯦꯛꯇꯔꯁꯤꯡꯕꯨ ꯂꯩꯕꯤꯔꯒꯗꯤ ꯂꯣꯏꯅꯃꯛ ꯁ꯭ꯇꯦꯖꯇ ꯂꯦꯡꯊꯣꯛꯄꯤꯔꯛꯅꯕ ꯅꯤꯡꯁꯤꯡꯖꯔꯤ꯫ ꯑꯩ ꯆꯥꯎꯔꯥꯛꯄ ꯃꯊꯪ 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 ꯃꯤꯡꯁꯤ ꯊꯨꯅ ꯄꯥꯖꯒꯦ, ꯌꯥꯎꯔꯒꯗꯤ ꯑꯗꯨꯃꯛ ꯂꯦꯡꯈꯠꯄꯤꯔꯛꯅꯕ ꯅꯤꯡꯁꯤꯡꯖꯔꯤ꯫ ꯂꯥꯏꯃꯌꯨꯝ ꯔꯥꯝꯀꯨꯃꯥꯔ ꯁꯤꯡ, ꯂꯥꯏꯁ꯭ꯔꯝ ꯄ꯭ꯔꯦꯃꯤꯂꯥ ꯗꯦꯕꯤ, ꯂꯥꯏꯁ꯭ꯔꯝ ꯇꯣꯝꯕꯤ ꯁꯤꯡ, MD ꯖꯅꯥꯕ ꯈꯥꯟ and Mrs Sophia, MD ꯃꯖꯥꯍꯔ, Mrs ꯏꯕꯦꯝꯆꯧꯕꯤ, Mrs Begum, ꯔꯥꯐꯤꯅꯥ, ꯔꯍꯃꯇꯨꯟ ꯖꯤꯌꯥ, MD Azad Khan, ꯔꯨꯀꯤꯌꯥ ꯁꯍꯥꯅꯤ, MD ꯇꯥꯖꯨꯗꯤꯟ ꯈꯥꯟ, ꯁꯣꯔꯣꯛꯈꯥꯏꯕꯝ ꯁꯆꯤ ꯁꯤꯡ, ꯔꯨꯀꯤꯌꯥ ꯑꯦꯟ ꯁꯥꯏꯗ ꯁꯨꯀꯨꯔ, ꯑꯀꯣꯏꯖꯝ ꯔꯣꯃꯦꯁ ꯁꯤꯡ, B Uttam Kumar Sharma, ꯑꯙꯤꯀꯥꯔꯤꯃꯌꯨꯝ ꯗꯦꯕꯖꯥꯅꯤ, ꯒꯣꯜꯃꯩ ꯁꯔꯠ ꯀꯕꯨꯏ, ꯍꯩꯁꯅꯥꯝ ꯕꯁꯟꯇ ꯃꯩꯇꯩ, ꯍꯨꯏꯔꯦꯝ ꯕꯤꯜꯂꯥ ꯗꯦꯕꯤ, ꯍꯨꯏꯔꯦꯝ ꯖꯣꯏꯀꯨꯃꯥꯔ ꯁꯤꯡ, ꯈꯥꯉꯦꯝꯕꯝ ꯔꯕꯤꯇꯥ ꯗꯦꯕꯤ ꯑꯦꯟ ꯈꯥꯉꯦꯝꯕꯝ ꯁꯅꯥꯖꯥꯎꯕ, ꯑꯗꯒꯤ ꯃꯀꯛꯃꯌꯨꯝ ꯔꯍꯤꯃꯨꯗꯤꯟ ꯑꯦꯟ ꯃꯅꯥꯔꯩ, ꯑꯗꯒꯤ ꯃꯊꯪꯗ ꯀꯧꯁꯤꯟꯖꯒꯦ ꯅꯥꯖꯤꯔꯥ ꯕꯤꯕꯤ ꯑꯦꯟ MD ꯑꯂꯤ ꯈꯥꯟ꯫ ꯂꯩꯔꯒꯗꯤ ꯁ꯭ꯇꯦꯖꯇ ꯂꯦꯡꯊꯣꯛꯄꯤꯔꯛꯅꯕ ꯅꯤꯡꯁꯤꯡꯖꯔꯤ꯫ ꯃꯊꯪꯗ ꯑꯣꯏꯅꯥꯝ ꯆꯥꯎꯕ ꯗꯦꯕꯤ, ꯁꯣꯏꯕꯝ ꯃꯅꯤꯁꯅꯥ ꯗꯦꯕꯤ, SS ꯕꯂꯦꯟ ꯁꯤꯡ, ꯊꯧꯅꯥꯎꯖꯝ ꯆꯥꯎꯕ ꯗꯦꯕꯤ, ꯊꯧꯅꯥꯎꯖꯝ ꯄ꯭ꯔꯦꯝꯆꯥꯟ ꯁꯤꯡ꯫ ꯃꯤꯁ ꯑꯕꯤꯁꯅꯥ, ꯃꯤꯁ ꯑꯕꯤꯁꯅꯥꯕꯨꯁꯨ ꯂꯥꯛꯄꯤꯔꯒꯗꯤ ꯂꯦꯡꯈꯠꯄꯤꯔꯛꯅꯕ ꯅꯤꯡꯁꯤꯡꯖꯔꯤ꯫ ꯑꯩ ꯍꯧꯖꯤꯛ ꯀꯧꯈꯤꯕꯗꯨ ꯃꯀꯛꯃꯌꯨꯝ ꯔꯍꯤꯃꯨꯗꯤꯟ, ꯃꯅꯥꯔꯩ ꯀꯧꯈ꯭ꯔ ꯃꯥꯅꯦ꯫ ꯑꯣꯏꯅꯥꯝ ꯆꯥꯎꯕ ꯗꯦꯕꯤ, ꯁꯣꯏꯕꯝ ꯃꯅꯤꯁꯅꯥ ꯗꯦꯕꯤ ꯑꯦꯟ SS ꯕꯂꯦꯟ ꯁꯤꯡ, ꯊꯧꯅꯥꯎꯖꯝ ꯆꯥꯎꯕ ꯗꯦꯕꯤ ꯑꯃꯗꯤ ꯊꯧꯅꯥꯎꯖꯝ ꯄ꯭ꯔꯦꯝꯆꯥꯟ ꯁꯤꯡ, ꯌꯦꯟꯗ꯭ꯔꯦꯝꯕꯝ ꯇꯣꯀꯤꯌꯣ ꯁꯤꯡ, ꯌꯦꯡꯈꯣꯝ ꯃꯙꯨ ꯁꯤꯡ ꯑꯦꯟ ꯌꯦꯡꯈꯣꯝ ꯕꯤꯖꯣꯏ ꯁꯤꯡ, ꯃꯣꯏꯔꯥꯡꯊꯦꯝ ꯑꯁꯥꯂꯇꯥ ꯗꯦꯕꯤ, ꯑꯁꯦꯝ ꯗꯃꯦꯟꯇꯤ ꯂꯩꯃ, H ꯅꯥꯎꯃꯤ, ꯅꯥꯎꯕꯤ ꯍꯥꯏꯒꯗꯕ꯭ꯔꯥ, MID ꯑꯣꯏ, ꯅꯥꯎꯃꯤ ꯑꯦꯟ KH ꯍꯔꯤꯁꯣ, ꯑꯗ ꯍꯩꯁꯅꯥꯝ ꯔꯤꯇꯥ ꯗꯦꯕꯤ, K ꯑꯙꯥꯍꯔ ꯃꯥꯎ, ꯑꯗꯒꯤ ꯑꯩꯁꯨ ꯋꯥꯔꯤꯃꯤꯅꯤ ꯄꯔꯦꯡ ꯄꯔꯦꯡ ꯄꯥꯕꯁꯨ꯫ ꯁꯣ ꯁꯨꯝ ꯍꯣꯟꯗꯣꯛꯈꯤꯒꯦꯕ꯫ ꯑꯣꯜ ꯑꯦꯛꯖꯤꯀ꯭ꯌꯨꯇꯤꯚ ꯗꯥꯏꯔꯦꯛꯇꯔ ꯍꯥꯏꯈ꯭ꯔꯕꯅꯦ, ꯃꯃꯤꯡ ꯄꯟꯗꯦꯅ ꯊꯣꯛꯂꯛꯇꯕ꯭ꯔꯥ? ꯑꯗꯨꯅ ꯑꯩꯁꯦ ꯃꯃꯤꯡꯁꯦ ꯑꯃꯨꯛꯇꯪ ꯔꯐꯂꯤ ꯁꯔ ꯄꯥꯒꯦꯅ ꯄꯥꯔꯤꯅꯤꯅꯦ ꯃꯌꯥꯝꯁꯤꯒꯤ꯫ ꯈꯦꯇ꯭ꯔꯤꯃꯌꯨꯝ ꯇꯣꯝꯆꯥ ꯁꯤꯡ, ꯈꯦꯇ꯭ꯔꯤꯃꯌꯨꯝ ꯑꯣꯡꯕꯤ ꯁꯣꯔꯣꯖꯤꯅꯤ ꯗꯦꯕꯤ, ꯃꯥꯏꯕꯝ ꯗꯥꯃꯣꯗꯣꯔ ꯁꯤꯡ, ꯃꯣꯏꯔꯥꯡꯊꯦꯝ ꯃꯅꯤꯃꯆꯥ ꯗꯦꯕꯤ, ꯉꯥꯡꯕꯝ ꯂꯤꯂꯥꯕꯇꯤ ꯗꯦꯕꯤ꯫ ꯑꯗ LI ꯑꯃ ꯋꯥꯠꯂꯝꯃꯦ꯫ ꯑꯩ ꯑꯣꯏꯔꯕꯣꯏ ꯅꯤꯡꯗꯅ ꯂꯩꯗꯣ ꯁꯨꯅꯔꯤꯕ꯭ꯔꯥ? ꯁꯥꯟꯇꯁꯤꯝ, ꯑꯄꯦꯜꯊꯣꯏ ꯗꯥꯡꯁꯥꯋꯥ, ꯑꯗꯒꯤ ꯁꯥꯏꯈꯣꯝ ꯕꯤꯅꯣ, ꯑꯦꯟ ꯑꯦꯁ ꯑꯉꯥꯡꯆꯥ, ꯇꯈꯦꯂꯝꯕꯝ ꯉꯥꯟꯊꯣꯏ, ꯌꯨꯝꯅꯥꯝ ꯃꯦꯃ ꯗꯦꯕꯤ, ꯑꯔꯥꯝꯕꯝ ꯁꯣꯐꯤꯌꯥ ꯗꯦꯕꯤ, ꯖꯣꯅꯨ ꯁꯥꯀ꯭ꯌꯥ, ꯊꯣꯛꯆꯣꯝ ꯁꯅꯥꯊꯣꯏ, ꯅꯤꯡꯊꯦꯝ ꯃꯦꯛꯁ, ꯄꯦꯕꯝ ꯀꯨꯃꯥꯔꯖꯤꯠ ꯁꯤꯡ ꯑꯦꯟ ꯄꯦꯕꯝ ꯑꯃꯤꯇꯥ, ꯑꯍꯤꯕꯥ ꯕꯦꯁꯥꯏ ꯑꯦꯟ ꯑꯕꯗꯨꯜ ꯖꯥꯕꯔ, ꯑꯗꯒꯤ ꯌꯨꯉꯥꯊꯤꯡ ꯉꯥꯂꯨꯡ, ꯑꯍꯣꯡꯁꯥꯡꯕꯝ ꯕ꯭ꯔꯣꯖꯦꯟ ꯁꯤꯡ, ꯑꯍꯣꯡꯁꯥꯡꯕꯝ ꯏꯅꯥꯎ ꯗꯦꯕꯤ, ꯆꯤꯟꯗꯤ ꯁꯤ ꯑꯦꯁ ꯗꯦꯕꯤ, ꯑꯗꯒꯤ ꯑꯦꯜ ꯔꯣꯕꯤꯟꯗ꯭ꯔꯣ ꯁꯤꯡ, ꯑꯗꯒꯤ ꯍꯨꯏꯔꯣꯡꯕꯝ ꯀꯦꯁꯣ ꯁꯤꯡ, ꯏꯔꯦꯡꯕꯝ ꯕ꯭ꯔꯣꯖꯦꯟ ꯁꯤꯡ, ꯈꯥꯉꯦꯝꯕꯝ ꯄ꯭ꯔꯦꯃꯤ ꯗꯦꯕꯤ, ꯈꯥꯉꯦꯝꯕꯝ ꯁꯥꯟꯇꯤ ꯁꯤꯡ, ꯑꯗꯒꯤ ꯀꯣꯟꯖꯦꯡꯕꯝ ꯔꯣꯁꯤꯇꯥ ꯗꯦꯕꯤ, ꯂꯩꯐ꯭ꯔꯥꯛꯄꯝ ꯔꯥꯖꯦꯁ ꯁꯤꯡ, ꯂꯩꯐ꯭ꯔꯥꯛꯄꯝ ꯆꯤꯡꯂꯦꯝꯕꯤ ꯗꯦꯕꯤ, ꯂꯩꯐ꯭ꯔꯥꯛꯄꯝ ꯇꯣꯟꯗꯣꯟꯕꯤ ꯗꯦꯕꯤ, ꯂꯥꯏꯇꯣꯟꯖꯝ ꯅꯨꯡꯁꯤꯇꯣꯝꯕꯤ ꯗꯦꯕꯤ, ꯂꯩꯃꯄꯣꯛꯄꯝ ꯑꯅꯟꯗꯤ ꯗꯦꯕꯤ, ꯊꯧꯅꯥꯎꯖꯝ ꯁꯥꯝꯁꯟ ꯁꯤꯡ, ꯂꯩꯃꯄꯣꯛꯄꯝ ꯕꯤꯟꯗꯨ ꯗꯦꯕꯤ, ꯅꯤꯉꯣꯝꯕꯝ ꯁꯗꯥꯅꯟꯗ ꯁꯤꯡ, ꯑꯗꯒꯤ ꯂꯨꯟꯁꯤꯡꯂꯨ ꯒꯣꯜꯃꯩ, ꯃꯦꯄ꯭ꯔꯝ ꯃꯦꯘꯆꯟꯗ꯭ꯔ ꯃꯩꯇꯩ, ꯑꯦꯟ ꯖꯤ ꯅꯤꯖꯂꯇꯥ ꯗꯦꯕꯤ, ꯁꯧꯒ꯭ꯔꯥꯛꯄꯝ ꯙꯅꯦꯁꯣꯔ ꯁꯤꯡ, ꯁꯧꯒ꯭ꯔꯥꯛꯄꯝ ꯁꯣꯔꯣꯖꯤꯅꯤ ꯗꯦꯕꯤ, ꯇꯦꯛꯆꯝ ꯁꯣꯅꯤꯌꯥ ꯗꯦꯕꯤ, ꯊꯣꯛꯆꯣꯝ ꯄꯨꯔꯅꯤꯃꯥ ꯗꯦꯕꯤ, ꯊꯣꯛꯆꯣꯝ ꯍꯦꯔꯣꯖꯤꯠ ꯁꯤꯡ꯫ ꯍꯥꯏꯔꯤꯕ ꯃꯤꯑꯣꯏꯁꯤꯡ ꯑꯁꯤꯅ ꯑꯦꯛꯖꯤꯀ꯭ꯌꯨꯇꯤꯚ ꯗꯥꯏꯔꯦꯛꯇꯔꯁꯤꯡꯅꯤ꯫ ꯑꯩꯈꯣꯏ ꯁꯤꯗ ꯁ꯭ꯇꯦꯖꯇ ꯂꯦꯡꯈꯠꯄꯤꯔꯛꯂꯤꯕꯁꯤꯡ ꯑꯁꯤ ꯑꯩꯅ ꯄꯟꯖꯕ ꯃꯤꯡꯁꯨ ꯌꯥꯎꯕꯤꯔꯝꯒꯅꯤ, ꯑꯗꯨꯒ ꯂꯥꯛꯇꯕꯁꯨ ꯌꯥꯎꯕꯤꯔꯝꯒꯅꯤ꯫ ꯄꯨꯝꯅꯃꯛ ꯃꯈꯣꯏꯁꯤꯡꯁꯤꯕꯨ ꯑꯦꯄ꯭ꯔꯤꯁꯤꯌꯦꯠ ꯇꯧꯕꯤꯕ ꯑꯣꯏꯅ ꯑꯍꯧꯕ ꯈꯨꯕꯥꯛ ꯑꯝꯇꯪ ꯃꯤꯌꯥꯝꯗꯒꯤ ꯅꯤꯖꯒꯦ꯫ ꯍꯧꯅ ꯇꯞꯃꯜꯂꯦ, ꯉꯁꯥꯏꯒꯤ ꯈꯨꯕꯥꯛ ꯃꯈꯣꯟꯗꯣ ꯇꯥꯗ꯭ꯔꯦ꯫ ꯑꯃꯨꯛꯇꯪ ꯍꯧꯅ, ꯑꯃꯨꯛꯇꯪ ꯍꯧꯅ, ꯂꯣꯏꯁꯤꯜꯂꯛꯄꯁꯤꯗ ꯌꯥꯝ ꯅꯨꯡꯉꯥꯏꯅ꯫ ꯄ꯭ꯔꯃꯥꯟ ꯃꯆꯥ ꯑꯃꯈꯛꯇꯪꯒ ꯑꯩ ꯊꯦꯠꯆꯒꯦ꯫ ꯍꯤꯟꯗꯤ में भी बोलूंगा, मणिपुर में भी बोलूंगा। ꯑꯩꯈꯣꯏ ꯗ꯭ꯔꯃꯥꯗ ꯍꯥꯏ ꯁꯨꯃꯥꯏꯅ ꯄ꯭ꯔꯃꯥꯟ, ꯃꯤꯠ ꯑꯅꯤ ꯄꯥꯜꯂꯤ, ꯃꯤꯠ ꯑꯅꯤꯒꯤ ꯈꯦꯠꯅꯕꯁꯤ ꯀꯅꯥꯝꯇꯅ ꯈꯪꯗꯦ꯫ ꯃꯤꯠ ꯑꯅꯤꯁꯤꯅ ꯎꯏꯁꯤꯟꯕ ꯃꯇꯝꯗ ꯄꯨꯟꯅ ꯎꯏꯁꯤꯜꯂꯤ, ꯄꯥꯡꯕ ꯃꯇꯝꯗꯁꯨ ꯄꯨꯟꯅ ꯄꯥꯡꯉꯤ꯫ ꯑꯗꯨꯅ ꯑꯅꯤꯒꯤ ꯃꯔꯤꯁꯦ, ꯑꯃꯠꯇ ꯑꯣꯏꯕꯒꯤ ꯃꯔꯤꯁꯦ, ꯍꯁꯕꯦꯟ ꯑꯦꯟ ꯋꯥꯏꯐ ꯄꯨꯟꯅ ꯊꯕꯛ ꯇꯧꯃꯤꯟꯅꯔꯕꯗꯤ ꯁꯣꯏꯗꯅ ꯃꯥꯏ ꯄꯥꯛꯄ ꯑꯣꯏꯒꯅꯤ꯫ ꯆꯨꯝꯃꯤꯀꯣ? तो मैडम, मैं भी बोलूंगी, समझाऊंगी। हमारी दो आंखें हैं, एक में काम नहीं चलता। दो ओपन करता है ना, दोनों करता है, क्लोज करता है, दोनों करता है, देखते हैं दोनों। इसीलिए काम करने से हस्बैंड एंड वाइफ दोनों साथ मिलकर करते हैं ना, तो success always. Am I right? ꯑꯗꯨꯅ ꯃꯌꯥꯝ ꯄꯨꯝꯅꯃꯛ ꯂꯦꯡꯁꯤꯟꯕꯤꯔꯤꯕ, ꯍꯧꯖꯤꯛ ꯁ꯭ꯇꯦꯖꯇ ꯂꯩꯔꯤꯕꯁꯤ ꯑꯦꯛꯖꯤꯀ꯭ꯌꯨꯇꯤꯚ ꯗꯥꯏꯔꯦꯛꯇꯔꯁꯤꯡꯅꯤ꯫ ꯃꯈꯣꯏꯒ ꯂꯣꯏꯅꯅ ꯐꯣꯇꯣ ꯁꯦꯁꯟ ꯑꯃ ꯃꯌꯥꯝ ꯄꯨꯟꯅ ꯐꯣꯇꯣ ꯅꯝꯕꯁꯦ ꯅꯣꯛꯑꯒ ꯅꯝꯁꯦ ꯀꯩꯗꯧꯔꯒꯦ? ꯅꯣꯛꯄꯒꯤ ꯐꯖꯕ ꯇꯣꯉꯥꯟꯕꯅꯤ꯫ ꯁꯣꯔꯦ ꯁꯥꯎꯔ ꯂꯣꯏ ꯂꯩꯔꯝꯃꯅꯤꯀꯣ꯫ ꯁꯦ, ꯋꯥꯟ, ꯇꯨ, ꯊ꯭ꯔꯤ, ꯁ꯭ꯃꯥꯏꯜ ꯇꯧꯕꯤꯌꯨ꯫ ꯑꯝꯇ ꯂꯣꯏ ꯅꯣꯛꯊꯣꯛꯄꯤꯌꯨ, ꯄꯦꯟꯅ ꯅꯣꯛꯊꯣꯛꯄꯤꯌꯨ꯫ ꯅꯣꯛꯄꯁꯤꯁꯨ ꯂꯥꯏꯅꯥ ꯑꯝꯇ ꯂꯩꯔꯣꯏꯗꯣꯏꯅꯦ꯫ ꯑꯩ ꯉꯁꯥꯏꯗꯤ ꯀꯟꯅ ꯀꯟꯅ ꯂꯥꯎꯔꯤꯁꯦ, ꯑꯩꯉꯣꯟꯗ ꯂꯥꯏꯅꯥ ꯑꯝꯇ ꯂꯩꯇꯦ꯫ ꯑꯩ ꯄꯨꯟꯁꯤꯁꯦ ꯂꯥꯎꯔꯒ ꯑꯗꯨꯝ ꯂꯥꯛꯑꯦ, ꯑꯩꯒꯤ ꯖꯔꯅꯤꯁꯦ꯫ ꯌꯥꯝꯅ ꯅꯨꯡꯉꯥꯏ꯫ ꯂꯣꯏꯅ ꯂꯥꯛꯄꯤꯗꯅ ꯉꯁꯤꯒꯤ ꯑꯦꯆꯤꯚꯔꯁꯤꯡ, ꯑꯦꯆꯤꯚꯃꯦꯟ ꯃꯌꯥꯝ ꯂꯧꯕ ꯂꯥꯛꯄꯤꯕ, ꯉꯁꯤꯒꯤ ꯒꯣꯜꯁꯤꯡ, ꯉꯁꯤꯒꯤ ꯁꯤꯜꯚꯔ, ꯔꯨꯕꯤ, ꯗꯥꯏꯃꯟ ꯄꯨꯝꯅꯃꯛ, ꯑꯦꯛꯖꯤꯀ꯭ꯌꯨꯇꯤꯚ ꯄꯨꯝꯅꯃꯛꯅ ꯂꯥꯛꯄꯤꯗꯅ ꯉꯁꯤꯒꯤ ꯅꯨꯡꯉꯥꯏꯔꯕ ꯃꯤꯀꯨꯞ ꯑꯁꯤ ꯃꯄꯨꯡ ꯐꯥꯍꯟꯕꯤꯕꯒꯤꯗꯃꯛꯇ ꯊꯥꯏꯅꯤꯡꯉꯥꯏ ꯂꯩꯇꯅ ꯁꯤꯌꯣꯟꯒꯤ ꯃꯥꯏꯀꯩꯗꯒꯤ ꯇꯔꯥꯝꯅ ꯑꯣꯛꯆꯔꯤ꯫ ꯑꯃꯨꯛ ꯍꯟꯅ ꯃꯌꯥꯝ ꯄꯨꯟꯅ ꯁꯤꯌꯣꯟ ꯃꯣꯔꯅꯤꯡ! ꯇꯞꯃꯜꯂꯦ, ꯑꯩꯅ ꯍꯦꯟꯅ ꯂꯥꯎꯋꯦ꯫ ꯑꯩꯒ ꯇꯥꯟꯅꯁꯤ꯫ ꯁꯤꯌꯣꯟ ꯃꯣꯔꯅꯤꯡ! ꯁꯤꯁꯨ ꯇꯥꯕ ꯉꯝꯗꯦ, ꯑꯩ ꯈꯛꯇꯒꯤꯗꯤ ꯇꯥꯔꯝꯒꯅꯤ꯫ ꯑꯃꯨꯛꯀ ꯁꯤꯌꯣꯟ ꯃꯣꯔꯅꯤꯡ! ꯆꯨꯝꯃꯦ, ꯅꯨꯡꯉꯥꯏꯕ ꯄ꯭ꯔꯣꯒ꯭ꯔꯥꯝ ꯑꯃ ꯑꯩꯈꯣꯏ ꯄꯨꯟꯅ ꯑꯣꯏꯃꯤꯟꯅꯔꯦ꯫ ꯌꯥꯝꯅ ꯅꯨꯡꯉꯥꯏ꯫ ꯂꯥꯛꯏꯕ ꯈꯨꯗꯤꯡꯃꯛꯄꯨ ꯑꯃꯨꯛꯀ ꯍꯟꯅ ꯁꯤꯌꯣꯟ ꯃꯣꯔꯅꯤꯡꯒꯤ ꯃꯥꯏꯀꯩꯗꯒꯤ ꯂꯤꯂꯥꯕꯇꯤꯅ ꯏꯀꯣꯛ ꯅꯣꯟꯅ ꯈꯨꯔꯨꯝꯖꯔꯤ꯫ या सियोन मॉर्निंग। मीटिंग समाप्त का, आज का मीटिंग अच्छा रहा, बहुत अच्छा रहा, सबने एंजॉय किया। लेकिन ये प्रोग्राम, you know, कुछ लोगों का सहायता से प्रोग्राम हुआ है, तो हम लोग को उसको कंट्रीब्यूट और उसको एक टोकन ऑफ अप्रिसिएशन देना जरूरी है। So first of all, you know, मैं विश्वजीत को इनवाइट करूंगा, वो आए, हम लोग उनको एक टोकन ऑफ अप्रिसिएशन देते हैं। एक बार जोरदार ताली। संजय भी कलकत्ता से आया है, our new trainer, ठीक है, उनको एक बार बुलाते हैं। Thank you. हमारा जो एमसी है, ठीक है, मैडम एमसी, उनको बुलाते हैं। You know, उनके बिना प्रोग्राम हो नहीं सकता है। You know, madam Lilavati देवी। और इन बिटवीन वो आती है तो yes, she is again will be there at the hotel in the evening. Thank you, ma'am. Thank you. Wonderful show. Thank you. Light and sound जो देख रहे हैं, सर, आप में से कोई भी एक आओ। क्या नाम? लाइटमैन, क्या नाम? एडिसन। एडिसन, उनके लिए एक बार जोरदार ताली। Sound, who is seeing sound, sound, sound? और ओके, आ रहा है कि नहीं आ रहा है? यहीं से दे दूं? ओके। एंड और हमारे सियोन डिस्ट्रीब्यूटर में मिस्टर अंगोबा है, जिन्होंने ये हॉल का बुकिंग वगैरह, ये सारा अरेंजमेंट करा है, तो उनके लिए एक बार मैं बुलाऊंगा उनको एक बार आने के लिए। एक बार जोरदार ताली। Thank you, thank you. And now the last, जिन्होंने सबको फ्लावर दिया है, उनको भी तो फ्लावर देना चाहिए, राइट? तो मैं संजय को बोलूंगा, मैडम आप लोग आइए, संजय आप लोग को फ्लावर। उनके लिए भी जोरदार ताली, क्लैप। Thank you, thank you, thank you, thank you, thank you. If any name I am missing, then you know, अगर किसी का नाम, अच्छा, कैमरामैन, कैमरामैन मिस हो गया। Where is the cameraman? कोई भी एक कैमरा से आए, कैमरा टीम से कोई भी एक जन आए। Anybody would like to come? कौन, कौन? आ जाओ, आ जाओ, अरे आ जाओ, आ जाओ, आ जाओ। कोई भी एक जन आ जाओ, हो जाएगा। जल्दी जल्दी, टाइम नहीं है। आ जाओ, आ जाओ। Come, come, fast, fast. गली गली तेरी लाल जली बनी, प्राणों से बढ़ के हमको है तू प्यारा। सब गाएंगे, ओके, दोहराएंगे। Thank you, thank you, thank you. Okay, thank you everybody. Okay, thank you, thank you.